ꯑꯗꯨꯗ ꯑꯩꯅ ꯈꯨꯝꯒꯅꯤ꯫ ꯃꯗꯨꯗꯤ ꯀꯔꯤꯅꯣ? ꯑꯩꯈꯣꯏꯗꯤ ꯁꯤꯖꯤꯟꯅꯔꯤꯕ ꯗꯤꯖꯥꯏꯟ ꯑꯁꯤꯗ ꯑꯩꯈꯣꯏꯒꯤ ꯕꯤꯂꯤꯐ ꯃꯌꯥꯝ ꯑꯃ ꯑꯗꯨꯝ ꯁꯥꯒꯣꯟꯅꯅ ꯂꯥꯛꯑꯦꯕ꯫ ꯈꯨꯗꯝ ꯑꯣꯏꯅ ꯑꯩ ꯑꯃꯨꯛ ꯍꯥꯏꯖꯒꯦ, ꯉꯁꯤꯁꯤꯕꯨ ꯅꯍꯣꯡ ꯐꯤ ꯍꯥꯏꯗꯅ ꯑꯩꯈꯣꯏꯅ ꯑꯉꯥꯡ ꯄꯣꯟꯅꯔꯤꯕ ꯐꯤ ꯑꯁꯤꯕꯨ ꯐꯤ ꯑꯉꯧꯕ, ꯃꯄꯥꯟ ꯑꯁꯪꯕ, ꯃꯄꯥꯟ ꯑꯁꯪꯕꯒꯤ ꯃꯊꯛꯇ ꯈꯣꯏ ꯃꯌꯦꯛ ꯂꯣꯜꯂꯤꯁꯤꯕꯨ ꯉꯁꯤ ꯀꯅꯥ ꯍꯣꯡꯕ ꯎꯔꯒꯦ? ꯃꯔꯝꯗꯤ ꯀꯔꯤꯒꯤꯅꯣ ꯍꯥꯏꯕꯨ, ꯃꯁꯤꯅ ꯑꯗꯨꯝ ꯁꯦꯂꯥꯡꯁꯤꯅ ꯉꯜꯂꯤꯉꯩꯗ ꯑꯗꯨꯝ ꯂꯥꯛꯑꯕꯅꯦꯕ꯫ ꯀꯩꯗꯧꯕꯒꯤꯅꯣ ꯍꯥꯏ ꯇꯥꯔꯗꯤ, ꯃꯁꯤꯅ ꯑꯉꯥꯡ ꯄꯣꯔꯗꯤ ꯄꯣꯛꯏꯕ ꯑꯉꯥꯡꯗꯣ ꯇꯤꯡꯒꯪꯗꯦ, ꯃꯁꯥ ꯃꯎ ꯐꯅ ꯂꯩ ꯍꯥꯏꯗꯅ ꯑꯩꯈꯣꯏ ꯉꯁꯤ ꯐꯥꯎꯗ ꯁꯤꯖꯤꯟꯅꯔꯤ ꯁꯤꯅꯦꯕ꯫ ꯑꯗꯨꯒꯤ ꯑꯃꯨꯛ ꯉꯁꯥꯏꯒꯤ ꯐꯅꯦꯛ ꯃꯄꯥꯟꯗ ꯂꯣꯜꯂꯤꯕ ꯄꯨꯝꯅꯃꯛꯁꯦ ꯑꯌꯥꯝꯕꯗꯤ ꯀꯔꯤꯒꯤꯅꯣ? ꯇꯦꯛꯅꯤꯀꯦꯜ ꯑꯣꯏꯕ ꯌꯦꯡꯉꯁꯦꯕ꯫ ꯃꯁꯤꯗ ꯍꯥꯏꯅꯤꯡꯉꯛꯏꯗꯤ, ꯑꯩꯈꯣꯏꯒꯤꯗꯤ ꯇꯦꯛꯅꯤꯀꯦꯜ ꯑꯣꯏꯕ ꯌꯦꯡ ꯇꯥꯔꯒꯗꯤ ꯈꯣꯏ ꯍꯥꯏꯁꯤ ꯏꯪꯒ꯭ꯔꯥꯖꯤꯗ ꯍꯥꯏꯔꯒ ꯍꯨꯛ ꯍꯥꯏꯗꯅ, HOOK, hook ꯐꯣꯝꯅꯦꯕ꯫ ꯑꯗꯨ ꯍꯨꯛ ꯐꯣꯝ ꯍꯥꯏꯁꯤꯗꯤ ꯀꯔꯤꯅꯣ? ꯑꯃꯨꯛ ꯊꯤꯔꯁꯤ꯫ ꯍꯨꯛ ꯐꯣꯝ ꯍꯥꯏꯕ ꯄꯣꯠ ꯑꯁꯤ ꯁꯥꯔꯀꯨꯂꯔꯗꯒꯤ ꯁꯝꯖꯤꯟꯅꯗ꯭ꯔꯀꯥꯟꯗ ꯂꯥꯛꯄ ꯄꯣꯠꯇꯨꯕꯨ ꯍꯨꯛ ꯐꯣꯝ ꯑꯣꯏꯗꯣꯏꯅꯦ꯫ ꯑꯗꯨ ꯃꯁꯤꯗꯤ ꯌꯥꯝꯅ ꯉꯜꯂꯤꯉꯩꯒꯤ ꯄ꯭ꯔꯤ ꯍꯤꯁꯇꯣꯔꯤꯛ ꯃꯦꯟꯁꯤꯡꯒꯤ ꯗꯤꯖꯥꯏꯟꯅꯦꯕ꯫ ꯑꯗꯨ ꯉꯁꯤꯗꯤ ꯑꯩꯈꯣꯏ ꯉꯁꯤ ꯐꯥꯎꯕꯗ ꯍꯣꯡꯗꯅ ꯑꯗꯨꯝ ꯂꯩꯔꯤꯁꯤꯅꯦꯕ꯫ ꯑꯗꯨ ꯀꯔꯤꯒꯤꯅꯣ? ꯈꯣꯏꯁꯦ ꯑꯃꯨꯛ ꯀꯃꯟ ꯑꯣꯏꯔꯤꯁꯤꯗꯤ ꯀꯔꯤꯒꯤꯅꯣ ꯍꯥꯏ ꯇꯥꯔꯗꯤ, ꯑꯩꯈꯣꯏꯁꯤ ꯏꯟꯚꯥꯏꯔꯟꯃꯦꯟ ꯑꯗ ꯑꯩꯈꯣꯏꯒꯤ ꯀꯔꯤ ꯍꯥꯏꯇꯥꯔꯦ, ꯇꯤꯟ ꯀꯥꯡꯅ ꯀꯔꯤꯒꯤꯅ ꯂꯩ, ꯍꯦꯟꯅ ꯂꯩ꯫ ꯑꯗꯨꯅ ꯃꯁꯤꯕꯨ ꯄ꯭ꯔꯣꯇꯦꯛ ꯇꯧꯅꯕꯒꯤꯗꯃꯛꯇ ꯑꯩꯈꯣꯏ ꯇꯤꯟ ꯀꯥꯡꯗ ꯌꯨꯝꯐꯝ ꯑꯣꯏꯕ ꯈꯣꯏ ꯑꯁꯦ ꯁꯤꯖꯤꯟꯅꯕꯅꯤ ꯁꯤꯅꯤ꯫ ꯑꯗꯨꯒꯤ ꯑꯃꯨꯛ ꯃꯈꯥ ꯇꯥꯔꯛꯄꯗ, ꯉꯁꯤ ꯑꯩꯈꯣꯏ ꯃꯅꯤꯄꯨꯔꯗ ꯁꯤꯖꯤꯟꯅꯔꯤꯕ ꯀꯂꯔꯒꯤ ꯁ꯭ꯀꯤꯝ ꯍꯥꯏꯇꯥꯔꯦ, NIDꯒꯤ ꯁꯥꯇ꯭ꯔꯤ ꯃꯌꯥꯝ ꯑꯃ ꯂꯥꯛꯏ, ꯅꯦꯁꯅꯦꯜ ꯏꯟꯁꯇꯤꯇ꯭ꯌꯨꯠ ꯑꯣꯐ ꯗꯤꯖꯥꯏꯟ, ꯑꯍꯃꯗꯥꯕꯥꯗꯀꯤ ꯗꯤꯖꯥꯏꯅꯔꯒꯤ ꯑꯩꯈꯣꯏꯒꯤ ꯇꯝꯕ ꯁ꯭ꯀꯣꯂꯔ ꯃꯌꯥꯝ ꯂꯥꯛꯏ꯫ ꯃꯅꯤꯄꯨꯔꯗ ꯀꯩꯗꯧꯕꯒꯤ ꯒ꯭ꯔꯤꯟꯁꯦ ꯍꯟꯊꯅ ꯁꯤꯖꯤꯟꯅꯔꯤꯅꯣ ꯍꯥꯏꯅ꯫ ꯀꯔꯤꯒꯤꯅꯣ ꯃꯈꯣꯏ ꯃꯌꯥꯝꯗ ꯀꯔꯤ ꯃꯣꯠ ꯂꯩ ꯃꯌꯥꯝꯗ? ꯒ꯭ꯔꯤꯟꯁꯦ ꯀꯩꯗꯧꯕꯒꯤ ꯃꯁꯤꯡ ꯍꯟꯊꯅ ꯁꯤꯖꯤꯟꯅꯔꯤꯅꯣ? ꯍꯥꯏꯕꯗꯤ ꯒ꯭ꯔꯤꯟ ꯍꯥꯏꯕꯁꯤꯗꯤ ꯑꯩꯈꯣꯏꯒꯤ ꯏꯟꯚꯥꯏꯔꯟꯃꯦꯟꯇ ꯑꯁꯪ ꯑꯃꯥꯟꯅ ꯀꯣꯏꯗꯨꯅ ꯂꯣꯡ ꯂꯩꯔꯦ꯫ ꯑꯗꯨꯒꯤ ꯑꯣꯟꯅ ꯇꯩꯅꯕꯗ ꯑꯩꯈꯣꯏꯅ ꯑꯌꯥꯛꯄ ꯀꯂꯔ ꯑꯃ, ꯍꯥꯏꯕꯗꯤ ꯏꯪꯒ꯭ꯔꯥꯖꯤꯗ ꯍꯥꯏꯔꯒ ꯋꯥꯔꯝ ꯀꯂꯔ ꯀꯣ, ꯍꯥꯏꯕꯁꯤ, warm colour means primary colour, primary red, blue, yellow, ꯁꯤꯕꯨ ꯄ꯭ꯔꯥꯏꯃꯥꯔꯤ ꯀꯂꯔ ꯀꯧꯏ꯫ ꯑꯗꯨꯗꯒꯤ ꯃꯌꯥꯝꯁꯤ ꯃꯤꯛꯁ ꯇꯧꯔꯒꯅ ꯂꯥꯛꯄ ꯃꯆꯨꯅ ꯁꯦꯀꯦꯟꯗꯔꯤ ꯀꯂꯔ ꯀꯧꯏ꯫ ꯑꯗꯨꯅ ꯁꯤꯒꯨꯝꯕ ꯂꯩꯕꯥꯛ ꯑꯁꯤꯗ ꯑꯏꯪꯕꯅ ꯄꯤꯛ ꯊꯟꯅ ꯂꯩꯔꯕꯅꯤꯅ ꯃꯗꯨ ꯏꯁꯥ ꯉꯥꯛꯊꯣꯛꯅꯕꯗꯃꯛꯇ ꯑꯩꯈꯣꯏꯅ ꯋꯥꯔꯝ ꯀꯂꯔ ꯁꯤꯖꯤꯟꯅꯔꯤꯁꯤꯅꯦꯕ꯫ ꯑꯗꯨ ꯉꯁꯤꯗꯤ ꯅꯣꯡꯃꯒꯤ ꯋꯥꯔꯝ ꯀꯂꯔꯁꯦ ꯑꯃꯨꯛ ꯍꯟꯊꯔꯛꯑꯦꯕ, ꯃꯔꯝꯗꯤ ꯑꯩꯈꯣꯏꯒꯤ ꯏꯟꯚꯥꯏꯔꯟꯃꯦꯟꯁꯦ ꯆꯦꯟꯖ ꯂꯥꯛꯄꯅꯤꯅ꯫ ꯃꯁꯤꯅꯤ꯫ ꯃꯊꯪ ꯑꯃꯨꯛꯇ ꯍꯪꯕꯤꯔꯛꯑꯣ, ꯀꯅꯥ ꯂꯣꯏꯔꯕꯣ? ꯑꯣꯖꯥ, ꯑꯩ ꯏꯖꯨꯀꯦꯁꯟ ꯗꯤꯄꯥꯔꯠꯃꯦꯟꯇꯒꯤꯅꯦ꯫ ꯑꯩꯒꯤ ꯃꯤꯡꯅ ꯖꯦꯁꯃꯤꯟ ꯀꯧꯋꯦ꯫ ꯑꯗꯣ ꯑꯣꯖꯥ, ꯑꯩ ꯉꯁꯤ ꯑꯣꯖꯥꯒꯤꯗ ꯍꯪꯅꯤꯡꯕꯁꯦ, ꯑꯩꯈꯣꯏꯒꯤ ꯏꯌꯣꯡ ꯐꯤꯒ ꯔꯦꯗꯤꯃꯦꯗꯁꯤꯒ ꯃꯃꯜꯁꯦ, ꯔꯦꯗꯤꯃꯦꯗꯁꯤꯅ ꯍꯦꯟꯅ ꯍꯣꯡꯉꯦ, ꯑꯗꯨꯒ ꯏꯌꯣꯡ ꯐꯤꯁꯤꯅ ꯍꯦꯟꯅ ꯇꯥꯡꯕꯅꯤꯅ ꯑꯩꯈꯣꯏꯅ ꯔꯦꯗꯤꯃꯦꯗꯁꯤꯅ ꯑꯣꯏꯅ ꯍꯦꯟꯅ ꯁꯤꯖꯤꯟꯅꯖꯩꯕ꯫ ꯑꯗꯣ ꯁꯤꯖꯤꯟꯅꯔꯤꯕꯁꯦ ꯑꯩꯈꯣꯏ ꯏꯌꯣꯡ ꯐꯤꯁꯦ ꯑꯣꯏꯅ ꯁꯤꯖꯤꯟꯅꯒꯦ ꯍꯥꯏ ꯇꯥꯔꯒꯗꯤ ꯑꯩꯈꯣꯏ ꯀꯔꯤ ꯇꯧꯕ ꯌꯥꯒꯦ, ꯑꯩꯈꯣꯏ ꯀꯩꯗꯧꯁꯤꯒꯦ ꯍꯥꯏꯕꯗꯣ ꯑꯣꯖꯥꯅ ꯑꯝꯇꯪ ꯊꯝꯕꯤꯔꯝꯃꯨ꯫ ꯑꯗꯨꯗꯤ ꯃꯁꯥ ꯃꯁꯥꯒꯤ ꯃꯣꯠꯅꯤ꯫ ꯑꯗꯨꯕꯨ ꯈꯨꯗꯝ ꯑꯣꯏꯅ ꯍꯥꯏꯔꯕꯗ, ꯏꯁꯥꯒꯤ ꯂꯩꯔꯤꯕ ꯑꯥꯏꯗꯦꯟꯇꯤꯇꯤ ꯑꯃꯁꯨꯡ ꯂꯝꯁꯤꯒꯤ ꯁꯦꯟꯃꯤꯠꯂꯣꯟꯗ ꯈꯤꯇꯪ ꯁꯥꯖꯔꯤꯕ ꯃꯤꯁꯤꯡ ꯑꯗꯨꯒꯤ ꯈꯤꯇꯪ ꯐꯍꯟꯒꯦ ꯍꯥꯏꯅ ꯈꯜꯂꯒꯗꯤ, ꯑꯩꯈꯣꯏꯗꯒꯤ ꯄꯣꯠꯊꯣꯛ ꯑꯗꯨ ꯂꯩꯕꯗ ꯃꯗꯨ ꯀꯥꯏꯗꯦꯅ ꯈꯜꯂꯤ, ꯂꯩꯐꯝꯁꯨ ꯊꯣꯛꯏ꯫ ꯑꯗꯨꯒ ꯃꯖꯥꯇꯤ ꯅꯨꯡꯁꯤꯅꯕ, ꯃꯖꯥꯇꯤꯕꯨ ꯅꯨꯡꯁꯤꯕ ꯑꯣꯏꯕ ꯑꯗꯨꯒꯨꯝꯕ ꯃꯁꯛ ꯑꯃ ꯑꯣꯏꯕ ꯇꯥꯏ ꯍꯥꯏꯁꯤ ꯈꯜꯂꯦꯕ꯫ ꯈꯨꯗꯝ ꯑꯣꯏꯅ ꯑꯩ ꯀꯔꯤꯝꯇ ꯍꯥꯏꯖꯒꯦ꯫ ꯑꯩꯅ ꯖꯄꯥꯟꯗ ꯂꯩ ꯃꯇꯝꯗ, ꯉꯁꯥꯏꯒꯤ ꯇꯣꯀꯤꯌꯣꯗ ꯂꯩ ꯃꯇꯝꯗ, ꯃꯤꯁꯇꯔ ꯕꯍꯥꯗꯨꯔ, ꯑꯩꯁꯦ ꯕꯍꯥꯗꯨꯔꯗꯤ ꯑꯗꯨꯝ ꯍꯥꯏꯔꯦ, ꯍꯥꯏꯗꯦ ꯃꯈꯣꯏꯅ꯫ ꯀꯔꯤ ꯀꯧꯏ? ꯃꯨꯇꯨꯋꯥ ꯁꯥꯟ, ꯃꯨꯇꯨꯋꯥ ꯁꯥꯟ, ꯅꯪ ꯐ꯭ꯌꯨꯆꯔꯒꯤꯗꯃꯛꯇ ꯀꯔꯤ ꯈꯜꯂꯦ? ꯑꯗꯨ ꯅꯪꯒꯤ ꯐ꯭ꯌꯨꯆꯔ ꯖꯦꯅꯦꯔꯦꯁꯟꯒꯤꯗꯃꯛꯇ ꯅꯪ ꯅꯆꯥ ꯅꯁꯨꯒꯤ, ꯅꯪꯒꯤ ꯀꯟꯇ꯭ꯔꯤꯒꯤ ꯑꯉꯥꯡꯁꯤꯡ ꯀꯔꯤ ꯈꯜꯂꯦ? ꯑꯗꯨ ꯌꯦꯡꯉꯒ ꯅꯪꯅ ꯄꯣꯠ ꯑꯁꯤ ꯂꯩꯌꯨꯅꯦ꯫ ꯅꯪ ꯀꯩꯗꯧꯕꯒꯤ ꯈꯟꯗ꯭ꯔꯤꯅꯣꯅꯦ ꯍꯥꯏꯕ ꯋꯥꯈꯜ ꯑꯃ ꯂꯥꯛꯏ꯫ ꯑꯗꯨꯅ ꯏꯁꯥꯒꯤ ꯄꯣꯠꯊꯣꯛ ꯑꯗꯨꯗꯤ ꯏꯁꯥꯅ ꯂꯩꯖꯕ ꯅꯠꯇꯅ ꯀꯅꯥꯅ ꯂꯩꯕꯤꯗꯣꯏꯅꯣ? ꯑꯦꯄ꯭ꯔꯤꯁꯤꯌꯦꯁꯟ ꯍꯩꯕ ꯑꯃ ꯆꯪꯉꯤ꯫ ꯐꯖꯔꯕꯁꯨ ꯊꯤꯔꯕꯁꯨ ꯏꯁꯥꯒꯤ ꯄꯣꯠꯊꯣꯛꯅꯤ ꯍꯥꯏꯁꯤ ꯈꯜꯂꯒ ꯃꯁꯤ ꯂꯩꯒꯗꯧꯕꯅꯤ ꯍꯥꯏꯕꯁꯤꯒꯤ ꯑꯩꯒꯤꯗꯤ ꯑꯆꯦꯠꯄ ꯐꯤꯔꯦꯞꯅꯤ꯫ ꯃꯁꯤꯗ ꯑꯩꯒꯤ ꯀꯩꯁꯨ ꯍꯣꯡꯅꯤꯡꯉꯥꯏ ꯂꯩꯇꯦ꯫ ꯑꯗꯨꯗꯤ ꯍꯣꯡꯅ ꯁꯥꯕ ꯍꯥꯏꯕꯗꯨꯗꯤ ꯉꯁꯥꯏꯒꯤ ꯑꯩꯈꯣꯏꯅ ꯃꯁꯤꯗ ꯆꯪꯉꯤꯕꯁꯤ ꯀꯔꯤ ꯀꯔꯤꯅꯣ? ꯍꯥꯏꯕꯗꯤ ꯂꯪ ꯑꯗꯨ ꯃꯄꯥꯟꯗꯒꯤ ꯄꯨꯁꯜꯂꯛꯏꯕ꯭ꯔꯥ? ꯑꯗꯨꯒꯤ ꯂꯪꯗꯨ ꯑꯩꯈꯣꯏ ꯁꯤꯗ ꯄꯨꯁꯜꯂꯛꯑꯒ, ꯃꯁꯤꯗ ꯑꯃꯨꯛ ꯍꯥꯏꯒꯦ꯫ ꯃꯅꯤꯄꯨꯔꯗ ꯂꯁꯤꯡ ꯊꯥꯕꯒꯤ ꯄ꯭ꯂꯥꯟꯁꯤ ꯃꯅꯤꯄꯨꯔ ꯒꯣꯔꯃꯦꯟꯅ ꯌꯥꯝ ꯇꯧꯔꯝꯃꯤ꯫ ꯀꯩꯗꯧꯕꯒꯤꯅꯣ ꯃꯅꯤꯄꯨꯔ ꯒꯣꯔꯃꯦꯟ ꯌꯥꯝ ꯇꯧꯔꯒ ꯐꯦꯜ ꯑꯣꯏꯔꯤꯁꯦ? ꯑꯩꯈꯣꯏꯁꯤ ꯈ꯭ꯋꯥꯏꯗꯒꯤ ꯐꯠꯇꯕ, ꯏꯁꯥꯅ ꯏꯁꯥꯕꯨ ꯆꯩꯖꯕ ꯈ꯭ꯋꯥꯏꯗꯒꯤ ꯐꯠꯇꯕ ꯃꯤꯁꯤꯡꯒꯤ ꯀꯥꯡꯂꯨꯞꯇ ꯑꯃꯅꯤ ꯍꯥꯏꯅ ꯑꯩ ꯂꯧꯖꯩ꯫ ꯃꯔꯝꯗꯤ ꯀꯔꯤꯒꯤꯅꯣ ꯍꯥꯏꯕꯨ, ꯂꯁꯤꯡ ꯊꯥꯕ ꯇꯥꯔꯒꯗꯤ ꯑꯣꯖꯥ, ꯃꯣꯏꯅ ꯍꯥꯏꯔꯦ, "ꯑꯣꯖꯥ, ꯂꯁꯤꯡꯁꯤ ꯊꯥꯕ ꯇꯥꯔꯒꯗꯤ ꯑꯩꯈꯣꯏ ꯊꯥ 6ꯁꯤ ꯀꯔꯤ ꯆꯥꯔ ꯍꯤꯡꯒꯅꯤ? ꯑꯗꯨꯅ ꯂꯁꯤꯡ ꯊꯥꯗ꯭ꯔꯤꯉꯩ 6ꯁꯤ ꯄꯩꯁꯥ ꯄꯤꯌꯨ" ꯍꯥꯏꯗꯣꯔꯤꯅꯤ꯫ ꯄꯩꯁꯥ ꯄꯤꯔꯅꯤ ꯊꯥ 6ꯀꯤ꯫ ꯑꯗꯨꯗꯤ ꯃꯣꯏ ꯂꯁꯤꯡ ꯑꯃꯨꯛ ꯊꯥꯔꯔꯣꯏ꯫ ꯑꯩꯈꯣꯏꯁꯤ, ꯑꯩꯈꯣꯏꯅ ꯑꯩꯈꯣꯏꯒꯤ ꯊꯥꯖꯕꯁꯦ ꯑꯗꯨꯝ ꯏꯁꯥꯅ ꯏꯁꯥꯕꯨ ꯍꯥꯠꯆꯕꯅꯤ꯫ ꯑꯗꯨꯅ ꯉꯁꯥꯏꯒꯤ ꯏꯕꯦꯝꯃꯅ ꯍꯪꯉꯛꯏꯕ ꯀꯣꯏꯁꯟ ꯑꯗꯨꯗ ꯃꯗꯨ ꯍꯣꯡꯍꯟꯁꯦ ꯍꯥꯏꯇꯥꯔꯒꯗꯤ, ꯑꯩꯒꯤ ꯂꯩꯔꯤꯕ ꯂꯦꯕꯔ ꯑꯗꯣ ꯉꯁꯤ ꯅꯨꯃꯤꯠ 3ꯅꯤ ꯆꯪꯕꯗ ꯁꯥꯕ ꯐꯤ ꯑꯁꯤꯅ ꯅꯨꯃꯤꯠ 2ꯅꯤꯗ ꯆꯪꯍꯜ ꯇꯥꯔꯒꯗꯤ ꯅꯣꯡꯃ ꯑꯃꯗꯤ, ꯃꯇꯝꯗꯣ 3ꯅꯤ ꯆꯪꯕ ꯃꯇꯝ 2ꯅꯤ ꯆꯪꯍꯜꯂꯦ꯫ ꯑꯗꯨ ꯆꯪꯍꯜꯂꯤꯕ ꯑꯩꯒꯤ ꯇꯦꯛꯅꯣꯂꯣꯖꯤꯁꯦ, ꯑꯩꯅ ꯁꯤꯖꯤꯟꯅꯔꯤꯕ ꯁꯤ ꯀꯔꯝꯍꯥꯏꯅ ꯇꯧꯔꯒ ꯊꯨꯍꯟꯒꯗꯒꯦ ꯀ ꯍꯥꯏꯕꯁꯤ ꯑꯩꯈꯣꯏ ꯈꯟꯕ ꯑꯃ ꯆꯪꯉꯦꯗꯅ꯫ ꯑꯗꯨꯗꯒꯤ ꯑꯃꯨꯛ ꯂꯥꯏꯕꯛ ꯊꯤꯔꯤꯕꯅ, ꯑꯩꯈꯣꯏꯁꯤ ꯉꯁꯤꯁꯤ ꯐꯤ ꯁꯥꯕꯁꯤꯡ ꯑꯁꯦ, ꯑꯩ ꯆꯤꯊꯍꯧꯔꯦ, ꯐꯤ ꯁꯥꯕꯁꯤꯡ ꯑꯁꯦ ꯐꯨꯜ ꯇꯥꯏꯝ ꯋꯥꯀꯔ ꯂꯩꯇꯦ꯫ ꯑꯩꯈꯣꯏꯗꯤ ꯉꯁꯤ ꯃꯅꯤꯄꯨꯔꯗ ꯂꯧ ꯎꯕ ꯃꯤ ꯀꯅꯥ ꯂꯩꯒꯦ? ꯃꯅꯤꯄꯨꯔꯗ ꯀꯩꯁꯨ ꯂꯩꯇꯦ꯫ ꯑꯌꯥꯝꯕꯅ ꯒꯣꯔꯃꯦꯟ ꯑꯦꯝꯄ꯭ꯂꯣꯏ ꯂꯣꯏ ꯇꯥꯅꯅꯤ꯫ ꯒꯣꯔꯃꯦꯟ ꯑꯦꯝꯄ꯭ꯂꯣꯏꯗꯤ ꯑꯩ ꯃꯔꯛ ꯊꯥꯅ ꯃꯌꯥꯝ ꯋꯥꯔꯨꯕꯤꯅꯨ, ꯈꯪꯉꯕꯁꯨ, ꯍꯦꯟꯅ ꯈꯪꯉꯒꯁꯨ ꯇꯣꯂꯣꯞ ꯍꯦꯟꯒꯠꯇꯧꯕꯁꯨ ꯂꯩꯇꯦ, ꯁꯨꯡꯈꯪ ꯈꯪꯗ꯭ꯔꯁꯨ ꯇꯣꯂꯣꯞ ꯍꯦꯟꯒꯠꯇꯧ ꯂꯩꯇꯦ, ꯑꯗꯨꯝ ꯇꯣꯂꯣꯞꯇꯤ ꯂꯩꯔꯒꯅꯤ꯫ ꯑꯗꯨꯅ ꯃꯥꯅ ꯂꯧ ꯎꯒꯅꯤ ꯃꯤ ꯅꯦꯛꯑꯒ꯫ ꯑꯗꯨꯒ ꯂꯧ ꯎꯕ ꯍꯥꯏꯕ ꯄ꯭ꯔꯣꯐꯦꯁꯟꯗꯨ ꯑꯣꯏꯇꯥꯔꯒꯗꯤ ꯏꯁꯤꯡ ꯐꯪꯗ꯭ꯔꯦ, ꯀꯔꯝꯍꯥꯏꯅ ꯏꯁꯤꯡ ꯂꯥꯛꯀꯅꯤ, ꯁꯤ ꯀꯔꯤ ꯇꯧꯁꯤꯒꯦ ꯍꯥꯏꯕꯁꯤ, ꯑꯗꯨꯒꯨꯝꯕ ꯁꯤꯟꯐꯝ ꯑꯗꯨꯗ ꯑꯩꯈꯣꯏꯁꯤ ꯂꯩꯇꯦꯕ꯫ ꯑꯗꯨꯅ ꯐꯤ ꯁꯥꯕꯤꯁꯨ ꯑꯗꯨ ꯃꯉꯥꯏ꯫ ꯐꯤ ꯁꯥꯕꯤꯁꯦ ꯉꯁꯥꯏꯒꯤ ꯁꯪꯉꯛꯑꯀꯥꯟꯗ ꯉꯥꯏꯍꯥꯛ ꯁꯥꯔꯨꯕ, ꯑꯗꯩ ꯐꯨꯜ ꯇꯥꯏꯝ ꯋꯥꯛ ꯇꯧꯗꯕ, ꯃꯥ ꯅꯣꯡꯃꯗ ꯄꯨꯡ ꯀꯌꯥ ꯊꯕꯛ ꯁꯨꯒꯦꯕ? ꯑꯗꯒꯤ ꯑꯃꯨꯛ ꯑꯩꯈꯣꯏꯒꯤ ꯁꯣꯁꯥꯏꯇꯤꯗ ꯀꯔꯤꯒꯨꯝꯕ ꯃꯌꯨꯝ ꯃꯀꯩ ꯄꯥꯟꯕꯕꯨ ꯑꯣꯏꯔꯣ, ꯃꯥꯗꯤ ꯐꯤ ꯁꯥꯔꯒ ꯍꯤꯡꯕꯅꯦ ꯍꯥꯏꯕꯁꯤꯒꯤ ꯃꯍꯨꯠꯇ ꯃꯥꯗꯤ ꯑꯣꯖꯥ ꯑꯣꯏꯔꯒ ꯍꯤꯡꯕꯅꯦ ꯍꯥꯏꯕꯁꯤꯅꯒ ꯍꯦꯟꯅ ꯀꯅꯥꯅ ꯍꯦꯟꯅ ꯂꯩꯒꯦ ꯑꯩꯈꯣꯏ ꯁꯣꯁꯥꯏꯇꯤꯗ? ꯑꯗꯒꯤ ꯒꯣꯔꯃꯦꯟ ꯖꯣꯕ ꯍꯥꯏꯗꯨꯗꯤ ꯀꯥꯗ꯭ꯔꯁꯨ ꯐꯪꯉꯤ, ꯀꯥꯔꯁꯨ ꯐꯪꯉꯤ꯫ ꯑꯩꯈꯣꯏ ꯑꯗꯨꯗ ꯊꯕꯛ ꯇꯧꯕꯤ ꯅꯨꯄꯤ ꯑꯃ ꯂꯩ PWDꯗ, ꯄꯨꯡ 11:30, 12 ꯀꯥꯏ, ꯍꯣꯔꯦꯟ ꯄꯨꯡ 1ꯗ ꯍꯜꯂꯛꯏ꯫ ꯀꯔꯤꯅꯣꯕ ꯑꯩꯈꯣꯏ ꯁꯣꯁꯥꯏꯇꯤꯗ ꯇꯧꯗꯣꯔꯤꯁꯦ? ꯑꯗꯨꯒ ꯇ꯭ꯔꯤꯄꯨꯔꯥꯗ ꯂꯩꯕ ꯃꯩꯇꯩꯁꯤꯡ, ꯕꯦꯡꯒꯣꯂꯤꯁꯤꯡꯗꯤ ꯃꯍꯥꯛꯀꯤ ꯁ꯭ꯇꯦꯠꯇꯨꯗ ꯃꯥꯒꯤ ꯖꯣꯕ ꯇꯧꯔꯤꯕꯁꯦ, ꯃꯁꯤ ꯑꯩꯒꯤ ꯁꯥꯔꯚꯤꯁꯅꯤ ꯍꯥꯏꯔ ꯃꯥ ꯑꯗꯨꯝ ꯁꯨꯏꯌꯦꯕ, ꯃꯣꯏ ꯐꯖꯅ ꯉꯥꯡꯉꯦꯕ꯫ ꯑꯗꯨ ꯑꯩꯈꯣꯏꯁꯤꯗ ꯂꯩꯔꯤꯕ꯭ꯔꯥ ꯍꯥꯏꯕ? ꯑꯗꯨꯅꯤ ꯉꯁꯥꯏꯒꯤ ꯏꯕꯦꯝꯃꯅ ꯍꯪꯉꯛꯏ ꯀꯣꯏꯁꯟꯗꯨꯗ, ꯉꯁꯥꯏ ꯃꯥ ꯐꯨꯜ ꯇꯥꯏꯝ ꯋꯥꯛ ꯇꯧꯔꯕ, ꯑꯗꯨ ꯀꯩꯗꯧꯒꯦ? ꯃꯥꯅ ꯃꯗꯨꯗꯒꯤ ꯇꯞꯅ ꯇꯞꯅ ꯗꯤꯕꯂꯞ ꯂꯥꯛꯑꯒ ꯄꯩꯁꯥꯁꯨ ꯈꯤꯇꯪ ꯅꯣꯞꯊꯔꯒꯁꯨ ꯃꯥꯅ ꯃꯗꯨ ꯈꯥꯡꯕ ꯉꯝꯗ꯭ꯔꯤ ꯀꯔꯤꯒꯤꯅꯣꯕ ꯁꯤꯅꯦꯕ꯫ ꯑꯩꯈꯣꯏꯁꯤ ꯍꯦꯛꯇ ꯁꯨꯃꯥꯏꯅ ꯂꯩꯔꯝꯕꯗꯒꯤ ꯁꯨꯃꯥꯏꯅ ꯍꯦꯛꯇ ꯖꯝꯞ ꯇꯧꯕꯁꯦ ꯌꯥꯝ ꯄꯥꯝꯃꯦꯕ ꯑꯩꯈꯣꯏ ꯁꯣꯁꯥꯏꯇꯤꯁꯦ꯫ ꯃꯁꯤꯅꯦ ꯑꯩꯅ ꯍꯥꯏꯅꯤꯡꯉꯤꯕ꯫ ꯃꯊꯪꯗ ꯀꯅꯥ? ꯑꯣꯖꯥ, ꯑꯩꯈꯣꯏꯒꯤ ꯄꯣꯠꯊꯣꯛ ꯑꯃ ꯄꯨꯊꯣꯛꯄ ꯃꯇꯝꯗ ꯗꯤꯃꯥꯟ ꯑꯃꯁꯨꯡ ꯁꯄ꯭ꯂꯥꯏꯁꯤ ꯑꯣꯖꯥ, ꯄꯣꯠꯊꯣꯛ ꯑꯃ ꯄꯨꯊꯣꯛꯄ ꯃꯇꯝꯗ ꯗꯤꯃꯥꯟ ꯑꯃꯁꯨꯡ ꯁꯄ꯭ꯂꯥꯏꯁꯦ ꯌꯥꯝ ꯃꯊꯧ ꯇꯥꯏ ꯍꯥꯏꯇꯥꯔꯦ꯫ ꯑꯗꯣ ꯑꯩꯈꯣꯏꯒꯤ ꯏꯌꯣꯡ ꯐꯤ ꯍꯥꯏꯁꯦ ꯃꯅꯤꯄꯨꯔꯒꯤ ꯅꯨꯄꯤꯁꯤꯡꯒ ꯁꯥꯒꯣꯟꯅꯗꯨꯅ ꯂꯥꯛꯑꯕ, ꯑꯗꯨꯝ ꯑꯩꯈꯣꯏꯅ ꯃꯅꯤꯄꯨꯔꯒꯤ ꯅꯨꯄꯤꯁꯤꯡꯅ ꯁꯥꯔꯒ ꯂꯥꯛꯄ ꯁꯤꯟꯐꯝ ꯑꯃꯁꯨ ꯊꯥꯏꯅꯉꯩꯗꯒꯤ ꯑꯣꯏꯔꯒ ꯂꯥꯛꯑꯦ꯫ ꯑꯗꯨꯕꯨ ꯍꯧꯖꯤꯛ ꯃꯨꯁꯜꯂꯛꯏꯕꯒꯤ ꯃꯔꯝꯗꯤ ꯑꯩꯈꯣꯏ ꯃꯥꯔꯀꯦꯠꯇ ꯌꯣꯟꯅꯅꯕꯒꯤ ꯄꯣꯠꯁꯦ ꯂꯩꯔꯛꯇꯕꯅ ꯃꯔꯝꯗꯤ ꯃꯄꯥꯟ ꯂꯝꯒꯤ ꯃꯦꯆꯤꯟꯅ ꯁꯥꯕ ꯄꯣꯠꯊꯣꯛ ꯃꯌꯥꯝꯁꯤꯅ ꯃꯍꯨꯠ ꯁꯤꯟꯈꯤꯕꯗꯒꯤ ꯑꯩꯈꯣꯏꯒꯤ ꯏꯌꯣꯡ ꯐꯤꯁꯦ ꯂꯩꯕꯤꯅꯕ ꯂꯩꯇꯕꯅ ꯑꯩꯈꯣꯏꯒꯤ ꯃꯥꯔꯀꯦꯠꯁꯦ ꯑꯗꯨꯛꯀꯤ ꯃꯇꯤꯛ ꯄꯤꯛꯄꯅ ꯄꯣꯠꯁꯦ ꯄꯨꯊꯣꯔꯛꯇꯕꯅꯤ, ꯃꯗꯨꯅ ꯃꯨꯁꯜꯂꯛꯄꯅꯤ ꯍꯥꯏꯇꯥꯔꯦ꯫ ꯍꯪꯖꯅꯤꯡꯉꯤꯕ ꯋꯥꯍꯪꯗꯤ ꯑꯣꯖꯥ, ꯑꯩꯈꯣꯏꯒꯤ ꯃꯥꯔꯀꯦꯠꯁꯦ ꯈꯔ ꯆꯥꯎꯈꯠꯅꯕꯒꯤꯗꯃꯛꯇ, ꯃꯤꯌꯥꯝꯅ ꯗꯤꯃꯥꯟ ꯂꯩꯅꯅꯕꯒꯤꯗꯃꯛꯇ ꯀꯔꯤ ꯀꯔꯤ ꯄꯣꯂꯤꯁꯤ ꯁꯦꯝꯕ ꯃꯊꯧ ꯇꯥꯏ? ꯗꯤꯃꯥꯟ ꯂꯩꯔꯒꯗꯤ ꯑꯩꯈꯣꯏꯒꯤ ꯄꯣꯠꯊꯣꯛ ꯃꯌꯥꯝ ꯑꯃꯈꯛ ꯄꯨꯊꯣꯔꯛꯅꯕ ꯃꯤ ꯋꯥꯠꯂꯣꯏ ꯍꯥꯏꯕꯁꯦ ꯑꯩ ꯊꯝꯖꯅꯤꯡꯉꯤ ꯑꯣꯖꯥ꯫ ꯑꯩꯈꯣꯏꯁꯤꯗ ꯂꯥꯏꯕꯛ ꯊꯤꯕ ꯍꯥꯏꯒꯗ꯭ꯔꯥ, ꯊꯕꯛ ꯁꯨꯕꯤꯅꯕꯗꯤ ꯃꯤ ꯃꯉꯥ ꯂꯩ, ꯑꯗꯨꯒ ꯊꯕꯛ ꯁꯨꯕꯤꯅꯕ ꯃꯤ ꯃꯉꯥ ꯂꯩꯕꯁꯤ ꯃꯅꯨꯡꯗ ꯊꯕꯛ ꯁꯨꯕꯤꯌꯨ ꯍꯥꯏꯅ ꯑꯣꯔꯗꯔ ꯇꯧꯗꯧꯔꯤꯕ ꯃꯤꯁꯦ ꯑꯍꯨꯝ ꯂꯩꯌꯦꯕ, ꯈꯨꯗꯝꯅꯤꯀꯣ꯫ ꯑꯗꯨꯅ ꯑꯩꯒꯤꯕꯨ ꯁꯥꯈꯤꯗ꯭ꯔꯥ, ꯅꯪꯒꯤꯕꯨ ꯁꯥꯈꯤꯗ꯭ꯔꯥ, ꯃꯥꯒꯤꯕꯨ ꯁꯥꯈꯤꯗ꯭ꯔꯥ, ꯑꯗꯨ ꯉꯁꯥꯏꯒꯤ ꯄ꯭ꯔꯗꯛꯀꯤ ꯔꯦꯟꯖꯁꯦ ꯁꯨꯝ ꯅꯦꯝꯊꯔꯛꯄ꯫ ꯑꯗꯨꯅ ꯍꯥꯏꯕ ꯑꯥꯔꯊꯗꯤ ꯑꯩꯈꯣꯏꯁꯤ ꯊꯕꯛ ꯁꯨꯕꯤꯅꯕ ꯃꯤꯁꯦ ꯂꯩꯇꯦꯕ꯫ ꯃꯁꯤꯒꯤ ꯄ꯭ꯔꯣꯕ꯭ꯂꯦꯝ ꯑꯃꯨꯛ ꯑꯩ ꯍꯥꯏꯒꯦ꯫ ꯕꯪꯒ꯭ꯂꯥꯗꯦꯁꯇ ꯃꯩꯇꯩ ꯅꯨꯄꯤꯁꯤꯒꯤ ꯐꯤꯁꯦ, ꯏꯟꯅꯐꯤꯁꯦ, ꯐꯤꯗꯨꯞꯁꯦ, ꯐꯤꯗꯨꯞ ꯑꯣꯏꯕ ꯌꯥꯏ, ꯁꯥꯔꯤꯕ ꯑꯣꯏꯕ ꯌꯥꯏ, ꯌꯨꯔꯣꯞ ꯀꯟꯇ꯭ꯔꯤ ꯑꯃꯁꯨꯡ ꯃꯐꯝ ꯄꯨꯝꯅꯃꯛꯇ ꯃꯅꯤꯄꯨꯔꯒꯤ ꯐꯤꯁꯦ ꯃꯃꯤꯡ ꯆꯠꯂꯦꯕ꯫ ꯑꯗꯨ ꯃꯣꯏ ꯁꯄ꯭ꯂꯥꯏ ꯉꯝꯗꯦꯕ꯫ ꯁꯄ꯭ꯂꯥꯏ ꯉꯝꯗ꯭ꯔꯤꯁꯤ ꯀꯩꯅꯣ, ꯃꯩꯇꯩ ꯅꯨꯄꯤꯁꯦ ꯐꯤ ꯁꯥꯕꯁꯦ ꯇꯜꯂꯛꯑꯦꯕ꯫ ꯑꯗꯨꯅ ꯀꯔꯝꯍꯥꯏꯅ ꯇꯧꯒꯦꯕꯨ, ꯃꯌꯥꯡ ꯃꯌꯥꯝꯅ ꯕꯦꯡꯒꯣꯂꯤꯗ ꯈꯔ ꯍꯟꯊꯕ ꯀꯥꯡꯕꯨꯁꯤꯡꯅ ꯐꯤꯁꯤ ꯁꯥꯔꯒ ꯃꯈꯣꯏꯅ ꯃꯅꯤꯄꯨꯔꯤ, ꯑꯩ ꯃꯅꯤꯄꯨꯔꯤꯅꯤ, ꯑꯩ ꯃꯅꯤꯄꯨꯔꯤꯅꯦ, ꯑꯩ ꯃꯅꯤꯄꯨꯔꯤꯅꯦ ꯍꯥꯏꯅ ꯃꯣꯏꯅ ꯃꯅꯤꯄꯨꯔꯤ ꯁꯥꯔꯤ ꯘꯔ, ꯃꯅꯤꯄꯨꯔꯤ ꯁꯤꯜꯛ ꯍꯥꯎꯁ ꯀꯥꯏꯅ ꯃꯣꯏꯅ ꯂꯣꯏꯅꯃꯛ ꯇꯧꯔ ꯁꯤꯖꯤꯟꯅꯔ ꯃꯣꯏꯅ ꯀꯟꯇ꯭ꯔꯣꯜ ꯇꯧꯁꯜꯂꯛꯑꯦꯕ꯫ ꯃꯁꯤ ꯇꯧꯁꯜꯂꯛꯏꯁꯤ ꯀꯩꯅꯣꯕ, ꯑꯩꯈꯣꯏꯅ ꯁꯨꯕꯁꯦ ꯑꯩꯈꯣꯏꯅ ꯍꯟꯊꯔꯛꯑꯦꯕ꯫ ꯍꯟꯊꯔꯛꯏꯁꯤ ꯃꯔꯝꯗꯤ ꯀꯔꯤꯅꯣ? ꯑꯩꯈꯣꯏꯒꯤ ꯂꯥꯏꯐ ꯁ꯭ꯇꯥꯏꯜꯁꯤ ꯅꯪ ꯑꯃꯨꯛꯇ ꯈꯜꯂ ꯌꯦꯡꯉꯣ꯫ ꯉꯁꯤ ꯃꯅꯤꯄꯨꯔꯗ ꯂꯩꯕ ꯃꯤ ꯃꯌꯥꯝꯁꯤ ꯍꯧꯖꯤꯛ ꯑꯩꯈꯣꯏꯒꯤ ꯀ꯭ꯋꯥꯊꯥ ꯍꯥꯏꯕꯒꯤ ꯃꯅꯥꯛꯇ ꯀ꯭ꯋꯥꯊꯥ ꯈꯨꯅꯧ ꯑꯃ ꯂꯩ꯫ ꯃꯗꯩꯗ ꯅꯨꯃꯤꯠ 10ꯅꯤ ꯅꯪ ꯂꯩ ꯉꯝꯗ꯭ꯔꯣ? ꯊꯥ ꯑꯃ ꯂꯩ ꯉꯝꯗ꯭ꯔꯣ? ꯍꯥꯏꯕ ꯑꯥꯔꯊꯗꯤ ꯅꯪ ꯑꯌꯨꯛꯀꯤ ꯆꯥ ꯊꯛꯅꯤꯡꯉꯛꯀꯅꯤ, ꯑꯌꯨꯛꯀꯤ ꯕ꯭ꯔꯦꯛꯐꯥꯁ ꯆꯥꯅꯤꯡꯉꯛꯀꯅꯤ, ꯈꯕꯔ ꯄꯥꯅꯤꯡꯉꯛꯀꯅꯤ, ꯔꯦꯗꯤꯑꯣ ꯄꯥꯎ ꯇꯥꯅꯤꯡꯉꯛꯀꯅꯤ꯫ ꯑꯗꯨꯝꯕꯗꯨꯗꯤ ꯂꯩꯇꯦ ꯐꯦꯁꯤꯂꯤꯇꯤꯗꯣ꯫ ꯑꯗꯨꯅ ꯅꯪ ꯂꯩ ꯉꯝꯃꯣꯏꯕ꯫ ꯑꯗꯨ ꯀꯝꯃꯨꯅꯤꯇꯤ ꯑꯇꯩꯗꯤ ꯂꯩ ꯉꯝꯃꯦꯕ, ꯁꯦꯀ꯭ꯔꯤꯐꯥꯏꯁ ꯇꯧꯔꯒ, ꯃꯥꯏ ꯀꯝꯃꯨꯅꯤꯇꯤꯒꯤꯗꯃꯛꯇ ꯈꯥꯡꯉꯒ꯫ ꯑꯗꯨꯒ ꯕꯤꯁꯅꯨꯄ꯭ꯔꯤꯌꯥꯗꯗꯤ ꯑꯗꯨꯒꯨꯝꯕꯗꯨ ꯂꯩꯌꯦꯕ꯫ ꯃꯥꯏ ꯃꯖꯥꯇꯤꯒꯤꯗꯃꯛꯇ ꯉꯁꯤꯗꯤ ꯇꯣꯝꯕ ꯆꯥꯎꯕ ꯅꯪ ꯑꯩꯈꯣꯏ ꯀꯝꯃꯨꯅꯤꯇꯤ ꯅꯪ ꯀꯠꯊꯣꯛꯑꯕꯅꯤ, ꯅꯪꯒꯤꯗꯃꯛꯇ ꯑꯋꯥꯕ ꯄꯨꯝꯅꯃꯛ ꯑꯩꯈꯣꯏ ꯂꯩꯔꯤ ꯍꯥꯏꯗꯅ ꯐꯩꯒꯥꯛ ꯐꯩꯅ ꯐꯩꯂꯦꯕ꯫ ꯑꯗꯨ ꯉꯁꯤ ꯃꯅꯤꯄꯨꯔ ꯁꯣꯁꯥꯏꯇꯤꯗꯤ ꯑꯗꯨ ꯂꯩꯕ꯭ꯔꯕ? ꯑꯗꯨ ꯃꯗꯨꯅꯤ ꯑꯩꯈꯣꯏꯗ ꯂꯥꯟꯊꯦꯡꯅꯔꯤꯁꯦ꯫ ꯑꯗꯨꯅ ꯉꯁꯥꯏꯒꯤ ꯃꯉꯥꯈꯛ ꯁꯥꯏ, ꯑꯗꯨꯒ ꯃꯄꯨꯗꯤ ꯃꯤ ꯑꯍꯨꯝꯅꯤ꯫ ꯑꯍꯨꯝꯗꯨꯅ ꯀꯔꯝꯍꯥꯏꯅ ꯇꯧꯅ ꯑꯍꯨꯝꯗꯨꯒꯤ ꯄꯦꯟꯅꯕ ꯍꯣꯠꯅꯕꯗ ꯃꯥꯏ ꯄꯣꯠꯊꯣꯛꯇꯨ 10 ꯁꯥꯒꯗꯕꯗꯨ ꯑꯍꯨꯝꯗꯒꯤ ꯑꯅꯤꯗꯤ ꯍꯦꯜꯂꯔꯣꯏ ꯍꯥꯏꯕꯅꯤꯗ꯫ ꯄꯣꯠꯊꯣꯛꯇꯨ ꯅꯦꯝꯃꯦ, ꯗꯤꯃꯥꯟꯗꯨꯅ ꯍꯦꯟꯖꯜꯂꯦ꯫ ꯗꯤꯃꯥꯟꯗꯨꯅ ꯍꯦꯟꯖꯜꯂꯒꯗꯤ ꯃꯃꯜ ꯍꯣꯡꯕ, ꯃꯄꯥꯟꯗꯒꯤ ꯄꯨꯁꯜꯂꯛꯄ ꯄꯣꯠ ꯀꯔꯤꯁꯨ ꯌꯥꯎꯗꯕ, ꯐꯖꯕꯒꯤ ꯃꯒꯨꯟꯁꯨ ꯌꯥꯎꯗ꯭ꯔꯕ, ꯑꯗꯨꯒꯨꯝꯕꯗꯨꯅ ꯂꯩꯅꯕ ꯍꯣꯠꯅꯔꯤꯁꯤ ꯀꯔꯤꯅꯣ ꯍꯥꯏꯕꯨ, ꯃꯥ ꯁꯦꯟ ꯊꯨꯝꯒꯤ ꯋꯥꯁꯨ ꯅꯠꯇꯦ꯫ ꯃꯁꯤꯗꯤ ꯑꯩꯈꯣꯏꯅ ꯇꯧꯔꯣꯏꯗꯧꯕꯅꯤ ꯍꯥꯏꯕꯒꯤ ꯑꯦꯋꯦꯔꯅꯦꯁꯁꯦ ꯋꯥꯠꯂꯦꯕ꯫ ꯈꯨꯗꯝ ꯑꯣꯏꯅ ꯍꯥꯏꯖꯕꯒꯤ ꯋꯥꯅꯤꯀꯣ꯫ ꯑꯗꯨꯅ ꯑꯩꯈꯣꯏꯁꯤ ꯑꯦꯋꯦꯔꯅꯦꯁ ꯑꯣꯏꯕ ꯑꯃ ꯆꯪꯉꯤ ꯁꯤꯅꯤ꯫ ꯂꯣꯏꯁꯤꯜꯂꯁꯤꯔ? ꯌꯥꯝ ꯁꯥꯡꯃꯟ꯫ ꯑꯣꯖꯥ, ꯑꯩꯒꯤ ꯃꯤꯡꯁꯦ ꯃꯣꯅꯤꯀꯥ ꯀꯧꯖꯩ꯫ ꯁꯥꯎꯠ ꯏꯁ ꯑꯦꯁꯤꯌꯥꯟ ꯁ꯭ꯇꯗꯤꯁ ꯗꯤꯄꯥꯔꯠꯃꯦꯟꯗ ꯐꯥꯔꯁ ꯁꯦꯃꯤꯁꯇꯔ ꯑꯣꯏꯅ ꯇꯝꯖꯕꯅꯦ꯫ ꯑꯩꯅ ꯑꯣꯖꯥꯗ ꯍꯪꯖꯗꯣꯏ ꯋꯥꯍꯪꯁꯦ ꯉꯁꯤꯒꯤ ꯇꯣꯄꯤꯛꯁꯤꯒ ꯈꯤꯇꯪꯗꯤ ꯆꯥꯟꯅꯕ ꯋꯥꯠꯂꯦ꯫ ꯑꯗꯣ ꯑꯣꯖꯥꯅ ꯉꯁꯥꯏ ꯍꯥꯏꯕꯤꯈꯤꯕꯗ ꯑꯩꯈꯣꯏꯒꯤ ꯏꯌꯣꯡꯗ ꯁꯥꯕ ꯐꯅꯦꯛꯁꯤꯡꯁꯦ ꯃꯄꯥꯟ ꯂꯣꯏꯅ ꯆꯟꯒꯗꯕꯅꯦꯅ ꯍꯥꯏꯕꯤꯈꯤꯕꯗꯣ, ꯑꯗꯨꯗꯨꯒꯤ ꯃꯔꯝ, ꯑꯀꯛꯅꯕ ꯃꯔꯝ ꯂꯩꯕ꯭ꯔꯥ? ꯑꯗꯨꯒꯤ ꯃꯇꯥꯡꯗ ꯈꯤꯇꯪ ꯁꯨꯒꯥꯏꯅ ꯍꯥꯏꯕꯤꯔꯝꯃꯣ꯫ ꯑꯗꯨꯒ ꯑꯩꯈꯣꯏꯒꯤ ꯅꯨꯄꯤꯁꯤꯡꯁꯤꯅ ꯁꯦꯠꯂꯤꯕ ꯐꯅꯦꯛꯁꯤꯡꯁꯦ ꯈꯥꯎ ꯇꯥꯏꯕ ꯃꯇꯝꯗ ꯑꯩꯈꯣꯏ ꯃꯔꯥꯛ ꯇꯥꯏꯔꯤꯕ ꯃꯄꯥꯗꯨꯗꯒꯤ ꯈꯨꯗꯣꯟ ꯑꯅꯤ ꯁꯤꯗꯒꯤ ꯍꯦꯟꯅ ꯍꯦꯟꯕ ꯌꯥꯗꯦ ꯍꯥꯏꯕ ꯑꯃ ꯂꯩꯕꯁꯦ, ꯁꯤꯒꯤꯁꯨ ꯃꯔꯝ ꯂꯩꯕ꯭ꯔꯥ? ꯑꯗꯨꯃꯇꯪ ꯍꯥꯏꯕꯤꯔꯝꯃꯣ, ꯑꯣꯖꯥ꯫ ꯃꯄꯥꯟ ꯌꯥꯎꯗꯕ ꯍꯥꯏꯕꯗꯤ ꯃꯄꯥꯟ ꯈꯨꯗꯤꯡꯃꯛꯇ, ꯃꯄꯥꯟ ꯈꯨꯗꯤꯡꯃꯛꯁꯤ ꯑꯁꯤꯒꯤ ꯁꯤꯗꯩꯗ ꯅꯪ ꯃꯥꯡꯗ ꯌꯦꯡꯉꯣ, ꯅꯪꯒꯤ ꯁꯤꯗꯩꯗ ꯕꯦꯅꯔ ꯑꯃ ꯊꯦꯠꯂꯤꯕꯁꯤ, ꯃꯁꯤꯒꯤ ꯃꯄꯥꯟ ꯑꯁꯤꯗꯩꯁꯤꯗ ꯂꯥꯏꯟ ꯑꯃ ꯆꯤꯡꯕ ꯍꯥꯏꯁꯤ ꯀꯔꯤꯅꯣ ꯍꯥꯏ ꯇꯥꯔꯗꯤ, ꯁꯦꯠꯂꯤꯕ ꯐꯅꯦꯛꯇꯨ ꯂꯥꯏꯟ ꯑꯃ ꯆꯤꯡꯕ ꯍꯥꯏꯁꯤ ꯄꯣꯠ ꯑꯗꯨꯒꯤ ꯏꯔꯣꯏ ꯂꯣꯏꯕꯗ ꯏꯟꯗꯤꯡ ꯂꯥꯏꯟ ꯑꯃ ꯊꯝꯕꯩ ꯋꯥꯅꯤ꯫ ꯑꯗꯨ ꯌꯦꯡꯕꯗ ꯃꯤꯠꯌꯦꯡ ꯑꯗꯨ ꯀꯣ, ꯑꯥꯔꯠꯀꯤ ꯃꯤꯠꯌꯦꯡꯗ ꯏꯍꯥꯡ ꯍꯥꯡꯅ ꯎꯕ ꯃꯇꯝ ꯃꯈꯥꯗ ꯂꯩ ꯑꯃ ꯆꯤꯡꯉꯒꯗꯤ ꯍꯥꯡꯉꯤꯕ ꯁꯔꯨꯛ ꯑꯗꯨꯅ ꯑꯩꯒꯤ ꯃꯤꯠꯌꯦꯡꯗꯨ ꯐꯥꯖꯤꯜꯍꯟꯕ꯫ ꯑꯗꯨꯒꯤ ꯃꯅꯤꯡꯗꯅ ꯀꯔꯤꯅꯣ ꯍꯥꯏꯕ ꯇꯥꯔꯗꯤ ꯃꯁꯤ ꯂꯨꯈ꯭ꯔꯥ ꯐꯅꯦꯛꯅꯤ ꯍꯥꯏꯕꯒꯤ ꯋꯥꯅꯤ꯫ ꯃꯤꯠꯇꯨꯗꯤ ꯀꯣꯟꯅ ꯂꯥꯛꯄꯅꯤ, ꯑꯗꯨꯒ ꯉꯁꯥꯏ ꯀꯟꯁꯦꯞꯇꯨꯗꯤ ꯍꯥꯟꯅꯗꯒꯤ ꯂꯩꯔꯕ ꯄꯣꯠꯅꯤ ꯍꯥꯏꯕꯅꯤꯗ ꯑꯩꯅ ꯍꯥꯏꯖꯔꯤꯗꯤ꯫ ꯑꯗꯨꯅꯤ꯫ ꯑꯗꯨꯒ ꯅꯪꯒꯤ ꯍꯧꯖꯤꯛꯀꯤ ꯈꯥꯎ ꯇꯥꯏꯕꯒꯤ ꯃꯊꯛꯇ ꯀꯥꯈꯠꯂꯦ, ꯑꯗꯨꯝ ꯆꯨꯝꯃꯤ꯫ ꯑꯍꯜ ꯂꯃꯟꯅ ꯆꯠꯅꯔꯤ ꯀꯩꯅꯣ ꯍꯥꯏꯕꯨ ꯁꯨꯝ ꯇꯥꯏꯕꯗ ꯁꯤꯗꯒꯤ ꯍꯦꯟꯒꯠꯈ꯭ꯔꯒꯗꯤ ꯄꯣꯠꯇꯨ ꯌꯥꯝꯅ ꯂꯥꯎꯅ ꯂꯩꯈ꯭ꯔꯦ꯫ ꯑꯗꯨ ꯁꯤꯗꯒꯤ ꯃꯌꯥꯏꯗ ꯅꯠꯇ꯭ꯔꯒ ꯆꯞ ꯆꯥꯅ ꯂꯩꯔꯒꯗꯤ ꯅꯥꯟꯊꯔꯛꯀꯅꯤ, ꯈꯤꯇꯪ ꯍꯦꯟꯒꯠꯂꯒꯗꯤ ꯐꯅꯤ ꯍꯥꯏꯕ ꯑꯗꯨꯗꯤ ꯃꯥꯏ ꯃꯥꯏꯒꯤ ꯈꯨꯗꯣꯡꯆꯥꯕꯒꯤ ꯀꯩꯅꯣꯅꯤ, ꯆꯞ ꯆꯥꯕ ꯃꯗꯨꯒꯤ ꯑꯥꯔꯊꯗꯤ ꯂꯩꯇꯦꯅ ꯊꯝꯖꯒꯦ꯫ Thank you, ꯑꯣꯖꯥ꯫ ꯊꯥꯒꯠꯆꯔꯤ꯫ ꯃꯊꯪꯁꯤꯗꯤ ꯑꯩꯈꯣꯏꯒꯤ Doctor N Sanatomba, Assistant Professor, Department Manipuri, ꯑꯣꯖꯥꯅ ꯈꯔ ꯊꯝꯕꯤꯅꯕ꯫ ꯍꯣꯔꯦꯟ ꯋꯥꯇꯦꯝꯅꯕꯒꯤꯁꯨ ꯈꯔ ꯈꯥꯛꯑꯝꯃꯨ꯫ ꯑꯍꯥꯟꯕꯃꯛꯇꯗ ꯉꯁꯤꯒꯤ ꯑꯁꯤꯒꯨꯝꯕ ꯅꯨꯃꯤꯠ ꯅꯤꯅꯤꯒꯤ ꯑꯣꯏꯕ ꯗꯤꯁꯀꯣꯔꯁ ꯈꯟꯅ ꯅꯩꯅꯕꯒꯤ ꯃꯤꯐꯝ ꯑꯁꯤꯗ ꯃꯌꯥꯏꯒꯤ ꯇꯥꯡꯕꯜ ꯂꯧꯕꯤꯔꯤꯕ ꯑꯩꯒꯤ ꯑꯣꯖꯥ ꯏꯕꯨꯡꯉꯣ, ꯑꯩꯈꯣꯏ ꯄꯥꯎꯅꯝ ꯒꯨꯅꯤꯟꯗ꯭ꯔ, Vice Chancellor, Manipur University of Culture, ꯑꯗꯨꯒ ꯂꯣꯏꯅ ꯂꯣꯏꯅꯅ ꯑꯩꯒꯤ ꯀꯣ-ꯄꯦꯅꯦꯂꯤꯁ ꯑꯣꯏꯕꯤꯔꯤꯕ ꯑꯩꯈꯣꯏꯒꯤ ꯑꯣꯖꯥ, ꯑꯩꯈꯣꯏꯕꯨ ꯇꯥꯛꯄꯤ ꯇꯝꯕꯤꯔꯤꯕ ꯑꯣꯖꯥ, ꯑꯣꯖꯥ ꯏꯕꯨꯡꯉꯣ ꯑꯩꯈꯣꯏ ꯃꯨꯇꯨꯋꯥ ꯕꯍꯥꯗꯨꯔ, ꯑꯗꯨꯒ ꯑꯣꯖꯥ ꯚꯨꯕꯣꯟ ꯑꯅꯤꯒꯤ ꯃꯐꯝꯗꯁꯨ ꯑꯩꯍꯥꯛ ꯀꯣꯛ ꯅꯣꯟꯖꯕ ꯎꯠꯆꯔꯤ꯫ ꯂꯣꯏꯅꯅ ꯉꯁꯤꯒꯤ ꯊꯧꯔꯝ ꯑꯁꯤꯕꯨ ꯁꯤꯟꯕꯗ ꯃꯔꯨꯑꯣꯏꯕ ꯊꯧꯗꯥꯡ ꯂꯧꯕꯤꯔꯤꯕ ꯑꯩꯈꯣꯏꯒꯤ ꯃꯅꯤꯄꯨꯔ ꯌꯨꯅꯤꯚꯔꯁꯤꯇꯤ ꯁ꯭ꯇꯨꯗꯦꯟꯠ ꯌꯨꯅꯤꯌꯟꯒꯤ ꯑꯩꯒꯤ ꯏꯅꯥꯎꯁꯤꯡ, ꯑꯗꯨꯒ ꯇꯣꯉꯥꯟ ꯇꯣꯉꯥꯟꯕ ꯁ꯭ꯇꯨꯗꯦꯟꯠ ꯑꯣꯔꯒꯅꯥꯏꯖꯦꯁꯟꯒꯤ ꯑꯩꯈꯣꯏ ꯂꯨꯞ ꯇꯔꯨꯛꯀꯤ ꯃꯤꯍꯨꯠꯁꯤꯡ, ꯑꯃꯁꯨꯡ ꯃꯥꯡꯗ ꯂꯦꯡꯁꯤꯟꯕꯤꯔꯤꯕ ꯑꯩꯒꯤ ꯅꯨꯡꯁꯤꯖꯔꯕ ꯔꯤꯁꯔꯆ ꯁ꯭ꯀꯣꯂꯔꯁꯤꯡ, ꯃꯍꯩꯔꯣꯏꯁꯤꯡ ꯄꯨꯝꯅꯃꯛꯀꯤ ꯃꯐꯝꯗ ꯑꯍꯥꯟꯕꯃꯛꯇꯗ ꯑꯩꯍꯥꯛ ꯏꯀꯥꯏ ꯈꯨꯝꯅꯕ ꯎꯠꯆꯔꯤ꯫ ꯇꯁꯦꯡꯅꯃꯛꯅꯤ, ꯉꯁꯤꯒꯤ ꯑꯩꯈꯣꯏꯒꯤ ꯇꯣꯄꯤꯛ ꯑꯁꯤꯗ ꯏꯌꯣꯡ ꯐꯤ ꯑꯃꯁꯨꯡ ꯃꯅꯤꯄꯨꯔꯤ ꯈꯨꯟꯅꯥꯏ ꯍꯥꯏꯕꯅꯤ꯫ ꯑꯗꯨꯗ ꯅꯤꯡꯇꯝꯕ, ꯅꯤꯡꯇꯝꯕ ꯍꯥꯏꯕꯁꯦ ꯀꯗꯥꯏꯕꯨ ꯀꯧꯏ ꯍꯥꯏꯔꯛꯄ ꯃꯇꯝꯗ, ꯅꯤꯡꯇꯝꯕꯁꯦ ꯑꯩꯈꯣꯏ ꯐꯤ ꯁꯦꯠꯇꯅ, ꯐꯤ ꯁꯦꯠꯂꯤꯕ ꯐꯤꯁꯦ ꯊꯣꯛꯇꯣꯛꯑꯒ ꯂꯝꯕꯤ ꯁꯣꯔꯣꯛꯇ ꯆꯠꯄꯗꯨ ꯅꯤꯡꯇꯝꯕ ꯀꯧꯗꯦ꯫ ꯅꯤꯡꯇꯝꯕ ꯍꯥꯏꯇꯥꯔꯒꯗꯤ ꯋꯤꯗꯤꯟ ꯑꯦ ꯃꯥꯒꯤ ꯁ꯭ꯀꯣꯞ ꯕꯥꯎꯟꯗꯔꯤ ꯑꯃꯒꯤ ꯃꯅꯨꯡꯗ, ꯃꯥꯒꯤ ꯉꯝꯈꯩ ꯑꯃꯒꯤ ꯃꯅꯨꯡꯗ ꯅꯤꯡꯇꯝꯅ ꯏꯔꯣꯏꯕꯗꯨꯅꯤ꯫ ꯉꯥ ꯑꯃꯅ ꯅꯤꯡꯇꯝꯅ ꯄꯨꯈ꯭ꯔꯤꯒꯤ ꯃꯅꯨꯡꯗ ꯏꯔꯣꯏꯗꯣꯏꯅꯤ꯫ ꯄꯨꯈ꯭ꯔꯤꯒꯤ ꯕꯥꯎꯟꯗꯔꯤ ꯃꯔꯤꯁꯦ ꯂꯩꯗ ꯇꯥꯔꯒꯗꯤ ꯉꯥꯒꯤ ꯅꯤꯡꯇꯝꯕꯁꯦ ꯑꯩꯈꯣꯏꯅ ꯗꯤꯐꯥꯏꯟ ꯇꯧꯕ ꯌꯥꯔꯣꯏ꯫ ꯑꯗꯨꯅ ꯏꯌꯣꯡ ꯐꯤ ꯑꯃꯁꯨꯡ ꯃꯅꯤꯄꯨꯔꯤ ꯈꯨꯟꯅꯥꯏ ꯍꯦꯛ ꯍꯥꯏꯔꯛꯄ ꯃꯇꯝꯗ ꯃꯅꯤꯄꯨꯔ ꯈꯨꯟꯅꯥꯏꯒ ꯏꯌꯣꯡ ꯐꯤꯒ ꯇꯣꯠꯁꯤꯟꯅꯅ, ꯅꯛꯁꯤꯟꯅꯅ ꯌꯦꯡꯗꯕ ꯌꯥꯔꯛꯇꯕ ꯑꯃ ꯂꯥꯛꯑꯦ꯫ ꯃꯅꯤꯄꯨꯔ ꯈꯨꯟꯅꯥꯏ ꯍꯥꯏꯇꯥꯔꯗꯤ ꯈꯨꯟꯅꯥꯏ ꯍꯥꯏꯁꯤ ꯀꯔꯤ ꯍꯥꯏꯅꯣ? ꯈꯨꯟ ꯄ꯭ꯂꯁ ꯅꯥꯏ꯫ ꯈꯨꯟ ꯑꯃ ꯅꯥꯏꯕ, ꯅꯥꯏꯕ ꯃꯤꯟꯁ ꯑꯣꯏꯔꯛꯄ꯫ ꯈꯨꯟ ꯑꯃ ꯑꯣꯏꯔꯛꯀꯗꯣꯏꯁꯦ ꯀꯃꯥꯏ ꯑꯣꯏꯔꯛꯀꯗꯣꯏꯅꯣ? ꯌꯨꯝ ꯑꯅꯤ ꯅꯠꯇ꯭ꯔꯒ ꯑꯅꯤꯗꯒꯤ ꯍꯦꯟꯕ ꯄꯨꯜꯂꯀꯥꯟꯗ ꯈꯨꯟ ꯑꯃ ꯁꯦꯝꯗꯣꯏꯅꯤ꯫ ꯌꯨꯝ ꯑꯃꯈꯛꯅ ꯈꯨꯟ ꯁꯦꯝꯕ ꯌꯥꯔꯣꯏ꯫ ꯑꯗꯨ ꯑꯣꯏꯔꯒꯗꯤ ꯌꯨꯝ ꯈꯔꯅ ꯄꯨꯟꯁꯤꯜꯂꯒ ꯈꯨꯟ ꯑꯃ ꯁꯦꯝꯃꯛꯄ, ꯑꯗꯨꯒꯨꯝꯕ ꯈꯨꯟꯗꯨꯒꯤ ꯈꯨꯟꯅꯥꯏ ꯑꯗꯨꯒꯤ ꯂꯤꯆꯠ, ꯀꯃꯟ ꯀꯣꯗ ꯑꯃ ꯂꯩꯒꯅꯤ꯫ That is called culture. Culture ꯍꯥꯏꯕꯁꯤ ꯀꯔꯤꯅꯣ ꯍꯥꯏꯕ ꯃꯇꯝꯗ ꯑꯩꯈꯣꯏꯒꯤ ꯆꯠꯅꯕꯤ ꯌꯥꯅꯕꯤ ꯂꯤꯄꯨꯜ ꯑꯃꯈꯛ ꯂꯩꯔꯤꯑꯕ꯫ ꯑꯗꯨꯒꯤ ꯆꯠꯅꯕꯤ ꯌꯥꯅꯕꯤ ꯂꯤꯄꯨꯟꯗꯣ ꯆꯠꯂꯔꯣꯏ ꯍꯥꯏꯇꯥꯔꯒꯗꯤ ꯑꯩꯈꯣꯏꯁꯦ ꯁꯥ ꯑꯣꯏꯕ ꯇꯥꯕ, ꯑꯩꯈꯣꯏ ꯁꯥ ꯑꯣꯟꯊꯣꯛꯄ ꯇꯥꯕꯅꯤ꯫ ꯃꯤꯑꯣꯏꯕ ꯍꯥꯏꯔꯤꯁꯦ, ꯃꯤ ꯄ꯭ꯂꯁ ꯑꯣꯏꯕ ꯍꯥꯏꯔꯤꯁꯦ ꯁꯣꯁꯦꯂꯥꯏꯖꯦꯁꯟꯒꯤ ꯄ꯭ꯔꯣꯁꯦꯁꯇ animal plus socialization is equal to human ꯍꯥꯏꯕꯅꯦꯕ꯫ ꯃꯤ ꯍꯥꯏꯔꯛꯏꯁꯦ ꯀꯩꯅꯣ ꯍꯥꯏꯕꯗ ꯁꯥ ꯑꯣꯏꯔꯝꯕꯗꯒꯤ ꯋꯥꯈꯜ ꯈꯟꯕ ꯉꯝꯃꯕ ꯀꯃꯟ ꯑꯣꯏꯕ ꯂꯤꯆꯠ ꯑꯃꯈꯛ, ꯂꯤꯄꯨꯟ ꯑꯃꯈꯛꯅ ꯄꯨꯜꯂꯒ ꯃꯗꯨꯒꯤ ꯂꯤꯄꯨꯜ ꯑꯗꯨꯒꯤ ꯃꯅꯨꯡꯗ, ꯐꯤꯕꯥꯜ ꯑꯗꯨꯒꯤ ꯃꯅꯨꯡꯗꯨꯗꯩꯗ, ꯐꯤꯕꯥꯜꯅꯨꯡ ꯑꯗꯨꯗ ꯑꯩꯈꯣꯏ ꯍꯤꯡ ꯇꯥꯔꯒꯗꯤ we are human, ꯑꯩꯈꯣꯏ ꯃꯤꯑꯣꯏꯕꯅꯦꯕ꯫ ꯑꯗꯨꯒꯤ ꯐꯤꯕꯥꯜꯗꯣ ꯍꯦꯛ ꯀꯥꯔꯟ ꯂꯥꯟꯒꯦ ꯍꯥꯏꯔꯕ, ꯃꯄꯥꯟ ꯊꯣꯛꯀꯦ ꯍꯥꯏꯔꯛꯑꯕ, ꯁꯣꯔꯣꯛꯇ ꯐꯤ ꯁꯦꯠꯇꯅ ꯆꯠꯀꯦ ꯍꯥꯏꯔꯛ ꯇꯥꯔꯒꯗꯤ we are animal, ꯑꯩꯈꯣꯏ ꯃꯤꯑꯣꯏꯕ ꯑꯣꯏꯔꯔꯣꯏ, ꯁꯥ ꯑꯣꯏꯕ ꯇꯥꯕꯅꯦꯕ꯫ ꯑꯗꯨꯅ ꯈꯨꯟꯅꯥꯏ, ꯈꯨꯟꯅꯥꯏ ꯍꯥꯏꯔꯛꯏꯁꯦ, ꯈꯨꯟꯅꯥꯏꯁꯤꯗꯩꯗ ꯑꯩꯈꯣꯏꯒꯤ ꯏꯌꯣꯡꯒꯤ ꯃꯐꯝꯁꯤ ꯀꯔꯤꯅꯣ ꯁꯤꯅꯤ ꯑꯩꯈꯣꯏꯅ ꯅꯩꯅꯔꯛꯀꯗꯣꯏꯁꯦ꯫ ꯑꯗꯨꯅ ꯁꯤꯚꯤꯂꯥꯏꯖꯦꯁꯟ, ꯁꯤꯚꯤꯂꯥꯏꯖꯦꯁꯟ ꯍꯥꯏꯕꯁꯦ, ꯆꯥꯎꯈꯠꯄ, ꯆꯥꯎꯈꯠꯄ, ꯁꯚ꯭ꯌꯇꯥ ꯍꯥꯏꯕꯁꯦ, ꯃꯁꯤ ꯂꯩꯆꯥꯎꯔꯣꯟ ꯍꯥꯏꯔꯤꯁꯤ꯫ ꯃꯅꯤꯄꯨꯔꯤꯗ ꯂꯩꯆꯥꯎꯔꯣꯟ, ꯂꯩꯕꯥꯛ ꯑꯃ ꯆꯥꯎꯈꯠꯄꯒꯤ ꯂꯣꯟ ꯂꯩꯆꯥꯎꯔꯣꯟ ꯍꯥꯏꯔꯤꯁꯦ ꯀꯔꯤꯅ ꯑꯣꯏꯍꯟꯕꯅꯣ ꯍꯥꯏꯕ ꯃꯇꯝꯗ ꯀꯜꯆꯔꯅ ꯑꯣꯏꯍꯟꯗꯣꯏꯅꯦꯕ꯫ ꯀꯜꯆꯔ ꯍꯦꯛ ꯌꯥꯎꯗꯕ ꯃꯇꯝꯗ ꯁꯤꯚꯤꯂꯥꯏꯖꯦꯁꯟ ꯂꯩꯔꯔꯣꯏ꯫ ꯑꯩꯈꯣꯏꯅ ꯉꯁꯤ ꯁꯦꯠꯂꯛꯏꯕ ꯐꯤꯔꯣꯟꯁꯤꯡꯁꯦ ꯑꯩꯒꯤ ꯂꯩꯀꯥꯏꯗꯒꯤ ꯆꯠꯂꯒ ꯋꯥꯏꯔꯨꯕ꯭ꯔꯅꯦ? ꯋꯥꯏꯗꯦ꯫ ꯑꯩꯒꯤ ꯏꯁꯥꯒꯤ ꯂꯩꯖꯕ, ꯑꯩꯒꯤ ꯏꯁꯥꯒꯤ ꯎꯄꯨ ꯑꯗꯨꯗ ꯊꯝꯕ, ꯑꯜꯃꯤꯔꯥꯗꯨꯗ ꯊꯝꯕ, ꯑꯩꯒꯤ ꯏꯁꯥꯒꯤ ꯑꯩꯈꯣꯏꯒꯤ ꯐꯤꯌꯥꯟ ꯑꯗꯨꯗ ꯊꯝꯕ ꯐꯤꯗꯨꯅꯦꯕ ꯑꯩꯈꯣꯏꯅ ꯁꯦꯠ ꯆꯥꯔꯛꯏꯁꯤ꯫ ꯃꯤꯉꯣꯟꯗꯒꯤ ꯋꯥꯏꯗꯦꯕ꯫ ꯑꯗꯨꯕꯨ ꯃꯤꯉꯣꯟꯗꯒꯤ ꯋꯥꯏꯕ ꯍꯥꯏꯕ ꯄꯔꯁꯄꯦꯛꯇꯤꯞ ꯑꯁꯦ ꯑꯩꯅ ꯉꯁꯤ ꯏꯁꯥꯒꯤ ꯏꯔꯝꯗꯝ ꯑꯁꯤꯗ ꯏꯄꯥ ꯏꯄꯨꯅ ꯊꯅꯝꯕ ꯐꯤꯔꯣꯟꯁꯤꯡ ꯑꯁꯦ ꯁꯦꯠꯇꯗꯅ ꯑꯇꯣꯞꯄ ꯃꯤꯔꯝꯒꯤ, ꯀꯣꯔꯤꯌꯟꯒꯤ, ꯏꯪꯂꯤꯁꯀꯤ ꯑꯗꯨꯒꯨꯝꯕ ꯗ꯭ꯔꯦꯁ ꯁꯦꯠ ꯇꯥꯔꯒꯗꯤ, ꯃꯤꯇꯣꯞ ꯃꯤꯌꯥꯟꯁꯤꯡꯒꯤ ꯗ꯭ꯔꯦꯁꯇꯣ ꯁꯦꯠ ꯇꯥꯔꯒꯗꯤ, ꯑꯩꯈꯣꯏꯁꯦ ꯏꯁꯥꯒꯤ ꯄꯩꯁꯥꯅ ꯄꯨꯊꯣꯛꯆꯕ ꯑꯣꯏꯔꯒꯁꯨ ꯃꯤꯒꯤ ꯃꯤꯄꯥꯟ ꯇꯥꯡꯕ, ꯃꯤꯉꯣꯟꯗꯒꯤ ꯋꯥꯏꯔꯒ ꯁꯦꯠꯄꯅꯤ ꯀꯩꯗꯧꯕꯒꯤ ꯍꯥꯏꯔꯣꯏꯗꯣꯔꯤꯕꯅꯣ? ꯑꯔꯩꯕ ꯉꯥꯛꯇꯗ ꯌꯨꯝꯐꯝ ꯑꯣꯏꯔꯛ ꯇꯥꯔꯒꯗꯤ ꯂꯩꯅꯅꯕ ꯁꯦꯟꯗꯣ ꯀꯗꯥꯏꯗꯒꯤ ꯊꯣꯛꯂꯛꯏ? ꯑꯩꯈꯣꯏ ꯏꯀꯣꯅꯣꯃꯤꯀꯦꯂꯤ ꯗꯤꯄꯦꯟꯗꯦꯟꯠ ꯑꯣꯏꯕ, ꯁꯦꯟꯗ, ꯁꯦꯟꯒꯤ ꯂꯝ ꯑꯁꯤꯗ, ꯁꯦꯟꯃꯤꯠꯂꯣꯟꯗ ꯑꯩꯈꯣꯏꯁꯦ ꯆꯣꯛꯊꯕ, ꯑꯗꯨꯒꯨꯝꯕ ꯁꯣꯠꯊꯔꯕ ꯂꯝꯗꯝ ꯑꯃ ꯑꯣꯏꯈꯤꯕ ꯇꯥꯕꯅꯤ꯫ ꯃꯔꯝ ꯑꯗꯨꯅ ꯑꯩꯈꯣꯏꯅ ꯀꯩꯗꯧꯕ ꯇꯥꯏ ꯍꯥꯏꯕꯗ, ꯑꯩꯈꯣꯏꯒꯤ ꯏꯌꯣꯡ, ꯑꯩꯈꯣꯏꯒꯤ ꯁꯦꯟꯃꯤꯠꯂꯣꯟ ꯑꯃꯁꯨꯡ ꯑꯩꯈꯣꯏꯒꯤ ꯈꯨꯟꯅꯥꯏ ꯑꯁꯦ ꯌꯥꯝ ꯇꯠꯅꯕ ꯊꯥꯅꯕ ꯌꯥꯗꯕ ꯃꯔꯤ ꯑꯃ ꯂꯩꯅꯔꯛꯑꯦꯕ ꯁꯤꯒꯤ ꯐꯤꯕꯝꯁꯤꯗ꯫ ꯑꯗꯨꯅ ꯆꯥꯎꯈꯠꯄ, ꯆꯥꯎꯈꯠꯄ ꯍꯥꯏꯕꯁꯤꯗꯩꯗ ꯑꯩꯈꯣꯏꯅ ꯄꯨꯟꯁꯤꯁꯤꯗ ꯃꯅꯤꯄꯨꯔꯤ ꯈꯨꯟꯅꯥꯏ ꯑꯃ ꯑꯣꯏꯅ ꯑꯩꯈꯣꯏꯅ ꯍꯤꯡꯕꯁꯤꯗ ꯑꯩꯈꯣꯏ ꯑꯥꯔꯅꯣꯜꯗ ꯖꯣꯁꯦꯐ ꯇꯣꯌꯦꯟꯕꯤ ꯍꯥꯏꯕ UKꯒꯤ, ꯌꯨꯅꯥꯏꯇꯦꯗ ꯀꯤꯡꯗꯝꯒꯤ, ꯕ꯭ꯔꯤꯇꯤꯁꯀꯤ ꯑꯩꯈꯣꯏ ꯍꯤꯁꯇꯣꯔꯤꯌꯥꯟ, ꯑꯐꯥꯎꯕ ꯃꯁꯛ ꯅꯥꯏꯕ ꯍꯤꯁꯇꯣꯔꯤꯌꯥꯟ ꯑꯃ, ꯃꯥꯒꯤ ꯗ ꯁ꯭ꯇꯗꯤ ꯑꯣꯐ ꯍꯤꯁꯇ꯭ꯔꯤ ꯍꯥꯏꯕ ꯂꯥꯏꯔꯤꯛꯇꯨꯗ ꯃꯥꯅ ꯍꯥꯏꯕꯁꯤ ꯀꯩꯅꯣ ꯍꯥꯏꯕꯗ, ꯑꯩꯈꯣꯏ ꯆꯥꯎꯈꯠꯀꯦ ꯍꯥꯏ ꯇꯥꯔꯒꯗꯤ, ꯑꯐꯕ ꯃꯤ ꯑꯣꯏꯒꯦ ꯍꯥꯏ ꯇꯥꯔꯗꯤ, ꯈꯨꯟꯅꯥꯏ ꯑꯃ ꯄꯥꯟꯒꯦ ꯍꯥꯏ ꯇꯥꯔꯗꯤ, we should have challenges. Challenge ꯃꯌꯥꯝ ꯑꯃ ꯊꯦꯡꯅꯒꯅꯦꯕ, ꯑꯩꯈꯣꯏꯒꯤ ꯁꯤꯡꯅꯕ ꯃꯌꯥꯝ ꯊꯦꯡꯅꯒꯅꯦꯕ꯫ ꯑꯗꯨꯒꯨꯝꯕ ꯁꯤꯡꯅꯕꯗꯨꯗ ꯑꯩꯈꯣꯏ ꯀꯩꯗꯧꯕ ꯇꯥꯏ? ꯔꯦꯁꯄꯣꯟꯁ ꯑꯃ ꯄꯤꯕ ꯇꯥꯏ꯫ ꯑꯩꯈꯣꯏ ꯆꯦꯂꯦꯟꯖꯅꯦꯕ ꯍꯧꯖꯤꯛ ꯊꯦꯡꯅꯔꯤꯁꯦ꯫ ꯀꯔꯝꯕ challenge? Economic challenge. Number 2 is social challenge. Number third is political challenge. ꯑꯩꯈꯣꯏ challenge, so many challenges, challenge ꯃꯌꯥꯝ ꯑꯃ ꯑꯩꯈꯣꯏ ꯐꯦꯁ ꯇꯧꯔꯤꯕ꯫ ꯍꯥꯏꯔꯤꯕ ꯆꯦꯂꯦꯟꯖꯁꯤꯡꯁꯦ, ꯑꯩꯈꯣꯏꯅ ꯊꯦꯡꯅꯔꯤꯕ ꯆꯦꯂꯦꯟꯖꯁꯦ, ꯐꯤ ꯁꯦꯠꯇꯕꯒꯤ ꯆꯦꯂꯦꯟꯖ꯫ ꯀꯔꯝꯕ ꯐꯤ? ꯏꯌꯣꯡꯒꯤ ꯐꯤ ꯁꯦꯠꯇꯕꯒꯤ challenge. That challenge should be faced. ꯑꯩꯈꯣꯏ ꯉꯥꯛꯄ ꯇꯥꯏꯌꯦꯕ, ꯊꯦꯡꯅꯕ ꯇꯥꯏꯌꯦꯕ꯫ ꯃꯗꯨꯒꯤ ꯊꯦꯡꯅꯕꯗꯨꯅꯦꯕ ꯑꯩꯈꯣꯏꯅ ꯍꯥꯏꯔꯤꯕ ꯆꯦꯂꯦꯟꯖꯦꯁ ꯃꯌꯥꯝꯁꯤꯒꯤ ꯔꯦꯁꯄꯣꯟꯁ ꯑꯃ ꯄꯤꯕ ꯇꯥꯏꯌꯦꯕ꯫ ꯔꯦꯁꯄꯣꯟꯁꯇꯨꯗ ꯀꯩꯗꯧꯔꯛꯀꯅꯤ? ꯔꯦꯁꯄꯣꯟꯁ ꯃꯈꯜ ꯑꯅꯤ ꯁꯨꯏ꯫ ꯔꯦꯁꯄꯣꯟꯁ ꯄꯤꯕ ꯃꯇꯝꯗ ꯑꯅꯤ ꯁꯨꯏ꯫ ꯀꯔꯤ ꯀꯔꯤ ꯔꯦꯁꯄꯣꯟꯁꯅꯣ ꯍꯥꯏꯕ ꯃꯇꯝꯗ, ꯆꯦꯂꯦꯟꯖꯁꯤꯡ ꯑꯗꯨꯗ ꯑꯩꯈꯣꯏꯅ ꯐꯤꯠ ꯇꯧꯖꯕ ꯑꯃ, ꯅꯠꯇ꯭ꯔꯒꯅ ꯑꯩꯈꯣꯏꯗ ꯐꯤꯠ ꯇꯧꯍꯟꯕ ꯑꯃ꯫ This is, ꯁꯥꯔꯦ, ꯌꯥꯝ ꯁꯥꯕ ꯍꯦꯟꯀꯠꯂꯛꯑꯦ, ꯅꯨꯃꯤꯠꯀꯤ ꯃꯩꯁꯥꯁꯤ ꯌꯥꯝ ꯍꯦꯟꯀꯠꯂꯛꯑꯦ ꯍꯥꯏꯇꯥꯔꯒꯗꯤ, ꯃꯗꯨꯗ ꯑꯩꯈꯣꯏ ꯍꯤꯡꯕ ꯉꯝꯅꯅꯕꯒꯤꯗꯃꯛꯇ ꯀꯩꯗꯧꯕ ꯇꯥꯏ ꯍꯥꯏꯕ ꯃꯇꯝꯗ, AC ꯊꯝꯕ ꯇꯥꯏ꯫ ACꯁꯦ ꯀꯩꯗꯧꯔꯤꯕ? ꯑꯦꯟꯚꯥꯏꯔꯟꯃꯦꯟꯠꯁꯤꯒ ꯁꯤꯡꯅꯔꯤꯕ ꯆꯦꯂꯦꯟꯖꯅꯦꯕ꯫ ꯑꯦꯟꯚꯥꯏꯔꯟꯃꯦꯟꯠꯁꯤꯕꯨ ꯑꯩꯈꯣꯏꯅ ꯀꯩꯗꯧꯔꯤꯕ? ꯑꯩꯈꯣꯏꯒ ꯐꯤꯠ ꯇꯧꯅꯅꯕꯒꯤꯗꯃꯛꯇ, ꯑꯩꯈꯣꯏꯅ ꯐꯦꯁ ꯇꯧꯕ ꯉꯝꯕ, ꯃꯥꯌꯣꯛꯅꯕ ꯉꯝꯕ ꯃꯩꯁꯥ ꯑꯗꯨꯒꯤ ꯆꯥꯡꯗ ꯊꯝꯕ ꯉꯝꯅꯅꯕꯒꯤꯗꯃꯛꯇ ꯆꯦꯂꯦꯟꯖ ꯇꯧꯔꯤꯅꯦꯕ꯫ ꯑꯗꯒꯤ ꯑꯃꯨꯛ ꯀꯔꯤꯒꯨꯝꯕꯗ ꯑꯩꯈꯣꯏꯅ ꯏꯁꯥꯁꯤꯅ ꯑꯩꯈꯣꯏꯒꯤ ꯑꯣꯟꯊꯣꯛꯆꯕ, ꯑꯦꯂꯥꯏꯟ ꯇꯧꯖꯕ, ꯑꯩꯈꯣꯏꯅ ꯏꯁꯥꯅ ꯑꯣꯟꯖꯕ, ꯃꯁꯤꯁꯨ ꯃꯊꯧ ꯇꯥꯏꯌꯦꯕ꯫ ꯑꯦꯟꯚꯥꯏꯔꯟꯃꯦꯟꯠꯁꯤꯕꯨ ꯑꯣꯜꯍꯟꯕ, ꯑꯩꯒ ꯆꯥꯟꯅꯅꯕꯒꯤꯗꯃꯛꯇ, ꯑꯦꯗꯥꯞꯇꯦꯁꯟ ꯇꯧꯅꯅꯕꯒꯤꯗꯃꯛꯇ, ꯅꯠꯇ꯭ꯔꯒ ꯑꯩꯅ ꯑꯦꯗꯥꯞꯇꯦꯁꯟ ꯇꯧꯅꯅꯕꯒꯤꯗꯃꯛꯇ ꯑꯦꯟꯚꯥꯏꯔꯟꯃꯦꯟꯠ ꯑꯁꯤꯗ ꯑꯣꯟꯊꯣꯛꯆꯕ, ꯑꯅꯤ ꯑꯁꯤꯒꯤ ꯃꯅꯨꯡꯗ ꯑꯃ ꯈꯟ ꯇꯥꯕ꯫ ꯑꯅꯤ ꯑꯁꯤ ꯃꯅꯨꯡꯗ ꯑꯃꯠꯇ ꯈꯟ ꯉꯝꯗ꯭ꯔꯕ, ꯑꯗꯨ ꯑꯣꯏꯇꯥꯔꯗꯤ we should be extinct in the near future. ꯌꯥꯝ ꯊꯨꯅ ꯑꯩꯈꯣꯏꯁꯦ ꯑꯦꯛꯁꯇꯤꯡꯛ ꯑꯣꯏꯕ ꯖꯤꯕ ꯑꯃ ꯑꯣꯏꯅꯦꯕ꯫ That is called fittest for survival. ꯃꯁꯤꯕꯨ ꯀꯔꯤ ꯀꯧꯏ ꯍꯥꯏꯕꯗ, ꯗꯥꯔꯋꯤꯟꯒꯤ ꯀꯣꯟꯁꯦꯞꯇ ꯐꯤꯠꯇꯦꯁ ꯑꯣꯐ ꯁꯔꯚꯥꯏꯚꯦꯜ, ꯁꯔꯚꯥꯏꯚ ꯇꯧꯅꯅꯕꯒꯤꯗꯃꯛꯇ, ꯍꯤꯡꯅꯅꯕꯒꯤꯗꯃꯛꯇ ꯂꯥꯟꯖꯪ ꯆꯪꯁꯤꯟꯕ ꯀꯧꯋꯦꯕ꯫ ꯃꯔꯝ ꯑꯗꯨꯅ ꯑꯩꯈꯣꯏ ꯃꯥꯡꯗ ꯇꯥꯔꯤꯁꯦ ꯀꯩꯅꯣ ꯍꯥꯏꯕ ꯃꯇꯝꯗ, ꯑꯩꯈꯣꯏꯒꯤ ꯃꯥꯡꯗ ꯇꯥꯔꯤꯁꯦ ꯑꯩꯈꯣꯏ ꯍꯤꯡꯒꯗ꯭ꯔꯥ ꯁꯤꯒꯗ꯭ꯔꯥ ꯁꯤꯅꯦꯕ ꯀꯣꯏꯁꯟꯁꯦ꯫ ꯑꯩꯈꯣꯏ ꯍꯤꯡꯒꯗ꯭ꯔꯥ ꯁꯤꯒꯗ꯭ꯔꯥ, ꯍꯤꯡꯒꯗ꯭ꯔꯥ ꯁꯤꯒꯗ꯭ꯔꯥ ꯍꯥꯏꯕꯒꯤ ꯀꯣꯏꯁꯟꯁꯤꯗꯩꯗ ꯑꯩꯈꯣꯏ ꯍꯤꯡꯕ ꯇꯥꯏ꯫ ꯀꯔꯝꯍꯥꯏꯅ ꯍꯤꯡꯕ ꯇꯥꯏ? ꯃꯤꯒꯤ ꯐꯤꯔꯣꯟ ꯃꯌꯥꯝ ꯁꯦꯠꯂꯒ ꯍꯤꯡꯕ ꯇꯥꯏ꯫ ꯑꯩꯈꯣꯏ ꯍꯤꯡꯕ ꯇꯥꯏ, ꯀꯩꯗꯧꯕ ꯇꯥꯏ? ꯃꯤꯒꯤ ꯈꯗꯥꯡ ꯃꯈꯥ ꯊꯪꯉꯒ ꯍꯤꯡꯕ ꯇꯥꯏ꯫ ꯑꯗꯨ ꯑꯣꯏꯔꯒꯗꯤ ꯑꯩꯈꯣꯏꯁꯦ ꯀꯔꯝꯕ ꯃꯑꯣꯡꯗ ꯍꯤꯡꯉꯤꯕꯅꯣ? ꯃꯤꯅ ꯍꯥꯏꯔꯛꯀꯅꯤ, "ꯅꯪꯒꯤ ꯗ꯭ꯔꯦꯁ ꯀꯔꯥꯏꯅꯣ? ꯅꯪꯒꯤ ꯈꯨꯟꯅꯥꯏꯁꯤꯒꯤ ꯑꯣꯏꯕ, ꯅꯪ ꯅꯁꯥꯒꯤ ꯁꯛꯇꯝ ꯇꯥꯛꯄ ꯗ꯭ꯔꯦꯁ ꯑꯗꯨ ꯀꯔꯥꯏꯅꯣ?" ꯍꯥꯏꯔꯛꯄ ꯃꯇꯝꯗ ꯑꯩꯈꯣꯏ ꯎꯠꯅꯤꯡꯉꯥꯏ ꯂꯩꯇꯦ꯫ "ꯅꯪꯒꯤ ꯈꯨꯟꯅꯥꯏꯒꯤ ꯁꯛꯇꯝ ꯇꯥꯛꯄ ꯂꯣꯟ ꯀꯔꯥꯏꯅꯣ?" ꯑꯩꯈꯣꯏ ꯎꯠꯅꯤꯡꯉꯥꯏ ꯂꯩꯇꯦ꯫ ꯁꯤꯒꯨꯝꯕ ꯐꯤꯕꯝ ꯑꯃꯗ ꯇꯥꯔꯛ ꯇꯥꯔꯒꯗꯤ ꯑꯩꯈꯣꯏꯁꯦ ꯀꯔꯤ ꯑꯣꯏꯔꯛꯄ ꯇꯥꯏ ꯍꯥꯏꯕꯗ, ꯍꯤꯡꯅ ꯍꯤꯡꯅ ꯁꯤꯕ, ꯍꯤꯡꯁꯤ ꯁꯤꯕ ꯖꯤꯕ ꯑꯗꯨ ꯑꯣꯏꯔꯛꯀꯅꯤ ꯑꯩꯈꯣꯏꯁꯦ꯫ ꯍꯤꯡꯅ ꯍꯤꯡꯅ ꯁꯤꯕ, ꯍꯤꯡꯁꯤ ꯁꯤꯔꯕ ꯖꯤꯕ ꯑꯗꯨ ꯑꯣꯏꯕꯒ, ꯁꯤꯔꯐꯥꯎꯗ ꯍꯤꯡꯕ, ꯁꯤ ꯍꯤꯡ ꯍꯤꯡꯕ, ꯑꯗꯨꯒꯨꯝꯕ ꯖꯤꯕꯗꯨꯒ ꯀꯅꯥꯅ ꯍꯦꯟꯅ ꯐꯩ? ꯑꯩꯈꯣꯏ ꯁꯤꯔꯐꯥꯎꯗ ꯑꯩꯈꯣꯏꯒꯤ ꯈꯣꯡꯒꯨꯜꯁꯤꯕꯨ ꯃꯨꯠꯇꯅ, ꯑꯩꯈꯣꯏꯒꯤ ꯋꯥꯔꯤꯁꯤꯕꯨ ꯅꯤꯟꯅꯔꯒ, ꯂꯤꯅꯍꯧꯔꯒ ꯂꯩꯍꯧꯕ ꯑꯗꯨꯒꯨꯝꯕ ꯃꯤꯑꯣꯏ ꯑꯗꯣ ꯑꯩꯈꯣꯏ ꯄꯥꯝꯗꯕ꯭ꯔꯥ? ꯑꯗꯨꯒꯨꯝꯕ ꯈꯨꯟꯅꯥꯏ ꯑꯗꯣ ꯑꯩꯈꯣꯏ ꯄꯥꯝꯗꯕ꯭ꯔꯥ? ꯃꯁꯤ ꯅꯠꯇ꯭ꯔꯥ ꯑꯩꯈꯣꯏꯅ ꯐꯦꯃꯁ, ꯃꯃꯤꯡ ꯂꯩꯕ, ꯃꯃꯤꯡ ꯆꯠꯍꯧꯕ, ꯑꯩꯈꯣꯏ ꯈꯨꯟꯅꯥꯏ ꯑꯁꯤꯕꯨ ꯄꯨꯈꯠꯂꯝꯕ ꯏꯄꯥ ꯏꯄꯨꯗꯨꯒꯤ ꯈꯣꯡꯒꯨꯜꯁꯦ ꯂꯤꯔꯒ ꯏꯄꯥ ꯏꯄꯨꯒꯤ ꯈꯨꯅꯥꯝꯁꯦ ꯊꯅꯝꯕ, ꯃꯗꯨꯕꯨ ꯄꯨꯈꯠꯂꯝꯕ ꯍꯥꯏꯕꯁꯦ ꯃꯁꯤꯕꯨ ꯀꯧꯔꯣꯏꯗ꯭ꯔꯥ? ꯃꯔꯝ ꯑꯗꯨꯅ ꯀꯩꯗꯧꯕ ꯇꯥꯏ? ꯑꯩꯈꯣꯏ ꯋꯥꯈꯜ ꯈꯟꯊꯕ ꯃꯇꯝ ꯑꯣꯏꯔꯦ꯫ ꯉꯁꯤꯒꯤ 21st ꯁꯦꯟꯆꯨꯔꯤꯒꯤ ꯃꯇꯝ ꯑꯁꯤꯗ ꯑꯩꯈꯣꯏ ꯋꯥꯈꯜ ꯈꯟꯊꯕ ꯃꯇꯝ ꯑꯣꯏꯔꯦ꯫ ꯈꯨꯟꯅꯥꯏ ꯑꯃꯁꯨꯡ ꯏꯌꯣꯡ ꯑꯅꯤ ꯑꯁꯦ ꯈ꯭ꯋꯥꯏꯗꯒꯤ ꯄꯛꯁꯤꯟꯅꯅ, ꯈ꯭ꯋꯥꯏꯗꯒꯤ ꯃꯔꯨꯑꯣꯏꯅ ꯌꯦꯡꯕ ꯃꯇꯝ ꯑꯗꯨ ꯑꯣꯏꯔꯦ꯫ ꯑꯩꯈꯣꯏ ꯃꯅꯤꯄꯨꯔꯤ ꯈꯨꯟꯅꯥꯏꯁꯤꯕꯨ ꯁꯜꯋꯥꯔ ꯁꯦꯠꯇ꯭ꯔꯒꯗꯤ, ꯑꯗꯒꯤꯗꯤ ꯑꯩꯈꯣꯏ ꯇꯣꯉꯥꯟ ꯇꯣꯉꯥꯟꯕ ꯃꯈꯜꯒꯤ ꯑꯩꯈꯣꯏꯒꯤ ꯗ꯭ꯔꯦꯁ ꯇꯣꯉꯥꯟ ꯇꯣꯉꯥꯟꯅ ꯂꯥꯛꯏꯕꯁꯤꯡꯁꯦ ꯁꯦꯠꯇ꯭ꯔꯒꯗꯤ ꯍꯤꯡꯕ ꯉꯝꯃꯔꯣꯏꯗꯕ ꯑꯗꯨꯒꯨꯝꯕ ꯃꯤꯑꯣꯏ ꯐꯨꯔꯨꯞ ꯑꯃꯔꯥ? ꯑꯩꯈꯣꯏ ꯃꯅꯤꯄꯨꯔꯤ ꯈꯨꯟꯅꯥꯏꯁꯦ ꯐꯤ ꯁꯦꯠꯇꯕ ꯀꯥꯡꯕꯨꯔꯥ? ꯐꯤ ꯁꯦꯠꯂꯛꯇꯕ ꯀꯥꯡꯕꯨꯔꯥ? ꯃꯁꯤꯒꯤ ꯋꯥꯐꯝ ꯑꯁꯦ ꯃꯁꯤ ꯍꯧꯗꯣꯔꯛꯄ ꯃꯇꯝꯗ ꯑꯩꯈꯣꯏꯅ ꯌꯦꯡꯉꯛꯀꯗꯣꯏꯁꯤ ꯀꯩꯅꯣ? ꯑꯥꯏꯗꯦꯟꯇꯤꯇꯤꯒꯤ ꯈꯨꯟꯅꯥꯏ ꯑꯃꯒꯤ ꯏꯌꯣꯡꯒꯤ ꯐꯤꯁꯤꯅ ꯈꯨꯟꯅꯥꯏ ꯑꯃ ꯄꯨꯕꯒꯤ ꯃꯁꯛꯇꯨꯅꯦꯕ꯫ ꯅꯣꯠ ꯀꯃꯔꯁꯤꯌꯦꯜ ꯕꯦꯁꯤꯁ ꯈꯛꯇ ꯅꯠꯇꯦꯕ ꯑꯩꯈꯣꯏꯅ ꯌꯦꯡꯗꯣꯏꯁꯦ꯫ ꯑꯦꯁꯊꯦꯇꯤꯛ ꯚꯦꯂꯨ, ꯑꯦꯁꯊꯦꯇꯤꯛ ꯚꯦꯂꯨ ꯍꯥꯏꯔꯤꯁꯦ ꯀꯩꯅꯣ? ꯑꯦꯁꯊꯦꯇꯤꯛ ꯚꯦꯂꯨ ꯍꯥꯏꯔꯤꯁꯦ ꯀꯩꯅꯣ ꯍꯥꯏꯕꯗ, not only beautiful but also ꯀꯔꯤ ꯍꯥꯏꯕ, ꯃꯗꯨꯒꯤ ꯀꯥꯟꯅꯕ, ꯌꯨꯇꯤꯂꯤꯇꯤ ꯂꯩꯕ, ꯀꯥꯟꯅꯕꯁꯨ ꯌꯥꯎꯅ ꯐꯖꯕꯗꯨꯕꯨ ꯀꯔꯤ ꯀꯧꯏ? ꯑꯦꯁꯊꯦꯇꯤꯛ ꯀꯧꯏ꯫ ꯕ꯭ꯌꯨꯇꯤ ꯍꯥꯏꯕꯁꯤꯗꯤ ꯃꯄꯥꯟ ꯊꯣꯡꯒꯤꯅꯤ꯫ ꯑꯩꯈꯣꯏꯅ ꯁꯦꯝꯄꯨ ꯂꯨꯖꯔꯤ, ꯃꯄꯥꯟ ꯊꯣꯡꯒꯤ ꯑꯣꯏꯅ ꯐꯖꯩ꯫ ꯁꯝꯗ ꯃꯈꯟ ꯃꯈꯟꯒꯤ ꯃꯆꯨ ꯃꯌꯥꯝ ꯇꯩꯔꯤ, ꯃꯄꯥꯟꯒꯤ ꯑꯣꯏꯅ ꯐꯖꯩ꯫ ꯑꯗꯨꯕꯨ ꯀꯩꯗꯧꯏ? ꯁꯝꯒꯤ ꯂꯦꯛ ꯂꯦꯛ ꯂꯥꯎꯕ ꯐꯖꯕ ꯃꯁꯛꯇꯨꯗꯤ ꯃꯥꯡꯒꯅꯤ, ꯆꯦꯡꯍꯤ ꯂꯨꯗ꯭ꯔꯕꯅꯤꯅ꯫ ꯑꯗꯨꯒ ꯑꯃꯨꯛ ꯀꯩꯗꯧꯔꯛꯏ ꯍꯥꯏꯕ ꯃꯇꯝꯗ, ꯁꯝꯗꯨꯒꯤ ꯐꯖꯕꯗꯨꯁꯨ ꯃꯥꯡꯖꯈ꯭ꯔꯁꯅꯨ, ꯑꯗꯨꯕꯨ ꯁꯝꯈꯣꯡ ꯑꯗꯣ, ꯁꯝꯗꯨꯅ ꯍꯧꯔꯤꯕ ꯁꯝꯈꯣꯡꯗꯣ, ꯃꯗꯨꯗꯨꯒ ꯁꯝꯅꯔꯤꯕ ꯕ꯭ꯔꯦꯟꯒꯤ ꯆꯦꯝꯕꯔ ꯑꯍꯨꯝ ꯑꯁꯦ, ꯃꯁꯤꯗꯩꯗ ꯁꯝꯈꯣꯡꯗꯨꯗ ꯆꯪꯉꯛꯏꯕ ꯀꯦꯃꯤꯀꯦꯜ ꯑꯗꯨꯅ ꯗꯤꯁꯇꯔꯕ ꯇꯧꯔꯀꯥꯟꯗ ꯑꯩꯈꯣꯏꯁꯦ ꯋꯥꯈꯜ ꯈꯟꯕꯗ ꯋꯥꯕ, ꯆꯣꯛꯊꯕ, ꯇꯟꯊꯕ, ꯑꯗꯨꯒꯨꯝꯕ ꯃꯈꯜꯒꯤ ꯃꯤꯑꯣꯏ ꯑꯃ ꯑꯣꯏꯍꯜꯂꯛꯑꯦꯕ꯫ ꯃꯔꯝ ꯑꯗꯨꯅ ꯀꯩꯗꯧꯕ ꯇꯥꯏ ꯍꯥꯏꯕꯗ, ꯑꯩꯈꯣꯏꯁꯦ ꯑꯁꯤꯒꯨꯝꯕ ꯃꯈꯜꯒꯤ ꯃꯄꯥꯟ ꯊꯣꯡꯒꯤ ꯑꯣꯏꯅ ꯉꯥꯏꯍꯥꯛꯇꯪꯒꯤ ꯑꯣꯏꯅꯗꯤ ꯐꯖꯕ, ꯇꯨꯡ ꯀꯣꯏꯅꯗꯤ ꯆꯠꯇꯕ ꯐꯤꯕꯝ ꯑꯁꯦ ꯀꯔꯤꯅ ꯑꯣꯏꯍꯟꯕꯅꯣ ꯍꯥꯏꯕꯗ, ꯑꯥꯔꯇꯤꯐꯤꯁꯤꯌꯦꯜ ꯍꯥꯏꯕꯁꯤꯅ ꯑꯣꯏꯍꯜꯂꯦꯕ, ꯀꯦꯃꯤꯀꯦꯜ ꯍꯥꯏꯕꯁꯤꯅ ꯑꯣꯏꯍꯜꯂꯦꯕ꯫ ꯀꯦꯃꯤꯀꯦꯜ ꯂꯥꯏꯐꯁꯦ ꯑꯣꯏꯍꯟꯗꯅꯕꯒꯤꯗꯃꯛꯇ ꯑꯩꯈꯣꯏꯒꯤ ꯃꯃꯥꯡꯉꯩꯗꯒꯤ ꯍꯧꯅ ꯏꯄꯥ ꯏꯄꯨꯁꯤꯡꯅ ꯊꯝꯃꯝꯃꯤꯕ ꯑꯦꯁꯊꯦꯇꯤꯛ ꯚꯦꯂꯨꯗ ꯂꯩꯕ ꯆꯠꯄ ꯑꯗꯨꯒꯨꯝꯕ ꯃꯈꯜꯒꯤ ꯃꯥꯒꯤ ꯐꯤꯔꯣꯟꯁꯤꯡ ꯑꯃꯁꯨꯡ ꯆꯠꯅ ꯂꯤꯆꯠꯁꯤꯡ ꯑꯁꯦ ꯑꯩꯈꯣꯏ ꯉꯥꯛꯄ ꯇꯥꯕꯅꯦꯕ꯫ ꯆꯠꯅ ꯂꯤꯆꯠꯁꯤꯒꯤ ꯕꯥꯎꯟꯗꯔꯤꯁꯦ ꯆꯠꯅꯕ ꯌꯥꯏꯌꯦꯅ ꯆꯠꯅ ꯂꯤꯆꯠꯁꯦ ꯊꯝꯃꯝꯃꯤꯕꯅꯦ꯫ ꯐꯅꯦꯛ ꯁꯦꯠꯂꯒ ꯌꯥꯝ ꯀꯝꯐꯣꯔꯇꯦꯕꯜ ꯑꯣꯏꯗꯦ ꯍꯥꯏꯁꯦ ꯀꯃꯥꯏ ꯍꯥꯏꯗꯣꯏꯅꯣ? ꯐꯅꯦꯛ ꯁꯦꯠꯂꯒ ꯍꯤꯡꯉꯛꯄ ꯏꯃꯥꯅ, ꯑꯩꯒꯤ ꯐꯅꯦꯛ ꯁꯦꯠꯂꯒ ꯍꯤꯡꯉꯛꯄ ꯑꯩꯒꯤ ꯑꯕꯣꯛꯅ ꯑꯩꯕꯨ, ꯃꯁꯨ ꯑꯩꯕꯨ, ꯃꯆꯥ ꯑꯩꯕꯨ ꯌꯣꯛꯂꯛꯄ ꯃꯇꯝꯗ ꯀꯗꯥꯏꯗ ꯀꯝꯐꯣꯔꯇꯦꯕꯜ ꯑꯣꯏꯗ꯭ꯔꯒꯦꯕ? ꯀꯝꯐꯣꯔꯇꯦꯕꯜ ꯑꯣꯏꯗꯦ ꯍꯥꯏꯁꯦ ꯀꯗꯥꯏꯗꯒꯤ ꯂꯥꯛꯏꯅꯣ? ꯈꯪꯗꯕꯗꯒꯤ, ꯍꯩꯇꯕꯗꯒꯤ ꯂꯥꯛꯏꯅꯦꯕ꯫ ꯐꯅꯦꯛ ꯁꯦꯠꯄ ꯍꯩꯇꯦ, ꯀ꯭ꯂꯥꯁ 7, 8, 9, 10 ꯀꯥꯔꯕ ꯍꯧꯖꯤꯛꯇꯤ ꯐꯅꯦꯛ ꯁꯦꯠꯄ ꯍꯩꯇ꯭ꯔꯦ꯫ ꯐꯅꯦꯛ ꯁꯦꯠꯄ ꯍꯩꯇꯦ ꯍꯥꯏꯔꯒ ꯂꯦꯝꯃꯦ ꯑꯩꯈꯣꯏꯗ꯫ ꯐꯠꯇꯕ ꯊꯕꯛ ꯃꯌꯥꯝꯅ ꯆꯠꯂꯩꯗꯕꯁꯦ, ꯃꯁꯤ ꯆꯠꯂꯒ ꯍꯦꯟꯅ ꯅꯨꯡꯉꯥꯏꯖꯩ꯫ ꯆꯠꯅꯕꯤꯕꯨ ꯊꯨꯒꯥꯏꯁꯦ ꯍꯥꯏꯔꯒꯗꯤ, ꯆꯠꯅꯕꯤ ꯊꯨꯒꯥꯏꯁꯦ ꯍꯥꯏꯕꯗꯗꯤ ꯌꯥꯝ ꯍꯔꯥꯎꯋꯦ ꯑꯩꯈꯣꯏ ꯉꯁꯤꯒꯤ ꯈꯨꯟꯅꯥꯏꯁꯤꯗ꯫ ꯆꯠꯅꯕꯤ ꯊꯨꯒꯥꯏꯁꯤ, ꯆꯠꯅꯕꯤ ꯑꯃ ꯁꯦꯝꯒꯠꯁꯤ, ꯇꯥꯁꯟꯁꯤ, ꯂꯣꯏꯁꯟꯁꯤ, ꯉꯥꯛꯁꯤ ꯍꯥꯏꯔꯒꯗꯤ ꯑꯋꯥꯕ ꯑꯃ ꯑꯣꯏ꯫ ꯁꯦ ꯍꯟꯗꯛꯀꯤꯗ ꯌꯥꯎꯁꯪ ꯊꯥꯕꯜꯒꯤ ꯃꯇꯥꯡꯗ ꯑꯩꯈꯣꯏꯒꯤ ꯁ꯭ꯇꯨꯗꯦꯟ ꯑꯣꯔꯒꯅꯥꯏꯖꯦꯁꯟ ꯇꯔꯨꯛꯅ ꯃꯗꯨ ꯌꯥꯎꯁꯪ ꯊꯥꯕꯜꯁꯦ ꯃꯁꯤ ꯈꯤꯠ ꯍꯦꯟꯃꯜꯂꯦ ꯑꯃꯁꯨꯡ ꯅꯨꯃꯤꯠ 6, ꯅꯨꯃꯤꯠ 5ꯅꯤꯒꯤ ꯊꯥꯕꯜꯒꯤ ꯃꯇꯝꯁꯤꯗꯒꯤ ꯃꯁꯤ ꯆꯣꯟꯊꯈꯤꯕꯁꯦ ꯑꯩꯈꯣꯏꯒꯤ ꯑꯣꯏꯕ ꯀꯜꯆꯔꯗ ꯅꯥꯠꯇ ꯁꯤꯡꯅꯕꯅꯤ ꯍꯥꯏꯗꯅ ꯊꯤꯡꯅꯅꯕ ꯍꯣꯠꯅꯕ ꯃꯇꯝꯗ ꯇꯧꯈ꯭ꯔꯤꯕꯗꯨ ꯌꯦꯡꯉꯣꯕ꯫ ꯃꯗꯨꯗ ꯇꯧꯈ꯭ꯔꯤꯕꯗꯨꯅ ꯇꯥꯛꯏ ꯃꯗꯨꯗꯤ ꯀꯩꯅꯣ ꯍꯥꯏꯕꯗ ꯊꯨꯒꯥꯏꯕꯤꯅꯅꯕ ꯂꯩꯊꯤꯡꯒꯥꯏ ꯑꯣꯏꯕ, ꯊꯨꯒꯥꯏꯕꯤꯅꯅꯕ ꯂꯩꯁꯦꯝꯕ ꯑꯃꯁꯨꯡ ꯂꯩꯉꯥꯛꯄꯒꯤ ꯊꯕꯛ ꯌꯥꯎꯗ꯭ꯔꯕ, ꯂꯩꯊꯤꯡꯒꯥꯏꯒꯤ ꯃꯁꯛ, ꯊꯤꯡꯒꯥꯏꯅꯅꯕꯒꯤ ꯃꯁꯛ, ꯍꯥꯏꯕꯗꯤ ꯂꯤꯂꯥꯗ, ꯁꯤꯅꯦꯃꯥꯗ, ꯗ꯭ꯔꯃꯥꯗ ꯚꯤꯂꯤꯌꯟꯒ ꯐꯠꯇꯕ ꯃꯤꯐꯠꯇꯒ ꯍꯤꯔꯣ ꯍꯤꯔꯣꯏꯟꯒ ꯀꯅꯥꯅ ꯍꯦꯟꯅ ꯃꯁꯤꯡ ꯌꯥꯝꯒꯦ? ꯍꯤꯔꯣꯏꯟ ꯑꯍꯨꯝ ꯁꯨꯕ꯭ꯔꯅꯦ? ꯁꯨꯗꯦ ꯀꯩꯁꯨ꯫ ꯍꯤꯔꯣꯁꯨ ꯍꯤꯔꯣ ꯑꯃꯈꯛꯇꯅꯤ ꯁꯨꯗꯣꯏꯁꯦ, ꯑꯅꯤꯈꯛꯇꯅꯤ ꯌꯥꯝꯒꯦ ꯌꯥꯝꯃꯕꯗ, ꯑꯗꯨꯗ ꯍꯦꯟꯅ ꯀꯩꯁꯨ ꯌꯥꯝꯗꯦ꯫ ꯑꯗꯨ ꯑꯣꯏꯔꯒꯗꯤ ꯑꯗꯨꯃꯥꯏꯅ ꯇꯧꯗꯅ ꯈꯨꯟꯅꯥꯏ ꯑꯃꯗ ꯑꯐꯕꯒ ꯐꯠꯇꯕꯒꯁꯦ ꯀꯅꯥꯅ ꯍꯦꯟꯒꯦꯗ, ꯐꯠꯇꯕꯅ ꯑꯜꯋꯦꯁ, ꯃꯇꯝ ꯆꯨꯞꯄꯗ ꯐꯠꯇꯕꯅ ꯍꯦꯜꯂꯤ꯫ ꯑꯗꯨꯒꯤ ꯐꯠꯇꯕꯅ ꯍꯦꯟꯕꯒꯤ ꯃꯁꯛ ꯑꯗꯨꯅ ꯁꯣꯔꯣꯛ ꯂꯝꯖꯥꯎꯗ ꯊꯣꯛꯑꯒ ꯃꯁꯦ ꯀꯥꯡꯂꯣꯟꯅꯤ, ꯑꯩꯈꯣꯏꯒꯤ ꯆꯠꯅꯕꯤꯅꯤ ꯍꯥꯏꯗꯅ ꯂꯥꯎ ꯈꯣꯡꯗꯅ ꯃꯗꯨꯒꯤ ꯑꯆꯨꯝꯕꯒꯤꯗꯃꯛꯇ ꯆꯠꯆꯔꯤꯕ ꯀꯥꯡꯕꯨꯁꯤꯡ ꯑꯗꯨꯕꯨ ꯍꯥꯠꯇꯣꯛꯅꯅꯕ, ꯃꯥꯡꯍꯟꯅꯅꯕ ꯍꯣꯠꯅꯔꯛꯄꯁꯤꯅꯦ ꯑꯩꯈꯣꯏꯅ ꯑꯩꯈꯣꯏꯒꯤ ꯊꯃꯣꯏꯗ ꯉꯁꯤ ꯅꯤꯡꯗꯣꯟ ꯄꯣꯝꯖꯔꯤꯕꯁꯤ꯫ ꯁꯤꯒꯤ ꯐꯤꯕꯝꯁꯤꯅꯦ ꯍꯧꯖꯤꯛ ꯂꯩꯔꯤꯁꯦ꯫ ꯑꯗꯨꯅ ꯍꯧꯖꯤꯛ ꯑꯩꯈꯣꯏꯅ ꯂꯥꯛꯀꯗꯣꯏꯗꯤ ꯀꯔꯤꯅꯣ ꯍꯥꯏꯕ ꯃꯇꯝꯗ, ꯁꯦ ꯍꯧꯖꯤꯛ ꯑꯇꯤꯡꯀꯣꯛ ꯒꯨꯔꯨ ꯁꯤꯗꯕ ꯍꯥꯏꯁꯦ ꯃꯅꯤꯄꯨꯔ ꯈꯨꯟꯅꯥꯏꯗ ꯇꯤꯡ ꯀꯥꯡꯀꯣꯛ ꯍꯥꯏꯔꯤꯁꯦ, ꯑꯇꯤꯡꯀꯣꯛ ꯒꯨꯔꯨ ꯁꯤꯗꯕ ꯍꯥꯏꯁꯦ, ꯅꯠꯇ꯭ꯔꯒ ꯃꯥꯁꯦ ꯀꯔꯤ ꯀꯧꯏ? ꯍꯨꯡ ꯁꯤꯗꯕ ꯍꯥꯏꯔꯤꯁꯦ꯫ ꯍꯨꯡ ꯁꯤꯗꯕ ꯍꯥꯏꯔꯤꯁꯦ ꯀꯩꯅꯣ? ꯍꯩꯌꯨꯝ ꯁꯤꯗꯕꯁꯨ ꯀꯧꯏ ꯑꯩꯈꯣꯏꯅ꯫ ꯍꯨꯡ ꯁꯤꯗꯕ ꯍꯥꯏꯔꯤꯁꯦ ꯀꯩꯅꯣ? ꯍꯨꯡ ꯍꯥꯏꯔꯤꯁꯦ ꯀꯩꯅꯣ ꯍꯥꯏꯕ ꯃꯇꯝꯗ ꯉꯁꯥꯏꯒꯤ ꯑꯃꯦꯔꯤꯀꯟ ꯁꯥꯏꯟꯇꯤꯁ ꯑꯐꯥꯎꯕ ꯏꯗꯋꯤꯟ ꯍꯕꯜ ꯍꯥꯏꯗꯅ, ꯏꯗꯋꯤꯟ ꯍꯕꯜꯒꯤ ꯕꯤꯒ ꯕꯦꯡ ꯊꯤꯑꯣꯔꯤꯗ ꯃꯥꯅ ꯃꯥꯂꯦꯝꯁꯦ ꯃꯇꯨꯝ ꯑꯃ ꯑꯣꯏꯅ ꯂꯩꯔꯝꯕꯗꯒꯤ ꯄꯣꯛꯈꯥꯏꯔꯒ ꯕꯥꯡ ꯂꯥꯎꯅ ꯄꯣꯛꯈꯥꯏꯈ꯭ꯔꯀꯥꯟꯗ ꯃꯗꯨꯗꯒꯤ ꯇꯣꯉꯥꯟ ꯇꯣꯉꯥꯟꯕ ꯄꯥꯏꯊꯣꯔꯛꯄ ꯃꯆꯦꯠꯁꯤꯡ ꯑꯗꯨꯅ ꯌꯨꯅꯤꯚꯔꯁꯁꯤ ꯑꯣꯏꯔꯛꯈꯤꯕꯅꯤ, ꯇꯣꯉꯥꯟ ꯇꯣꯉꯥꯟꯕ ꯃꯈꯜꯒꯤ ꯄ꯭ꯂꯥꯅꯦꯠ ꯃꯌꯥꯝ ꯑꯁꯤ ꯐꯣꯔꯝ ꯇꯧꯈꯤꯕꯅꯤ ꯍꯥꯏꯕꯒꯤ ꯊꯤꯑꯣꯔꯤꯗꯣ, ꯃꯗꯨꯒ ꯆꯞ ꯃꯥꯟꯅꯅ ꯃꯅꯤꯄꯨꯔ ꯈꯨꯟꯅꯥꯏꯒꯤꯁꯨ the theory of creation, Manipuri ꯈꯨꯟꯅꯥꯏꯒꯤ ꯑꯣꯏꯕ ꯂꯩꯁꯦꯝꯂꯣꯟꯗ ꯀꯔꯤ ꯂꯩꯔꯝꯃꯤ? ꯍꯨꯡ ꯁꯤꯗꯕ ꯍꯥꯏꯔꯤꯁꯦ, ꯍꯨꯡ ꯊꯤꯑꯣꯔꯤ ꯍꯥꯏꯔꯤꯁꯦ ꯁꯤꯁꯤ ꯂꯩꯔꯝꯃꯦꯕ ꯑꯩꯈꯣꯏꯗ꯫ ꯍꯨꯡ ꯊꯤꯑꯣꯔꯤ ꯍꯥꯏꯁꯦ ꯑꯇꯤꯡꯀꯣꯛ ꯒꯨꯔꯨ ꯁꯤꯗꯕꯁꯨ ꯀꯧꯏ, ꯍꯨꯡ ꯁꯤꯗꯕ ꯍꯥꯏꯔꯤꯁꯦ꯫ ꯍꯨꯡ ꯁꯤꯗꯕ ꯃꯤꯟꯁ ꯃꯁꯤꯒꯤ ꯑꯁꯤꯒꯨꯝꯕ ꯃꯈꯜꯒꯤ ꯐꯣꯔꯝ ꯇꯧꯈꯤꯕ ꯑꯗꯨꯒꯨꯝꯕ ꯀꯟꯗꯤꯁꯟꯁꯦ ꯃꯁꯤꯒꯤ ꯃꯑꯣꯡ ꯃꯇꯧ ꯑꯁꯦ ꯃꯁꯤ ꯁꯤꯕ ꯅꯥꯏꯗ꯭ꯔꯕ, ꯑꯗꯨꯒꯨꯝꯕ ꯃꯨꯠꯄ ꯅꯥꯏꯔꯣꯏꯗꯧꯕ ꯑꯗꯨꯒꯨꯝꯕ ꯃꯈꯜꯒꯤ ꯃꯥꯒꯤ ꯅꯦꯆꯔꯒꯤ ꯑꯣꯏꯕ, ꯃꯍꯧꯁꯥꯒꯤ ꯑꯣꯏꯕ, ꯗꯤꯚꯥꯏꯟ ꯑꯣꯏꯕ ꯄꯥꯋꯔꯅꯤ ꯍꯥꯏꯗꯅ ꯂꯧꯔꯒ, ꯃꯁꯤꯕꯨ ꯄꯔꯁꯅꯤꯐꯥꯏ ꯇꯧꯔꯒ, ꯄꯔꯁꯅꯤꯐꯥꯏ ꯇꯧꯕꯗꯤ ꯏꯁꯣꯔ ꯑꯣꯏꯅ, ꯒꯣꯗ ꯑꯣꯏꯅ ꯄꯨꯊꯣꯔꯛꯑꯒ ꯀꯔꯤ ꯀꯧꯔꯤꯕꯅꯣ ꯍꯥꯏꯕꯗ, ꯑꯇꯤꯡꯀꯣꯛ ꯒꯨꯔꯨ ꯁꯤꯗꯕ ꯅꯠꯇ꯭ꯔꯒ ꯑꯇꯤꯌꯥ ꯒꯨꯔꯨ ꯁꯤꯗꯕ ꯅꯠꯇ꯭ꯔꯒ ꯍꯨꯡ ꯁꯤꯗꯕꯅ ꯀꯧꯔꯤꯅꯦꯕ꯫ ꯍꯥꯏꯔꯤꯕ ꯍꯨꯡ ꯁꯤꯗꯕꯁꯤꯅ ꯃꯥꯒꯤ ꯃꯆꯥꯅꯨꯄꯥ ꯑꯁꯤꯕ ꯑꯃꯁꯨꯡ ꯑꯩꯈꯣꯏ ꯀꯣꯟꯖꯤꯟ ꯇꯤꯡꯊꯣꯛꯄ ꯍꯥꯏꯗꯅ ꯁꯅꯥꯃꯍꯤꯒ, ꯑꯁꯤꯕ ꯍꯥꯏꯔꯤꯁꯤꯅ ꯁꯅꯥꯃꯍꯤꯅꯤ, ꯑꯗꯨꯒ ꯀꯣꯟꯖꯤꯟ ꯇꯤꯡꯊꯣꯛꯄ ꯍꯥꯏꯔꯤꯁꯤꯅ ꯀꯣꯟꯁꯤꯟ ꯇꯤꯡꯊꯣꯛꯄ, ꯀꯣꯟꯁꯤꯟꯕꯁꯨ ꯌꯥꯕ, ꯇꯤꯡꯊꯣꯛꯄꯁꯨ ꯌꯥꯕ, ꯑꯗꯨꯒꯨꯝꯕ ꯀꯣꯟꯁꯤꯟ ꯇꯤꯡꯊꯣꯛꯄ ꯌꯥꯏ ꯍꯥꯏꯗꯅ ꯀꯣꯟꯁꯤꯟ ꯇꯤꯡꯊꯣꯛꯄꯁꯨ ꯀꯧꯏ꯫ ꯃꯥꯏ ꯃꯃꯤꯡꯁꯤ ꯀꯩꯅꯣ? ꯄꯥꯈꯪꯕ ꯍꯥꯏꯔꯤꯁꯦ꯫ ꯑꯅꯤꯁꯤ, ꯑꯩꯈꯣꯏꯒꯤ ꯃꯆꯥ ꯑꯅꯤꯁꯦ, ꯃꯁꯤꯗ ꯃꯥꯂꯦꯝ ꯁꯦꯝꯅꯅꯕꯒꯤ ꯊꯕꯛꯁꯦ ꯁꯤꯟꯅꯔꯛꯄ ꯃꯇꯝꯁꯤꯗꯩꯗ ꯍꯧꯖꯤꯛꯀꯤ ꯉꯁꯥꯏꯒꯤ ꯑꯇꯤꯡꯀꯣꯛ ꯒꯨꯔꯨ ꯁꯤꯗꯕꯁꯦ, ꯃꯁꯤꯁꯤꯒꯤ ꯂꯩꯃꯔꯦꯟ ꯍꯥꯏꯇꯥꯔꯦ, ꯃꯥꯁꯤꯒꯤ ꯂꯥꯏ ꯅꯨꯄꯤꯁꯦ, ꯁꯤ ꯏꯪꯈꯩꯔꯦꯟ ꯂꯥꯏꯔꯦꯝꯕꯤ ꯅꯠꯇ꯭ꯔꯒ ꯂꯩꯁꯤꯔꯦꯜ ꯂꯩꯄꯨꯟꯕꯤ ꯍꯥꯏꯅ ꯀꯧꯏ꯫ ꯂꯩꯁꯤꯔꯦꯜ ꯂꯩꯄꯨꯟꯕꯤ ꯅꯠꯇ꯭ꯔꯒꯅ ꯏꯪꯈꯩꯔꯦꯟ ꯂꯥꯏꯔꯦꯝꯕꯤ ꯍꯥꯏꯔꯤꯁꯦ, ꯃꯁꯤꯒꯤ ꯑꯅꯤꯁꯦ, ꯃꯁꯤꯁꯤꯅ ꯃꯥꯂꯦꯝꯁꯦ ꯁꯦꯝꯃꯒꯦ ꯍꯥꯏꯗꯅ ꯃꯥꯒꯤ ꯊꯧꯁꯦ ꯄꯥꯡꯉꯛꯄ ꯃꯇꯝꯁꯤꯗꯩꯗ, ꯍꯥꯏꯔꯤꯕ ꯃꯇꯝ ꯑꯁꯤꯗꯗꯤ ꯀꯩꯗꯧꯏ ꯍꯥꯏꯕ ꯃꯇꯝꯗ, ꯃꯁꯤ ꯀꯔꯝꯕ ꯃꯇꯝꯅꯣ? ꯍꯩ ꯆꯛ, ꯍꯌꯥ ꯆꯛ, ꯂꯥꯡꯕ ꯆꯛ, ꯀꯣꯟꯅ ꯆꯛ ꯍꯥꯏꯗꯅ ꯆꯛ ꯃꯔꯤ, ꯖꯨꯒ ꯃꯔꯤ ꯂꯩ ꯑꯩꯈꯣꯏꯗ꯫ ꯍꯥꯏꯔꯤꯕ ꯖꯨꯒ ꯃꯔꯤꯁꯤꯗꯩꯗ ꯍꯩ ꯆꯛꯀꯤ ꯃꯇꯝꯗꯅꯤ꯫ ꯍꯩ ꯆꯛꯀꯤ ꯃꯇꯝ ꯁ꯭ꯋꯥꯏꯁꯤꯗꯗꯤ ꯃꯁꯤꯁꯦ ꯀꯩꯗꯧꯔꯦ ꯃꯤ ꯍꯥꯏꯕꯗ, ꯐꯤꯔꯣꯟꯁꯦ, ꯑꯩꯈꯣꯏꯒꯤ ꯁꯦꯠꯅ ꯆꯥꯅꯕ ꯐꯤꯔꯣꯟꯁꯦ ꯀꯔꯤꯅ ꯑꯣꯏꯔꯝꯒꯦ ꯍꯥꯏꯕꯗ, ꯑꯩꯈꯣꯏꯒꯤ ꯃꯥꯏꯀꯩ ꯃꯔꯤꯁꯤꯅ ꯑꯣꯏꯔꯝꯃꯦꯕ꯫ ꯃꯥꯏꯀꯩ ꯃꯔꯤꯁꯤꯅ ꯃꯥꯒꯤ ꯑꯩꯈꯣꯏꯒꯤ ꯐꯤ ꯑꯣꯏꯔꯝꯃꯤ, ꯐꯤꯖꯦꯠ ꯑꯣꯏꯔꯝꯃꯤ ꯍꯥꯏ, ꯗꯦꯠ ꯃꯤꯟꯁ ꯐꯤ ꯁꯦꯠꯂꯝꯗꯦ ꯍꯥꯏꯕꯅꯤ꯫ ꯂꯥꯏꯒꯤ ꯃꯇꯝꯁꯤꯗ ꯐꯤ ꯁꯦꯠꯂꯝꯗꯦ ꯍꯥꯏꯕꯅꯤ꯫ ꯀꯔꯝꯕ ꯂꯥꯏ? ꯏꯄꯥ ꯏꯕꯨꯡꯉꯣ ꯑꯣꯏꯔꯤꯕ ꯑꯇꯤꯡꯀꯣꯛ ꯒꯨꯔꯨ ꯁꯤꯗꯕꯒꯤ ꯃꯇꯝꯁꯤꯗ ꯐꯤ ꯁꯦꯠꯂꯝꯗꯦ ꯍꯥꯏꯕꯅꯤ꯫ ꯅꯦꯛꯁ, ꯃꯊꯪꯗ ꯀꯅꯥ ꯂꯥꯛꯑꯦ? ꯃꯥꯒꯤ ꯃꯄꯥꯔꯤ ꯁꯅꯥꯃꯍꯤ ꯂꯥꯛꯑꯦ꯫ ꯁꯅꯥꯃꯍꯤꯒꯤ ꯃꯇꯝꯁꯤꯗꯗꯤ ꯐꯤ ꯁꯦꯠꯂꯦꯕ꯫ ꯑꯗꯨꯅ ꯁꯅꯥꯃꯍꯤꯒꯤ ꯃꯇꯝꯁꯤꯗꯩꯗ ꯀꯩꯗꯧꯒꯦ ꯍꯥꯏꯕ ꯃꯇꯝꯗ, ꯑꯩꯈꯣꯏꯒꯤ ꯍꯥꯏꯔꯤꯕ ꯉꯁꯥꯏꯒꯤ ꯃꯥꯒꯤ ꯑꯩꯈꯣꯏꯒꯤ ꯁꯅꯥꯃꯍꯤꯁꯦ, ꯃꯁꯤꯒꯤ ꯁꯅꯥꯃꯍꯤꯒꯤ ꯃꯇꯝꯗ ꯂꯥꯏꯔꯦꯝꯕꯤ ꯑꯃ ꯁꯥꯔꯦ, ꯁꯦꯝꯃꯦ ꯒꯨꯔꯨꯅ, ꯑꯇꯤꯡꯀꯣꯛ ꯒꯨꯔꯨ ꯁꯤꯗꯕꯁꯤꯅ꯫ ꯂꯥꯏꯔꯦꯝꯕꯤꯁꯤꯒꯤ ꯃꯃꯤꯡꯁꯤ ꯀꯔꯤ ꯀꯧꯒꯦꯗ, ꯏꯔꯣꯡ ꯂꯩꯃ ꯐꯤꯉꯝꯕꯤ ꯀꯧꯋꯦꯕ꯫ ꯏꯔꯣꯡ ꯂꯩꯃ ꯐꯤꯉꯝꯕꯤ ꯍꯥꯏꯕꯁꯦ ꯂꯥꯏꯅꯤꯀꯣ, ꯃꯤ ꯅꯠꯇꯦ, ꯂꯥꯏꯅꯤ꯫ ꯀꯅꯥꯒꯤ ꯃꯇꯝꯗ? ꯁꯅꯥꯃꯍꯤꯒꯤ ꯃꯇꯝꯗ ꯂꯩꯈꯤꯕ ꯂꯥꯏ ꯑꯃꯅꯦ, ꯂꯥꯏꯔꯦꯝꯕꯤ ꯑꯃꯅꯦꯕ꯫ ꯃꯉꯣꯟꯗ ꯉꯁꯥꯏ ꯒꯨꯔꯨꯅ ꯑꯃꯁꯨꯡ ꯁꯅꯥꯃꯍꯤꯅ ꯐꯤ ꯇꯥꯏꯕꯪꯒꯤ ꯁꯦꯠꯅꯅꯕ ꯐꯤꯔꯣꯟ ꯁꯦꯝꯅꯅꯕꯒꯤꯗꯃꯛꯇ ꯄꯥꯎꯁꯤꯔꯦꯕ, ꯍꯥꯏꯕꯗꯤ ꯑꯣꯔꯗꯔ ꯇꯧꯔꯦꯕ꯫ ꯑꯗꯨ ꯃꯇꯨꯡ ꯏꯟꯅ ꯏꯔꯣꯡ ꯂꯩꯃ ꯐꯤꯉꯝꯕꯤꯁꯤꯅ ꯃꯥꯒꯤ ꯍꯥꯏꯔꯤꯕ ꯃꯇꯝ ꯑꯁꯤꯗ ꯈ꯭ꯋꯥꯡꯒꯤ ꯐꯤ ꯁꯥꯕꯁꯦ ꯏꯍꯥꯟ ꯍꯥꯟꯅ ꯍꯧꯗꯣꯛꯈꯤꯑꯕ꯫ ꯏꯔꯣꯡ ꯂꯩꯃ ꯐꯤꯉꯝꯕꯤꯁꯤꯅ ꯏꯍꯥꯟ ꯍꯥꯟꯅ ꯀꯩꯗꯧꯏ ꯍꯥꯏꯕ ꯃꯇꯝꯗ ꯈ꯭ꯋꯥꯡꯗ ꯐꯤ ꯁꯥꯕꯁꯦ ꯍꯧꯗꯣꯛꯈꯤꯕ꯫ ꯀꯔꯝꯕ ꯃꯇꯝꯗ? ꯂꯥꯏ ꯍꯥꯛꯇꯛꯇ꯫ ꯂꯥꯏ ꯍꯥꯛꯇꯛꯇꯒꯤ ꯃꯔꯝꯒꯤ ꯁ꯭ꯇꯣꯟ ꯑꯦꯖ, ꯑꯗꯨꯒꯤ ꯄꯥꯂꯥꯏꯑꯣꯂꯤꯊꯤꯛ ꯑꯦꯖꯒꯤ ꯀꯔꯤꯒꯤ ꯑꯃ ꯑꯃ ꯂꯣꯏꯅꯃꯛ ꯇꯣꯛꯈ꯭ꯔꯣ꯫ ꯑꯩꯈꯣꯏꯒꯤꯗꯤ ꯀꯩꯗꯧꯏ ꯍꯥꯏꯕꯗ ꯂꯥꯏ ꯍꯥꯛꯇꯛꯇꯒꯤ ꯁꯅꯥꯃꯍꯤꯒꯤ ꯃꯇꯝꯗꯒꯤ ꯐꯤ ꯁꯦꯠꯄ ꯍꯩꯔꯛꯈ꯭ꯔꯕ ꯃꯅꯤꯄꯨꯔꯤ ꯈꯨꯟꯅꯥꯏꯅꯦꯕ꯫ ꯐꯤ ꯁꯦꯠꯄ ꯍꯩꯕ ꯍꯥꯏꯕꯁꯦ ꯀꯜꯆꯔ ꯇꯧꯕꯒꯤ ꯈꯨꯗꯝꯅꯦꯕ꯫ ꯐꯤ ꯁꯦꯠꯇꯕ ꯍꯥꯏꯕꯁꯦ ꯀꯜꯆꯔ ꯌꯥꯎꯗ꯭ꯔꯕꯅꯦ꯫ ꯍꯧꯖꯤꯛꯇꯤ ꯀꯩꯗꯧꯔꯦ? ꯐꯤꯁꯤ ꯌꯥꯔꯤꯃꯈꯩ ꯂꯩꯔꯨꯔꯒ ꯐꯤ ꯑꯍꯟꯕꯗꯨꯁꯨ ꯀꯩꯗꯧꯏ? ꯁꯦꯒꯥꯏꯔꯒ ꯉꯁꯥꯏꯒꯤ ꯅꯨꯄꯥꯁꯤꯡꯁꯨ ꯈꯨꯎꯗ ꯀꯩꯗ ꯄꯨꯛꯁꯣꯗ ꯁꯦꯒꯥꯏ, ꯀꯩꯅꯣꯅ ꯀꯥꯇꯤꯅ ꯀꯛꯊꯠꯂꯒ ꯑꯗꯨ ꯁ꯭ꯇꯥꯏꯜꯅꯦꯅ ꯁꯦꯠꯂꯦꯕ꯫ ꯅꯨꯄꯤꯁꯤꯡꯁꯨ ꯀꯩꯗꯧꯏ ꯍꯥꯏꯕꯗ ꯌꯥꯔꯤꯈꯩ ꯀꯣꯊꯣꯛꯈ꯭ꯔꯒ ꯁꯦꯠꯄꯁꯤꯅ, ꯐꯤ ꯌꯥꯔꯤꯈꯩ ꯐꯤ ꯃꯆꯦꯠ ꯃꯀꯥꯏ ꯑꯣꯏꯅ ꯁꯦꯠꯄꯁꯤꯅ ꯂꯦꯝꯅꯕ ꯑꯣꯏꯅ ꯊꯣꯛꯑꯦꯕ꯫ ꯐꯤ ꯁꯦꯠꯄ ꯍꯥꯏꯕꯁꯦ ꯆꯥꯎꯈꯠꯄꯒꯤ ꯈꯨꯗꯝꯅꯤ, ꯐꯤ ꯁꯦꯠꯇꯕ ꯍꯥꯏꯕꯁꯦ ꯁꯥꯒꯤ ꯁꯥꯔꯝꯆꯠꯅꯦꯕ꯫ ꯁꯥꯔꯝꯆꯠ ꯃꯀꯥ ꯐꯣꯡꯕꯅꯦꯕ꯫ ꯑꯩꯈꯣꯏꯒꯤ ꯁꯥꯔꯝꯆꯠꯀꯤ ꯃꯀꯥ ꯐꯣꯡꯉꯀꯥꯟꯗ ꯑꯩꯈꯣꯏꯗꯤ ꯅꯨꯡꯉꯥꯏꯖꯕꯒꯨꯝ ꯂꯧꯔꯦꯕ꯫ ꯃꯗꯨꯒꯤ ꯄꯣꯠꯇꯨꯅꯤ ꯑꯩꯈꯣꯏꯅ ꯀꯜꯆꯔꯦꯜ ꯗꯥꯏꯃꯦꯟꯁꯟꯗ ꯌꯦꯡꯉꯛꯑꯀꯥꯟꯗ ꯈꯨꯟꯅꯥꯏ ꯍꯥꯏꯕꯁꯦ, ꯈꯨꯟꯅꯥꯏꯔꯣꯟ ꯌꯦꯡꯉꯛꯑꯀꯥꯟꯗ ꯏꯌꯣꯡꯁꯤ ꯂꯥꯛꯀꯗꯣꯏꯅꯦꯕ꯫ ꯈꯨꯟꯅꯥꯏꯔꯣꯟ ꯌꯦꯡꯗꯕ ꯌꯥꯔꯣꯏ꯫ ꯑꯩꯈꯣꯏ ꯄꯩꯁꯥ ꯐꯪꯅꯅꯕꯒꯤ ꯈꯛ ꯅꯠꯇꯦꯕ꯫ ꯑꯩꯈꯣꯏꯒꯤ ꯂꯟ ꯊꯨꯝ ꯂꯣꯏꯅꯃꯛ ꯃꯄꯥꯟꯗ ꯍꯥꯏꯍꯠꯇꯅ ꯆꯠꯈ꯭ꯔꯒꯅꯤ ꯍꯥꯏꯕ ꯈꯛ ꯑꯣꯏꯇꯥꯔꯒꯗꯤ ꯍꯨꯔꯥꯜꯂꯒꯁꯨ ꯄꯩꯁꯥ ꯐꯪꯕ ꯌꯥꯏꯅ꯫ ꯍꯨꯔꯥꯜꯂꯒꯁꯨ ꯄꯩꯁꯥ ꯐꯪꯕ ꯌꯥꯏ, ꯊꯤꯀꯥ ꯇꯧꯔꯒꯁꯨ ꯄꯩꯁꯥ ꯐꯪꯕ ꯌꯥꯏ꯫ ꯉꯁꯥꯏ ꯑꯣꯖꯥ ꯕꯍꯥꯗꯨꯔꯅ ꯍꯥꯏꯈꯤꯕ, ꯃꯄꯥꯟꯒꯤ ꯐꯤꯗꯤ ꯃꯃꯜ ꯍꯣꯡꯅ ꯂꯧꯏ, ꯑꯗꯨꯒ ꯃꯄꯥꯟꯗꯩꯅꯤꯅ ꯁꯤꯡꯉꯩ ꯄꯤ ꯈꯣꯠꯂꯤ ꯍꯥꯏꯖꯟꯅꯔꯒ ꯁ꯭ꯀꯨꯜꯒꯤ ꯌꯨꯅꯤꯐꯣꯔꯝ ꯁꯄ꯭ꯂꯥꯏ ꯇꯧꯔꯁꯨ ꯂꯣꯏ ꯌꯥꯏ ꯍꯥꯏꯔꯤꯗꯣ, ꯂꯣꯏ ꯌꯥꯏꯅ ꯑꯗꯨꯃꯥꯏꯅ ꯇꯧꯔꯒ ꯑꯩꯈꯣꯏ ꯃꯁꯦꯟ ꯍꯨꯔꯥꯟ ꯂꯅꯥꯗ ꯍꯨꯔꯥꯟ ꯆꯤꯟꯊꯤ ꯇꯧꯔꯒ ꯄꯩꯁꯥ ꯇꯥꯟꯅꯔꯤꯕ ꯃꯌꯥꯝꯁꯤꯗꯤ ꯃꯁꯤ ꯂꯣꯏ ꯌꯥꯏꯅ ꯑꯩꯈꯣꯏ ꯍꯤꯡꯉꯤꯅ, ꯍꯤꯡꯅꯅꯕꯒꯤꯗꯃꯛꯇ ꯅꯠꯇꯦꯕ, ꯏꯀꯣꯅꯣꯃꯤꯀꯦꯜꯂꯤ ꯈꯛ ꯅꯠꯇꯦꯕ ꯑꯩꯈꯣꯏꯅ ꯇꯉꯥꯏ ꯐꯔꯛꯇ꯭ꯔꯤꯁꯦ꯫ ꯀꯔꯤꯒꯤ? ꯑꯩꯈꯣꯏꯒꯤ ꯑꯥꯏꯗꯦꯟꯇꯤꯇꯤꯒꯤ ꯀ꯭ꯔꯥꯏꯁꯤꯁꯁꯤꯅꯦꯕ꯫ ꯑꯩꯈꯣꯏꯒꯤ ꯁꯛꯇꯝ, ꯑꯩꯈꯣꯏꯒꯤ ꯏꯄꯥ ꯏꯄꯨꯒꯤ ꯈꯣꯡꯒꯨꯜ ꯃꯨꯠꯈꯤꯒꯗ꯭ꯔꯥ ꯍꯥꯏꯕꯁꯤꯒꯤ, ꯀꯥꯡꯈꯨꯜ ꯃꯨꯠꯈꯤꯒꯗ꯭ꯔꯥ ꯍꯥꯏꯕꯁꯤꯒꯤ ꯄꯥꯈꯠꯆꯕꯁꯤꯅꯦꯕ ꯃꯔꯨꯑꯣꯏꯅ ꯏꯌꯣꯡꯒꯤ ꯐꯤ ꯑꯃꯁꯨꯡ ꯃꯅꯤꯄꯨꯔꯤ ꯈꯨꯟꯅꯥꯏ ꯍꯥꯏꯅ ꯄꯨꯁꯜꯂꯛꯏꯁꯦ꯫ ꯈꯨꯟꯅꯥꯏꯁꯦ ꯌꯥꯝ ꯃꯔꯨ ꯑꯣꯏꯕ ꯈꯨꯟꯅꯥꯏꯁꯤ, ꯈꯨꯟꯅꯥꯏꯒꯤ ꯆꯠꯅꯕꯤ ꯂꯤꯛꯂꯝꯁꯦ, ꯈꯨꯟꯅꯥꯏꯅ ꯀꯔꯝꯍꯥꯏꯅ ꯆꯠꯅꯔꯝꯃꯤ ꯍꯥꯏꯕꯁꯦ ꯑꯩꯈꯣꯏꯗꯤ ꯁꯨꯛꯌꯦꯡ ꯌꯦꯡꯗ꯭ꯔꯦ꯫ ꯈꯨꯟꯅꯥꯏꯁꯤꯕꯨ ꯑꯩꯈꯣꯏꯅ ꯅꯝꯗꯅ ꯍꯣꯏꯔꯒ ꯆꯠꯅꯍꯟꯒꯗꯕꯅꯤ꯫ ꯀꯔꯝꯕꯅ ꯆꯠꯅꯍꯟꯗꯣꯏꯕ? ꯑꯩꯅ ꯄꯨꯊꯣꯛꯆꯕ, ꯄ꯭ꯔꯤꯊꯤꯕꯤꯒꯤ ꯃꯐꯝ ꯑꯇꯩꯗ ꯄꯨꯊꯣꯛꯇ꯭ꯔꯤꯕ ꯑꯗꯨꯒꯨꯝꯕ ꯆꯠꯅ ꯀꯥꯡꯂꯣꯟ ꯑꯃꯅ ꯆꯠꯅꯍꯟꯒꯦ ꯍꯥꯏꯕꯁꯨ ꯅꯠꯇꯕ꯫ ꯀꯔꯝꯕ ꯆꯠꯅꯕꯤꯅ? ꯃꯄꯥꯟꯗꯒꯤ ꯀꯣꯔꯤꯌꯥꯗꯒꯤ, ꯃꯄꯥꯟꯗꯒꯤ ꯕꯤꯍꯥꯔꯗꯒꯤ, ꯃꯄꯥꯟꯗꯒꯤ ꯒꯨꯖꯔꯥꯠꯇꯒꯤ, ꯃꯄꯥꯟꯗꯒꯤ ꯔꯥꯖꯁꯊꯥꯟꯗꯒꯤ ꯄꯨꯁꯜꯂꯛꯄ ꯐꯤꯔꯣꯟ ꯑꯃꯁꯨꯡ ꯐꯤ ꯈꯨꯠꯁꯦꯠ, ꯃꯗꯨꯒꯤ ꯈꯨꯠꯁꯦꯠ ꯑꯃꯁꯨꯡ ꯐꯤꯁꯤꯡ ꯑꯗꯣ ꯃꯗꯨ ꯁꯦꯠꯂꯒ ꯆꯥꯔꯒ ꯑꯩꯈꯣꯏꯒꯤ ꯆꯠꯅꯕꯤꯁꯤꯕꯨ ꯃꯇꯧ ꯇꯝꯍꯜꯂꯒ ꯂꯣꯏꯁꯤꯜꯍꯟꯒꯦꯅ ꯈꯟ ꯇꯥꯔꯒꯗꯤ ꯑꯩꯈꯣꯏꯁꯦ ꯀꯧꯔꯣꯏꯗ꯭ꯔꯥ ꯃꯤꯊꯤꯕꯣꯡ? ꯏꯄꯥ ꯏꯄꯨꯅ ꯊꯅꯝꯃꯤꯕꯁꯦ ꯐꯥꯒꯤꯗ ꯊꯅꯝꯕ꯭ꯔꯥ? ꯆꯍꯤ ꯀꯌꯥ ꯂꯥꯏ ꯍꯥꯛꯇꯛꯇꯒꯤ ꯍꯧꯔꯒ ꯁꯦꯝꯃꯝꯈ꯭ꯔꯤꯕ ꯃꯌꯥꯝ ꯑꯁꯦ ꯉꯁꯤ ꯉꯔꯥꯡꯗꯒꯤ ꯋꯥꯔꯤꯔꯥ? ꯁꯤ ꯃꯩꯗꯤꯡꯉꯨ ꯀꯥꯡꯕ, ꯅꯤꯡꯊꯧ ꯀꯥꯡꯕ ꯀꯔꯝꯕ ꯃꯇꯝꯗ ꯄꯥꯟꯈꯤ? ꯈ꯭ꯔꯤꯁꯇꯒꯤ ꯃꯃꯥꯡ, ꯈ꯭ꯔꯤꯁꯇ ꯄꯣꯛꯇ꯭ꯔꯤꯉꯩ ꯃꯃꯥꯡ ꯀꯔꯝꯕ ꯃꯇꯝꯗ? 3112 BCꯗ꯫ ꯏꯟꯗꯤꯌꯥꯒꯤ ꯃꯅꯨꯡꯗ ꯈ꯭ꯋꯥꯏꯗꯒꯤ ꯂꯤꯔꯦꯅ ꯂꯧꯔꯤꯕ ꯁꯤꯚꯤꯂꯥꯏꯖꯦꯁꯟꯒꯤ ꯃꯅꯨꯡꯁꯤꯗꯩꯗ, ꯁ꯭ꯇꯦꯠꯁꯤꯡꯒꯤ ꯃꯅꯨꯡꯗ ꯇꯥꯃꯤꯜꯁꯦ ꯑꯃꯅꯤ꯫ ꯇꯥꯃꯤꯜꯁꯦ 3000 BC꯫ ꯑꯗꯨꯒꯤ ꯃꯃꯥꯡꯗ ꯃꯩꯗꯤꯡꯉꯨ ꯀꯥꯡꯕꯅ ꯄꯥꯟꯕ ꯃꯇꯝꯁꯤꯗꯩꯗ ꯁꯒꯣꯜ ꯀꯥꯡꯖꯩ ꯄꯨꯊꯣꯛꯈꯤ ꯍꯥꯏꯕꯁꯤꯕꯨ, ꯄꯣꯂꯣ ꯄꯨꯊꯣꯛꯈꯤ ꯍꯥꯏꯕꯁꯤꯕꯨ ꯑꯩꯈꯣꯏ ꯇꯥꯗꯕ꯭ꯔꯅꯦ? ꯁꯤ ꯔꯦꯀꯣꯔꯠꯇ, ꯄ꯭ꯔꯤꯊꯤꯕꯤꯒꯤ ꯑꯗꯨꯒꯨꯝꯕ ꯔꯦꯀꯣꯔꯠꯇ ꯆꯜꯂꯤꯕ ꯄꯣꯠ ꯅꯠꯇ꯭ꯔꯅꯦ? ꯃꯅꯤꯄꯨꯔꯗꯒꯤ ꯁꯒꯣꯜ ꯀꯥꯡꯖꯩ ꯍꯥꯏꯁꯦ, ꯄꯣꯂꯣ ꯍꯥꯏꯅꯁꯨ ꯀꯧꯅꯔꯤꯕ ꯁꯒꯣꯜ ꯀꯥꯡꯖꯩꯁꯦ ꯍꯧꯗꯣꯛꯈꯤ꯫ ꯀꯔꯝꯕ ꯀꯜꯆꯔ, ꯀꯔꯝꯕ ꯃꯁꯥꯟꯅ? ꯅꯨꯄꯥ ꯊꯣꯛꯄ, ꯈ꯭ꯋꯥꯏꯗꯒꯤ ꯇꯤꯡ ꯊꯣꯛꯄ ꯅꯨꯄꯥ ꯊꯣꯛꯄ ꯃꯁꯥꯟꯅ꯫ ꯑꯗꯨꯒ ꯑꯃꯨꯛꯁꯨ ꯊꯣꯠꯇ ꯊꯣꯠꯄ, ꯃꯦꯡꯗ ꯃꯦꯡꯕꯗ ꯑꯃꯨꯛꯁꯨ ꯃꯅꯤꯄꯨꯔꯒ ꯂꯝꯕꯥ ꯇꯧꯁꯤ ꯍꯥꯏꯔꯒꯗꯤ ꯀ꯭ꯂꯥꯁꯤꯀꯦꯜ ꯗꯥꯟꯁ, ꯀꯔꯝꯕ? ꯖꯒꯣꯏ ꯔꯥꯁ꯫ ꯀꯔꯤꯗꯒꯤ ꯂꯧꯕ? ꯂꯥꯏ ꯍꯔꯥꯎꯕꯗꯒꯤ ꯂꯧꯊꯣꯛꯄ ꯖꯒꯣꯏ ꯔꯥꯁ ꯍꯥꯏꯕꯁꯤꯅ ꯃꯥꯂꯦꯝꯕꯨ, ꯄ꯭ꯔꯤꯊꯤꯕꯤꯗ ꯅꯪꯒꯤ ꯀꯊꯛꯀꯂꯤ ꯀꯥꯏꯅ ꯃꯃꯤꯠ ꯃꯅꯥ ꯌꯦꯛꯁꯜꯂꯒ ꯂꯥꯏ ꯍꯤꯡꯆꯥꯕꯗꯧꯅ ꯄꯨꯡꯆꯣꯡꯗ ꯆꯣꯡꯕꯗꯨꯕꯨ ꯀꯔꯤꯗ ꯐꯖꯔꯤꯕꯅꯣ? ꯃꯣꯏꯗꯤ ꯐꯖꯔꯝꯕ ꯌꯥꯏ, ꯑꯩꯈꯣꯏꯗꯤ ꯈꯪꯗꯦ꯫ ꯑꯗꯨ ꯁꯤꯒꯨꯝꯕ ꯃꯈꯜꯒꯤ ꯊꯣꯠꯇ ꯊꯣꯠꯄꯗ ꯇꯥꯟꯅꯁꯤ, ꯀꯟꯗ ꯀꯟꯕꯗ ꯇꯥꯟꯅꯁꯤ ꯍꯥꯏꯔꯒꯁꯨ ꯑꯩꯈꯣꯏ ꯃꯅꯤꯄꯨꯔ ꯈꯨꯟꯅꯥꯏ ꯅꯝꯕꯤꯅꯅꯕ ꯃꯥꯂꯦꯝꯁꯤꯗ ꯀꯅꯥ ꯂꯩꯒꯦ? ꯁꯤꯒꯤꯗꯃꯛꯇ ꯑꯩꯈꯣꯏ ꯆꯥꯎꯊꯣꯛꯆꯕ ꯉꯝꯗꯕ, ꯃꯤꯒꯤ ꯃꯤꯄꯥꯟ ꯇꯥꯡꯉꯒ ꯃꯤꯗꯒꯤ ꯄꯨꯁꯜꯂꯛꯄꯗꯣ ꯅꯤꯔꯒ ꯁꯣꯠꯂꯒ ꯂꯧꯔꯒ ꯄꯨꯔꯒ ꯆꯥꯒꯅꯤ ꯍꯤꯡꯒꯅꯤ ꯍꯥꯏꯗꯅ ꯈꯜꯂꯤꯕ ꯉꯁꯤꯒꯤ ꯑꯩꯈꯣꯏ ꯃꯤꯑꯣꯏ ꯑꯁꯦ ꯍꯤꯡꯅ ꯍꯤꯡꯅ ꯁꯤꯕ, ꯍꯤꯡꯁꯤ ꯁꯤꯔꯕ ꯀꯥꯡꯕꯨ ꯉꯥꯛꯇꯅꯤ ꯍꯥꯏꯕꯗ ꯑꯩꯈꯣꯏ ꯀꯔꯥꯏꯗ ꯂꯥꯟꯒꯗꯣꯏꯅꯣ? ꯏꯄꯥ ꯏꯄꯨꯅ ꯊꯅꯝꯃꯤꯕ ꯃꯌꯥꯝ ꯑꯁꯦ, ꯑꯩꯈꯣꯏ ꯇꯥꯕꯨꯅꯨꯡꯗ ꯊꯝꯃꯤꯕ ꯃꯃꯜ ꯌꯥꯝꯈ꯭ꯔꯕ ꯃꯌꯥꯝꯁꯦ ꯑꯩꯈꯣꯏ ꯐꯥꯛꯇꯅ ꯁꯦꯠꯇꯅ ꯊꯤꯕ ꯇꯥꯕ, ꯑꯗꯨꯒ ꯑꯩꯈꯣꯏ ꯍꯤꯡꯒꯠꯍꯟꯕ ꯇꯥꯕ꯫ ꯃꯗꯨꯅ ꯀꯩꯗꯧꯕ ꯇꯥꯏ? ꯃꯅꯤꯄꯨꯔ ꯒꯣꯔꯃꯦꯟꯗ ꯑꯩꯈꯣꯏ ꯍꯧꯖꯤꯛ ꯀꯩꯗꯧꯅꯤ? ꯀꯜꯆꯔ ꯑꯦꯟ ꯄꯣꯂꯤꯁꯤ ꯁꯦꯝꯃꯨ ꯍꯥꯏ ꯇꯥꯕ꯫ ꯃꯅꯤꯄꯨꯔ ꯒꯣꯔꯃꯦꯟꯗ ꯀꯔꯝꯕ ꯑꯩꯈꯣꯏ ꯍꯧꯖꯤꯛꯀꯤ ꯍꯦꯟꯗꯂꯨꯝ ꯄꯣꯂꯤꯁꯤ ꯁꯦꯝꯃꯨ ꯍꯥꯏ ꯇꯥꯕ꯫ ꯃꯅꯤꯄꯨꯔ ꯒꯣꯔꯃꯦꯟꯗ ꯀꯩꯗꯧꯕ? ꯑꯩꯈꯣꯏꯒꯤ ꯀꯔꯝꯕ ꯍꯧꯖꯤꯛꯀꯤ ꯑꯩꯈꯣꯏ ꯂꯩꯔꯤꯕ ꯀꯔꯤ ꯄꯣꯂꯤꯁꯤ ꯍꯥꯏꯕ ꯃꯇꯝꯗ uniform policy, school uniform policy, ꯀꯔꯝꯕ ꯌꯨꯅꯤꯚꯔꯁꯤꯇꯤꯗꯁꯨ ꯁꯦꯠꯖꯥꯏꯅ ꯐꯅꯦꯛ ꯁꯦꯠꯄ ꯀꯔꯤ ꯀꯥꯏ? ꯅꯪꯒꯤ ꯏꯔꯣꯏꯕꯗ ꯐꯅꯦꯛ ꯁꯦꯠꯂꯨ ꯍꯥꯏꯕꯗꯤ ꯅꯠꯇꯦꯗꯅ, ꯁ꯭ꯄꯣꯔꯠꯁꯀꯤ 100 ꯃꯤꯇꯔ ꯔꯦꯁꯇ ꯐꯅꯦꯛ ꯁꯦꯠꯂꯨ ꯍꯥꯏꯕꯗꯤ ꯅꯠꯇꯦꯗꯅ꯫ ꯑꯩꯈꯣꯏꯒꯤꯗꯗꯤ ꯀꯩꯗꯧꯔꯦ ꯍꯥꯏꯕ ꯃꯇꯝꯗ ꯁꯒꯣꯜ ꯀꯥꯡꯖꯩ ꯁꯥꯟꯅꯕ ꯑꯁꯇ꯭ꯔꯦꯂꯤꯌꯥꯗꯒꯤ ꯂꯥꯛꯏ, ꯑꯇꯣꯞꯄ ꯂꯝꯗꯒꯤ ꯂꯥꯛꯏ, ꯃꯗꯨꯁꯨ ꯑꯗꯨꯝ ꯈꯣꯡꯒ꯭ꯔꯥꯎ ꯁꯦꯠꯂ ꯁꯥꯟꯅꯍꯜꯂꯤ꯫ ꯌꯥꯔꯣꯏꯗꯕꯅꯤ꯫ ꯑꯩꯈꯣꯏꯅ ꯃꯅꯤꯄꯨꯔꯗ ꯁꯥꯟꯅꯒꯦ ꯍꯥꯏ ꯇꯥꯔꯗꯤ ꯗ ꯑꯣꯔꯤꯖꯤꯅꯦꯁꯟ, ꯃꯗꯨꯒꯤ ꯍꯧꯔꯛꯐꯝ ꯑꯣꯏꯔꯤꯕ ꯑꯩꯈꯣꯏꯒꯤ ꯂꯤꯕꯤꯡ ꯑꯣꯏꯅ ꯂꯩꯔꯤꯕ ꯄꯣꯂꯣ ꯒ꯭ꯔꯥꯎꯟ, ꯃꯄꯥꯜ ꯀꯥꯡꯖꯩꯕꯨꯡꯁꯦ, ꯃꯁꯤꯗꯩꯗ ꯄꯣꯂꯣ ꯁꯥꯟꯅꯒꯦ ꯍꯥꯏꯇꯥꯔꯒꯗꯤ ꯐꯩꯖꯣꯝ ꯁꯦꯠꯍꯟꯒꯗꯕꯅꯤ꯫ ꯁꯤꯕꯨ ꯑꯩꯈꯣꯏꯗ ꯂꯥꯛꯑꯒ ꯃꯤꯒꯤ ꯀꯜꯆꯔ ꯇꯧꯍꯟꯕ, ꯃꯤꯒꯤꯗ ꯆꯠꯂꯒꯁꯨ ꯑꯩꯈꯣꯏꯅ ꯃꯤꯒꯤ ꯀꯜꯆꯔ ꯇꯧꯕ, ꯑꯗꯨꯏꯗꯤ ꯑꯩꯈꯣꯏꯁꯦ ꯀꯔꯝꯕ ꯐꯤꯕꯝꯗ, ꯀꯔꯝꯕ ꯊꯥꯛꯇ ꯂꯩꯔꯤꯕꯒꯦ? ꯑꯩꯈꯣꯏꯒꯤ ꯊꯧꯅꯥ ꯂꯤꯡꯖꯦꯜ ꯐꯨꯗꯣꯛꯇ꯭ꯔꯤꯕꯁꯤ ꯀꯔꯤꯒꯤꯗꯃꯛꯇꯅꯣ? ꯑꯩꯈꯣꯏꯒꯤ ꯀꯜꯆꯔꯦꯜ ꯗꯥꯏꯅꯥꯃꯤꯛꯁ, ꯀꯜꯆꯔꯒꯤ ꯄꯨꯈ꯭ꯔꯤꯁꯤꯒꯤ ꯃꯅꯨꯡꯗ ꯅꯤꯡꯇꯝꯅ ꯏꯔꯣꯏꯁꯦ꯫ ꯀꯜꯆꯔꯒꯤ ꯄꯨꯈ꯭ꯔꯤꯁꯤꯒꯤ ꯃꯅꯨꯡꯗ ꯑꯃꯨꯛꯁꯨ ꯀꯩꯗꯧꯕ ꯇꯥꯏ? ꯏꯁꯥ ꯏꯇꯣꯝꯇꯒꯤ ꯂꯅꯥꯏꯒꯤ ꯑꯣꯏꯕ ꯀꯜꯆꯔ ꯑꯃ ꯁꯦꯝꯒꯠꯀꯦ, ꯃꯗꯨꯅ ꯍꯥꯏ ꯍꯨꯝꯅ ꯀꯥꯡꯂꯨꯞꯀꯤ ꯑꯣꯏꯕ ꯀꯜꯆꯔ ꯑꯁꯤꯕꯨ ꯁꯤꯡꯅꯒꯦ ꯍꯥꯏꯕ ꯋꯥꯈꯜ ꯑꯁꯦ ꯑꯩꯈꯣꯏ ꯊꯥꯗꯣꯛꯄ ꯃꯇꯝ ꯑꯣꯏꯗ꯭ꯔꯤꯕ꯭ꯔꯥ? ꯃꯁꯤꯒꯤ ꯄꯣꯠꯁꯤꯗꯅꯤ ꯑꯩꯈꯣꯏꯅ ꯂꯥꯛꯇꯣꯏꯁꯦ꯫ ꯑꯗꯨꯗꯒꯤꯗꯤ ꯀꯩꯗꯧꯔꯦ ꯍꯥꯏꯕ ꯃꯇꯝꯗ, ꯃꯥꯅ ꯉꯁꯥꯏꯒꯤ ꯃꯍꯥꯛꯀꯤ ꯍꯧꯖꯤꯛꯀꯤ ꯏꯔꯣꯡꯂꯩꯃ ꯐꯤꯉꯝꯕꯤꯁꯤꯅ ꯂꯥꯏꯔꯦꯝꯕꯤ ꯇꯔꯦꯠꯇ, ꯂꯥꯏꯔꯦꯝꯕꯤ ꯇꯔꯦꯠ ꯍꯥꯏꯕꯁꯦ ꯆꯨꯝꯊꯥꯡ ꯃꯆꯨ ꯇꯔꯦꯠꯇꯨꯅꯦ ꯂꯧꯏ꯫ ꯂꯥꯏꯔꯦꯝꯕꯤ ꯇꯔꯦꯠꯇ ꯐꯤ ꯁꯥꯕ ꯇꯝꯕꯤꯔꯦꯕ ꯃꯥꯅ꯫ ꯂꯥꯏꯔꯦꯝꯕꯤ ꯇꯔꯦꯠꯇ ꯇꯝꯕꯤꯔꯝꯕꯗꯒꯤ ꯃꯊꯪ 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 ꯁꯟꯗꯣꯔꯛꯈꯤ꯫ ꯑꯗꯨꯒ ꯀꯩꯗꯧꯏ ꯍꯥꯏꯕ ꯃꯇꯝꯗ ꯍꯌꯥꯆꯛꯇ, ꯍꯩꯆꯛꯀꯤ ꯃꯇꯝ ꯂꯣꯏꯁꯤꯜꯂꯒ ꯍꯌꯥꯆꯛꯇ ꯑꯩꯈꯣꯏꯒꯤ ꯅꯤꯡꯊꯧꯒꯤ ꯐꯤ, ꯀꯨꯝꯍꯩ ꯍꯔꯥꯎꯒꯤ, ꯀꯨꯝꯍꯩ ꯍꯔꯥꯎ ꯑꯀꯦ ꯑꯃꯧꯒꯤ ꯐꯤ, ꯁꯥꯐꯤ ꯂꯥꯟꯐꯤ, ꯃꯤꯆꯝ ꯃꯤꯌꯥꯝꯒꯤ ꯐꯤ, ꯊꯧꯒꯟ ꯐꯤ, ꯑꯁꯨꯝꯅ ꯐꯤ ꯃꯈꯜ ꯃꯉꯥ ꯄꯨꯊꯣꯛꯄ ꯍꯧꯔꯛꯑꯦꯕ꯫ ꯍꯥꯏꯔꯤꯕ ꯐꯤ ꯃꯈꯜ ꯃꯉꯥꯁꯦ ꯀꯔꯝꯕ ꯃꯇꯝꯗ? ꯍꯌꯥꯆꯛꯇ ꯄꯨꯊꯣꯛꯄ ꯍꯧꯔꯦ꯫ ꯑꯗꯨꯅ ꯄꯥꯅꯥꯁꯤꯡꯒꯤ ꯄꯥꯅꯥ, ꯄꯥꯅꯥ ꯍꯥꯏꯕꯗꯤ ꯗꯤꯁꯇ꯭ꯔꯤꯛ ꯈꯥꯏꯗꯣꯛꯏꯁꯦ꯫ ꯃꯇꯝꯗꯨꯒꯤ ꯄꯥꯅꯥ ꯗꯤꯁꯇ꯭ꯔꯤꯛ ꯈꯥꯏꯗꯣꯛꯏꯁꯤꯡꯒꯤ ꯗꯤꯁꯇ꯭ꯔꯤꯛ ꯈꯨꯗꯤꯡꯃꯛꯀꯤ ꯇꯣꯉꯥꯟ ꯇꯣꯉꯥꯟꯕ ꯃꯈꯜꯒꯤ ꯑꯍꯜꯂꯨꯞ ꯄꯥꯅꯥꯒꯤ ꯃꯨꯔꯩꯅꯕ ꯃꯆꯨ, ꯅꯍꯥꯔꯨꯞ ꯄꯥꯅꯥꯒꯤ ꯑꯉꯧꯕ ꯃꯆꯨ, ꯑꯗꯩ ꯂꯥꯏꯐꯝ ꯄꯥꯅꯥꯒꯤ ꯃꯪꯒ꯭ꯔꯥ ꯃꯆꯨ, ꯈꯥꯕꯝ ꯄꯥꯅꯥꯒꯤ ꯎꯠ ꯃꯆꯨ ꯀꯥꯏꯅ ꯈꯥꯏꯗꯣꯛꯑꯒ ꯃꯆꯨꯒꯁꯤ ꯌꯦꯟꯊꯣꯛꯄ ꯍꯧꯔꯦꯕ꯫ ꯌꯥꯝꯅ ꯁꯤꯁꯇꯦꯝ ꯑꯃꯒꯤ ꯃꯈꯥꯗ ꯃꯤꯒꯤ ꯏꯃꯨꯡꯗ ꯆꯪꯉꯦ, ꯈꯣꯡꯎꯞ ꯂꯧꯊꯣꯛꯄ ꯇꯥꯏ, ꯁꯦꯟꯗꯜ ꯂꯧꯊꯣꯛꯄ ꯇꯥꯏ, ꯐꯦꯅꯥꯠ ꯂꯧꯊꯣꯛꯄ ꯇꯥꯏ꯫ ꯃꯤꯒꯤ ꯏꯃꯨꯡꯗ ꯆꯥꯛ ꯆꯥꯒꯦ ꯍꯥꯏ ꯇꯥꯔꯒꯗꯤ ꯀꯔꯝꯕ ꯃꯈꯜꯒꯤ ꯊꯛꯁꯤ ꯈꯥꯁꯤ, ꯌꯨꯝ ꯁꯥꯕꯒꯤ ꯌꯨꯝꯁꯥꯔꯣꯜ, ꯃꯤꯡꯒꯧ ꯊꯥꯛꯀꯧꯒꯤ ꯑꯗꯨꯒꯨꯝꯕ ꯃꯈꯜꯒꯤ ꯆꯠꯅ ꯀꯥꯡꯂꯣꯟ, ꯁꯤꯒꯨꯝꯕ ꯆꯠꯅ ꯀꯥꯡꯂꯣꯟ ꯃꯌꯥꯝꯁꯦ ꯃꯁꯤ ꯏꯄꯥ ꯏꯄꯨꯁꯤꯡꯅ ꯑꯩꯈꯣꯏꯒꯤꯗꯃꯛꯇ ꯀꯨꯞꯅ ꯀꯨꯞꯅ ꯌꯦꯛꯑꯒ ꯊꯝꯃꯝꯃꯤꯕꯁꯦ, ꯃꯁꯤ ꯀꯩꯗꯧꯕ ꯇꯥꯏ? ꯑꯩꯈꯣꯏꯅ ꯐꯣꯂꯣ ꯇꯧꯔꯣꯏꯗꯕ ꯑꯣꯏꯇꯥꯔꯒꯗꯤ ꯏꯄꯥ ꯏꯄꯨꯁꯤꯡꯁꯤꯅ ꯑꯁꯨꯛ ꯐꯖꯅ ꯌꯦꯛꯑꯒ ꯊꯝꯃꯝꯃꯤꯕ, ꯑꯗꯨꯒ ꯃꯗꯨꯗꯨꯅ ꯑꯩꯈꯣꯏꯗ ꯑꯐꯥ ꯄꯨꯅꯕ ꯑꯣꯏꯊꯣꯛꯇꯅ ꯌꯥꯝꯅ ꯑꯋꯥꯕ ꯑꯣꯏꯍꯜꯂꯦ ꯍꯥꯏ ꯇꯥꯔꯒꯗꯤ, ꯑꯩꯈꯣꯏꯒꯤ ꯈꯨꯟꯅꯥꯏꯁꯤꯒꯤ ꯃꯁꯛꯁꯦ, ꯃꯗꯨꯒꯤꯗꯨ ꯄꯣꯠꯇꯣ ꯑꯩꯈꯣꯏꯅ ꯁꯤꯖꯤꯟꯅꯔꯣꯏꯗꯣꯏ ꯑꯣꯏꯇꯥꯔꯒꯗꯤ, ꯁꯤꯖꯤꯟꯅꯗ꯭ꯔꯒꯗꯤ ꯑꯩꯈꯣꯏꯒꯤ ꯈꯨꯟꯅꯥꯏꯁꯤꯗꯩꯗ ꯑꯩꯈꯣꯏꯁꯦ ꯀꯅꯥꯅꯦꯅ ꯃꯁꯛ ꯇꯥꯛꯀꯗꯒꯦꯕ? ꯑꯩꯒꯤ ꯏꯄꯥꯒ ꯑꯩꯒꯤ ꯏꯃꯥꯒꯅ ꯑꯩ ꯄꯣꯛꯄꯤꯔꯦ, ꯑꯩꯒꯤ ꯏꯄꯥꯒ ꯑꯩꯒꯤ ꯏꯃꯥꯒꯗꯣ ꯁꯣꯏꯅꯥꯏꯕꯁꯨ ꯑꯣꯏꯁꯅꯨ, ꯂꯥꯏꯔꯕꯁꯨ ꯑꯣꯏꯁꯅꯨ, ꯆꯥꯛꯅꯤꯕꯁꯨ ꯑꯣꯏꯁꯅꯨ, ꯃꯗꯨꯗꯨꯅ ꯑꯩ ꯄꯣꯛꯄꯤꯕꯅꯤ ꯍꯥꯏꯗꯅ ꯑꯩꯒꯤ ꯏꯃꯥꯒꯤ ꯏꯄꯥꯒꯤ ꯃꯃꯤꯡ ꯄꯟꯕꯗ ꯏꯀꯥꯏꯕ ꯇꯥꯔꯒꯗꯤ ꯑꯩ ꯍꯤꯡꯉꯨꯕꯒꯤ ꯀꯔꯤ ꯀꯥꯟꯅꯔꯤꯒꯦꯕ? ꯑꯩꯒꯤ ꯏꯃꯥ, ꯑꯩꯒꯤ ꯏꯄꯥ ꯁꯤꯅꯤ ꯍꯥꯏꯕꯗ ꯉꯁꯤ ꯃꯤꯒꯤ ꯃꯄꯥꯟ ꯇꯥꯡꯈ꯭ꯔꯕ, ꯃꯤꯒꯤ ꯃꯇꯧ ꯇꯝꯈ꯭ꯔꯕ ꯑꯩꯈꯣꯏꯅ ꯀꯩꯗꯧꯏ ꯍꯥꯏꯕ ꯃꯇꯝꯗ, ꯏꯄꯥꯒ ꯏꯃꯥꯒ ꯄꯨꯊꯣꯛꯑꯒ ꯃꯃꯤꯡ ꯄꯟꯕꯗ ꯏꯀꯥꯏꯔꯦꯕ ꯑꯩꯈꯣꯏꯁꯦ꯫ ꯐꯤꯅꯦꯛ ꯁꯦꯠꯄꯗ ꯏꯀꯥꯏꯔꯦ꯫ ꯀꯔꯤꯒꯤꯗꯃꯛꯇ? ꯑꯩꯒꯤ ꯏꯃꯥ ꯃꯃꯤꯡ ꯄꯟꯕꯗ ꯏꯀꯥꯏꯕꯒꯤ ꯃꯇꯧꯒꯨꯝꯅ꯫ ꯑꯁꯤꯒꯨꯝꯕ ꯃꯈꯜꯒꯤ ꯏꯀꯥꯏꯕꯁꯦ, ꯏꯀꯥꯏ ꯐꯤꯔꯨꯛ ꯈꯨꯝꯕꯁꯦ, ꯑꯩ ꯏꯁꯥꯅ ꯅꯥꯄꯟ ꯀꯥꯖꯒꯗꯕ ꯑꯩꯈꯣꯏꯅ ꯅꯥꯄꯟ ꯀꯥꯗ꯭ꯔꯤꯁꯦ ꯀꯔꯤꯗꯒꯤꯅꯣ ꯍꯥꯏꯕ ꯃꯇꯝꯗ ꯈꯪꯗꯕꯗꯒꯤꯅꯦꯕ꯫ ꯈꯪꯗꯕꯁꯦ ꯀꯩꯗꯧꯕ ꯇꯥꯏ? Cultural policy, handloom policy, uniform policy, ꯁꯤ ꯈꯛꯇ ꯅꯠꯇꯅ ꯑꯃꯨꯛꯀꯁꯨ ꯀꯩꯗꯧꯕ ꯇꯥꯏ ꯍꯥꯏꯕ ꯃꯇꯝꯗ, ꯑꯩꯈꯣꯏ ꯒꯣꯔꯃꯦꯟꯒꯤ, ꯃꯅꯤꯄꯨꯔ ꯒꯣꯔꯃꯦꯟꯒꯤ ꯈꯨꯠꯊꯥꯡꯗ ꯃꯁꯤꯒꯤ ꯄ꯭ꯔꯦꯁꯔꯗꯤ ꯀꯅꯥꯅ ꯄꯤꯅꯤ? ꯑꯩꯈꯣꯏ ꯁ꯭ꯇꯨꯗꯦꯟ ꯑꯣꯔꯒꯅꯥꯏꯖꯦꯁꯟꯁꯤꯡ, ꯇꯣꯉꯥꯟ ꯇꯣꯉꯥꯟ ꯃꯈꯜꯒꯤ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯁꯤꯅ ꯄ꯭ꯔꯦꯁꯔ ꯄꯤꯔꯀꯥꯟꯗ ꯃꯁꯤꯁꯦ ꯁꯦꯝꯗꯣꯛꯍꯟꯕ ꯑꯃ ꯃꯊꯧ ꯇꯥꯔꯛꯏꯕ꯫ ꯁꯤꯒꯨꯝꯕ ꯃꯈꯜꯒꯤ ꯑꯩꯈꯣꯏꯒꯤ ꯂꯩꯔꯤꯕ ꯑꯩꯈꯣꯏꯒꯤ ꯄꯣꯂꯤꯁꯤ ꯄ꯭ꯔꯣꯒ꯭ꯔꯥꯝ ꯃꯌꯥꯝꯁꯦ ꯃꯇꯝ ꯃꯇꯝꯒꯤ ꯃꯇꯨꯡ ꯏꯟꯅ ꯑꯩꯈꯣꯏꯅ ꯃꯁꯤ ꯁꯦꯝꯃꯒ ꯆꯞ ꯆꯞ ꯆꯥꯅ ꯁꯤ ꯇꯧꯒꯗꯕꯅꯤ, ꯁꯤ ꯆꯠꯅꯒꯗꯕꯅꯤ ꯍꯥꯏꯕꯒꯤ ꯄꯣꯂꯤꯁꯤꯁꯦ ꯑꯩꯈꯣꯏ ꯊꯝꯐꯝ ꯊꯣꯛꯑꯦ꯫ ꯑꯗꯒꯤ ꯃꯊꯪꯗ ꯑꯩꯈꯣꯏ ꯀꯩꯗꯧꯔꯦ? 33 ADꯒꯤ ꯑꯍꯥꯟꯕ ꯑꯩꯈꯣꯏꯒꯤ ꯃꯩꯗꯤꯡꯉꯨ, ꯀꯩꯅꯣꯒꯤ ꯃꯇꯝꯗ, ꯑꯩꯈꯣꯏꯒꯤ ꯄꯥꯈꯪꯕꯒꯤ ꯃꯇꯝꯗ, ꯅꯣꯡꯗꯥ ꯂꯥꯏꯔꯦꯟ ꯄꯥꯈꯪꯕ, ꯃꯩꯗꯤꯡꯉꯨ ꯅꯣꯡꯗꯥ ꯂꯥꯏꯔꯦꯟ ꯄꯥꯈꯪꯕꯒꯤ ꯃꯇꯝꯁꯤꯗꯩꯗ ꯐꯤ ꯃꯌꯥꯝ ꯑꯃ ꯄꯨꯊꯣꯔꯛꯑꯦ, ꯃꯌꯥꯝ ꯁꯥꯈ꯭ꯔꯦ꯫ ꯂꯩꯔꯨꯊꯛ, ꯅꯤꯡꯈꯝ, ꯑꯗꯒꯤ ꯐꯤꯔꯦꯜ, ꯂꯨꯁꯦꯠ, ꯀꯣꯟꯈꯥ, ꯐꯨꯔꯤꯠ, ꯐꯤꯍꯥꯏ, ꯅꯤꯡꯈꯝ, ꯀꯨꯝꯁꯪ ꯐꯅꯦꯛ, ꯀꯥꯔꯪ, ꯀꯥꯅꯛ, ꯀꯥꯕ꯭ꯔꯪ, ꯈꯥꯍꯣꯟ ꯀꯥ ꯍꯥꯏꯕꯅꯆꯤꯡꯕ ꯐꯤ ꯃꯈꯜ ꯃꯌꯥꯝ ꯑꯃ ꯄꯨꯊꯣꯔꯛꯈ꯭ꯔꯦ꯫ ꯅꯦꯛꯁ, ꯃꯊꯪꯗ ꯄꯥꯈꯪꯕꯒꯤ ꯃꯇꯝꯁꯤꯗ ꯀꯁꯇꯝ ꯗꯤꯖꯥꯏꯅꯔ ꯍꯥꯏꯇꯥꯔꯦꯅꯦ, ꯐꯤꯔꯣꯟ ꯁꯥꯕꯒꯤ, ꯗꯤꯖꯥꯏꯟ ꯇꯧꯕꯒꯤ ꯊꯕꯛꯁꯦ ꯂꯥꯡꯒꯜ ꯀꯨꯔꯨꯝꯕ ꯃꯔꯤꯡ ꯍꯅꯨꯕ ꯂꯍꯥꯉꯝꯕ ꯀꯧꯋꯦꯕ꯫ ꯃꯥꯁꯦ ꯀꯩ ꯀꯧꯏ? ꯂꯥꯡꯒꯜ ꯀꯨꯔꯨꯝꯕ ꯍꯥꯏꯅ ꯀꯧꯏ꯫ ꯂꯥꯡꯒꯟ ꯀꯨꯔꯨꯝꯕ ꯍꯥꯏꯔꯒ ꯂꯥꯡꯒꯟ ꯀꯨꯔꯨꯝꯕ ꯃꯔꯤꯡ ꯍꯅꯨꯕ ꯂꯍꯥꯉꯝꯕ ꯍꯥꯏꯔꯤꯁꯦ, ꯃꯁꯤꯒꯤ ꯅꯨꯄꯥ ꯌꯥꯝꯅ ꯍꯩꯁꯤꯡꯕ ꯅꯨꯄꯥꯁꯦ ꯃꯁꯤꯗꯩꯗ ꯁꯤꯟꯅꯩꯌꯦꯕ ꯄꯥꯈꯪꯕꯅ꯫ ꯃꯥꯁꯦ ꯀꯩꯗꯧꯏ? ꯀꯁꯇꯝ ꯗꯤꯖꯥꯏꯅꯔꯅꯤ ꯍꯧꯖꯤꯛꯀꯤ ꯃꯇꯝꯗ ꯍꯥꯏꯔꯒ, ꯃꯥꯒꯤ ꯗꯤꯖꯥꯏꯟ ꯇꯧꯅꯅꯕ ꯐꯤ ꯃꯌꯥꯝꯁꯤꯒꯤ ꯃꯥꯒꯤ ꯃꯑꯣꯡ ꯃꯇꯧ ꯃꯌꯥꯝ ꯄꯨꯊꯣꯛꯅꯅꯕꯒꯤꯗꯃꯛꯇ꯫ ꯑꯗꯨꯒ ꯍꯥꯏꯔꯤꯕꯁꯤꯅ ꯃꯥꯒꯤ ꯅꯣꯡꯗꯥ ꯂꯥꯏꯔꯦꯟ ꯄꯥꯈꯪꯕꯒꯤ ꯃꯆꯥꯅꯨꯄꯥ ꯃꯩꯗꯤꯡꯉꯨ ꯈꯨꯌꯣꯏ ꯇꯣꯝꯄꯣꯛꯀꯤ ꯃꯇꯝꯁꯤꯗꯩꯗꯀꯣ, ꯃꯥꯒꯤ ꯍꯧꯖꯤꯛꯀꯤ ꯍꯥꯏꯔꯤꯕ ꯀꯁꯇꯝ ꯗꯤꯖꯥꯏꯅꯔ ꯂꯥꯡꯒꯜ ꯀꯨꯔꯨꯝꯕ ꯍꯥꯏꯔꯤꯁꯦ, ꯂꯥꯡꯒꯜ ꯀꯨꯔꯨꯝꯕꯁꯤꯅ ꯃꯥꯅ ꯃꯇꯦꯡ ꯄꯥꯡꯉꯀꯥꯟꯗ ꯇꯣꯉꯥꯟ ꯇꯣꯉꯥꯟꯕ ꯃꯈꯜꯒꯤ ꯂꯨꯍꯣꯡꯕꯒꯤ ꯐꯤꯖꯤꯟ, ꯂꯨꯍꯣꯡ ꯐꯤꯖꯤꯟ ꯀꯥꯏꯁꯦ ꯄꯨꯊꯣꯔꯛꯑꯦ꯫ ꯑꯗꯨꯒ ꯉꯁꯥꯏꯒꯤ ꯃꯅꯥ ꯐꯤ, ꯑꯩꯈꯣꯏꯒꯤ ꯃꯅꯥ ꯐꯪꯕꯗ ꯄꯤꯒꯗꯕ ꯃꯅꯥ ꯐꯤ, ꯑꯗꯩ ꯅꯤꯡꯈꯝ ꯁꯟꯖꯤꯟ ꯀꯥꯏꯅ ꯍꯥꯏꯔꯤꯕꯁꯤꯡꯁꯦ ꯄꯨꯊꯣꯛꯄ ꯁꯥꯕ ꯍꯧꯔꯛꯈ꯭ꯔꯦ, ꯗꯤꯖꯥꯏꯟ ꯇꯧꯔꯒ ꯃꯥꯅ꯫ ꯑꯗꯣ ꯂꯥꯡꯒꯟ ꯀꯨꯔꯨꯝꯕꯅ ꯃꯥꯒꯤ ꯁꯤꯟꯇꯥꯛꯄ ꯃꯇꯝꯁꯤꯗꯩꯗ ꯍꯧꯖꯤꯛꯀꯤ ꯅꯣꯡꯗꯥ ꯂꯥꯏꯔꯦꯟ ꯄꯥꯈꯪꯕ ꯂꯩꯈꯤꯗ꯭ꯔꯦ꯫ ꯅꯣꯡꯗꯥ ꯂꯥꯏꯔꯦꯟ ꯄꯥꯈꯪꯕ ꯂꯩꯈꯤꯗ꯭ꯔꯕ ꯃꯇꯨꯡꯗ ꯅꯣꯡꯗꯥ ꯂꯥꯏꯔꯦꯟ ꯄꯥꯈꯪꯕꯁꯦ ꯃꯤ ꯑꯣꯏ ꯂꯥꯏ ꯑꯣꯏ ꯇꯧꯕꯅꯤꯅ, ꯃꯥꯅ ꯀꯩꯗꯧꯏ ꯍꯥꯏꯕ ꯃꯇꯝꯗ, ꯉꯁꯥꯏꯒꯤ ꯃꯥꯅ ꯃꯥꯒꯤ ꯂꯥꯏꯁꯅꯥꯁꯦ, ꯂꯥꯏꯁꯅꯥ ꯍꯥꯏꯕꯗꯤ ꯀꯅꯥꯅꯣ ꯍꯥꯏꯕꯗ ꯑꯩꯈꯣꯏꯒꯤ ꯄꯣꯏꯔꯩꯇꯣꯟꯒꯤ ꯃꯆꯟꯅꯨꯄꯤ ꯂꯥꯏꯁꯅꯥ ꯍꯥꯏꯔꯤꯁꯦ, ꯃꯁꯤꯒꯤ ꯃꯥꯅ ꯂꯧꯕꯅꯤ꯫ ꯑꯗꯨꯒꯤ ꯂꯥꯏꯁꯅꯥꯁꯦ ꯃꯁꯤꯁꯤ ꯂꯩꯍꯧꯔꯦꯀꯣ, ꯃꯆꯥꯅꯨꯄꯥꯁꯤꯒ ꯂꯩꯍꯧꯔꯦ꯫ ꯑꯗꯨꯗ ꯃꯥꯅ ꯂꯤꯜ ꯑꯣꯜꯂꯀꯥꯟꯗ ꯃꯥꯒꯤ ꯐꯧꯔꯥꯗ ꯐꯧꯕ ꯐꯧꯁꯦ, ꯁꯤꯒꯤ ꯃꯊꯛꯁꯤꯗꯩꯗ ꯂꯤꯜ ꯑꯣꯜꯂꯒ ꯃꯥꯅ ꯐꯧꯔꯥ ꯃꯊꯛꯇꯨꯗ ꯀꯨꯜꯂꯒ ꯂꯩꯌꯦꯕ꯫ ꯍꯥꯏꯗꯤ ꯐꯧꯗꯣ, ꯐꯧꯔꯤꯕ ꯐꯧꯗꯣ ꯃꯊꯛ ꯃꯈꯥ ꯑꯣꯟꯊꯣꯛꯑꯒ ꯃꯈꯥ ꯊꯪꯕꯗꯣ ꯑꯃꯨꯛ ꯀꯪꯅꯅꯕꯒꯤꯗꯃꯛꯇ ꯅꯨꯡꯊꯤꯟꯒꯤ ꯃꯇꯝꯗ ꯃꯥꯒꯤ ꯅꯨꯄꯤ ꯂꯥꯏꯁꯅꯥꯁꯤꯅ ꯊꯣꯛꯂꯛꯑꯒ ꯐꯧꯗꯣ ꯃꯊꯪꯒꯥꯎ ꯑꯣꯟꯒꯦ, ꯃꯈꯣꯡꯅ ꯑꯣꯠꯂꯒ ꯃꯊꯪꯒꯥꯎ ꯑꯣꯟꯒꯦꯅ ꯊꯣꯛꯂꯛꯄ ꯃꯇꯝꯁꯤꯗꯩꯗ ꯁꯨꯃꯥꯡ ꯃꯇꯣꯟꯁꯤꯗ ꯍꯥꯏꯔꯤꯕ ꯂꯤꯟꯁꯦ ꯃꯁꯤꯁꯤꯅ ꯀꯥꯝꯃꯒ ꯂꯩꯔꯝꯃꯦꯕ꯫ ꯀꯔꯤꯒꯤꯗꯃꯛꯇ? ꯃꯥꯒꯤ ꯅꯨꯄꯤꯗꯨꯗꯩꯗ ꯃꯥꯁꯦ ꯁꯤꯖꯕꯒꯤ ꯋꯥꯅꯤ, ꯍꯛꯆꯥꯡ ꯄꯣꯂꯥꯡ ꯑꯣꯏꯅ ꯃꯥꯕꯨ ꯃꯇꯝ ꯆꯨꯞꯄꯗ ꯌꯦꯡꯁꯤꯜꯂꯒ ꯂꯩꯔꯤ ꯍꯥꯏꯕꯁꯤ ꯇꯥꯛꯀꯦ ꯍꯥꯏꯗꯅ ꯃꯥꯗꯤ ꯂꯤꯟꯗꯨ ꯑꯣꯜꯂꯒ ꯂꯩꯔꯤꯕꯅꯦꯕ꯫ ꯑꯗꯨꯗ ꯃꯥꯅ ꯈꯪꯕꯣꯏ ꯂꯥꯛꯄꯣꯏ ꯂꯥꯏꯁꯅꯥꯁꯤꯅ ꯃꯥꯒꯤ ꯃꯆꯥꯅꯨꯄꯥ ꯉꯁꯥꯏꯒꯤ ꯀꯅꯥꯗ, ꯑꯩꯈꯣꯏꯒꯤ ꯍꯧꯖꯤꯛꯀꯤ ꯈꯣꯌꯣꯏ ꯇꯣꯝꯄꯣꯛꯁꯤ ꯀꯧꯊꯣꯛꯑꯦꯕ꯫ ꯈꯣꯌꯣꯏ ꯇꯣꯝꯄꯣꯛꯇ ꯀꯧꯊꯣꯛꯑꯦ, "ꯏꯆꯥꯅꯨꯄꯥ, ꯂꯥꯎ, ꯑꯝꯇ ꯂꯥꯎ, ꯂꯤꯜ ꯑꯃ ꯂꯩꯔꯦꯗꯅ"꯫ ꯈꯣꯌꯣꯏ ꯇꯣꯝꯄꯣꯛꯅ ꯊꯥꯡꯖ ꯇꯔꯦꯠꯅ ꯑꯩꯈꯣꯏꯒꯤ ꯅꯤꯜꯂꯒ ꯁꯥꯕ ꯑꯗꯨꯒꯨꯝꯕ ꯂꯣꯡꯖꯥ ꯃꯥꯄꯜ ꯂꯣꯡꯕ, ꯂꯣꯡꯁꯥ ꯃꯥꯄꯜ ꯂꯣꯡꯕ ꯂꯣꯡꯁꯤꯅ "ꯀꯔꯥꯏꯅꯣ ꯂꯤꯜ ꯍꯥꯏꯗꯣ, ꯏꯃꯥ ꯏꯕꯦꯝꯃ?" ꯍꯥꯏꯅ ꯇꯧꯔꯒ ꯃꯥꯅ ꯍꯥꯏꯔꯤꯕ ꯂꯤꯟꯁꯦ ꯍꯥꯠꯇꯣꯛꯑꯦꯕ꯫ ꯂꯤꯟ ꯍꯥꯠꯂꯕ ꯃꯇꯨꯡꯗ ꯂꯤꯟꯁꯦ ꯑꯩꯈꯣꯏꯒꯤ ꯃꯥꯒꯤ ꯂꯥꯞꯅ ꯃꯐꯝ ꯑꯃꯗ ꯇꯧꯔꯒ ꯐꯨꯝꯖꯤꯟꯈ꯭ꯔꯦ꯫ ꯂꯤꯟꯁꯦ ꯐꯨꯝꯃꯨꯔꯦ꯫ ꯑꯗꯨꯗꯒꯤ ꯅꯨꯡꯗꯥꯡꯁꯤꯗꯩꯗ ꯉꯁꯥꯏꯒꯤ ꯂꯤꯟꯁꯦ ꯂꯥꯛꯑꯦꯕ, ꯅꯨꯡꯗꯥꯡꯁꯤꯗ ꯃꯃꯪꯗ ꯂꯥꯛꯑꯦꯕ꯫ ꯑꯗꯨꯒ ꯍꯥꯏꯔꯦꯕ, "ꯏꯕꯦꯝꯃ ꯂꯥꯏꯁꯅꯥ, ꯍꯧꯒꯠꯂꯣ꯫ ꯑꯗꯨꯅ ꯅꯪꯅ ꯍꯥꯠꯂꯤꯕ ꯂꯤꯟꯗꯣ ꯅꯄꯨꯔꯣꯏꯕ ꯑꯩꯈꯣꯏ ꯅꯣꯡꯗꯥ ꯂꯥꯏꯔꯦꯟ ꯄꯥꯈꯪꯕ ꯑꯩꯅꯤꯅꯦ꯫ ꯑꯩꯅ ꯅꯪꯕꯨ ꯃꯇꯝ ꯆꯨꯞꯄꯗ ꯅꯍꯥꯛꯄꯨ ꯑꯩꯅ ꯁꯤꯖꯈꯤ ꯇꯥꯔꯒꯁꯨ, ꯊꯋꯥꯏꯁꯦ ꯆꯠꯈꯤ ꯇꯥꯔꯒꯁꯨ, ꯃꯥꯡꯈꯤ ꯇꯥꯔꯒꯁꯨ, ꯅꯪꯕꯨ ꯃꯇꯝ ꯆꯨꯞꯄꯗ ꯑꯩꯅ ꯀꯣꯟꯁꯤꯜꯂꯤ, ꯌꯦꯡꯁꯤꯜꯂꯤ ꯍꯥꯏꯕꯁꯦ ꯇꯥꯛꯅꯅꯕꯒꯤꯗꯃꯛꯇ ꯑꯩꯅ ꯂꯤꯜ ꯑꯣꯟꯗꯨꯅ ꯂꯩꯕꯅꯤ꯫ ꯑꯗꯨꯅ ꯅꯍꯥꯛꯅ ꯍꯥꯏꯔꯤꯕ ꯂꯤꯟꯗꯣ ꯃꯥꯡꯍꯟꯕ ꯌꯥꯗꯦ, ꯅꯪ ꯂꯧꯈꯠꯂꯨꯆꯣ, ꯑꯗꯨꯒ ꯅꯉꯣꯟꯗ ꯀꯥꯟꯅꯔꯛꯀꯅꯤꯅ" ꯍꯥꯏꯔꯦꯕ꯫ ꯑꯗꯩꯗꯤ ꯂꯤꯟꯗꯣ ꯃꯗꯨꯗꯨ ꯀꯩꯗꯧꯏ ꯍꯥꯏꯕ ꯃꯇꯝꯗ, ꯃꯥꯅ ꯍꯧꯖꯤꯛꯀꯤ ꯃꯅꯥꯏ ꯊꯥꯔꯒ, ꯂꯥꯏꯁꯅꯥꯁꯤꯅ ꯃꯅꯥꯏ ꯊꯥꯔꯒ, ꯑꯗꯨꯒ ꯃꯥꯒꯤ ꯃꯆꯥꯅꯨꯄꯥ ꯈꯣꯌꯣꯏ ꯇꯣꯝꯄꯣꯛ ꯊꯥꯔꯒ ꯂꯤꯟꯗꯣ ꯂꯧꯈꯠꯂꯨꯔꯦ꯫ ꯑꯗꯨꯅ ꯂꯤꯟꯗꯣ ꯂꯧꯈꯠꯂꯨꯔꯀꯥꯟꯗ ꯉꯁꯥꯏꯒꯤ ꯀꯩꯗꯧꯏ ꯍꯥꯏꯕ ꯃꯇꯝꯗ, ꯉꯁꯥꯏꯒꯤ ꯂꯤꯟꯁꯤꯒꯤ ꯂꯣꯡꯈꯨꯟ, ꯂꯣꯡꯅ ꯊꯤꯟꯈꯤꯕꯒꯤ ꯃꯉꯛ ꯃꯀꯣꯛꯇ ꯂꯣꯡꯅ ꯊꯤꯟꯈꯤꯕꯒꯤ ꯂꯣꯡꯈꯨꯟ ꯑꯍꯣꯕꯗꯣ, ꯂꯣꯡ ꯃꯈꯨꯜ ꯑꯍꯣꯕꯗꯣ, ꯑꯗꯨꯗꯨꯒꯤ ꯃꯌꯦꯛꯁꯦ ꯂꯧꯔꯒ ꯎꯀꯪ ꯃꯌꯦꯛ ꯍꯥꯏꯔꯤꯁꯦ ꯁꯦꯝꯃꯦꯕ꯫ ꯎꯀꯪ ꯃꯌꯦꯛ ꯍꯥꯏꯔꯤꯁꯦ, ꯑꯗꯨꯒ ꯂꯤꯟꯒꯤ ꯃꯀꯣꯛꯀꯤ ꯃꯌꯦꯛꯇꯒꯤ ꯁꯝꯖꯤꯟ ꯃꯔꯤ ꯄꯥꯟꯕ ꯍꯥꯏꯕꯁꯤ ꯁꯦꯝꯃꯤ꯫ ꯑꯗꯨꯒ ꯃꯅꯪꯒꯟꯒꯤ ꯃꯌꯦꯛꯇꯒꯤꯅ ꯑꯩꯈꯣꯏꯒꯤ ꯈ꯭ꯋꯥꯡꯆꯦꯠ ꯁꯝꯖꯤꯟ ꯃꯔꯤ ꯑꯍꯨꯝ, ꯍꯥꯏꯕꯗꯤ ꯊꯝꯕꯥꯜ ꯆꯦꯂꯩ ꯃꯔꯤ ꯍꯥꯏꯕ ꯑꯃ, ꯌꯦꯟꯁꯤꯟ ꯃꯌꯦꯛ ꯃꯔꯤ ꯍꯥꯏꯕ ꯑꯃ, ꯈꯣꯏ ꯃꯌꯦꯛ ꯃꯔꯤ ꯍꯥꯏꯕꯁꯦ, ꯃꯁꯤꯁꯦ ꯄꯨꯊꯣꯛꯈꯤꯕꯅꯦꯕ꯫ ꯑꯗꯣ ꯂꯤꯟꯁꯦ ꯃꯁꯤꯁꯦ ꯀꯩꯗꯧꯏ ꯍꯥꯏꯕ ꯃꯇꯝꯗ, ꯂꯝꯈꯥꯡ ꯈꯨꯂꯛ ꯍꯥꯏꯁꯦ, ꯂꯝꯊꯥꯡ ꯈꯨꯂꯛꯁꯨ ꯍꯥꯏꯅꯩ꯫ ꯂꯝꯗ, ꯂꯝꯗ ꯍꯥꯏꯕꯗꯤ ꯂꯝꯂꯛꯇ, ꯊꯥꯡꯈꯤꯕ ꯍꯥꯏꯕꯗꯤ ꯍꯨꯟꯗꯣꯛꯎꯔꯕ, ꯑꯗꯨꯒ ꯑꯃꯨꯛ ꯈꯨꯜꯂꯛꯑꯒ ꯃꯗꯨꯗꯒꯤ ꯃꯑꯣꯡ ꯃꯇꯧ, ꯐꯦꯕ꯭ꯔꯤꯛ ꯃꯌꯥꯝꯗꯣ, ꯄ꯭ꯔꯤꯟꯠ ꯃꯌꯥꯝꯗꯣ, ꯃꯗꯨꯗ ꯍꯛꯏꯕ ꯈꯣꯠꯂꯤꯕ ꯄ꯭ꯔꯤꯟꯠ ꯃꯌꯥꯝꯗꯣ ꯂꯧꯔꯒ ꯐꯤꯗꯣ ꯁꯥꯈꯤꯕꯅꯤꯅ, ꯐꯤꯗꯨꯒꯤ ꯃꯃꯤꯡ ꯀꯔꯤ ꯀꯧꯔꯦ? ꯂꯝꯊꯥꯡ ꯈꯨꯂꯛ꯫ ꯂꯝꯊꯥꯡ ꯈꯨꯂꯛ ꯍꯥꯏꯁꯤ ꯀꯩꯅꯣ? ꯂꯝꯗ ꯊꯥꯡꯗꯣꯛꯎꯔꯒ ꯈꯨꯜꯂꯛꯑꯒ ꯑꯃꯨꯛ ꯀꯥꯟꯅꯩꯌꯦꯅ ꯈꯨꯜꯂꯛꯑꯒ ꯃꯗꯨꯗꯒꯤ ꯂꯧꯈꯤꯕꯅꯦ ꯍꯥꯏꯗꯅ ꯂꯝꯊꯥꯡ ꯈꯨꯂꯛ ꯍꯥꯏꯅ ꯀꯧꯈꯤꯅꯦꯕ꯫ ꯁꯤꯒꯤ ꯃꯈꯜꯒꯤ ꯌꯥꯝꯅ ꯑꯩꯈꯣꯏ ꯅꯦꯆꯔꯗ ꯂꯩꯔꯤꯕ, ꯄ꯭ꯔꯀꯤꯇꯤꯗ ꯂꯩꯔꯤꯕ ꯃꯍꯧꯁꯥꯒꯤ ꯐꯖꯕ ꯃꯌꯥꯝꯁꯤꯗꯒꯤ ꯑꯩꯈꯣꯏꯒꯤ ꯐꯤꯁꯤꯡꯁꯤꯒꯤ ꯋꯥꯔꯤ ꯂꯣꯏ ꯂꯩꯌꯦꯕ꯫ ꯑꯩꯈꯣꯏꯒꯤ ꯂꯝ ꯃꯃꯤꯡ, ꯀꯋꯥ ꯊꯣꯟꯈꯤꯕ, ꯁꯤꯡꯖꯃꯩ ꯊꯣꯟꯈꯤꯕ, ꯀꯃꯥꯏꯅ ꯊꯣꯟꯈꯤ ꯍꯥꯏꯕꯒꯤ ꯂꯝ ꯃꯃꯤꯡꯁꯤꯒꯤ ꯋꯥꯔꯤ ꯂꯣꯏ ꯂꯩꯌꯦꯕ ꯑꯩꯈꯣꯏꯗ꯫ ꯀꯌꯥꯝ ꯃꯇꯤꯛ ꯁꯤꯁꯇꯦꯃꯦꯇꯤꯛ ꯑꯣꯏꯒꯦꯗ, ꯑꯩꯈꯣꯏꯒꯤ ꯃꯁꯥꯟꯅ ꯁꯒꯣꯜ ꯀꯥꯡꯖꯩ ꯁꯥꯟꯅꯕꯁꯤꯗꯩꯗ ꯄꯥꯏꯔꯤꯕ ꯁꯒꯣꯜꯒꯤ, ꯁꯒꯣꯜ ꯀꯥꯡꯗ꯭ꯔꯨꯝ ꯊꯣꯝꯗꯣꯔꯤꯕ ꯂꯤꯆꯩꯁꯦ, ꯆꯩꯁꯦ, ꯃꯁꯤꯁꯤꯒꯤꯗ ꯃꯈꯥꯗ ꯌꯩꯅꯅꯕꯒꯤ ꯃꯇꯣꯛ ꯑꯃꯒ ꯃꯔꯛꯇ ꯍꯨꯏ ꯑꯃꯅ ꯐꯥꯔꯒ ꯃꯥꯒꯤ ꯄꯥꯏꯅꯅꯕ ꯁ꯭ꯇꯤꯛꯀꯤ ꯄꯣꯔꯁꯟꯗꯨꯃꯒ, ꯑꯅꯤ ꯑꯁꯦ ꯊꯣꯝꯅꯅꯕꯒꯤ ꯄꯣꯔꯁꯟꯗꯨꯒ ꯁ꯭ꯇꯤꯛꯀꯤ ꯄꯣꯔꯁꯟꯗꯨꯒ ꯑꯅꯤꯁꯤꯗ ꯍꯨꯏ ꯑꯃ ꯐꯥꯔꯤꯕꯁꯦ ꯀꯔꯤ ꯍꯥꯏꯔꯤꯅꯣꯕ? ꯏꯃꯥ ꯂꯩꯃꯔꯦꯟꯒ ꯏꯄꯥ ꯏꯕꯨꯡꯉꯣꯒ ꯑꯅꯤꯁꯤ ꯇꯥꯛꯏꯕꯅꯦꯕ꯫ ꯑꯅꯤꯁꯤ ꯄꯨꯟꯁꯤꯟꯅꯔꯀꯥꯟꯗ ꯍꯨꯏꯁꯤꯅ ꯐꯥꯔꯀꯥꯟꯗ ꯇꯥꯏꯕꯪ ꯖꯤꯕ ꯁꯦꯝꯃꯛꯏ ꯍꯥꯏꯔꯤꯅꯦꯕ꯫ ꯏꯄꯥ ꯍꯥꯏꯕꯗꯤ ꯀꯅꯥꯅꯣ? ꯅꯨꯃꯤꯠ꯫ The sun is the major source of energy. ꯅꯨꯃꯤꯠꯀꯤ ꯃꯩꯁꯥ꯫ ꯅꯨꯃꯤꯠꯀꯤ ꯃꯩꯁꯥꯁꯤꯗ ꯀꯅꯥꯗ ꯄꯤꯔꯀꯥꯟꯗ? ꯑꯥꯔꯊ, ꯃꯥꯗꯔ ꯑꯥꯔꯊꯁꯤꯗ ꯄꯤꯔꯀꯥꯟꯗ ꯀꯔꯤ ꯇꯧꯔꯛꯏꯅꯣ? ꯖꯤꯕ ꯃꯌꯥꯝꯁꯦ ꯁꯦꯝꯃꯛꯏ ꯅꯠꯇ꯭ꯔꯅꯦ? ꯑꯗꯨ ꯑꯣꯏꯔꯒꯗꯤ ꯀꯩꯗꯧꯔꯕ ꯍꯥꯏꯕ ꯃꯇꯝꯗ, ꯃꯥꯗꯔ ꯑꯥꯔꯊꯁꯤꯒ ꯀꯅꯥꯒ? ꯍꯧꯖꯤꯛꯀꯤ ꯅꯨꯃꯤꯠꯁꯤꯒ ꯑꯅꯤꯁꯤꯒꯤ ꯃꯁꯛꯅꯦꯕ ꯍꯧꯖꯤꯛꯀꯤ ꯀꯥꯡꯖꯩꯗꯨ ꯄꯨꯏꯔꯤꯗꯣ꯫ ꯑꯗꯨꯒ ꯀꯥꯡꯗ꯭ꯔꯨꯝꯗꯨ ꯃꯥꯒꯤ ꯀꯩꯅꯣꯗꯨꯗ, ꯂꯝꯄꯥꯛꯇꯨꯗ ꯊꯔꯣ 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 ꯑꯣꯜꯂꯒ ꯃꯗꯨꯗ ꯌꯩꯔ ꯌꯩꯔ ꯁꯥꯟꯅꯔꯤꯗꯨ ꯀꯔꯤ ꯍꯥꯏꯔꯤꯅꯣ ꯍꯥꯏꯕ ꯃꯇꯝꯗ, the earth rotates and revolves round the sun and its own axis. Rotation and revolution of the earthꯁꯦ ꯀꯔꯤꯅ ꯇꯥꯛꯏꯕꯅꯣ ꯍꯥꯏꯕꯗ, ꯀꯥꯡꯗ꯭ꯔꯨꯝꯗꯨꯅ ꯐꯤꯜꯗ ꯎꯔꯨ ꯎꯔꯨ ꯂꯩꯔ ꯆꯠꯂꯤꯗꯨ ꯇꯥꯛꯏꯕꯅꯤ꯫ ꯑꯗꯨꯒ ꯍꯥꯞꯇ ꯇꯪꯈꯥꯏ ꯆꯜꯂꯛꯄ ꯃꯇꯝꯗ ꯄꯟ ꯑꯣꯟꯅꯕ ꯍꯥꯏꯗꯨꯅ ꯄꯟ ꯑꯣꯟꯊꯣꯛꯅꯩ꯫ ꯃꯗꯨꯅ ꯀꯔꯤ ꯇꯥꯛꯏꯅꯣ? The seasonal change, ꯀꯨꯝꯕꯤ ꯑꯦꯟ ꯀꯥꯂꯦꯟ꯫ ꯀꯨꯝꯕꯤ ꯍꯥꯏꯕꯗꯤ ꯅꯤꯡꯊꯝꯊꯥ, ꯀꯥꯂꯦꯟ, ꯅꯤꯡꯊꯝ ꯀꯥꯝꯕꯤ ꯑꯦꯟ ꯀꯥꯂꯦꯟ ꯑꯅꯤ ꯑꯣꯟꯅꯕꯁꯤ ꯇꯥꯛꯏꯕꯅꯤꯅꯦ꯫ ꯁꯨꯃꯥꯏꯅ ꯋꯥꯔꯤ ꯂꯩꯕꯁꯤꯕꯨ ꯅꯣꯏꯅ ꯃꯃꯤꯡ ꯌꯥꯝ ꯆꯠꯇꯅ ꯑꯍꯤꯡ ꯇꯨꯝꯗ ꯃꯈꯩ ꯂꯩꯔꯤꯕ ꯃꯔꯥꯗꯣꯅꯥꯒꯤ ꯁꯣꯀꯔꯗꯨꯗ ꯌꯥꯎꯕ꯭ꯔꯣ ꯁꯤ ꯋꯥꯔꯤꯁꯤꯕꯨ? ꯐꯨꯠꯕꯣꯜꯒꯤ ꯋꯥꯔꯤ ꯂꯩꯕ꯭ꯔꯣ? ꯍꯣꯀꯤꯒꯤ ꯋꯥꯔꯤ ꯂꯩꯕ꯭ꯔꯣ? ꯀ꯭ꯔꯤꯀꯦꯠꯀꯤ ꯋꯥꯔꯤ ꯂꯩꯕ꯭ꯔꯣ? ꯑꯩꯈꯣꯏꯒꯤꯗꯤ ꯀꯌꯥ ꯐꯖꯈ꯭ꯔꯕ ꯏꯄꯥ ꯏꯄꯨꯁꯤꯡꯅ ꯊꯅꯝꯃꯤꯁꯦ꯫ ꯐꯖꯈꯤꯕ ꯃꯌꯥꯝꯁꯤꯕꯨ ꯐꯖꯐꯝ ꯈꯪꯗꯗꯅ ꯃꯥꯡꯍꯜꯂꯤꯕꯁꯦ ꯀꯔꯤꯗꯅꯣ? ꯏꯖꯨꯀꯦꯁꯟꯗ ꯌꯥꯎꯗ꯭ꯔꯦ꯫ ꯑꯩꯈꯣꯏꯅ ꯂꯥꯏꯔꯤꯛ ꯇꯝꯃꯛꯄꯗ ꯌꯥꯎꯗ꯭ꯔꯦ꯫ ꯏꯖꯨꯀꯦꯁꯟ ꯄꯣꯂꯤꯁꯤꯗ, ꯀꯜꯆꯔꯦꯜ ꯄꯣꯂꯤꯁꯤ ꯃꯥꯔꯛ ꯇꯧꯁꯤꯟꯕ ꯆꯪꯉꯤ꯫ ꯅꯣꯡꯉꯥꯟꯕꯗꯒꯤ ꯑꯌꯨꯛ ꯄꯨꯡ 4:30, 5ꯗꯒꯤ ꯍꯧꯒꯠꯂꯦ, ꯇꯤꯐꯤꯟ ꯌꯣꯝꯃꯦ, ꯃꯅꯪꯒꯟꯗ ꯂꯨꯝꯂ ꯂꯨꯝꯂꯕ ꯂꯥꯏꯔꯤꯛ, ꯀꯔꯝꯕ ꯂꯥꯏꯔꯤꯛ? ꯐꯣꯔꯦꯟꯒꯤ ꯂꯥꯏꯔꯤꯛ ꯉꯥꯛꯇ ꯄꯣꯠꯁꯜꯂꯦ, ꯑꯗꯨꯒ ꯄꯨꯔꯒ ꯆꯠꯈ꯭ꯔꯦ꯫ ꯑꯉꯥꯡꯗꯨ ꯊꯤꯜꯂꯨꯔꯦ, ꯃꯃꯥ ꯃꯄꯥꯗꯨꯁꯨ ꯀꯩꯗꯧꯔꯦ? ꯑꯉꯥꯡꯗꯨ ꯂꯧꯔꯦ, ꯍꯜꯂꯛꯑꯦ ꯄꯨꯡ 3:30, 4ꯗ ꯇꯨꯏꯁꯟ ꯁꯦꯟꯇꯔ ꯃꯐꯝꯁꯤꯡꯗꯩꯗ ꯆꯠꯂ ꯆꯠꯂꯒ ꯑꯌꯨꯛꯇꯁꯨ ꯇꯨꯏꯁꯟ, ꯅꯨꯡꯊꯤꯟꯗꯁꯨ ꯇꯨꯏꯁꯟ, ꯇꯨꯏꯁꯟꯒꯤ ꯃꯐꯝꯁꯤꯗꯩꯗ ꯀꯥꯔ ꯃꯅꯨꯡꯗ, ꯚꯦꯟ ꯃꯅꯨꯡꯗ ꯑꯍꯤꯡ ꯂꯦꯛꯅꯔꯦ꯫ ꯑꯣꯐꯤꯁꯀꯤ ꯐꯥꯏꯜ ꯃꯆꯤ ꯂꯦꯡꯗ꯭ꯔꯦ꯫ ꯃꯃꯥ ꯃꯄꯥ ꯊꯕꯛ ꯇꯧꯕꯁꯤꯡꯅ, ꯊꯕꯛ ꯇꯧꯍꯧꯗꯕꯁꯤꯡꯅ ꯀꯩꯗꯧꯏ? ꯂꯧ ꯁꯨꯒꯗꯕ, ꯏꯪꯈꯣꯜ ꯁꯨꯒꯗꯕ, ꯑꯗꯨꯒꯨꯝꯕ ꯃꯌꯥꯝ ꯑꯃ ꯁꯨꯗꯗꯅ ꯏꯆꯥꯁꯤꯗ ꯃꯤ ꯑꯣꯏꯔꯒꯗꯤ ꯆꯔꯥ ꯍꯦꯜꯂꯁꯨ ꯍꯦꯟꯖꯔꯒꯦ, ꯁꯤꯔꯁꯨ ꯌꯥꯔꯦ ꯍꯥꯏꯗꯅ ꯆꯔꯥ ꯍꯦꯜꯂ ꯍꯦꯜꯂ ꯁꯦꯝꯃꯛꯄꯗꯣ, ꯆꯔꯥ ꯍꯦꯜꯂ ꯍꯦꯜꯂ, ꯆꯔꯥ ꯍꯦꯟꯕ ꯌꯨ ꯃꯅꯨꯡꯒꯤ, ꯖꯨ ꯃꯅꯨꯡꯒꯤ ꯀꯕꯣꯀꯩꯗꯨ ꯑꯣꯏꯗꯣꯏ ꯁꯔꯨꯛꯄꯨꯗꯤ ꯆꯔꯥ ꯍꯦꯟꯗꯅ ꯃꯅꯤꯡ ꯇꯝꯅ ꯆꯥꯕ ꯖꯪꯒꯜꯒꯤ ꯎꯆꯤꯗꯨ ꯑꯣꯏꯕꯅ ꯐꯠꯇ꯭ꯔꯅꯦ? ꯑꯩꯈꯣꯏꯁꯦ ꯀꯔꯤ ꯑꯣꯏꯔꯦ? ꯃꯅꯤꯄꯨꯔꯤ ꯅꯣꯡꯁꯥ, ꯃꯩꯇꯩ ꯅꯣꯡꯁꯥ, ꯀꯔꯝꯕ ꯆꯔꯤ ꯇꯠꯂꯕ ꯑꯗꯨꯒꯨꯝꯕ ꯅꯣꯡꯁꯥꯗꯨ ꯑꯣꯏꯔꯒ ꯂꯩꯔꯦ꯫ ꯑꯩꯈꯣꯏꯁꯦ ꯂꯥꯎꯕ ꯉꯝꯗ꯭ꯔꯦ, ꯈꯣꯡꯕ ꯉꯝꯗ꯭ꯔꯦ, ꯍꯥꯏꯖꯕꯁꯨ ꯉꯝꯗ꯭ꯔꯦ, ꯏꯁꯥꯒꯤ ꯏꯇꯤꯡ ꯄꯨꯊꯣꯛꯄ ꯉꯝꯗ꯭ꯔꯦ꯫ ꯁꯤꯒꯤ ꯐꯤꯕꯝꯁꯤꯗ ꯂꯩꯔꯤꯁꯦ ꯀꯔꯤꯒꯤꯗꯃꯛꯇꯅꯣ ꯍꯥꯏꯕ ꯃꯇꯝꯗ, ꯍꯧꯖꯤꯛꯀꯤꯗꯨꯗꯩꯗ ꯁ꯭ꯀꯨꯜꯁꯤꯡꯁꯤꯗꯩꯗ ꯁ꯭ꯀꯨꯜꯗ ꯀꯜꯆꯔꯒꯤ ꯄꯣꯂꯤꯁꯤꯁꯦ ꯁ꯭ꯀꯨꯜꯁꯤꯗ ꯏꯟꯄꯨꯠ ꯇꯧꯕ, ꯍꯥꯞꯆꯤꯟꯕ ꯑꯃ ꯆꯪꯉꯦꯕ꯫ ꯌꯦꯡꯉꯣ, ꯁ꯭ꯀꯤꯜ ꯗꯦꯕꯂꯞꯃꯦꯟ ꯍꯥꯏꯔꯦ, NEP, national education ꯄꯣꯂꯤꯁꯤꯗ ꯀꯔꯤ ꯍꯥꯏ? ꯚꯦꯂꯨ ꯑꯦꯗꯦꯗ ꯀꯣꯔꯁ ꯍꯥꯞꯄꯤꯕꯅꯦ꯫ ꯃꯁꯤ ꯑꯩꯈꯣꯏ ꯁꯥꯇ꯭ꯔꯁꯤꯡꯅ ꯃꯨꯟꯅ ꯈꯪꯕ ꯃꯊꯧ ꯇꯥꯏ꯫ Value added course, life sustainability ꯑꯃꯁꯨꯡ ꯚꯦꯂꯨ ꯑꯦꯗꯦꯗ ꯀꯣꯔꯁ, ꯑꯗꯨꯒ ꯁ꯭ꯀꯤꯜ ꯌꯨꯅꯤꯚꯔꯁꯤꯇꯤ, ꯁ꯭ꯀꯤꯜ ꯀꯣꯔꯁ, ꯑꯗꯨꯒ ꯁ꯭ꯀꯤꯜ ꯌꯨꯅꯤꯚꯔꯁꯤꯇꯤ꯫ ꯍꯧꯖꯤꯛ ꯂꯥꯛꯏꯅꯤꯀꯣ꯫ ꯁ꯭ꯀꯤꯜ ꯌꯨꯅꯤꯚꯔꯁꯤꯇꯤꯗꯤ ꯀꯩꯅꯣ? ꯂꯥꯏꯔꯤꯛ ꯇꯝꯃꯒ, ꯂꯥꯏꯔꯤꯛ ꯇꯝꯕ ꯍꯥꯏꯕꯁꯦ ꯑꯦꯀꯥꯗꯃꯤꯛ ꯕꯣꯟꯗꯦꯖ ꯑꯃꯅꯤ꯫ ꯑꯦꯀꯥꯗꯃꯤꯛ ꯆꯦꯟ ꯑꯃꯅ ꯑꯦꯀꯥꯗꯃꯤꯛꯀꯤ ꯖꯦꯜ ꯃꯅꯨꯡꯗ ꯊꯝꯕꯤꯔꯒ MA ꯂꯣꯏꯍꯜꯂꯒ ꯊꯥꯗꯣꯛꯈ꯭ꯔꯦ, ꯃꯇꯝ ꯃꯥꯡꯍꯜꯂꯒ ꯀꯩꯗꯧꯔꯦ? ꯊꯕꯛ ꯐꯪꯗ꯭ꯔꯦ, ꯃꯥꯡꯉꯒ ꯂꯩꯔꯦ꯫ ꯊꯕꯛ ꯁꯨꯕꯁꯨ, ꯆꯦꯛ ꯁꯨꯕꯁꯨ ꯆꯠꯅꯤꯡꯗ꯭ꯔꯦ, ꯀꯩꯊꯦꯜ ꯐꯝꯕꯁꯨ ꯏꯀꯥꯏꯔꯦ꯫ ꯑꯗꯨꯒ ꯀꯩꯗꯧꯔꯦ ꯍꯥꯏꯕꯗ ꯃꯁꯥ ꯃꯇꯣꯝꯇ ꯀꯪꯁꯤ ꯁꯤꯍꯟꯕꯅꯦꯕ꯫ ꯊꯕꯛꯁꯨ ꯄꯤꯗ꯭ꯔꯦ ꯁꯔꯀꯥꯔꯅ꯫ ꯑꯗꯨ ꯑꯣꯏꯔꯒꯗꯤ ꯃꯗꯨꯗꯒꯤ ꯅꯥꯟꯊꯣꯛꯅꯅꯕꯒꯤꯗꯃꯛꯇ ꯏꯟꯗꯤꯌꯟꯒꯤ ꯑꯦꯀꯥꯗꯃꯤꯛ ꯄꯣꯂꯤꯁꯤꯁꯦ ꯁꯣꯏꯔꯦ, ꯂꯥꯜꯂꯦ ꯍꯥꯏꯗꯅ ꯀꯔꯤ ꯄꯨꯊꯣꯔꯛꯏ? ꯅꯦꯁꯅꯦꯜ ꯏꯖꯨꯀꯦꯁꯟ ꯄꯣꯂꯤꯁꯤ 2020 ꯄꯨꯊꯣꯔꯛꯏꯅꯤ꯫ ꯃꯗꯨꯒꯤ ꯃꯅꯨꯡꯗ ꯀꯔꯤ ꯌꯥꯎꯔꯦ? ꯗꯤꯄꯥꯔꯠꯃꯦꯟ ꯈꯨꯗꯤꯡꯃꯛꯇ ꯁꯦꯃꯤꯁꯇꯔ ꯑꯅꯤ ꯑꯅꯤ ꯇꯝꯕꯁꯤꯗ, ꯃꯥꯁꯇꯔꯗ, ꯒ꯭ꯔꯦꯖꯨꯑꯦꯁꯟꯗ ꯀꯌꯥ ꯇꯝꯗꯣꯔꯤꯕ? ꯁꯦꯃꯤꯁꯇꯔ, ꯒ꯭ꯔꯦꯖꯨꯑꯦꯁꯟꯗ 4 ꯌꯔꯁ ꯏꯟꯇꯤꯒ꯭ꯔꯦꯇꯦꯗ ꯀꯣꯔꯁ, ꯆꯍꯤ 4 ꯇꯝꯈꯤꯗꯣꯔꯦ, ꯆꯍꯤ 3 ꯇꯝꯃꯝꯕꯁꯦ꯫ ꯆꯍꯤ 4ꯒꯤꯗꯨꯗ ꯀꯩꯗꯧꯔꯛꯄ? ꯆꯍꯤ 4ꯒꯤꯗꯨꯗ ꯑꯦꯗꯚꯥꯟꯁ ꯂꯔꯅꯤꯡ ꯑꯃ, ꯍꯥꯏꯗꯤ PhDꯒꯤ ꯁꯔꯨꯛ ꯈꯔ ꯍꯥꯞꯇꯣꯔꯦ꯫ ꯑꯗꯨꯅ MA, BA ꯆꯍꯤ 3, ꯒ꯭ꯔꯦꯖꯨꯑꯦꯁꯟ ꯆꯍꯤ 4 ꯇꯝꯃꯛꯄꯗꯣ, ꯑꯗꯨꯒꯤ ꯑꯉꯥꯡꯗꯨꯗꯤ ꯀꯩꯗꯧꯔꯦ? MA ꯍꯦꯛ ꯆꯍꯤ 1ꯈꯛꯇꯪ ꯑꯣꯏꯅꯤ MAꯁꯨ ꯀꯣ꯫ MA ꯆꯍꯤ 1 ꯑꯣꯏꯅꯤ, ꯆꯍꯤ 1 ꯃꯥꯅ ꯒ꯭ꯔꯦꯖꯨꯑꯦꯁꯟꯗ ꯑꯦꯗꯚꯥꯟꯁ ꯑꯣꯏꯅ ꯇꯝꯊꯣꯛꯈ꯭ꯔꯦ꯫ ꯑꯗꯨꯒ ꯃꯥꯁꯤ ꯀꯩꯗꯧꯔꯛꯀꯗꯣꯏꯕ? PhD ꯇꯧꯕ ꯌꯥꯗꯣꯏꯅꯤ, ꯗꯥꯏꯔꯦꯛ PhD ꯆꯪ ꯌꯥꯗꯣꯏꯅꯤ꯫ ꯁꯤꯒꯤ ꯄꯣꯠꯁꯤꯗꯩꯗ ꯀꯔꯤ ꯍꯥꯞꯄꯤ ꯍꯥꯏꯕꯗ, ꯃꯥꯒꯤ ꯆꯍꯤ 4ꯗꯨꯒꯤ ꯃꯅꯨꯡꯗ ꯁꯦꯃꯤꯁꯇꯔ ꯑꯃ ꯑꯅꯤꯗꯨꯒꯤ ꯃꯅꯨꯡꯗ ꯑꯩꯈꯣꯏꯒꯤ 3 ꯃꯟꯁꯀꯤ ꯀꯣꯔꯁ ꯑꯃ, ꯀꯔꯝꯕ ꯀꯣꯔꯁ? ꯚꯦꯂꯨ ꯑꯦꯗꯦꯗ ꯀꯣꯔꯁ ꯑꯃ ꯍꯥꯞꯀꯗꯧꯅꯦꯕ꯫ ꯑꯗꯨꯒꯤ ꯃꯅꯨꯡꯗꯨꯗ ꯀꯩꯗꯧꯕ? ꯐꯤ ꯁꯥꯕ ꯌꯥꯎꯒꯗꯣꯏꯅꯤ꯫ ꯅꯨꯄꯤꯁꯤꯡꯅ ꯍꯧꯖꯤꯛ ꯑꯣꯖꯥ ꯕꯍꯥꯗꯨꯔꯅ ꯉꯁꯥꯏ ꯍꯥꯏꯕꯤꯔꯝꯃꯤ, ꯐꯤ ꯁꯥꯕ ꯁꯥꯕꯤꯅꯕ ꯃꯤ ꯂꯩꯇ꯭ꯔꯦ꯫ ꯀꯩꯒꯤ ꯂꯩꯔꯣꯏꯗꯣꯏꯅꯣ? ꯍꯧꯖꯤꯛꯀꯤꯗꯨꯗ ꯁ꯭ꯀꯤꯜ ꯗꯦꯕꯂꯞꯃꯦꯟꯗꯨꯗ ꯍꯥꯞꯆꯜꯂꯣ꯫ ꯐꯤ ꯁꯥꯕꯒꯤ ꯇ꯭ꯔꯦꯅꯤꯡ, ꯆꯍꯤ ꯊꯥ 3ꯒꯤ ꯇ꯭ꯔꯦꯅꯤꯡ, ꯊꯥ 3 ꯀꯔꯝꯕꯗ? ꯐꯥꯔꯁ ꯌꯔꯗ ꯊꯥ 3, ꯁꯦꯀꯦꯟ ꯌꯔꯗ ꯊꯥ 3꯫ ꯑꯗꯨꯅ ꯑꯩꯈꯣꯏꯒꯤ ꯀ꯭ꯔꯦꯗꯤꯠ ꯄꯤꯔꯛꯀꯗꯣꯏꯅꯤ꯫ ꯀ꯭ꯔꯦꯗꯤꯠ ꯄꯣꯏꯟꯠ ꯌꯥꯎꯗ ꯇꯥꯔꯒꯗꯤ ꯅꯪꯒꯤ ꯁꯕꯖꯦꯛ ꯑꯦꯀꯥꯗꯃꯤꯛ ꯗꯤꯁꯤꯄ꯭ꯂꯤꯟ ꯀꯧꯏ꯫ ꯑꯦꯀꯥꯗꯃꯤꯛ ꯗꯤꯁꯤꯄ꯭ꯂꯤꯟꯗꯨꯗ ꯅꯪꯅ ꯒ꯭ꯔꯦꯖꯨꯑꯦꯁꯟ ꯂꯣꯏꯔꯒꯁꯨꯀꯣ, ꯐꯥꯔꯁ ꯀ꯭ꯂꯥꯁꯇ ꯄꯥꯁ ꯇꯧꯔꯛꯑꯁꯨ ꯅꯪꯁꯤ ꯄꯥꯁ ꯇꯧꯕꯒꯤ ꯁꯥꯔꯇꯤꯐꯤꯀꯦꯠ ꯄꯤꯔꯣꯏꯕ꯫ ꯁ꯭ꯀꯤꯜꯒꯤ ꯀꯣꯔꯁ ꯀꯌꯥ ꯂꯣꯏꯔꯛꯀꯗꯣꯏꯕ? ꯑꯍꯨꯝ ꯑꯦꯠ ꯂꯤꯁ ꯂꯣꯏꯔꯛꯀꯗꯕꯅꯦꯕ꯫ ꯍꯥꯏꯔꯤꯕꯗꯨꯗ ꯅꯪꯁꯦ ꯀ꯭ꯔꯦꯗꯤꯠ ꯄꯣꯏꯟꯠ ꯄꯤꯔꯛꯀꯅꯦꯕ꯫ ꯑꯗꯨꯅ ꯑꯩꯅ ꯇꯥꯖꯅꯤꯡꯉꯤꯕ ꯋꯥꯐꯝꯗꯤ ꯀꯩꯅꯣ ꯍꯥꯏꯕ ꯃꯇꯝꯗ, ꯁꯤꯒꯤꯁꯤꯗꯩꯗ ꯒꯚꯔꯟꯃꯦꯟꯠꯀꯤ ꯄꯣꯂꯤꯁꯤꯁꯦ ꯃꯐꯝ ꯈꯪꯅ ꯏꯖꯨꯀꯦꯁꯟ ꯃꯤꯅꯤꯁꯇꯔꯅꯤ ꯍꯥꯏꯔꯒ ꯁꯦꯟꯆꯨꯔꯤ ꯌꯩꯔꯒꯗꯤ ꯌꯥꯔꯔꯣꯏꯕ꯫ ꯁꯦꯟꯆꯨꯔꯤ ꯌꯩꯗꯕ, ꯌꯩꯔꯒꯁꯨ ꯃꯥꯒꯤ ꯁꯦꯟꯆꯨꯔꯤꯗꯣ ꯃꯑꯣꯡ ꯇꯥꯅ ꯅꯤꯌꯣꯝ ꯆꯨꯝꯅ ꯌꯩꯍꯟꯁꯦꯕ ꯑꯩꯈꯣꯏ ꯃꯌꯥꯝꯅ꯫ ꯅꯪ ꯁꯦꯟꯆꯨꯔꯤꯗꯤ ꯌꯩꯌꯨ, ꯑꯃꯈꯛꯇ ꯅꯠꯇꯦ, ꯗꯕꯜ ꯁꯦꯟꯆꯨꯔꯤ, ꯇ꯭ꯔꯤꯄꯜ ꯁꯦꯟꯆꯨꯔꯤ ꯌꯩꯌꯨ, ꯀꯩꯁꯨ ꯀꯥꯏꯗꯦ꯫ ꯑꯗꯨꯒ ꯑꯐꯕ ꯃꯥꯏꯀꯩꯗ ꯃꯅꯤꯄꯨꯔꯒꯤ ꯀꯜꯆꯔꯦꯜ ꯄꯣꯂꯤꯁꯤꯁꯦ ꯃꯁꯤ ꯍꯥꯞꯆꯤꯜꯂꯒ ꯃꯣꯔꯦꯜ ꯁꯥꯏꯟꯁ ꯇꯝꯃꯤ ꯀꯩ ꯀꯥꯟꯅꯗꯣꯏꯅꯣ? ꯀꯔꯝꯕ ꯃꯣꯔꯦꯜ? ꯀ꯭ꯂꯥꯁ 8 ꯐꯥꯎꯒꯤ ꯁ꯭ꯇꯦꯟꯗꯔꯗꯇ ꯑꯩꯈꯣꯏꯒꯤ ꯃꯤꯁꯟ ꯁ꯭ꯀꯨꯜꯁꯤꯡꯗ ꯃꯣꯔꯦꯜ ꯁꯥꯏꯟꯁ ꯇꯝꯃꯤ꯫ ꯀꯔꯝꯕ ꯃꯣꯔꯦꯜ ꯍꯥꯏꯕꯗ ꯃꯣꯔꯦꯜ ꯌꯥꯎꯗꯕꯒꯤ ꯃꯣꯔꯦꯜ ꯉꯥꯛꯇ꯫ ꯀꯔꯤ ꯃꯣꯔꯦꯜ ꯍꯩꯔꯛꯑꯒꯦꯕ? ꯑꯣꯖꯥ, ꯏꯄꯥ ꯑꯣꯖꯥ ꯏꯄꯨꯅ ꯁꯅꯥꯇꯣꯝꯕ ꯈꯤꯇꯪ ꯁꯝ ꯑꯞ ꯇꯧꯕꯤꯌꯨ꯫ ꯑꯧ, ꯃꯊꯪ꯫ ꯏꯄꯥ ꯏꯄꯨꯅ ꯊꯅꯝꯃꯤꯕ ꯃꯥꯒꯤ ꯇꯣꯉꯥꯟ ꯇꯣꯉꯥꯟꯕ ꯃꯈꯜꯒꯤ ꯂꯧꯁꯤꯡ, ꯒ꯭ꯌꯥꯟ ꯃꯌꯥꯝꯁꯤꯡ ꯑꯗꯣ ꯃꯗꯨ ꯀꯩꯗꯧꯏ? ꯇꯨꯏꯁꯟ ꯍꯜꯂꯛꯑꯒ ꯑꯉꯥꯡꯗꯨ ꯀꯣꯂꯥꯞꯁ ꯇꯥꯔꯦ꯫ ꯑꯉꯥꯡꯗꯨꯒ ꯄꯨꯜꯂꯀꯥꯟꯗ ꯃꯄꯥ ꯃꯄꯨꯅ, ꯑꯗꯩ ꯃꯄꯨ ꯃꯕꯦꯟꯗꯨꯅ ꯋꯥꯔꯤ ꯂꯤꯕꯤꯔꯒ ꯃꯉꯣꯟꯗ ꯄꯤꯒꯗꯕ ꯑꯗꯨꯒꯨꯝꯕ ꯃꯈꯜꯒꯤ ꯃꯣꯔꯦꯜ ꯏꯊꯤꯛꯁ ꯃꯌꯥꯝꯗꯣ ꯃꯗꯨ ꯇꯝꯕꯤꯅꯕꯒꯤ ꯃꯇꯝ ꯂꯩꯇ꯭ꯔꯕꯅꯤꯅ, ꯐꯛꯂꯥꯡ ꯃꯔꯤꯒꯤ ꯏꯖꯨꯀꯦꯁꯟꯁꯤꯗ ꯆꯠꯊꯈ꯭ꯔꯕꯅꯤꯅ ꯑꯩꯈꯣꯏ ꯀꯩꯗꯧꯕ ꯇꯥꯏ? ꯍꯥꯏꯔꯤꯕ ꯃꯅꯨꯡꯁꯤꯗ, ꯐꯛꯂꯥꯡ ꯃꯔꯤꯒꯤ ꯃꯅꯨꯡꯁꯤꯗꯩꯗ ꯍꯥꯏꯔꯤꯕ ꯃꯣꯔꯦꯜꯒꯤ ꯚꯦꯂꯨꯁꯦ ꯇꯧꯕ ꯌꯥꯕ ꯃꯈꯜꯒꯤ ꯃꯅꯤꯄꯨꯔꯒꯤ ꯏꯟꯗꯤꯖꯤꯅꯁ ꯃꯣꯔꯦꯜꯁꯦ, ꯃꯁꯤꯁꯦ ꯄꯤꯕ ꯌꯥꯕ ꯃꯣꯔꯦꯜ ꯁꯥꯏꯟꯁ, ꯑꯩꯈꯣꯏꯒꯤ ꯂꯥꯏꯁꯨ ꯍꯥꯏꯔꯤꯁꯦ, ꯃꯣꯔꯦꯜ ꯁꯥꯏꯟꯁꯁꯦ, ꯃꯁꯤꯁꯦ ꯑꯩꯈꯣꯏ ꯁꯦꯔꯤꯁ ꯅꯥꯏꯅ ꯑꯉꯥꯡꯁꯤꯡꯁꯤꯗ ꯇꯝꯍꯟꯕ ꯑꯃ ꯃꯊꯧ ꯇꯥꯔꯦꯕ꯫ ꯑꯗꯨꯏ ꯃꯅꯨꯡꯗ ꯀꯔꯤ ꯇꯥꯛꯀꯅꯤ? ꯐꯤ ꯁꯥꯕ꯫ ꯑꯗꯨꯏ ꯃꯅꯨꯡꯗ ꯀꯔꯤ ꯇꯥꯛꯀꯅꯤ? ꯐꯤ ꯀꯔꯝꯕ ꯃꯇꯝꯗ ꯁꯦꯠꯀꯅꯤ? ꯐꯅꯦꯛ ꯈꯣꯏꯗꯣꯝ ꯁꯦꯠꯄ ꯍꯥꯏꯕꯁꯤ ꯀꯩꯅꯣ? ꯑꯉꯥꯡ ꯅꯨꯄꯤ ꯃꯆꯥ ꯑꯣꯏꯔꯤꯉꯩꯗ ꯐꯅꯦꯛ ꯈꯥꯎ ꯁꯦꯠꯄ ꯍꯥꯏꯕꯁꯤꯅ ꯀꯔꯤꯅꯣ? ꯐꯅꯦꯛ ꯈꯣꯏꯗꯣꯝ ꯁꯦꯠꯄ ꯍꯥꯏꯕꯁꯤꯅ ꯀꯔꯤꯅꯣ? ꯃꯧꯅ ꯀꯃꯥꯏꯅ ꯁꯦꯠꯀꯅꯤ? ꯂꯩꯁꯥꯕꯤꯅ ꯀꯃꯥꯏꯅ ꯁꯦꯠꯀꯅꯤ? ꯐꯅꯦꯛ ꯁꯦꯠꯄ ꯈꯛꯇꯅ ꯌꯥꯗ꯭ꯔꯤꯕꯅꯤ, ꯈꯨꯠꯁꯦꯠꯁꯨ ꯇꯣꯉꯥꯟ ꯇꯣꯉꯥꯜꯂꯦꯕ ꯃꯥꯏ ꯆꯍꯤ ꯃꯇꯥꯡꯒꯤ꯫ ꯁꯤ ꯀꯜꯆꯔꯦꯜ ꯏꯊꯤꯛꯁꯇꯨꯅꯦꯕ꯫ ꯍꯥꯏꯔꯤꯕ ꯀꯜꯆꯔꯦꯜ ꯏꯊꯤꯛꯁ ꯃꯌꯥꯝꯁꯦ ꯑꯩꯈꯣꯏ ꯂꯣꯏꯅꯃꯛ ꯈꯪꯕ ꯇꯥꯕꯅꯦꯕ꯫ ꯃꯗꯨ ꯍꯦꯛ ꯈꯪꯗꯗꯅ, ꯈꯪꯉꯒ ꯆꯠꯈꯤ ꯇꯥꯔꯒꯗꯤ, ꯈꯪꯉꯤꯕꯗꯨꯒꯤ ꯋꯥꯡꯃꯗ ꯊꯕꯛ ꯇꯧ ꯇꯥꯔꯒꯗꯤ, ꯑꯩꯈꯣꯏꯒꯤ ꯈꯨꯟꯅꯥꯏ ꯑꯁꯤꯅ ꯑꯩ ꯎꯕꯗ ꯈꯪꯒꯅꯤ ꯍꯥꯏꯕꯁꯦ ꯈꯜꯍꯟꯒꯗꯕꯅꯦ ꯃꯉꯣꯟꯗ꯫ ꯃꯗꯨꯒꯤ ꯋꯥꯈꯟꯗꯣ ꯐꯥꯎꯍꯟ ꯇꯥꯔꯒꯗꯤ, ꯃꯥꯒꯤ ꯃꯀꯣꯛꯇꯨꯗ ꯆꯨꯍꯟꯈꯤ ꯇꯥꯔꯒꯗꯤ, ꯃꯥ ꯐꯅꯦꯛ ꯁꯦꯠꯇ꯭ꯔꯗꯤ ꯏꯀꯥꯏꯔꯛꯀꯅꯦꯕ꯫ ꯉꯁꯤ ꯑꯩꯈꯣꯏ ꯏꯀꯥꯏꯅꯗ꯭ꯔꯦ, ꯀꯔꯤꯒꯤꯗꯃꯛꯇ ꯍꯥꯏꯕꯗ ꯑꯩꯈꯣꯏꯗꯤ ꯈꯪꯁꯨ ꯈꯪꯗꯦ꯫ ꯐꯅꯦꯛ ꯀꯔꯤꯅꯣ? ꯐꯅꯦꯛ ꯀꯧꯗꯦ, ꯈꯅꯦꯛ ꯀꯧꯏ꯫ ꯐꯅꯦꯛ ꯍꯥꯏꯅꯗꯦ, ꯑꯁꯦꯡꯕꯗꯗꯤ ꯈꯅꯦꯛ ꯍꯥꯏꯕꯅꯤ꯫ ꯈ ꯍꯥꯏꯕꯗꯤ ꯈꯌꯣꯝ, ꯈ ꯍꯥꯏꯕꯗꯤ ꯌꯣꯝꯁꯤꯟꯕ ꯍꯥꯏꯕꯅꯤ꯫ ꯔꯥꯞ ꯇꯧꯕ, ꯑꯩꯈꯣꯏ ꯏꯁꯥꯁꯤꯕꯨ ꯄ꯭ꯔꯣꯇꯦꯛ ꯇꯧꯕ, ꯌꯣꯝꯁꯤꯟꯕ꯫ ꯑꯗꯨꯅ ꯈꯅꯦꯛ ꯍꯥꯏꯕꯅꯤ꯫ ꯑꯗꯨ ꯀꯣꯟꯅ ꯑꯩꯈꯣꯏꯅ ꯊꯩꯊꯔꯛꯑꯀꯥꯟꯗ ꯐꯅꯦꯛ ꯑꯅ ꯂꯥꯛꯈꯤꯕꯒꯤ ꯋꯥꯅꯤ꯫ ꯑꯁꯤꯒꯤ ꯐꯅꯦꯛ ꯑꯁꯤ ꯀꯔꯤꯅꯣ, ꯀꯃꯥꯏꯅ ꯁꯦꯠꯀꯗꯒꯦ, ꯑꯗꯒꯤ ꯑꯩꯈꯣꯏꯒꯤ ꯃꯃꯥꯡꯉꯩ ꯃꯇꯝꯗ ꯁꯦꯠꯅꯔꯝꯕ ꯐꯩꯖꯣꯝ ꯑꯁꯤ ꯀꯩꯅꯣ, ꯐꯩꯖꯣꯝ ꯃꯈꯜ ꯀꯌꯥ ꯂꯩ, ꯀꯣꯌꯦꯠ ꯃꯈꯜ ꯀꯌꯥ ꯂꯩ, ꯂꯨꯍꯣꯡꯕꯒꯤ ꯗ꯭ꯔꯦꯁꯁꯤꯅ ꯀꯔꯤꯅꯣ, ꯗ꯭ꯔꯦꯁ ꯀꯣꯗꯁꯦ ꯑꯩꯈꯣꯏꯁꯤ ꯆꯍꯤ ꯃꯇꯥꯡꯒꯤ ꯃꯇꯨꯡ ꯏꯟꯅ, ꯃꯥꯒꯤ ꯁꯤꯟꯐꯝꯒꯤ ꯃꯇꯨꯡ ꯏꯟꯅ, ꯑꯃꯨꯛꯀꯁꯨ ꯀꯩꯗꯧꯔꯦ, ꯃꯐꯝ ꯃꯇꯝꯒꯤ ꯃꯇꯨꯡ ꯏꯟꯅ ꯊꯧꯗꯣꯛꯀꯤ, ꯂꯨꯍꯣꯡꯕꯗ ꯁꯦꯠꯀꯗꯕꯁꯦ ꯁꯣꯔꯥꯠꯇ ꯁꯦꯠꯂꯨ ꯌꯥꯄꯣꯠꯇꯦ꯫ ꯑꯁꯨꯛ ꯌꯥꯝꯅ ꯁꯤꯁꯇꯦꯃꯦꯇꯤꯛ ꯑꯣꯏꯅ ꯊꯝꯃꯝꯃꯤꯕ ꯑꯁꯤꯒꯨꯝꯕ ꯃꯈꯜꯒꯤ ꯑꯩꯈꯣꯏꯒꯤ ꯐꯤꯖꯦꯠ ꯂꯩꯇꯦꯡꯁꯤꯡ ꯑꯁꯦ ꯑꯩꯈꯣꯏꯅ ꯑꯔꯦꯝꯕꯗ ꯃꯥꯡꯍꯜꯂꯒ, ꯀꯥꯎꯊꯣꯛꯑꯒ ꯀꯥꯆꯤꯟꯗ ꯀꯣꯛꯐꯥꯏ ꯁꯨꯖꯥ ꯀꯥꯉꯩ ꯅꯝꯁꯤꯜꯂ ꯊꯝꯃꯤꯁꯦ ꯀꯔꯤꯒꯤꯗꯃꯛꯇꯅꯣ? ꯑꯩꯈꯣꯏꯒꯤ ꯀꯜꯆꯔ, ꯑꯩꯈꯣꯏꯒꯤ ꯑꯦꯁꯊꯦꯇꯤꯛ ꯚꯦꯂꯨ ꯑꯩꯈꯣꯏ ꯀꯔꯤꯝꯇ ꯈꯪꯗ꯭ꯔꯦ꯫ ꯈꯪꯗꯕꯁꯦ ꯈꯪꯍꯟ ꯇꯥꯔꯒꯗꯤ ꯑꯩꯈꯣꯏꯒꯤ ꯏꯔꯥꯟ ꯅꯠꯇꯦꯗꯣ꯫ ꯀꯅꯥꯒꯤ ꯃꯔꯥꯜꯅꯣ? ꯒꯣꯔꯃꯦꯟꯒꯤ ꯃꯔꯥꯜꯅꯤ꯫ ꯑꯗꯨꯅ ꯒꯣꯔꯃꯦꯟꯒꯤ ꯃꯔꯥꯜ ꯑꯣꯏꯕ ꯒꯣꯔꯃꯦꯟꯁꯤꯗ ꯁꯤꯁꯦ ꯏꯟꯁꯤꯜꯂꯒ ꯑꯦꯀꯥꯗꯃꯤꯛ ꯗꯤꯁꯤꯄ꯭ꯂꯤꯟ ꯑꯃ ꯑꯣꯏꯅ ꯍꯥꯏꯔꯤꯕꯁꯤꯡꯁꯤ ꯏꯟꯁꯤꯟꯕ, ꯑꯗꯨꯒ ꯂꯣꯏꯅ ꯂꯣꯏꯅꯅ ꯒ꯭ꯔꯦꯖꯨꯑꯦꯁꯟ ꯑꯃꯁꯨꯡ ꯃꯥꯁꯇꯔꯗ ꯚꯦꯂꯨ ꯑꯦꯗꯦꯗ ꯀꯣꯔꯁ ꯑꯃꯁꯨꯡ ꯁ꯭ꯀꯤꯜ, ꯌꯨꯅꯤꯚꯔꯁꯤꯇꯤꯗ ꯁ꯭ꯀꯤꯜ ꯏꯖꯨꯀꯦꯁꯟ ꯑꯣꯏꯅ ꯍꯩꯍꯧꯗ꯭ꯔꯒꯗꯤ, ꯍꯌꯦꯡ ꯍꯩꯔꯒꯗꯤ ꯀꯩꯗꯧ ꯇꯥꯏ? ꯕꯣꯔ ꯁꯦꯟꯅꯕꯗꯣ ꯍꯩꯔꯒꯗꯤ ꯅꯪ ꯀꯩꯗꯧꯕ ꯇꯥꯏ? ꯂꯥꯏꯔꯤꯛ ꯇꯧꯍꯧꯗ꯭ꯔꯒꯁꯨ ꯂꯥꯏꯔꯤꯛꯇꯨꯅ ꯄꯥꯁ ꯇꯧꯔꯒ, MA pass ꯇꯧꯔꯒ ꯅꯪ ꯍꯤꯡꯅꯅꯕꯒꯤꯗꯃꯛꯇ ꯕꯣꯔ ꯁꯦꯟꯅꯕ ꯆꯠꯄ ꯌꯥꯏꯅꯦ꯫ ꯑꯗꯒꯤ ꯀꯔꯤ ꯇꯧꯕ ꯇꯥꯏ ꯍꯥꯏꯕꯗ ꯍꯋꯥꯏꯖꯥꯔ ꯆꯒꯦꯝ ꯄꯣꯝꯕ ꯇꯝꯍꯧꯕ ꯌꯥꯏꯅꯦ, ꯁꯣꯏꯖꯤꯟ ꯅꯝꯕ ꯇꯝꯍꯧꯕ ꯌꯥꯏꯅꯦ, ꯉꯥꯔꯤ ꯅꯝꯕ ꯇꯝꯍꯧꯕ ꯌꯥꯏꯅꯦ꯫ ꯂꯣꯀꯦꯜ ꯑꯦꯗꯖꯁꯃꯦꯟꯗ ꯑꯁꯤꯒꯨꯝꯕꯁꯤꯡꯁꯦ ꯍꯥꯞꯆꯧ ꯍꯥꯏꯗꯅ ꯀꯅꯥꯅ? ꯏꯟꯗꯤꯌꯥ ꯒꯣꯔꯃꯦꯟꯅ, ꯃꯤꯅꯤꯁꯇ꯭ꯔꯤꯅ ꯄꯤꯔꯛꯑꯕꯅꯦꯕ꯫ ꯍꯥꯞꯆꯧꯑꯅ ꯄꯤꯔꯛꯄꯁꯦ ꯑꯩꯈꯣꯏꯅ ꯍꯥꯞꯇꯦ꯫ ꯀꯩꯗꯧꯏ? ꯃꯤ ꯑꯇꯩꯒꯤ ꯑꯗꯨꯒꯨꯝꯕ ꯃꯌꯥꯝ, ꯐꯤꯂꯝꯒꯤ ꯀꯔꯤꯒꯤ ꯑꯗꯨꯝꯕꯒꯤ ꯃꯌꯥꯝꯗꯨꯗꯩꯗ ꯑꯣꯏꯅ ꯉꯥꯎꯗꯅ ꯂꯩꯕ꯫ ꯍꯣꯏ, ꯃꯗꯨꯁꯨ ꯇꯧꯗꯕꯕꯨꯗꯤ ꯌꯥꯗꯦ, ꯇꯧꯕꯇꯕꯨ ꯑꯩꯈꯣꯏꯒꯤ ꯑꯣꯏꯕ ꯏꯟꯗꯤꯖꯤꯅꯁ ꯑꯣꯏꯕ ꯍꯧꯖꯤꯛ ꯐꯤꯁꯥꯕꯤ ꯋꯥꯠꯂꯦ ꯍꯥꯏꯔꯤꯁꯦ, ꯂꯣꯏꯅꯃꯛ ꯐꯤ ꯁꯥꯕꯒꯤ ꯏꯌꯣꯡ ꯊꯝꯃꯒ ꯃꯗꯨꯗꯩꯗ ꯗꯤꯄꯥꯔꯠꯃꯦꯟ ꯂꯩꯕ, ꯀꯔꯝꯕ ꯗꯤꯄꯥꯔꯠꯃꯦꯟ, ꯏꯌꯣꯡꯒꯤ ꯑꯩꯈꯣꯏꯒꯤ ꯐꯤ ꯁꯥꯕꯒꯤ ꯗꯤꯄꯥꯔꯠꯃꯦꯟ ꯑꯃ ꯍꯥꯡꯒꯦ ꯍꯥꯏꯇꯥꯔꯒꯗꯤ, ꯊꯥ 3ꯒꯤ, ꯊꯥ 6ꯀꯤ ꯀꯣꯔꯁ ꯍꯥꯡꯒꯦ ꯍꯥꯏꯇꯥꯔꯒꯗꯤ, ꯍꯥꯏꯔꯤꯕꯗꯨꯗꯩꯗ ꯉꯁꯥꯏꯒꯤ ꯆꯠꯂꯒ ꯅꯣꯏꯁꯦ ꯀꯩꯗꯧꯕ ꯇꯥꯏ? ꯐ꯭ꯔꯤ ꯊꯥꯗꯣꯛꯑꯀꯥꯟꯗ ꯁꯦ ꯀꯩꯅꯣ, ꯀꯔꯤ ꯗꯤꯄꯥꯔꯠꯃꯦꯟꯗ, ꯏꯪꯂꯤꯁ ꯗꯤꯄꯥꯔꯠꯃꯦꯟꯗ ꯂꯩꯕ ꯁꯥꯇ꯭ꯔ ꯁꯥꯇ꯭ꯔꯤꯁꯤꯅ ꯀꯩꯗꯧꯕ ꯇꯥꯏ? ꯀꯃꯔꯁ ꯗꯤꯄꯥꯔꯠꯃꯦꯟꯗ ꯍꯥꯡꯉꯤꯕ ꯐꯤ ꯁꯥꯕꯒꯤꯗꯨꯗ ꯇꯝꯃꯨꯗꯣꯔꯤꯅꯦꯕ꯫ ꯑꯗꯨꯒ ꯃꯗꯨꯒꯤ ꯁꯥꯔꯇꯤꯐꯤꯀꯦꯠꯇꯣ ꯄꯥꯏꯔꯒ ꯂꯥꯛꯑꯀꯥꯟꯗ ꯃꯥꯁꯦ ꯀ꯭ꯔꯦꯗꯤꯠ ꯄꯤꯔꯀꯥꯟꯗ ꯃꯥꯒꯤ ꯏꯪꯂꯤꯁ ꯗꯤꯄꯥꯔꯠꯃꯦꯟꯗꯣ ꯄꯥꯁ ꯇꯧꯔꯦ ꯍꯥꯏꯗꯣꯏꯅꯦꯕ꯫ ꯑꯗꯨ ꯅꯠꯇ꯭ꯔꯤꯉꯩ ꯌꯥꯔꯣꯏꯗꯣꯏꯅꯦ꯫ ꯁꯤꯒꯨꯝꯕ ꯃꯈꯜꯒꯤꯁꯤꯡꯁꯦ ꯃꯇꯥꯡꯁꯤꯗ ꯍꯥꯞꯆꯤꯜꯍꯧꯕ ꯑꯃꯁꯨ ꯃꯊꯧ ꯇꯥꯔꯤ꯫ GI tag ꯍꯥꯏꯗꯅ ꯖꯤꯑꯣꯒ꯭ꯔꯥꯐꯤꯀꯦꯜ ꯏꯟꯗꯦꯛꯁ, ꯃꯗꯨꯒꯤ ꯃꯥꯒꯤ ꯑꯦꯛꯇꯨꯒꯤ ꯃꯇꯨꯡ ꯏꯟꯅ GI tag ꯂꯧꯔꯒ ꯃꯄꯥꯟꯗꯩ ꯊꯥꯖꯤꯜꯂꯦ ꯀꯥꯏꯗꯨ ꯌꯥꯝ ꯂꯥꯏꯕꯖꯥꯠꯅꯤ, ꯄꯦꯅꯥ ꯑꯃꯨꯛ ꯂꯥꯏꯕꯖꯥꯠꯅꯤ꯫ ꯀꯗꯥꯏꯗ ꯂꯥꯏ ꯍꯥꯏꯕ ꯃꯇꯝꯗ, ꯃꯄꯥꯟꯗꯩ ꯊꯥꯖꯤꯜꯂ GI tag ꯂꯧꯔꯒ, GI tag register ꯇꯧꯔꯒ ꯆꯞꯄꯒ ꯊꯝꯈꯤꯕ ꯃꯇꯝꯗ ꯅꯟ ꯃꯅꯤꯄꯨꯔꯤ ꯃꯌꯥꯝꯗꯨꯅ ꯌꯣꯟꯕ ꯌꯥꯒꯗ꯭ꯔꯣ? ꯑꯩꯈꯣꯏꯒꯤ ꯑꯣꯏꯕ ꯐꯦꯕ꯭ꯔꯤꯛ, ꯑꯩꯈꯣꯏꯒꯤ ꯑꯣꯏꯕ ꯃꯃꯥꯡꯉꯩꯗꯒꯤ ꯍꯧꯅ ꯆꯠꯅꯔꯛꯈ꯭ꯔꯕ ꯑꯗꯨꯒꯨꯝꯕ ꯃꯈꯜꯒꯤ ꯁꯦ ꯄꯨꯊꯣꯛꯈ꯭ꯔꯦ, ꯒꯝꯁꯥꯁꯤꯗꯤ ꯌꯥꯜꯂꯦ, ꯑꯩꯈꯣꯏꯒꯤ ꯀꯩꯅꯣ ꯌꯥꯜꯂꯤꯕ ꯂꯩꯔꯨꯝꯗꯣ ꯌꯥꯜꯂꯦ, ꯂꯩꯔꯨꯝ ꯃꯇꯦꯛꯇꯣ, ꯑꯗꯨꯒ ꯀꯔꯤ ꯍꯥꯏꯔꯦ? ꯃꯣꯗꯤ ꯒꯝꯁꯥ ꯍꯥꯏꯔꯦ, ꯃꯃꯤꯡ ꯑꯣꯟꯊꯣꯔꯛꯑꯦ꯫ ꯁꯤꯁꯤ ꯁꯨꯃꯥꯏꯅ ꯁꯨꯝ ꯁꯨꯝ ꯂꯧꯈꯤ ꯇꯥꯔꯒꯗꯤ, ꯁꯨꯃꯥꯏꯅ ꯁꯨꯝ ꯁꯨꯝ ꯁꯤꯖꯤꯟꯅꯈꯤ ꯇꯥꯔꯒꯗꯤ, ꯐꯅꯦꯛꯁꯨ ꯃꯣꯏ ꯑꯥꯗꯩ ꯄꯨꯊꯣꯔꯛꯑꯦ, ꯈꯨꯗꯩꯁꯨ ꯃꯣꯏ ꯑꯥꯗꯩ ꯄꯨꯊꯣꯔꯛꯑꯦ, ꯀꯃꯔꯁꯤꯌꯦꯜ ꯕꯦꯁꯤꯁꯇ ꯑꯩꯈꯣꯏꯅ ꯂꯩꯔꯦ, ꯍꯣꯡꯉꯕꯅꯤꯅ꯫ ꯑꯗꯨ ꯌꯥꯔꯣꯏ ꯍꯥꯏꯗꯅ ꯃꯄꯥꯟꯗ ꯁꯨꯡꯕ ꯑꯝꯇ ꯌꯥꯔꯣꯏ ꯍꯥꯏ ꯇꯥꯔꯒꯗꯤ, ꯇꯥꯡꯒꯦꯔꯥ ꯈꯣꯠꯀꯦꯔꯥ, ꯑꯗꯨꯗꯤ ꯑꯦꯗꯖꯁꯃꯦꯟ ꯑꯩꯈꯣꯏ ꯀꯣꯟꯅ ꯇꯧ ꯇꯥꯔꯦ꯫ ꯏꯚꯟ ꯍꯣꯡꯍꯟꯒꯦ ꯍꯥꯏ ꯇꯥꯔꯒꯗꯤ ꯀꯩꯗꯧꯕ ꯇꯥꯏ? ꯇꯥꯡꯕꯗꯣ ꯁꯤꯖꯤꯟꯅꯔꯒꯗꯤ ꯄꯩꯁꯥ ꯍꯦꯟꯅ ꯆꯠꯂꯣꯏꯗ꯭ꯔꯥ? ꯌꯦꯁ, ꯑꯣꯀꯦ, ꯌꯥꯏ꯫ ꯍꯣꯡꯍꯟꯒꯦ ꯍꯥꯏ ꯇꯥꯔꯒꯗꯤ ꯀꯩꯗꯧꯕ ꯇꯥꯏ? ꯃꯄꯥꯟꯒꯤ ꯏꯟꯗꯁꯇ꯭ꯔꯤꯗꯣ, ꯀꯔꯝꯕ ꯏꯟꯗꯁꯇ꯭ꯔꯤ? ꯃꯦꯆꯤꯟꯒꯤ ꯏꯟꯗꯁꯇ꯭ꯔꯤꯗꯣ ꯑꯩꯈꯣꯏ ꯁꯤꯗ ꯄꯨꯁꯜꯂ ꯊꯝꯃꯨꯅ꯫ ꯃꯅꯤꯄꯨꯔꯒꯤ ꯑꯣꯏꯅ ꯁꯦꯝꯁꯤꯅ꯫ ꯀꯗꯥꯏꯗ ꯁꯦꯝꯁꯤ? ꯁꯤꯡꯖꯃꯩꯗ ꯁꯦꯝꯁꯤ, ꯋꯥꯡꯈꯩꯗ ꯁꯦꯝꯁꯤ, ꯎꯔꯤꯄꯣꯛꯇ ꯁꯦꯝꯁꯤꯅ꯫ ꯑꯗꯨꯒꯤ ꯏꯟꯗꯁꯇ꯭ꯔꯤꯗꯨꯗꯒꯤ ꯃꯆꯤꯟ ꯅꯣꯡꯃꯗ ꯃꯦꯆꯤꯟꯗꯨꯅ ꯐꯅꯦꯛ ꯅꯣꯡꯃꯗ ꯐꯤꯁꯥꯕꯤꯅ ꯑꯃꯈꯛ ꯁꯥꯒꯗꯧꯗꯣ ꯃꯦꯆꯤꯟꯗꯨꯅ 50, 60, 100 ꯄꯨꯊꯣꯔꯛꯁꯅꯨꯅ꯫ ꯑꯗꯨꯒ ꯃꯗꯨꯗꯁꯨ ꯀꯩꯗꯧꯕ? ꯍꯧꯖꯤꯛ ꯃꯔꯥꯛ ꯇꯥꯏꯕꯤ ꯀꯥꯏ ꯍꯥꯏꯔꯤꯁꯨ, ꯃꯔꯥꯛ ꯇꯥꯏꯕꯤꯁꯦ ꯃꯔꯥꯛ ꯇꯥꯏꯔꯒ ꯑꯩꯈꯣꯏꯒꯤ ꯀꯩꯅꯣ ꯈꯛꯀꯤ ꯋꯥ ꯅꯠꯇꯦꯕ, ꯃꯗꯨꯒꯤ ꯄꯣꯠꯇꯨꯒꯤ ꯏꯟꯇꯔꯄ꯭ꯔꯤꯇꯦꯁꯟ ꯌꯥꯝ ꯁꯥꯡꯈ꯭ꯔꯦ꯫ ꯑꯗꯨꯅ ꯑꯩꯒꯤꯁꯤꯗ ꯑꯩ ꯑꯗꯨꯝ ꯇꯦꯟꯁꯤꯟꯅꯅꯕ ꯍꯣꯠꯅꯒꯦ꯫ ꯇꯣꯉꯥꯟ ꯇꯣꯉꯥꯟ ꯃꯈꯜꯒꯤ ꯅꯤꯡꯊꯧ ꯃꯌꯥꯝꯒꯤ ꯃꯊꯪ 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 ꯂꯥꯛꯄꯒꯤ ꯄꯔꯝ, ꯑꯩꯈꯣꯏꯒꯤ ꯀꯜꯆꯔꯦꯜ ꯑꯥꯏꯗꯦꯟꯇꯤꯇꯤꯒꯤ ꯃꯁꯛꯇꯣ ꯑꯩꯒꯤ ꯄꯦꯄꯔꯁꯤꯗ ꯐꯖꯅ ꯌꯥꯎꯕꯅꯦ꯫ ꯑꯗꯣ ꯃꯥꯏ ꯄꯣꯏꯟ ꯑꯣꯏꯅ ꯏꯔꯛꯄꯅꯦ, ꯑꯩꯁꯦ ꯄꯨꯔꯥ ꯑꯣꯏꯅ ꯁꯥꯡꯅꯗꯤ ꯏꯔꯛꯇꯦ, ꯄꯣꯏꯟ ꯑꯣꯏꯅ ꯑꯩꯈꯣꯏ ꯗꯤꯁꯀꯁ ꯇꯧꯕꯗ ꯅꯨꯡꯉꯥꯏꯅꯅꯕꯒꯤꯗꯃꯛꯇ ꯁꯦꯝꯖꯔꯛꯄꯅꯤ꯫ ꯑꯗꯨꯒꯤ ꯄꯣꯠꯇꯨꯗ ꯑꯩꯈꯣꯏꯅ ꯍꯧꯖꯤꯛ ꯇꯥꯔꯛꯀꯗꯣꯏꯗꯤ ꯁꯤꯒꯨꯝꯕ ꯃꯈꯜꯒꯤ ꯏꯀꯣꯅꯣꯃꯤꯛ ꯗꯤꯄꯦꯟꯗꯦꯟꯁꯤ, ꯃꯗꯨꯒꯤ ꯏꯀꯣꯅꯣꯃꯤꯀꯦꯂꯤ ꯑꯩꯈꯣꯏ ꯁꯣꯠꯊꯕ ꯍꯥꯏꯕꯁꯦ ꯁꯣꯠꯊꯕ ꯁꯨꯡꯌꯥ ꯌꯥꯗꯦ꯫ ꯃꯗꯨ ꯁꯣꯠꯊꯍꯟꯗꯅꯕꯒꯤꯗꯃꯛꯇ ꯐꯤꯁꯥꯕꯤ ꯈꯨꯗꯤꯡꯃꯛꯇ ꯑꯩꯈꯣꯏ ꯃꯊꯧꯅꯥ ꯃꯔꯤꯡꯖꯦꯜ ꯍꯥꯞꯅꯅꯕꯒꯤꯗꯃꯛꯇ ꯑꯩꯈꯣꯏ ꯀꯩꯗꯧꯕ ꯇꯥꯏ ꯍꯥꯏꯕ ꯃꯇꯝꯗ ꯀꯜꯆꯔꯦꯜ ꯄꯣꯂꯤꯁꯤ ꯁꯦꯝꯒꯗꯕꯅꯤ ꯑꯩꯈꯣꯏꯒꯤ꯫ ꯑꯗꯨꯒ ꯍꯦꯟꯂꯨꯝ ꯄꯣꯂꯤꯁꯤ ꯁꯦꯝꯒꯗꯕꯅꯤ, ꯌꯨꯅꯤꯐꯣꯔꯝꯒꯤ ꯑꯗꯨꯒꯨꯝꯕ ꯄꯣꯂꯤꯁꯤ ꯑꯃ ꯁ꯭ꯀꯨꯜꯁꯤꯡꯗ ꯁꯦꯝꯒꯗꯕꯅꯤ꯫ ꯂꯣꯏꯅ ꯂꯣꯏꯅꯅ ꯀꯩꯗꯧꯕ ꯍꯥꯏꯕ ꯃꯇꯝꯗ ꯍꯥꯏꯔꯤꯕ ꯍꯦꯟꯂꯨꯝ ꯄꯣꯂꯤꯁꯤꯁꯤꯗ ꯀꯩꯗꯧꯏ, ꯃꯄꯥꯟꯗꯒꯤ ꯄꯨꯁꯜꯂꯛꯇꯕ ꯈꯣꯠꯇꯕ ꯀꯥꯏꯗꯣ ꯂꯣꯏ ꯌꯥꯎꯔꯛꯑꯅꯤ꯫ ꯑꯗꯩ GI tag ꯐꯖꯅ ꯂꯧꯒꯗꯕꯅꯤ꯫ ꯃꯁꯤ ꯀꯅꯥ ꯂꯧꯗꯧꯅꯣ? ꯑꯩꯈꯣꯏ ꯁ꯭ꯇꯨꯗꯦꯟ ꯑꯣꯔꯒꯅꯥꯏꯖꯦꯁꯟ ꯂꯧꯒꯗꯕ ꯅꯠꯇꯦ, ꯒꯣꯔꯃꯦꯟꯅ ꯂꯧꯍꯟꯒꯗꯕꯅꯤ꯫ ꯅꯝꯗꯅ ꯃꯈꯨꯠ ꯄꯥꯏꯔꯒ ꯏꯌꯨ, ꯈꯨꯗꯛꯇ ꯊꯥꯎ, ꯑꯗꯨ ꯂꯧꯍꯟꯒꯗꯕꯅꯤ꯫ ꯑꯗꯨꯒ ꯂꯣꯏꯅ ꯂꯣꯏꯅꯅ ꯀꯩꯗꯧꯏ, ꯁ꯭ꯀꯨꯜꯒꯤ ꯀꯔꯤꯀꯨꯂꯝꯗ ꯀꯜꯆꯔꯕꯨ ꯅꯨꯡꯁꯤꯕꯒꯤ, ꯐꯤꯖꯦꯠ ꯂꯩꯇꯦꯡꯁꯤꯕꯨ ꯅꯨꯡꯁꯤꯕꯒꯤ, ꯑꯩꯈꯣꯏꯒꯤ ꯏꯌꯣꯡꯒꯤ ꯚꯦꯂꯨꯁꯤꯒꯤ ꯃꯔꯝꯁꯤꯗꯩꯗ ꯑꯉꯥꯡꯁꯤꯡ, ꯅꯧꯔꯤꯕ ꯑꯉꯥꯡꯁꯤꯡꯒꯤ ꯃꯥꯊꯥꯗ ꯆꯪꯍꯜꯂꯕ ꯃꯇꯝꯗ ꯁꯨꯡꯁꯣꯏ ꯁꯣꯏꯗꯅ ꯑꯩꯈꯣꯏ ꯃꯥꯏ ꯄꯥꯛꯀꯅꯤ꯫ ꯃꯥꯏ ꯄꯥꯛꯀꯅꯤ ꯍꯥꯏꯔꯤꯕꯁꯦ ꯂꯣꯡ ꯇꯥꯔꯝ ꯄ꯭ꯔꯣꯁꯦꯁ ꯅꯠꯇꯦ, ꯃꯁꯤ ꯁꯣꯔꯠ ꯇꯥꯔꯝꯗ ꯉꯁꯤꯃꯛꯇꯒꯤ ꯍꯦꯛꯇ ꯒꯣꯔꯃꯦꯟꯗ ꯍꯧꯕ ꯌꯥꯔꯕ ꯑꯗꯨꯝꯕ ꯋꯥꯈꯜꯂꯣꯟ ꯑꯗꯨꯅꯤ ꯍꯥꯏꯗꯅ ꯑꯩꯒꯤ ꯑꯔꯣꯏꯕ ꯑꯣꯏꯅ ꯑꯩ ꯊꯝꯖꯒꯦ꯫ ꯃꯇꯥꯡꯁꯤꯗ ꯂꯣꯏꯁꯤꯟꯖꯔꯦ꯫ ꯌꯥꯝꯗꯤ ꯁꯥꯡꯗꯅ ꯃꯌꯥꯝ ꯇꯦꯟꯇꯛ ꯇꯦꯟꯇꯛꯄ ꯄꯣꯏꯟꯠꯇ ꯈꯔ ꯈꯔ ꯑꯩꯈꯣꯏꯒꯤ ꯁꯖꯦꯁꯟ ꯅꯠꯇ꯭ꯔꯒ ꯑꯩꯈꯣꯏꯒꯤ ꯈꯪꯅꯤꯡꯕ ꯋꯥꯐꯝ ꯊꯝꯕꯤꯕ ꯌꯥꯔꯅꯤ꯫ ꯄꯣꯏꯟꯠꯇ ꯊꯝꯕꯤꯌꯨꯀꯣ, ꯁꯤꯅꯤ ꯁꯤꯅꯤ ꯍꯥꯏꯕꯗꯣ꯫ ꯍꯪꯅꯕ ꯑꯃꯠꯇ ꯂꯩꯇ꯭ꯔꯕ꯭ꯔꯣ? ꯑꯣꯖꯥ ꯁꯅꯥꯇꯣꯝꯕꯅ ꯂꯣꯏꯅ ꯑꯦꯛꯁꯄ꯭ꯂꯦꯟ ꯇꯧꯕꯤꯗꯅ ꯍꯪꯅꯤꯡꯉꯥꯏ ꯂꯩꯇ꯭ꯔꯕ꯭ꯔꯥ ꯍꯥꯏꯃꯤ? ꯁꯥꯔ, ꯋꯥꯍꯪ ꯑꯝꯇ ꯍꯪꯖꯒꯦ꯫ ꯀꯜꯆꯔꯁꯤ ꯑꯩꯈꯣꯏ ꯀꯃꯥꯏꯅ ꯂꯩꯒꯦꯗ, ꯀꯜꯆꯔꯒꯤ ꯗꯥꯏꯃꯦꯟꯁꯟꯁꯤ, ꯀꯜꯆꯔ ꯍꯥꯏꯕꯁꯤ, culture should be changed. ꯀꯜꯆꯔꯁꯤ ꯍꯣꯡꯒꯗꯕꯅꯤ꯫ If culture is stagnant and constant, if that condition, then that culture is called dead culture. ꯍꯣꯡꯗ ꯇꯥꯔꯒꯗꯤ ꯀꯜꯆꯔꯁꯦ ꯑꯁꯤꯕ ꯀꯧꯔꯦꯕ꯫ ꯍꯣꯡꯒꯗꯕꯅꯦꯕ, ꯃꯣꯗꯔꯅꯥꯏꯖꯦꯁꯟ ꯇꯧꯒꯗꯕꯅꯦꯕ꯫ ꯑꯗꯨ ꯍꯧꯖꯤꯛꯀꯤ ꯑꯗꯨꯃꯥꯏꯅ ꯑꯩꯒꯤ ꯀꯜꯆꯔꯁꯦ ꯍꯣꯡꯉꯛꯄ ꯃꯇꯝꯗ ꯗꯥꯏꯃꯦꯟꯁꯟ ꯑꯅꯤꯗ ꯍꯣꯡꯉꯦꯕ꯫ One is the change within the society, another is change outside the society. ꯃꯄꯥꯟꯗꯩ ꯃꯇꯧ ꯇꯝꯃꯒ, ꯀꯣꯔꯤꯌꯟꯒꯤ ꯗꯥꯏꯔꯦꯛ ꯄꯨꯁꯜꯂꯛꯑꯒ ꯃꯇꯧ ꯇꯝꯃꯒ ꯍꯣꯡꯕ ꯑꯃ, ꯑꯃꯅ ꯏꯁꯥꯒꯤ ꯂꯩꯖꯔꯝꯕꯗꯨꯗꯒꯤ ꯗꯦꯕꯂꯞ ꯇꯧꯔꯒ, ꯔꯤꯅꯣꯚꯦꯠ ꯇꯧꯔꯒ ꯑꯩꯈꯣꯏ ꯍꯣꯡꯕ ꯑꯃ꯫ ꯑꯗꯨꯅ ꯀꯩꯗꯧꯕ ꯇꯥꯏ? ꯃꯃꯥꯡꯉꯩ ꯃꯇꯝꯁꯤꯗꯩꯗ ꯁꯦ ꯑꯩꯈꯣꯏꯒꯤ ꯀꯩꯅꯣ ꯀꯥꯡꯕꯨꯁꯤꯡꯒꯤ ꯑꯩꯈꯣꯏ ꯐꯩꯗꯥ ꯍꯥꯏꯇꯥꯔꯦ꯫ ꯐꯩꯗꯥ ꯍꯥꯏꯕꯗꯤ ꯀꯩꯅꯣ ꯍꯥꯏꯕꯗ ꯅꯨꯄꯤ ꯃꯥꯟꯕ ꯅꯨꯄꯥ꯫ ꯐꯩꯗꯥꯁꯤꯡꯒꯤ, ꯐꯩꯗꯥꯒꯤ ꯄꯨꯟꯐꯝ ꯇꯤꯟꯐꯝꯅꯦꯅ ꯐꯩꯗꯥ ꯄꯨꯡ ꯀꯧꯔꯤ ꯅꯠꯇ꯭ꯔꯅꯦ? ꯕꯤꯔ ꯇꯤꯀꯦꯟꯗ꯭ꯔꯖꯤꯠ ꯐꯥꯁꯤ ꯇꯧꯐꯝꯁꯦ ꯐꯩꯗꯥ ꯄꯨꯡ ꯀꯧꯗ꯭ꯔꯅꯦ? ꯐꯩꯗꯥ ꯃꯌꯥꯝꯒꯤ ꯑꯣꯐꯤꯁꯁꯦ ꯑꯁꯤ ꯂꯩꯔꯝꯃꯤꯅꯦꯕ꯫ ꯑꯗꯨꯅ ꯐꯩꯗꯥꯁꯤꯡꯁꯤꯒꯤ ꯔꯣꯜꯁꯦ ꯌꯥꯝ ꯆꯥꯎꯋꯦ꯫ ꯃꯣꯏꯁꯦ ꯁ꯭ꯄꯥꯏ ꯑꯣꯏꯅꯁꯨ ꯁꯤꯖꯤꯟꯅꯩ, ꯑꯗꯨꯒ ꯂꯣꯏꯅ ꯂꯣꯏꯅꯅ ꯑꯃꯨꯛꯁꯨ ꯀꯩꯗꯧꯏ ꯍꯥꯏꯕꯗ ꯁꯤꯒꯨꯝꯕ ꯐꯤꯁꯥ ꯂꯣꯟꯁꯥꯒꯤ ꯊꯕꯛꯁꯨ ꯁꯤꯖꯤꯟꯅꯩ꯫ ꯑꯗꯨ ꯑꯣꯏꯔꯒꯗꯤ ꯋꯥꯏ ꯅꯣꯠ ꯅꯨꯄꯥꯁꯨ ꯀꯩꯗꯧꯕ ꯌꯥꯔꯣꯏꯗꯣꯏꯅꯣ? ꯌꯥꯅꯦꯕ꯫ ꯑꯗꯨꯅ ꯍꯧꯖꯤꯛꯇꯤ ꯅꯨꯄꯤ ꯈꯛꯇꯅ ꯁꯥꯅꯤ ꯍꯥꯏꯕ ꯂꯩꯇꯦ, ꯅꯨꯄꯥꯁꯨ ꯑꯗꯨꯝ ꯁꯥꯕ ꯌꯥꯏ꯫ ꯅꯨꯄꯤꯗꯨꯅ ꯑꯣꯐꯤꯁ ꯀꯥ ꯇꯥꯔꯒꯗꯤ, ꯅꯨꯄꯥꯗꯨꯅ ꯌꯨꯝꯗ ꯂꯩꯍꯧ ꯇꯥꯔꯒꯗꯤ ꯃꯥ ꯐꯤ ꯁꯥꯕ ꯌꯥꯏꯅ, ꯀꯩꯁꯨ ꯀꯥꯏꯗꯦꯅ꯫ ꯑꯁꯤꯒꯨꯝꯕ ꯃꯈꯜꯒꯤ ꯀꯜꯆꯔꯦꯜ ꯆꯦꯟꯖꯁꯦ, ꯆꯦꯟꯖ ꯋꯤꯗꯤꯟ ꯗ ꯁꯣꯁꯥꯏꯇꯤ, ꯑꯩꯈꯣꯏꯒꯤ ꯁꯣꯁꯥꯏꯇꯤ ꯃꯇꯨꯡꯅ ꯑꯦꯗꯖꯁ ꯇꯧꯖꯕ, ꯀꯩꯗꯧꯅꯅꯕ? In order to adapt and in order to survive. ꯑꯅꯧꯕ ꯍꯣꯡꯉꯛꯏꯕ ꯆꯦꯟꯖꯤꯡ ꯁꯤꯅꯣꯔꯤ ꯑꯁꯤꯗ ꯑꯩꯈꯣꯏ ꯁꯔꯚꯥꯏꯚ ꯇꯧꯅꯅꯕꯒꯤꯗꯃꯛꯇ ꯏꯁꯥꯒꯤ ꯃꯅꯨꯡꯗ ꯏꯁꯥꯅ ꯁꯦꯝꯗꯣꯛꯆꯕ ꯌꯥꯏꯑꯕ꯫ ꯅꯨꯄꯥꯅ ꯅꯨꯄꯤꯒꯤ ꯐꯤꯔꯣꯟ ꯁꯨ ꯆꯥꯝꯕ ꯀꯩꯗꯧꯕ ꯌꯥꯔꯣꯏꯗꯣꯏꯅꯣ? ꯋꯥꯏ? ꯌꯥꯐꯝ ꯊꯣꯛꯏꯅ꯫ ꯑꯗꯨ ꯀꯩꯗꯧꯕꯒꯤ ꯌꯥꯔꯣꯏꯗꯣꯏꯅꯣ ꯁꯤꯅꯤ꯫ ꯍꯥꯟꯅ ꯌꯥꯔꯝꯗꯦ, ꯍꯥꯟꯅ ꯌꯥꯔꯝꯗ꯭ꯔꯤꯗꯨꯗꯤ ꯀꯔꯤꯒꯤꯅꯣ ꯍꯥꯏꯕ ꯃꯇꯝꯗ, ꯃꯇꯝꯗꯨꯗꯗꯤ ꯁꯥ ꯂꯥꯟꯒꯤ ꯄꯨꯟꯁꯤꯅꯦ꯫ ꯑꯇꯣꯞꯄ ꯂꯝꯗꯒꯤ ꯂꯥꯟ ꯃꯌꯥꯝ ꯂꯥꯛꯑꯦ, ꯅꯨꯄꯤꯅ ꯂꯥꯟ ꯇꯧ ꯌꯥꯗꯦ, ꯐꯤꯖꯤꯀꯦꯂꯤ ꯋꯤꯛ ꯑꯣꯏꯕꯅꯤꯅ꯫ ꯑꯗꯨꯅ ꯃꯔꯝ ꯑꯣꯏꯔꯒ ꯅꯨꯄꯥꯅ ꯀꯩꯗꯧꯏ? ꯃꯇꯝꯗꯨꯗ ꯁꯥ ꯂꯥꯟ ꯊꯦꯡꯅꯕꯅꯤꯅ ꯁꯥꯐꯝ ꯂꯥꯟꯐꯝ, ꯎ ꯋꯥ, ꯁꯤꯡ ꯌꯦꯟ ꯄꯨꯁꯜꯂꯛꯀꯗꯕ ꯃꯌꯥꯝꯗꯣ, ꯃꯗꯨꯒꯤꯗꯃꯛꯇ ꯅꯨꯄꯤꯅ ꯑꯊꯣꯠ ꯑꯃꯦꯡꯒꯤ ꯊꯕꯛ, ꯌꯨꯝꯒꯤ ꯊꯕꯛꯁꯤꯡꯁꯦ ꯂꯣꯏ ꯄꯨꯔꯝꯕꯅꯦ꯫ ꯁꯥ ꯂꯥꯟ ꯊꯦꯡꯅꯒꯗꯕꯅꯤꯅ ꯀꯩꯗꯧꯔꯦ? ꯅꯨꯄꯥꯁꯤꯡꯅ ꯀꯩꯗꯧꯏ? ꯁꯥ ꯂꯥꯟ ꯍꯥꯏꯕꯁꯤꯗꯤ ꯃꯤꯡ ꯃꯉꯣꯟꯗ ꯅꯨꯡꯁꯤꯕ ꯐꯥꯎꯗꯣꯏ ꯅꯠꯇꯦ ꯂꯥꯟꯐꯝꯗ꯫ ꯃꯔꯝ ꯑꯗꯨꯅ ꯀꯩꯗꯧꯏ? ꯌꯨ ꯊꯛꯄꯅꯦꯕ꯫ ꯑꯗꯣ ꯃꯅꯤꯄꯨꯔꯒꯤ ꯁꯣꯁꯦꯜ ꯁꯥꯏꯟꯇꯤꯁ ꯃꯌꯥꯝꯅ ꯀꯩ ꯍꯥꯏ? ꯌꯨ ꯊꯤꯡꯉꯣꯏꯗꯕꯅꯤ, ꯌꯨ ꯊꯛꯍꯟꯒꯗꯕꯅꯤ꯫ ꯌꯥꯗꯦꯕ ꯑꯩꯗꯤ꯫ ꯌꯥꯗꯕ ꯄꯣꯠꯁꯤꯕꯨ ꯀꯩꯗꯧꯕꯒꯤ? ꯐꯠꯇꯦꯅ ꯈꯟꯕ, ꯐꯠꯇꯦ, ꯌꯥꯗꯦ, ꯃꯗꯨ ꯊꯛꯑꯒꯗꯤ ꯃꯌꯥꯏ ꯀꯥꯍꯜꯂꯤ ꯍꯥꯏꯕ ꯄꯣꯠꯇꯨꯕꯨ ꯊꯤꯡꯕ ꯉꯝꯗꯦ, ꯑꯗꯨꯝ ꯂꯣꯟ ꯂꯣꯟ ꯊꯛꯏ ꯍꯥꯏꯗꯅ ꯂꯣꯟ ꯂꯣꯟ ꯍꯨꯔꯥꯜꯂꯦꯅ ꯍꯨꯔꯥꯟꯕꯁꯨ ꯂꯦꯒꯦꯂꯥꯏꯁ ꯇꯧꯁꯤꯅꯦ꯫ ꯌꯥꯒꯗ꯭ꯔꯣ? ꯑꯣꯏꯔꯣꯏꯗꯕ ꯊꯕꯛꯅꯦꯕ꯫ ꯐꯠꯇꯕꯗꯤ ꯐꯠꯇꯦ, ꯁꯦꯡꯅ ꯍꯥꯏꯒꯗꯕꯅꯤ꯫ ꯅꯨꯄꯤꯅ ꯌꯨ ꯊꯛꯑꯝꯗ꯭ꯔꯤꯗꯨꯗꯤ ꯀꯔꯤꯒꯤꯅꯣ? ꯃꯃꯥꯡꯉꯩ ꯃꯇꯝꯗ ꯍꯥꯏꯕ ꯃꯇꯝꯗ ꯂꯥꯟꯁꯦ ꯅꯨꯄꯥꯅ ꯊꯦꯡꯅꯩꯌꯦꯕ, ꯅꯨꯄꯤꯅ ꯊꯦꯡꯅꯗꯦꯕ ꯑꯌꯥꯝꯕꯗ꯫ ꯑꯗꯨꯅ ꯃꯔꯝ ꯑꯣꯏꯔꯒ ꯁꯥꯐꯝ ꯂꯥꯟꯐꯝ ꯊꯦꯡꯅꯕꯁꯤꯡꯁꯤ ꯍꯧꯖꯤꯛꯁꯨ ꯑꯩꯈꯣꯏꯒꯤ ꯂꯥꯟꯃꯤ ꯑꯣꯏꯔꯤꯁꯤꯡꯁꯦ ꯌꯨ ꯄꯩꯔ ꯄꯩꯔ ꯊꯛꯏꯁꯤꯅꯦꯕ, ꯂꯥꯟ ꯆꯠꯂꯝꯗꯥꯏꯗ, ꯀꯣꯝꯕꯤꯡ ꯑꯣꯄꯔꯦꯁꯟ ꯆꯠꯂꯝꯗꯥꯏꯗ꯫ ꯑꯗꯨꯅ ꯁꯤꯒꯤ ꯁꯤꯟꯁꯦ ꯍꯧꯖꯤꯛꯇꯤ ꯀꯔꯤꯅ? ꯅꯣꯂꯦꯖ ꯕꯦꯁ ꯁꯣꯁꯥꯏꯇꯤꯅꯦꯕ ꯍꯧꯖꯤꯛ ꯑꯩꯈꯣꯏ ꯁꯣꯁꯥꯏꯇꯤꯁꯤꯗꯤ꯫ ꯅꯣꯠ ꯃꯥꯏꯠ ꯏꯁ ꯔꯥꯏꯠ, ꯀꯟꯕꯅ ꯊꯧꯋꯦ ꯍꯥꯏꯕꯗꯨ ꯅꯠꯇ꯭ꯔꯦꯕ꯫ ꯃꯔꯝ ꯑꯗꯨꯅ ꯅꯣꯂꯦꯖꯗ ꯕꯦꯁ ꯇꯧꯔꯒ ꯅꯣꯂꯦꯖ ꯂꯩꯕꯗꯨꯅ ꯑꯐꯕ ꯑꯣꯏꯔꯕꯅꯤꯅ ꯑꯩ ꯅꯨꯄꯤꯅ ꯑꯩꯉꯣꯟꯗꯒꯤ ꯅꯣꯂꯦꯖ ꯍꯦꯟꯈꯤꯕ ꯌꯥꯏꯅ, ꯃꯥꯅ ꯊꯕꯛ ꯇꯧꯈ꯭ꯔꯦ, ꯑꯗꯨ ꯑꯣꯏꯔꯒꯗꯤ ꯑꯩꯅ ꯐꯤ ꯁꯨꯕ ꯀꯔꯤ ꯀꯥꯏꯒꯦ? ꯁꯤꯒꯨꯝꯕ ꯋꯥꯈꯜꯁꯦ ꯃꯁꯤ ꯋꯤꯗꯤꯟ ꯗ ꯁꯣꯁꯥꯏꯇꯤ ꯆꯦꯟꯖ ꯇꯧꯊꯣꯛꯄ ꯇꯥꯏ, ꯔꯤꯅꯣꯚꯦꯠ ꯇꯧꯕ ꯇꯥꯏ꯫ ꯑꯗꯨ ꯃꯇꯝꯗꯨꯗ ꯑꯩꯈꯣꯏ ꯆꯥꯎꯈꯠꯂꯛꯀꯅꯤ ꯍꯥꯏꯕꯁꯤ ꯊꯝꯖꯒꯦ꯫ ꯃꯌꯥꯝ ꯊꯣꯏꯗꯣꯛꯄ ꯂꯩꯇ꯭ꯔꯕ꯭ꯔꯥ? ꯃꯊꯪꯒꯤ ꯀꯩꯅꯣ ꯇꯧꯕ ꯌꯥꯔꯒꯗ꯭ꯔꯥ? ꯑꯣꯖꯥ, ꯆꯥꯛ ꯑꯗꯨꯅ ꯑꯣꯖꯥ ꯕꯣꯕꯣꯔꯅ ꯃꯌꯥꯝꯗ thank you. ꯑꯍꯥꯟꯕꯃꯛꯇꯗ ꯉꯁꯤꯒꯤ ꯁꯤꯒꯨꯝꯂꯕ ꯑꯦꯀꯥꯗꯃꯤꯛ ꯗꯤꯁꯀꯣꯔꯁ ꯑꯣꯟ ꯏꯌꯣꯡ ꯐꯤ ꯑꯃꯁꯨꯡ ꯃꯅꯤꯄꯨꯔꯤ ꯈꯨꯟꯅꯥꯏ ꯍꯥꯏꯕ ꯊꯧꯔꯝ ꯑꯁꯤꯒꯤ ꯔꯦꯁꯄꯦꯛꯇꯦꯠ ꯃꯣꯗꯔꯦꯇꯔ ꯑꯣꯖꯥ, ꯃꯤꯡ ꯑꯣꯏꯅ ꯄꯟꯖꯔꯕꯗ ꯄ꯭ꯔꯣꯐꯦꯁꯔ ꯄꯥꯎꯅꯝ ꯒꯨꯅꯤꯟꯗ꯭ꯔꯣ, Honourable Vice Chancellor of Manipur University of Culture, ꯏꯀꯥꯏ ꯈꯨꯝꯅꯕ ꯊꯝꯖꯔꯤ꯫ ꯑꯗꯨꯒ ꯑꯩꯒꯤ ꯃꯥꯡꯗ ꯉꯥꯡꯕꯤꯈꯤꯕ ꯑꯍꯜ ꯏꯕꯨꯡꯉꯣ ꯃꯨꯇꯨꯋꯥ ꯕꯍꯥꯗꯨꯔ, ꯌꯥꯝꯅ ꯍꯩꯁꯤꯡꯂꯕ, ꯂꯝꯁꯤꯗ ꯌꯥꯝꯅ ꯑꯦꯛꯁꯄꯔꯠ, then Manipuri ꯗꯤꯄꯥꯔꯠꯃꯦꯟꯒꯤ ꯑꯩꯒꯤ ꯀꯣꯂꯤꯛ ꯑꯣꯖꯥ ꯁꯅꯥꯇꯣꯝꯕ, ꯌꯥꯝꯅ ꯏꯃꯔꯖꯤꯡ ꯑꯩꯈꯣꯏꯒꯤ ꯁ꯭ꯀꯣꯂꯔ, ꯃꯌꯥꯝꯗ ꯌꯥꯝ ꯀꯟꯅ ꯑꯩꯈꯣꯏ ꯉꯁꯤ ꯀꯩꯅꯣ ꯄꯤꯔꯤꯕ, ꯑꯗꯨꯒ ꯉꯁꯤꯁꯨ ꯌꯥꯝꯅ ꯐꯖꯅ ꯇꯥꯛꯄꯤꯈꯤꯕ ꯏꯀꯥꯏ ꯈꯨꯝꯅꯕ ꯊꯝꯖꯔꯤ꯫ And respected invitees and beloved students, Manipur University, ꯑꯩ ꯏꯀꯥꯏ ꯈꯨꯝꯅꯕ ꯊꯝꯖꯔꯤ꯫ And more particularly, ꯉꯁꯤꯒꯤ ꯇꯣꯄꯤꯛꯁꯤ ꯏꯌꯣꯡ ꯐꯤ ꯑꯃꯁꯨꯡ ꯃꯅꯤꯄꯨꯔꯤ ꯈꯨꯟꯅꯥꯏ ꯍꯥꯏꯕ, ꯑꯗꯨꯒ ꯑꯣꯔꯒꯅꯥꯏꯖ ꯇꯧꯕꯤꯕꯁꯤꯅ ꯃꯨꯁꯨ, Manipur University Students Union, in collaboration with different students union like AIMS, AMSU, DESAM, KSA, MSF, and SUC, ꯂꯣꯏꯅꯃꯛ ꯁꯨꯔꯦ, covering the youth, wholeness of the youth of ꯃꯅꯤꯄꯨꯔꯁꯤ cover ꯇꯧꯔꯕ ꯑꯗꯨꯒꯨꯝꯂꯕ ꯁ꯭ꯇꯨꯗꯦꯟꯠꯁ ꯌꯨꯅꯤꯌꯟ ꯃꯌꯥꯝꯒꯤ ꯀꯣꯂꯥꯕꯣꯔꯦꯠ ꯇꯧꯕ ꯀꯩꯅꯣꯅꯤ꯫ ꯌꯥꯝꯅ ꯄꯨꯛꯅꯤꯡ ꯅꯨꯡꯁꯤꯕꯁꯨ ꯐꯥꯎꯋꯦ, ꯕꯤꯀꯣꯁ ꯍꯩꯔꯁꯨ ꯍꯩꯇ꯭ꯔꯁꯨ last around 15 to 20 yearsꯁꯤ I have been just engaging with textile sector, ꯐꯤꯁꯥ ꯂꯣꯟꯁꯥꯁꯤꯗ ꯑꯗꯨꯝ ꯈꯔ ꯉꯥꯎꯖꯕ ꯂꯥꯛꯄ꯫ And before that, I have been in teaching profession, but I left it and I entered into the entrepreneurship because this is the way that we can give employment. Not only that, we can just preserve and safeguard our identity and culture. ꯑꯩꯈꯣꯏꯒꯤ ꯂꯩꯖꯔꯤꯕ ꯁꯛꯇꯝ ꯃꯌꯥꯝꯁꯤꯡ ꯑꯁꯤ ꯑꯣꯟꯇꯔꯄ꯭ꯔꯤꯅꯔꯁꯤꯞꯅ ꯑꯩꯈꯣꯏ ꯑꯆꯧꯕ ꯊꯧꯗꯥꯡ ꯑꯃ ꯂꯧꯒꯅꯤ, ꯏꯁꯥꯅ ꯏꯁꯥꯒꯤ ꯁꯦꯟꯃꯤꯠꯂꯣꯟ ꯄꯨꯊꯣꯛꯄꯁꯤꯅ꯫ ꯕꯤꯀꯣꯁ ꯑꯣꯟꯇꯔꯄ꯭ꯔꯤꯅꯔ ꯑꯃꯒꯤ ꯑꯦꯝꯄ꯭ꯂꯣꯌꯤ ꯑꯁꯤ, ꯍꯣꯏ, ꯁꯦꯀ꯭ꯌꯨꯔ ꯌꯥꯝꯅ ꯑꯣꯏ, but an employee is always in the bondage. ꯑꯗꯨꯅ ꯃꯍꯥꯛꯅ ꯈꯨꯟꯅꯥꯏꯒꯤ ꯅꯠꯇ꯭ꯔꯒ ꯂꯩꯕꯥꯛꯀꯤꯗꯃꯛꯇ ꯑꯈꯟꯅꯕ ꯊꯕꯛ ꯇꯧꯕꯁꯦ, that's very rare, ꯌꯥꯝ ꯇꯥꯡꯉꯤ꯫ So entrepreneur is the one who just manage an enterprise or business on its own, but as a leader. ꯀꯅꯥꯒꯨꯝꯕꯒꯤ ꯃꯈꯥꯗ ꯅꯠꯇꯕꯗ ꯃꯁꯥ ꯃꯇꯣꯝꯇ ꯑꯣꯏꯅ ꯑꯣꯏꯖꯔꯒ ꯈꯨꯟꯅꯥꯏꯒꯤ ꯅꯠꯇ꯭ꯔꯒ ꯃꯁꯥꯒꯤ ꯍꯤꯡꯖꯕ ꯂꯣꯏꯅ ꯂꯣꯏꯅꯅ ꯃꯍꯥꯛꯀꯤ ꯃꯊꯛꯇ ꯃꯉꯣꯟꯗ ꯌꯥꯝꯅ ꯀꯃꯥꯟ ꯍꯦꯟꯅ ꯄꯤꯕ ꯅꯠꯇꯕ, ꯑꯁꯪꯕ ꯃꯇꯝ ꯀꯌꯥꯗꯤ ꯑꯣꯔꯗꯔ ꯇꯧꯕꯤꯅꯕ ꯂꯩꯇꯅ ꯈꯨꯟꯅꯥꯏꯒꯤ ꯀꯔꯤꯒꯨꯝꯕ ꯈꯔ ꯇꯧꯕ ꯌꯥꯏ ꯍꯥꯏꯕꯁꯤ ꯑꯩꯈꯣꯏꯒꯤ ꯃꯁꯤ ꯌꯥꯝꯅ ꯑꯆꯨꯝꯕ ꯄꯣꯠꯁꯛꯅꯤ꯫ ꯃꯔꯨꯑꯣꯏꯅ ꯁꯥꯇ꯭ꯔꯒꯤ ꯕꯣꯗꯤꯁꯤꯡ ꯑꯁꯤꯅ ꯉꯁꯤ ꯄꯨꯊꯣꯛꯂꯤꯕ ꯇꯣꯄꯤꯛ ꯑꯁꯦ ꯑꯩ ꯑꯗꯨꯛꯀꯤ ꯃꯇꯤꯛ ꯃꯔꯨ ꯑꯣꯏ꯫ ꯗ ꯚꯦꯔꯤ ꯍꯤꯁꯇꯣꯔꯤꯛ ꯗꯤꯁꯀꯣꯔꯁꯅ ꯂꯧꯕꯤꯌꯨ, ꯑꯗꯨꯒ ꯌꯥꯝꯅ ꯐꯖꯕ ꯍꯌꯦꯡ ꯐꯥꯎꯕꯒꯤꯗ ꯔꯤꯀꯃꯦꯟꯗꯦꯁꯟ ꯊꯝꯕꯤꯌꯨ꯫ ꯃꯔꯝꯗꯤ ꯃꯅꯤꯄꯨꯔꯒꯤ ꯏꯌꯣꯡ ꯐꯤꯒꯤ ꯄꯨꯋꯥꯔꯤꯁꯦ, ꯃꯁꯤꯅ ꯃꯅꯤꯄꯨꯔꯒꯤ ꯄꯨꯋꯥꯔꯤꯅꯤ꯫ And the history of textiles of Manipur is the history of Manipurꯅꯤ꯫ ꯉꯥꯡꯈ꯭ꯔꯤꯕ ꯑꯣꯖꯥ ꯑꯍꯟꯕ ꯑꯗꯨꯅ, ꯑꯣꯖꯥ ꯁꯅꯥꯇꯣꯝꯕꯅ, ꯃꯅꯤꯄꯨꯔꯒꯤ ꯑꯈꯪ ꯑꯍꯩꯁꯤꯡꯅ ꯊꯝꯕꯤꯈ꯭ꯔꯤꯕ ꯃꯌꯥꯝꯁꯤꯡ ꯑꯗꯣ, ꯃꯗꯨꯗ ꯈꯪꯉꯕ ꯃꯇꯝꯗ ꯐꯤꯁꯤꯡꯁꯤꯒꯤ ꯇꯣꯉꯥꯟ ꯇꯣꯉꯥꯟꯕ ꯏꯟꯇꯔꯄ꯭ꯔꯤꯇꯦꯁꯟ ꯃꯌꯥꯝꯁꯦ ꯈꯪꯉ ꯃꯇꯨꯡꯗ ꯍꯤꯁꯇ꯭ꯔꯤꯁꯦ ꯂꯣꯏꯅ ꯊꯣꯛꯂꯛꯀꯅꯤ꯫ ꯑꯗꯨꯅꯅꯤ ꯉꯁꯥꯏꯒꯤ ꯃꯃꯥꯡꯗ ꯍꯪꯈꯤꯕ ꯃꯍꯩꯔꯣꯏꯁꯤꯡꯒꯤ ꯃꯔꯛꯇꯒꯤ ꯑꯣꯖꯥ ꯑꯍꯟꯗ ꯑꯩꯈꯣꯏꯒꯤ ꯐꯤꯁꯤꯅ ꯀꯩꯗꯧꯕꯒꯤ ꯇꯥꯡꯉꯒ ꯑꯁꯣꯝꯅ ꯍꯣꯡꯉꯤ, ꯍꯣꯡꯕꯗꯨꯅ ꯂꯩꯕꯅꯤ ꯀꯥꯏꯅ ꯍꯪꯈꯤꯕ ꯑꯣꯖꯥꯅ ꯑꯍꯟꯅ ꯈꯨꯝꯃꯝꯕ꯫ ꯑꯦꯛꯆꯨꯋꯦꯂꯤ ꯑꯩꯈꯣꯏꯅ ꯑꯩꯈꯣꯏ ꯏꯌꯣꯡ ꯐꯤꯁꯤ ꯈꯪꯉꯕ꯭ꯔꯥ? ꯅꯠꯇ꯭ꯔꯒ ꯏꯌꯣꯡ ꯐꯤꯁꯤꯅ ꯑꯩꯈꯣꯏ ꯀꯜꯆꯔ ꯉꯥꯛꯏ ꯍꯥꯏꯁꯤ ꯈꯪꯉꯕ꯭ꯔꯥ? ꯃꯥꯡꯗ ꯐꯝꯃꯤꯕ ꯌꯦꯡꯉꯨ, ꯍꯧꯖꯤꯛ ꯑꯥꯏꯗꯦꯟꯇꯤꯇꯤ ꯑꯣꯏꯅ ꯐꯝꯃꯤꯕ ꯑꯅꯤ, ꯑꯩꯈꯣꯏꯒꯤ ꯃꯌꯦꯛ ꯅꯥꯏꯕ ꯁꯦꯠꯂꯒ, ꯁꯤ ꯁꯦꯠꯇꯕ ꯃꯇꯝꯗ ꯇꯥꯡꯈꯨꯜꯅꯤ ꯍꯥꯏꯗꯣꯔꯤꯕ꯭ꯔꯥ, ꯕꯣꯗꯣꯅꯤ ꯍꯥꯏꯗꯣꯔꯤꯕ꯭ꯔꯥ, ꯃ꯭ꯌꯥꯟꯃꯥꯔꯤꯅꯤ ꯍꯥꯏꯗꯣꯔꯤꯕ꯭ꯔꯥ? ꯗ꯭ꯔꯦꯁꯁꯤ ꯁꯦꯠꯄꯗꯨꯅ ꯑꯩ ꯃꯅꯤꯄꯨꯔꯤ ꯍꯥꯏꯕꯗꯨ ꯇꯥꯛꯏꯅꯤ꯫ ꯃꯥꯡꯗ ꯂꯦꯡꯁꯤꯜꯂꯤꯕ ꯈꯔ ꯑꯃꯗꯤ ꯀꯔꯤ ꯖꯥꯇꯤꯅꯣ ꯑꯩꯈꯣꯏ ꯍꯧꯖꯤꯛꯁꯨ ꯈꯪꯕ ꯉꯝꯗꯦ꯫ ꯑꯗꯨꯕꯨ ꯃꯩꯇꯩꯅꯤ ꯍꯥꯏꯕꯗꯨꯗꯤ ꯌꯥꯝꯅ ꯂꯥꯏꯅ ꯁꯤꯗ ꯌꯦꯡꯕꯗ ꯈꯪꯉꯤ꯫ ꯃꯩꯇꯩ ꯑꯣꯏꯔꯒꯁꯨ ꯐꯨꯔꯨꯞ 36ꯀꯤ ꯃꯔꯛꯇ ꯀꯔꯝꯕꯅꯣ ꯈꯪꯗꯕ ꯈꯔꯁꯨ ꯌꯥꯎꯔꯤ꯫ ꯁꯤꯗ ꯏꯝꯄꯣꯔꯇꯦꯟꯁꯁꯦ ꯃꯁꯤ ꯈꯪꯕ ꯆꯪꯉꯦ ꯍꯥꯏꯕꯅꯤ꯫ ꯑꯩꯈꯣꯏꯅ ꯌꯦꯡꯉꯨ, ꯍꯦꯟꯂꯨꯝꯒꯤ ꯐꯖꯕꯁꯦ ꯃꯁꯤ ꯀꯁꯇꯃꯔꯁꯤꯗ ꯈꯪꯍꯟꯕ ꯆꯪꯉꯤ꯫ ꯐꯤꯁꯥꯕꯤ ꯑꯃꯅ ꯐꯤ ꯃꯈꯜ, ꯐꯤ 15 ꯆꯞ ꯃꯥꯟꯅꯕ ꯐꯤꯁꯦ ꯍꯧꯕ ꯃꯇꯝꯗ ꯐꯤ 15ꯁꯦ ꯑꯃꯠꯇ ꯃꯥꯟꯅꯔꯣꯏꯕ, ꯑꯃꯠꯇ ꯃꯥꯟꯅꯔꯣꯏꯕ꯫ ꯑꯗꯨꯅꯕꯨ ꯍꯦꯟꯂꯨꯝ ꯀꯧꯔꯤꯅꯦꯕ꯫ ꯑꯗꯨꯕꯨ ꯐꯤ 15 ꯂꯣꯏ ꯐꯖꯅꯦꯕ, ꯌꯨꯅꯤꯛꯅꯦꯁꯅꯦꯕ꯫ ꯑꯩꯒꯤ ꯏꯆꯥꯅꯨꯄꯤ ꯍꯥꯏꯒꯗ꯭ꯔꯥ, ꯏꯆꯟꯅꯨꯄꯤ ꯍꯥꯏꯒꯗ꯭ꯔꯥ, ꯃꯌꯦꯛ ꯅꯥꯏꯕꯁꯤ ꯁꯦꯠꯂꯤꯁꯦ, ꯃꯁꯤ ꯐꯤꯁꯥꯕꯤ ꯑꯃꯅ ꯈ꯭ꯋꯥꯡꯗ ꯃꯉꯥ ꯍꯧꯕ ꯃꯇꯝꯗ ꯃꯉꯥꯁꯦ ꯑꯃ ꯃꯥꯟꯅꯔꯣꯏꯕ, ꯃꯉꯥꯃꯛ ꯂꯣꯏ ꯐꯖꯅꯦꯕ꯫ ꯑꯗꯨꯅꯦꯕ ꯍꯦꯟꯂꯨꯝ ꯍꯥꯏꯔꯤꯁꯦ꯫ ꯑꯗꯨꯅ this is the masterpiece. Handloom ꯍꯥꯏꯁꯦ is the masterpiece. ꯈꯨꯗꯩ ꯑꯃ ꯍꯥꯏꯕꯁꯦ masterpiece in the world. This is the only, this is a single piece in the world ꯈꯜꯂꯒ ꯁꯤꯖꯤꯟꯅꯕꯗꯣ ꯑꯗꯨꯅꯦꯕ ꯑꯩꯈꯣꯏꯅ ꯐꯤꯜ ꯇꯧꯒꯗꯣꯏꯁꯦ꯫ ꯃꯦꯆꯤꯟꯅ ꯄꯨꯊꯣꯛꯄ ꯑꯣꯏꯔꯒꯗꯤ ꯆꯞ ꯃꯥꯟꯅꯅꯦꯕ, ꯄꯥꯋꯔꯂꯨꯝꯗ ꯃꯦꯆꯤꯟ ꯊꯥꯀꯥꯟꯗ꯫ ꯍꯦꯟꯂꯨꯝ ꯑꯣꯏꯕꯗꯨꯅꯕꯨ ꯐꯤ 15ꯗ ꯂꯣꯏ ꯐꯖꯔꯤꯅꯦꯕ, ꯑꯗꯨꯅ ꯃꯥꯁꯤ ꯃꯥꯁꯇꯔꯄꯤꯁ ꯑꯣꯏꯔꯛꯏꯅꯦꯕ꯫ ꯑꯗꯨꯅꯕꯨ ꯑꯩꯈꯣꯏꯒꯤ ꯃꯥꯁꯇꯔꯄꯤꯁꯅꯦ ꯈꯜꯂꯒ ꯑꯩꯈꯣꯏꯅ ꯈꯨꯗꯩ ꯁꯦꯠꯀꯗꯕꯅꯤ, ꯑꯩꯈꯣꯏꯅ ꯃꯥꯁꯇꯔꯄꯤꯁꯅꯦ ꯈꯜꯂꯒ ꯁꯤꯒꯤ ꯀꯩꯅꯣꯁꯦ, ꯑꯦꯋꯥꯔꯅꯦꯁꯁꯦ ꯀꯁꯇꯃꯔꯁꯤꯡꯗ ꯄꯤꯒꯗꯕꯅꯦꯕ꯫ ꯑꯗꯨꯒ ꯍꯥꯏꯔꯤꯕ ꯐꯤꯁꯦ, ꯑꯗꯨꯅ ꯑꯩ ꯏꯁꯥꯃꯛꯁꯦ ꯑꯦꯛꯖꯤꯕꯤꯁꯟꯁꯦ ꯆꯠꯄ ꯌꯥꯕ ꯆꯠꯂꯦ, ꯃꯄꯥꯟ ꯂꯝꯗ ꯆꯠꯂꯦ, ꯐꯣꯔꯦꯟ ꯆꯠꯂꯦ, ꯌꯥꯝ ꯆꯠꯂꯦ꯫ ꯑꯗꯨꯛꯀꯤ ꯃꯇꯤꯛ ꯅꯨꯡꯁꯤꯕ ꯐꯥꯎꯈ꯭ꯔꯖꯥꯠꯅꯤ꯫ ꯍꯦꯟꯂꯨꯝꯒꯤ ꯁꯪꯁꯥꯔ ꯃꯥꯡꯈ꯭ꯔꯕ ꯑꯃꯦꯔꯤꯀꯥꯒꯨꯝꯕꯒꯤ ꯑꯃꯦꯔꯤꯀꯥꯟꯁꯤꯡꯅꯒ ꯂꯩꯕ ꯃꯇꯝꯗ ꯑꯩ ꯌꯥꯝ ꯅꯨꯡꯉꯥꯏꯍꯧꯗꯕꯁꯨ ꯐꯥꯎꯏ꯫ ꯂꯨꯄꯥ 100 ꯄꯤꯕ ꯄꯣꯠꯇ 5000ꯗ ꯂꯩꯒꯦꯒ ꯍꯥꯏꯖꯤꯜꯂꯛꯄ꯫ ꯉꯁꯥꯏꯒꯤ ꯌꯨꯅꯤꯛꯅꯦꯁ, ꯃꯥꯒꯤ ꯃꯤꯒꯤ ꯈꯨꯠꯅ ꯁꯥꯕꯅꯤꯀꯣ ꯀꯥꯏ ꯇꯧꯔ, ꯃꯣꯏ ꯃꯦꯆꯤꯟꯒ ꯄꯣꯠ ꯊꯥꯒ, ꯑꯁ ꯀꯥꯏꯅ ꯃꯣꯏꯗ ꯍꯦꯛꯇ ꯉꯥꯎꯖꯕ, ꯃꯤꯅ ꯁꯥꯕꯅꯤꯀꯣ ꯁꯦ ꯀꯥꯏꯅ ꯈꯜꯂꯒ ꯀꯩꯅꯣ ꯇꯧꯕꯗꯨꯅꯤ꯫ ꯑꯗꯨꯅ ꯁꯤꯒꯤ ꯃꯌꯥꯝꯁꯦ ꯑꯩꯈꯣꯏ ꯈꯪꯉꯤ꯫ ꯑꯗꯨꯅ ꯐꯤ ꯁꯥꯕꯁꯦ ꯌꯥꯝꯅꯁꯨ ꯀꯥꯟꯅꯕꯅꯦ꯫ ꯑꯍꯜ ꯂꯃꯟꯁꯤꯡꯅ ꯍꯥꯏꯗꯤ ꯐꯤ ꯁꯥꯕ ꯑꯃꯗ ꯑꯩꯈꯣꯏꯒꯤ ꯁꯤꯅꯥꯏꯐꯝ ꯑꯅ ꯂꯩꯔꯝꯃꯤ꯫ ꯁꯤꯅꯥꯏꯐꯝ ꯀꯥꯕꯅ ꯂꯩꯀꯥꯏꯗ ꯂꯩꯕ ꯑꯍꯜ ꯂꯃꯟ, ꯑꯍꯟ, ꯑꯩꯈꯣꯏꯒꯤ ꯁꯤꯟꯐꯝ ꯂꯣꯏꯅ ꯈꯪꯕ ꯑꯍꯜ ꯑꯃꯒꯤ ꯑꯩꯈꯣꯏꯒꯤ ꯃꯌꯨꯝꯗ ꯅꯤꯉꯣꯜ ꯃꯌꯥꯝꯁꯦ ꯅꯨꯃꯤꯗꯥꯡ ꯂꯣꯏ ꯂꯩꯔꯝꯃꯤ꯫ ꯅꯨꯃꯤꯗꯥꯡꯁꯤ ꯁꯤꯅꯥꯏꯐꯝ ꯀꯥꯔꯤꯅꯤ꯫ ꯑꯗꯨꯗ ꯂꯣꯏ ꯇꯥꯛꯏꯅꯤ ꯉꯁꯥꯏꯒꯤ ꯃꯣꯏꯊꯥꯞ ꯀꯃꯥꯏꯅ ꯅꯥꯏꯅꯤ, ꯀꯞꯇ꯭ꯔꯦꯡ ꯀꯃꯥꯏꯅ ꯇꯧꯅꯤ, ꯐꯤ ꯀꯃꯥꯏꯅ ꯁꯥꯅꯤ, ꯑꯗꯩ ꯏꯟꯁꯥꯡ ꯅꯥꯄꯤ ꯀꯃꯥꯏꯅ ꯇꯧꯅꯤ ꯍꯥꯏꯕ ꯉꯁꯥꯏꯒꯤ ꯑꯩꯈꯣꯏ ꯐꯨꯡꯒꯥꯒꯤ ꯏꯟꯁꯇꯤꯇ꯭ꯌꯨꯠ, ꯑꯗꯩ ꯀꯩꯅꯣ ꯏꯟꯁꯇꯤꯇ꯭ꯌꯨꯠ ꯃꯌꯥꯝ ꯂꯩꯔꯝꯕ ꯁꯨꯃꯥꯏꯅ ꯁꯤꯅꯥꯏꯐꯝ ꯀꯥꯔꯝꯃꯤꯅꯤ꯫ ꯑꯗꯨꯅ ꯁꯤꯅꯥꯏꯐꯝꯁꯤꯗ ꯂꯣꯏꯅꯃꯛ ꯑꯩꯈꯣꯏ ꯇꯝꯃꯝꯃꯤꯅꯤ꯫ ꯑꯗꯨꯅ ꯌꯦꯡꯉꯨ, ꯐꯤ ꯁꯥꯕꯒꯤ ꯏꯝꯄꯣꯔꯇꯦꯟꯁꯁꯦ ꯑꯩꯈꯣꯏꯗ ꯀꯔꯤꯅꯣ ꯍꯥꯏꯕ ꯃꯇꯝꯗ, ꯏꯆꯝ ꯆꯝꯅ ꯁꯥꯏꯟꯇꯤꯐꯤꯛ ꯑꯣꯏꯕꯗꯁꯨꯅꯦ, ꯐꯤꯖꯨꯕꯥꯟꯗ ꯆꯪꯕ ꯌꯥꯕ ꯅꯨꯄꯤꯒꯤ ꯍꯛꯆꯥꯡ ꯑꯁꯤ ꯐꯖꯔꯗꯧꯅꯤ꯫ ꯍꯧꯖꯤꯛꯇꯤ ꯑꯗꯩꯗꯤ ꯃꯥꯏ ꯐꯤꯖꯨꯋꯥꯟꯒꯤ ꯀꯩꯅꯣꯒ, ꯀꯩꯅꯣꯗ ꯂꯩꯔꯤꯕ ꯀꯩꯅꯣꯗꯨꯗ ꯐꯝꯃꯒ ꯐꯤ ꯁꯥꯕ ꯌꯥꯔꯤꯕ ꯍꯛꯆꯥꯡ ꯑꯁꯤ ꯑꯣꯜꯋꯦꯁ ꯁ꯭ꯂꯤꯝ ꯑꯣꯏꯔꯗꯧꯅꯤ꯫ ꯑꯗꯨꯒ ꯂꯩꯀꯥꯏꯗꯅꯦ, ꯂꯩꯀꯥꯏꯗ ꯐꯤ ꯁꯥꯕ ꯑꯃꯈꯛ ꯌꯦꯡꯉꯣꯕ, ꯐꯤ ꯐꯖꯅ ꯁꯥꯕ, ꯈꯨꯗꯩ ꯑꯣꯏꯔꯣ, ꯐꯅꯦꯛ ꯑꯣꯏꯔꯣ, ꯍꯦꯛ ꯁꯥꯕꯗꯣ, ꯑꯗꯨꯒꯤ ꯅꯨꯄꯤꯗꯣ ꯃꯥꯒꯤ ꯃꯣꯔꯦꯜ ꯐꯖꯔꯝꯃꯗꯧꯅꯤ ꯌꯦꯡꯉꯣ꯫ ꯃꯔꯝꯗꯤ ꯑꯣꯜ the time ꯃꯥꯗꯤ ꯀꯣꯟꯁꯦꯟꯇ꯭ꯔꯦꯠ ꯇꯧꯗꯕ ꯐꯤ ꯑꯃꯇ ꯃꯁꯛ ꯐꯖꯗꯦꯕ꯫ ꯑꯗꯨꯅ ꯀꯣꯟꯁꯦꯟꯇ꯭ꯔꯦꯠ ꯐꯨꯜ ꯇꯧꯔꯛꯄꯅꯤꯅ ꯃꯥꯅ ꯂꯩꯀꯥꯏꯗ ꯋꯥꯔꯦꯝ ꯁꯨꯅꯕꯒꯤ, ꯂꯩꯀꯥꯏꯒꯤ ꯑꯗꯨ ꯑꯗꯥ ꯇꯧꯅꯕꯒꯤ ꯃꯔꯝ ꯂꯩꯇꯦꯕ꯫ ꯑꯗꯨꯅ ꯐꯤ ꯐꯖꯅ ꯄꯨꯊꯣꯛꯏ ꯍꯥꯏꯕ ꯅꯨꯄꯤꯁꯦ ꯑꯗꯨꯝ ꯃꯣꯔꯦꯜ ꯐꯔꯗꯧꯅꯤ꯫ ꯁꯤꯅꯤ꯫ Then ꯃꯅꯦꯝ ꯃꯀꯨꯅ ꯈ꯭ꯋꯥꯏꯗꯒꯤ ꯅꯨꯡꯉꯥꯏꯖꯕꯁꯨ ꯑꯍꯥꯡꯕ ꯃꯇꯝꯗ ꯉꯁꯥꯏꯒꯤ ꯆꯥꯛꯆꯥ ꯏꯃꯨꯡ ꯃꯅꯨꯡ ꯂꯣꯏ ꯂꯣꯏꯔꯀꯥꯟꯗ ꯉꯁꯥꯏꯒꯤ ꯀꯣꯟꯗ ꯇꯔꯨ ꯇꯅꯥꯟꯅ ꯀꯥꯈꯠꯂꯒ ꯐꯤꯒ ꯁꯥꯕꯒꯤ ꯐꯖꯕꯁꯦ, ꯃꯁꯤ ꯑꯩꯈꯣꯏ ꯏꯁꯩ ꯃꯌꯥꯝ ꯇꯥꯔꯤꯗꯨꯅꯤ꯫ ꯁꯤ ꯃꯌꯥꯝꯁꯤ ꯂꯩꯕꯁꯤꯅꯤ꯫ ꯌꯦꯡꯉꯨ, ꯑꯩꯈꯣꯏꯒꯤ, ꯑꯩ ꯌꯥꯝ ꯇꯦꯟꯅ ꯑꯣꯖꯥꯁꯤꯡꯅꯁꯨ ꯍꯥꯏꯈ꯭ꯔꯦ, ꯑꯗꯨꯅꯕꯨ ꯉꯁꯤ ꯐꯥꯎꯕ ꯏꯄꯥ ꯏꯄꯨꯅ ꯆꯥꯅꯕꯗ ꯈꯣꯡꯅꯦꯠ ꯑꯅ ꯊꯝꯕꯤꯔꯝꯃꯤꯁꯤꯅꯤꯅꯦ꯫ ꯈꯣꯡꯅꯦꯠ ꯑꯅ ꯑꯃ ꯂꯥꯏꯛ ꯀꯣꯜꯂꯒ ꯊꯑꯣꯏꯅ ꯑꯃ ꯑꯀꯪꯕ ꯆꯥꯗ꯭ꯔꯅꯦ? ꯍꯥꯎꯅꯁꯨ ꯑꯩꯈꯣꯏꯒꯤ ꯂꯩꯗꯅ, ꯀꯥꯎꯗꯅꯕꯐꯥꯎ ꯑꯆꯥꯄꯣꯠꯐꯥꯎ ꯁꯦꯝꯃ ꯊꯝꯕꯤꯔꯝꯃꯤꯅꯤ꯫ ꯆꯥꯎ, ꯑꯗꯨꯒ ꯅꯣꯏ ꯐꯤꯁꯥ ꯂꯣꯟꯁꯥꯁꯦ ꯅꯤꯡꯁꯤꯡꯉꯨ ꯍꯥꯏꯕꯅꯤ꯫ ꯈꯣꯡꯅꯦꯠ ꯑꯆꯥꯄꯣꯠ ꯈꯪꯉꯤꯀꯣ? ꯍꯧꯖꯤꯛ ꯍꯧꯖꯤꯛꯁꯨ ꯊꯣꯛꯏꯗꯣ ꯑꯃꯠꯇ꯫ ꯑꯗꯨꯕꯨ ꯑꯩꯈꯣꯏ ꯅꯤꯡꯁꯤꯡꯕ ꯆꯪꯉꯦ ꯍꯥꯏꯕꯅꯤ꯫ ꯑꯗꯨꯅ ꯏꯇꯥ ꯁꯥꯟꯅꯕꯒꯥꯏꯁꯦ, ꯏꯇꯥ ꯁꯥꯟꯅꯕꯁꯤ ꯀꯩꯁꯨ ꯅꯠꯇꯦ, ꯂꯁꯤꯡꯒꯤ ꯕꯤꯖꯤꯅꯦꯁꯅꯤ꯫ ꯆꯤꯡꯗ ꯉꯥꯛꯇꯅꯤ, ꯆꯤꯡꯗ ꯐꯤꯉꯧ ꯏꯔꯥ ꯇꯥꯟꯕ, ꯆꯤꯡꯗ ꯀꯩꯅꯣ, ꯂꯁꯤꯡ ꯉꯥꯛꯇꯅꯤ꯫ ꯂꯁꯤꯡ ꯃꯌꯥꯝꯗꯣ ꯇꯝꯗ ꯄꯨꯔꯛꯑꯒ ꯁꯤꯗꯩꯗ ꯍꯟꯕ ꯉꯝꯗꯗꯅ ꯅꯣꯡ ꯅꯤꯅꯤ ꯆꯥꯃꯤꯟꯅꯔꯒ ꯑꯗꯨꯗꯒꯤ ꯃꯥꯒꯤ ꯃꯃꯜ ꯃꯊꯥ ꯄꯤꯔꯒ ꯍꯟꯈꯤꯕꯗꯨꯒꯤ ꯏꯇꯥ ꯁꯥꯟꯅꯕ, ꯆꯤꯡ ꯇꯝꯒꯤ ꯃꯔꯤꯒꯁꯦ ꯑꯁꯤ, ꯑꯗꯨꯅ ꯏꯇꯥ ꯁꯥꯟꯅꯕꯁꯦ ꯂꯁꯤꯡꯒꯤ ꯀꯩꯅꯣꯅꯦꯕ, ꯐꯤꯒꯤ ꯋꯥꯔꯤꯅꯦꯕ꯫ ꯑꯗꯨꯅ ꯍꯧꯖꯤꯛꯁꯨ ꯃꯤ ꯃꯔꯛꯇ ꯑꯍꯜ ꯂꯃꯟꯁꯤꯡꯅ ꯍꯥꯏꯔꯤꯗꯅ, ꯃꯌꯥꯝ ꯃꯔꯛꯇ ꯈꯤꯇꯪ ꯑꯩꯈꯣꯏꯒꯤ ꯒ꯭ꯌꯥꯟ ꯃꯌꯥꯝꯗꯤ ꯇꯣꯉꯥꯟꯕ ꯃꯤꯁꯦ ꯅꯥꯠ ꯇꯣꯡ ꯆꯥꯗꯕꯒ ꯍꯥꯏꯕꯅꯤ꯫ ꯐꯤꯒꯤ ꯅꯥꯠꯀ ꯇꯣꯡꯒ ꯆꯥꯗ꯭ꯔꯗꯤ ꯐꯤꯁꯦ ꯁꯣꯏ ꯍꯥꯏꯕ, ꯅꯥꯠ ꯇꯣꯡ ꯆꯥꯗꯕꯒ ꯍꯥꯏꯔꯤꯁꯦ꯫ ꯁꯤ ꯂꯩꯔꯝꯕ ꯃꯌꯥꯝꯁꯦ, ꯃꯁꯤ ꯑꯩ ꯈꯔ ꯁꯥꯏꯠꯇꯒꯤꯅꯤꯀꯣ ꯑꯩꯅ ꯂꯥꯛꯏꯁꯦ꯫ ꯑꯇꯩꯗꯤ ꯌꯥꯝ ꯐꯖ ꯐꯖꯕ ꯂꯩꯈ꯭ꯔꯖꯥꯠꯅꯤ꯫ ꯉꯁꯥꯏꯒꯤ ꯄꯥꯈꯪꯕꯒꯤ ꯂꯥꯏꯁꯅꯥꯒꯤ ꯑꯣꯖꯥ ꯁꯅꯥꯇꯣꯝꯕꯅꯒ ꯂꯤꯈꯤꯕꯒꯗꯨꯅ ꯐꯖꯔꯤꯕꯁꯦ꯫ ꯉꯁꯥꯏ ꯄꯥꯈꯪꯕꯁꯤ ꯃꯥꯏ ꯁꯥꯌꯣꯟ ꯑꯅꯤꯅꯤ, ꯅꯨꯡꯊꯤꯟꯗ ꯂꯥꯏ, ꯑꯩꯈꯣꯏꯒꯤ ꯗ꯭ꯔꯦꯒꯣꯟ, ꯑꯩꯈꯣꯏ ꯃꯣꯡꯒꯣꯂꯣꯏꯗꯀꯤ ꯀꯩꯅꯣ ꯑꯣꯏꯕ, ꯄꯥꯈꯪ ꯂꯤꯟ ꯑꯣꯏꯕ, ꯅꯨꯡꯗꯥꯡꯗꯅ ꯀꯩꯅꯣ ꯑꯣꯏꯕ, ꯀꯥꯏꯅ ꯂꯩꯔꯤꯕ ꯃꯤ ꯑꯣꯏꯕ꯫ ꯑꯗꯨ ꯃꯥꯒꯤ ꯃꯆꯥꯅꯨꯄꯥ ꯈꯨꯌꯣꯏ ꯇꯣꯡꯄꯣꯛꯀ ꯃꯥꯒꯁꯦ ꯅꯨꯡꯁꯤꯃꯟꯈꯤꯗꯅ ꯅꯨꯡꯗꯥꯡꯐꯥꯎ ꯉꯥꯏ ꯉꯝꯗꯪꯈꯩ ꯃꯤ ꯑꯣꯜꯂꯒ ꯎꯅꯕ ꯋꯥꯔꯤ ꯁꯥ ꯌꯥꯕꯗꯣ ꯅꯨꯡꯁꯤꯃꯟꯈꯤꯗꯅ ꯃꯤꯒꯤ ꯀꯩꯅꯣ ꯌꯦꯡꯕ ꯂꯥꯛꯏꯅꯦꯕ ꯃꯥꯗꯤ꯫ ꯑꯗꯣ ꯂꯩꯁꯅꯥꯅ ꯉꯁꯥꯏꯒꯤ ꯎꯕꯗ ꯃꯥꯗꯤ ꯃꯤꯅꯤꯅ ꯀꯥꯎꯊꯣꯛꯈꯤꯗꯅ ꯉꯁꯥꯏꯒꯤ ꯂꯥꯎꯕꯗ ꯊꯥꯡꯁꯤ ꯗꯥꯏꯔꯦꯛꯅ ꯁꯥꯕ ꯀꯩꯅꯣꯗꯨꯅ ꯈꯨꯌꯣꯏ ꯇꯣꯝꯄꯣꯛꯅ ꯇꯧꯔ ꯊꯤꯜꯂ ꯍꯥꯠꯂꯦ꯫ ꯇꯧꯔꯒ ꯑꯗꯨꯝ ꯉꯁꯥꯏꯒꯤ ꯈꯪꯗꯗꯅ ꯍꯨꯟꯇꯣꯛꯎꯔꯦ, ꯃꯃꯪꯗ ꯂꯥꯛꯑꯦ ꯁꯅꯥꯇꯣꯝꯕꯅ ꯍꯥꯏꯔꯤꯗꯣ꯫ "ꯑꯦ, ꯑꯩꯗꯤ ꯁꯨꯃꯥꯏꯅ ꯇꯧꯗꯅ ꯅꯣꯏ ꯇꯥꯏꯕꯪ ꯃꯤ ꯑꯣꯏꯕꯅꯦ, ꯀꯩꯅꯣ ꯇꯧꯔ ꯑꯩꯕꯨ ꯍꯥꯠꯂꯦ, ꯑꯩꯗꯤ ꯁꯤꯕ ꯌꯥꯗꯦ, ꯅꯃꯥ ꯃꯆꯥ ꯅꯨꯡꯁꯤꯃꯟꯒꯤꯅ ꯌꯦꯡ ꯂꯥꯛꯄꯅꯦ"꯫ ꯌꯥꯝ ꯀꯩꯅꯣꯅꯦ ꯋꯥꯔꯤꯁꯦ, ꯑꯗꯩ ꯁꯥꯒꯠꯂꯒ ꯐꯤꯒꯤ ꯋꯥꯔꯤ ꯃꯌꯥꯝꯁꯤ ꯌꯦꯡꯉꯨꯀꯣ꯫ ꯑꯗꯣ ꯐꯔꯦ, ꯍꯧꯈ꯭ꯔꯗꯤ ꯍꯧꯈ꯭ꯔꯦ꯫ ꯑꯗꯨ ꯅꯣꯏ ꯍꯌꯦꯡ ꯈꯨꯜꯂꯒꯅꯦ, ꯑꯩꯒꯤ ꯍꯛꯆꯥꯡꯗꯒꯤꯅꯦ ꯃꯌꯦꯛ ꯃꯌꯥꯝꯁꯦ ꯂꯧꯊꯣꯛꯑꯒ ꯅꯣꯏ ꯐꯤ ꯃꯈꯟ ꯃꯈꯟ ꯁꯥꯔꯛꯎꯀꯣ꯫ ꯅꯤꯡꯊꯧ ꯐꯤ ꯁꯥꯔꯛꯎ, ꯈꯥꯃꯦꯟ ꯆꯠꯄ ꯁꯥꯔꯛꯎ, ꯅꯤꯡꯈꯝ ꯁꯤꯒꯤ ꯀꯥꯏ ꯇꯧꯔꯤꯁꯦ, ꯅꯤꯡꯈꯝ ꯁꯝꯖꯤꯟ ꯁꯥꯔꯛꯎ꯫ ꯑꯩꯈꯣꯏ ꯉꯁꯤ ꯁꯤꯖꯤꯟꯅꯔꯤꯕ ꯈꯝꯕ ꯊꯣꯏꯕꯤ ꯀꯔꯤꯒꯤ ꯅꯤꯡꯈꯝ ꯁꯝꯖꯤꯟ ꯃꯌꯥꯝꯁꯦ ꯄꯥꯈꯪꯕꯒꯤ ꯍꯛꯆꯥꯡꯗꯒꯤ ꯂꯣꯏ ꯃꯌꯦꯛꯁꯤ ꯂꯧꯊꯣꯛꯑ ꯃꯊꯥꯗꯒꯤ ꯃꯇꯣꯛ ꯌꯦꯡꯉꯨ꯫ ꯏꯚꯟ ꯍꯤꯟꯗꯨꯒꯤ ꯀꯩꯅꯣꯗꯒ ꯆꯪꯁꯤꯜꯂꯒ ꯀ꯭ꯔꯤꯁꯅꯒꯤ ꯀꯩꯅꯣꯗꯒ ꯀꯩꯅꯣ ꯗ꯭ꯔꯦꯁꯀ ꯌꯥꯎꯔꯛꯏꯅꯤ꯫ ꯔꯥꯁꯒꯤ ꯀꯩꯅꯣꯒꯁꯤ ꯑꯩꯈꯣꯏꯒꯤ ꯊꯦꯡꯒꯧ ꯆꯣꯡꯕꯗꯒꯤ ꯂꯥꯛꯏꯅꯤ꯫ ꯗ꯭ꯔꯦꯁ ꯀꯩꯅꯣꯒꯁꯤ ꯑꯩꯈꯣꯏꯒꯤ ꯂꯣꯏꯅꯃꯛ ꯍꯧꯖꯤꯛꯐꯥꯎ ꯏꯜꯂꯤꯕꯅꯦꯕ ꯑꯩꯈꯣꯏꯒꯤ ꯀꯩꯅꯣ ꯃꯌꯥꯝꯁꯦ꯫ ꯑꯗꯨꯅ ꯀꯞꯇꯅ ꯅꯣꯡꯉꯥꯜꯂ ꯆꯠꯂꯒ ꯂꯥꯡꯒꯣꯜ ꯅꯤꯡꯊꯧ ꯑꯩꯈꯣꯏꯒꯤ ꯀꯩꯅꯣ, ꯀꯣꯔꯨꯕ ꯍꯅꯨꯕ ꯍꯥꯏꯁꯦ, ꯁꯤꯒ ꯃꯥꯏ ꯅꯨꯄꯤꯒꯁꯤ ꯄꯨꯔꯥ ꯑꯦꯛꯁꯄꯔꯠꯅꯦꯕ ꯃꯇꯝꯗꯨꯗ ꯐꯤꯔꯣꯟ ꯁꯥꯕ ꯈꯣꯠꯄꯁꯦ꯫ ꯃꯗꯨꯒ ꯇꯥꯟꯅꯧ ꯈꯣꯠꯂꯣ, ꯃꯣꯏ ꯇꯥꯟꯅꯔꯣ, ꯑꯗꯨꯒ ꯀꯧꯔꯒ ꯇꯧꯕ ꯉꯁꯥꯏꯒꯤ ꯀꯥꯏꯗ ꯍꯥꯞꯄ ꯄꯨꯈꯠꯂꯒ ꯀꯞꯇꯅ ꯇꯧꯔꯀꯥꯟꯗ, ꯇꯥꯟꯅꯔꯀꯥꯟꯗꯅꯤ ꯉꯁꯥꯏꯒꯤ ꯃꯊꯪ ꯃꯊꯪ ꯂꯧꯔꯒ ꯉꯁꯥꯏꯒꯤ ꯀꯩꯅꯣ ꯁꯥꯔꯛꯏꯗꯣ, ꯃꯀꯣꯛꯀꯤ ꯁꯤꯒꯤ ꯁꯔꯨꯛ ꯀꯩꯅꯣ ꯁꯥꯔꯛꯑꯒ, ꯑꯗꯣ ꯂꯣꯡꯅ ꯊꯤꯡꯈꯤꯕꯒꯤ ꯃꯈꯨꯟꯅꯤ ꯈꯣꯏꯒꯤ ꯀꯩꯅꯣꯗꯒ ꯌꯥꯎꯔꯤꯕ ꯀꯩꯅꯣꯁꯦ꯫ ꯍꯧꯖꯤꯛ ꯐꯥꯎꯕ ꯑꯩꯈꯣꯏ ꯁꯤ ꯐꯤꯁꯤꯗ ꯑꯩ ꯀꯩꯅꯣꯁꯦ ꯂꯣꯏ ꯀꯣꯟꯇ꯭ꯔꯤꯕ꯭ꯌꯨꯠ ꯇꯧꯔ ꯊꯝꯕꯤꯔꯝꯃꯤꯅꯦꯕ꯫ ꯑꯗꯒꯤ ꯉꯁꯥꯏꯒꯤ ꯈꯥꯃꯦꯟ ꯆꯠꯄꯒ ꯌꯦꯛꯏꯁꯦ ꯃꯥꯒꯤ ꯉꯁꯥꯏꯒꯤ ꯃꯊꯥꯒꯤ ꯅꯥꯀꯟ ꯀꯩꯅꯣꯗꯒ ꯑꯩꯈꯣꯏꯒꯤ ꯂꯦꯇꯔꯦꯜ ꯁꯥꯏꯠꯀꯤ ꯃꯌꯦꯛꯁꯤꯅꯦꯕ ꯄꯥꯈꯪꯕꯒꯤ꯫ ꯅꯤꯡꯈꯝ ꯁꯤ ꯈꯝꯕꯅ ꯁꯤ ꯌꯥꯜꯂꯤꯕ ꯁꯟꯗꯔꯤꯕ ꯀꯩꯅꯣꯒꯗꯣ, ꯃꯃꯩꯒꯗꯣ, ꯅꯤꯡꯈꯝ ꯁꯝꯖꯤꯟꯒ ꯍꯥꯏꯁꯦ ꯃꯃꯩꯒꯤ ꯁꯔꯨꯛꯀꯤ ꯗꯤꯖꯥꯏꯟꯅꯤ, ꯁ꯭ꯇꯥꯏꯜꯅꯦꯕ ꯇꯧꯔꯤ ꯌꯦꯡꯉꯨ꯫ ꯑꯗꯨꯛ ꯐꯖꯅ ꯁꯦꯝꯒꯠꯂꯒ ꯐꯤꯗ ꯊꯝꯃꯝꯃꯀꯥꯟꯗ ꯁꯦꯝꯒꯠꯂꯒ ꯐꯤꯅꯤ ꯍꯥꯏꯕꯅꯤꯗ ꯑꯩꯈꯣꯏꯒꯤ ꯃꯌꯦꯛꯁꯤꯡꯁꯦ꯫ ꯑꯗꯨꯅ ꯁꯤ ꯑꯩꯈꯣꯏꯅ ꯐꯤꯁꯤ ꯈꯪꯕ ꯇꯉꯥꯏ ꯐꯗꯦ ꯍꯥꯏꯗꯤ ꯐꯤꯁꯤ ꯈꯪꯕꯗ ꯍꯤꯁꯇ꯭ꯔꯤꯗꯨ ꯌꯥꯎꯔꯛꯑꯦ ꯍꯥꯏꯕꯅꯤꯗ꯫ ꯑꯩꯈꯣꯏꯒꯤ ꯍꯤꯁꯇ꯭ꯔꯤꯁꯦ ꯈꯨꯗꯝ ꯑꯣꯏꯅ ꯍꯥꯏꯔꯕꯁꯦ ꯑꯩꯈꯣꯏ ꯀꯣꯁꯃꯣꯂꯣꯖꯤꯗ ꯂꯩꯔꯦꯅꯦ꯫ ꯑꯩꯈꯣꯏꯅ ꯑꯩꯈꯣꯏꯒꯤ ꯀꯣꯟꯁꯦꯞꯁꯦ ꯁꯥꯒꯠꯄ ꯃꯇꯝꯗ ꯑꯩꯈꯣꯏ ꯃꯩꯇꯩꯁꯤꯗꯤ ꯌꯥꯝ, ꯑꯩꯒꯤ ꯋꯥꯈꯜꯅꯤꯀꯣ, ꯌꯥꯝ ꯊꯦꯡꯕ ꯀꯝꯃꯨꯅꯤꯇꯤ, 33 ADꯗꯤ ꯀꯥꯏꯅ ꯑꯗꯨꯝ ꯍꯥꯏꯔꯤꯗꯨꯅꯤ ꯑꯩꯈꯣꯏ ꯀꯩꯅꯣ ꯂꯩꯖꯕ꯫ ꯁꯤꯗꯩ, ꯁꯤꯒꯤ ꯃꯃꯥꯡꯗ ꯐꯨꯔꯨꯞ ꯃꯌꯥꯝꯁꯦ ꯑꯃꯠꯇꯅꯤ ꯀꯥꯏꯁꯦ꯫ ꯁꯤ ꯐꯤꯅ ꯇꯥꯛꯏꯅꯦꯕ꯫ ꯃꯥꯏ ꯃꯥꯏ ꯇꯥꯡꯈꯨꯜꯅ ꯃꯥꯒꯤ ꯐꯤ ꯁꯥꯗ꯭ꯔꯤꯉꯩꯗ, ꯀꯕꯨꯏꯅ ꯁꯥꯗ꯭ꯔꯤꯉꯩꯗ ꯇꯣꯡꯀꯥ ꯐꯅꯦꯛ ꯈꯛꯇꯅꯤ ꯁꯦꯠꯂꯝꯃꯤꯁꯦ꯫ ꯉꯁꯥꯏꯒꯤ ꯃꯄꯥꯟ ꯍꯥꯞꯄ ꯀꯩꯅꯣꯁꯦ, ꯇꯣꯡꯒꯥ ꯐꯅꯦꯛ ꯍꯥꯏꯁꯦ, ꯍꯧꯖꯤꯛꯅ ꯂꯥꯏꯒꯤ ꯐꯤ ꯑꯣꯏꯔꯤꯁꯦ꯫ ꯁꯤ ꯈꯛꯇꯅꯦ꯫ ꯑꯗꯨ ꯇꯥꯔꯗꯤ ꯀꯝꯃꯨꯅꯤꯇꯤ ꯃꯌꯥꯝꯁꯦ ꯐꯤꯅ ꯑꯃꯠꯇꯅꯤ ꯇꯥꯛꯑꯝꯃꯤꯒꯥꯏꯁꯦ꯫ ꯍꯧꯖꯤꯛꯁꯨ ꯁꯦ ꯀꯩꯅꯣꯅ, ꯑꯉꯣꯝꯒꯤ ꯅꯤꯡꯊꯧ ꯃꯆꯥꯅꯨꯄꯤ ꯍꯣꯡꯃꯣꯏꯅꯨ ꯅꯨꯡꯍꯣꯡꯕꯤꯅꯅꯤ ꯄꯨꯊꯣꯛꯏꯁꯦ ꯉꯁꯥꯏꯒꯤ ꯂꯩꯔꯨꯝ ꯐꯤꯒꯥꯏꯗꯣ꯫ ꯂꯩꯔꯨꯝ ꯐꯤꯗꯨ ꯃꯩꯇꯩ ꯅꯤꯡꯊꯧ ꯃꯆꯥꯅꯨꯄꯥꯗ ꯊꯥꯖꯔ ꯃꯇꯨꯡꯗ ꯃꯅꯥ ꯐꯤ ꯑꯣꯏꯅ ꯀꯩꯅꯣꯗ, ꯇꯥꯡꯈꯨꯜꯁꯤꯡ, ꯃꯅꯥꯁꯤ ꯁꯑꯣꯡ ꯁꯥꯗꯥ ꯐꯖꯕ ꯃꯅꯤꯄꯨꯔꯒꯤ ꯑꯩꯈꯣꯏ ꯏꯐꯨꯔꯨꯞ ꯃꯆꯥꯁꯤꯡꯒꯤ ꯃꯔꯛꯇ ꯇꯥꯡꯈꯨꯜꯁꯨ ꯑꯃꯅꯦꯕ꯫ ꯃꯅꯥꯁꯤ ꯃꯣꯏꯅ ꯊꯧꯅꯥ ꯐꯩ, ꯃꯅꯥꯁꯤ ꯐꯪꯕꯗ ꯄꯤꯔꯤꯅꯦꯕ꯫ ꯑꯗꯩ ꯂꯩꯔꯤꯅꯦꯕ꯫ ꯁꯤ ꯑꯩꯈꯣꯏ ꯃꯩꯇꯩ ꯀꯟꯁꯦꯞꯅꯦꯕ ꯁꯦ, ꯍꯣꯡꯃꯣꯏꯅꯨ ꯅꯨꯡꯍꯣꯡꯕꯤꯁꯦ꯫ ꯌꯦꯡꯉꯨ꯫ Then ꯄꯥꯡꯈꯜꯒꯤ ꯑꯩꯒꯤ ꯃꯔꯨꯞ ꯁꯦ ꯄ꯭ꯔꯣꯐꯦꯁꯔ ꯑꯦꯟ.ꯖꯤ. ꯉꯥꯂꯤꯡꯉꯝꯁꯦ, ꯍꯧꯖꯤꯛ ꯍꯧꯖꯤꯛ ꯏꯟꯗꯤꯔꯥ ꯒꯥꯟꯙꯤ ꯅꯦꯁꯅꯦꯜ ꯇ꯭ꯔꯥꯏꯕꯦꯜ ꯌꯨꯅꯤꯚꯔꯁꯤꯇꯤꯗ ꯑꯦꯁꯣꯁꯤꯌꯦꯠ ꯄ꯭ꯔꯣꯐꯦꯁꯔ ꯑꯣꯏꯅ ꯄꯨꯔꯤꯁꯦ, ꯃꯥ ꯃꯁꯥꯒꯤ ꯑꯥꯔꯇꯤꯀꯜꯗꯨ ꯄꯥꯎꯅꯦ꯫ ꯑꯗꯨꯗꯤ ꯌꯦꯡꯉꯨ, ꯃꯥꯒꯤ ꯐꯤꯂꯣꯁꯣꯐꯤ ꯑꯃ ꯄꯨꯊꯣꯛꯑꯦꯕ꯫ ꯀꯔꯤ? ꯂꯩꯔꯨꯝꯁꯦ ꯂꯨꯏꯔꯤꯝ ꯍꯥꯏ ꯑꯩꯈꯣꯏꯗꯗꯤ, ꯑꯗꯨꯒ ꯂꯨꯏꯔꯨꯝꯁꯨ ꯍꯥꯏ꯫ ꯂꯩꯔꯨꯝꯁꯦ꯫ ꯑꯗꯣ ꯃꯁꯤ ꯑꯩꯈꯣꯏ ꯇꯥꯡꯈꯨꯜꯒꯤ ꯅꯨꯄꯤ ꯑꯃꯅ ꯁꯥꯕ ꯃꯇꯝꯗ ꯄꯥꯈꯪꯕꯅ ꯀꯣꯏꯔꯛꯈꯤ꯫ ꯑꯗꯣ ꯄꯥꯈꯪꯕꯁꯤꯅ ꯌꯦꯡꯀꯥꯟꯗ ꯉꯁꯥꯏꯒꯤ ꯄꯨꯔꯥ ꯇꯨꯃꯤꯟꯅ ꯌꯦꯡ ꯂꯩꯈꯤ꯫ ꯑꯗꯣ ꯇꯥꯡꯈꯨꯜ ꯅꯨꯄꯤ ꯃꯆꯥ ꯃꯁꯛ ꯐꯖꯕꯗꯨꯗ ꯉꯥꯎꯕ ꯑꯣꯏꯔꯝꯗ꯭ꯔꯦ꯫ ꯇꯥꯡꯈꯨꯜ ꯃꯥꯅ ꯁꯥꯔꯤꯕ ꯐꯤꯁꯦ ꯉꯥꯎ ꯑꯣꯏꯔꯝꯃꯦꯕ, ꯂꯩꯔꯨꯝꯁꯤꯒꯤ ꯐꯖꯕꯁꯦ꯫ ꯃꯗꯨ ꯎꯕꯗ ꯑꯩꯈꯣꯏꯒꯤ ꯇꯥꯡꯈꯨꯜꯒꯤ ꯑꯍꯜ ꯂꯃꯟ ꯃꯌꯥꯝꯁꯤꯅ ꯄꯥꯈꯪꯕꯗ ꯄꯤꯈꯤꯕꯅꯤ꯫ ꯑꯗꯨꯅ ꯄꯥꯈꯪꯕꯅ ꯉꯁꯥꯏꯒꯤ ꯇꯝꯗ ꯆꯠꯂꯀꯥꯟꯗ ꯁꯟꯗꯣꯛꯎꯕꯅꯤ꯫ ꯁꯤꯗꯒꯤꯅꯤ ꯑꯩꯈꯣꯏꯒꯤ ꯃꯩꯇꯩꯒꯤ ꯂꯨꯍꯣꯡꯕꯗ ꯑꯩꯈꯣꯏꯒꯤ ꯇꯥꯡꯈꯨꯜꯒꯤ ꯂꯩꯔꯨꯝ ꯌꯥꯎꯗ꯭ꯔꯗꯤ ꯌꯥꯗꯦ ꯍꯥꯏꯁꯦ꯫ ꯗꯦꯠ ꯃꯤꯟꯁ ꯃꯩꯇꯩꯒꯤ ꯐꯤꯂꯣꯁꯣꯐꯤꯗꯨꯁꯨ ꯐꯖꯔꯦ, ꯇꯥꯡꯈꯨꯜ ꯃꯁꯥꯃꯛꯅ ꯏꯕ ꯄ꯭ꯔꯣꯐꯦꯁꯔ ꯑꯗꯨ ꯑꯦꯀꯥꯗꯃꯤꯛ ꯑꯃꯅ ꯄꯨꯊꯣꯔꯛꯏꯕ ꯄꯣꯠꯇꯨꯁꯨ ꯐꯖꯔꯦ꯫ ꯑꯁꯤ ꯑꯩꯈꯣꯏ ꯆꯥꯎꯊꯣꯛꯐꯝ ꯆꯥꯗ꯭ꯔꯥ? ꯑꯅꯤꯃꯛꯅ ꯏꯟꯇꯤꯒ꯭ꯔꯤꯇꯤ, ꯇꯥꯡꯈꯨꯜ ꯃꯩꯇꯩꯒꯤ ꯃꯔꯤꯗꯨ ꯌꯥꯝ ꯆꯦꯠꯅ ꯄꯨꯜꯂꯤꯁꯤ ꯑꯩꯈꯣꯏ ꯉꯁꯤ ꯐꯤꯁꯤꯅ ꯇꯥꯛꯏꯕ ꯌꯦꯡꯉꯨꯁꯦ꯫ ꯃꯁꯥꯅ ꯍꯧꯖꯤꯛ ꯍꯧꯖꯤꯛꯁꯨ ꯑꯏꯕ ꯑꯩꯉꯣꯟꯗ ꯂꯩ, ꯂꯥꯏꯔꯤꯛꯁꯨ ꯂꯩ, ꯑꯣꯖꯥ ꯉꯥꯂꯩꯉꯝꯒꯤ꯫ ꯁꯣ, ꯁꯨꯃꯥꯏꯅ ꯑꯩꯈꯣꯏꯒꯤ ꯐꯤꯒꯤ ꯏꯝꯄꯣꯔꯇꯦꯟꯁꯁꯦ ꯁꯨꯃꯥꯏꯅ ꯑꯩꯈꯣꯏ ꯂꯩꯕꯁꯦ ꯑꯩꯈꯣꯏ ꯈꯪꯃꯤꯟꯅꯕ ꯆꯪꯉꯤ꯫ Then ꯉꯁꯥꯏꯒꯤ ꯑꯃꯨꯛꯁꯨ ꯌꯦꯡꯉꯨ, ꯈꯨꯌꯣꯏ ꯇꯣꯝꯄꯣꯛꯇꯨꯒ ꯁꯤꯅ ꯉꯁꯥꯏꯒꯤ ꯀꯩꯅꯣꯅꯤ, ꯀꯩꯅꯣꯁꯤ ꯍꯣꯃꯣꯏꯅꯨ ꯅꯨꯍꯣꯡ, ꯃꯣꯏꯒꯤ ꯃꯆꯥꯗꯣ ꯑꯗꯨꯒꯤ ꯂꯩꯃꯇꯤꯜ ꯂꯥꯛꯄꯒꯤ ꯋꯥꯔꯤ ꯄꯔꯦꯡ ꯊꯝꯕꯤꯔꯝꯃꯤꯕ꯫ ꯑꯗꯒꯤ ꯕꯔꯃꯥ ꯃꯅꯤꯄꯨꯔꯗ ꯈꯨꯔꯈꯨꯜꯗ ꯂꯩꯔꯤꯕ ꯈꯨꯔꯈꯨꯜꯒꯤ ꯃꯨꯒꯥꯁꯤꯅ ꯃ꯭ꯌꯥꯟꯃꯥꯔ ꯈꯥꯒꯤ ꯑꯩꯈꯣꯏꯒꯤ ꯂꯩꯅꯔꯝꯕ ꯅꯣꯡꯄꯣꯛ ꯊꯣꯡ ꯍꯥꯡꯕꯒꯤ ꯂꯩꯅꯔꯝꯕ ꯋꯥꯔꯤ ꯁꯤ ꯌꯥꯝ ꯁꯥꯡꯈ꯭ꯔꯦ꯫ ꯁꯤ ꯋꯥꯔꯤ ꯐꯖ ꯐꯖꯕ ꯌꯥꯝꯅ ꯑꯩꯈꯣꯏ ꯁ꯭ꯋꯥꯏꯗ ꯂꯩꯔꯤꯕꯅꯤ꯫ ꯌꯦꯡꯉꯨ, ꯃꯅꯤꯄꯨꯔꯒꯤꯗꯒꯤ ꯐꯥꯈꯤꯕ 1819 ꯇꯨ 1827ꯒꯤ ꯁ꯭ꯋꯥꯏꯗ ꯐꯥꯈ꯭ꯔꯤꯕ 7 ꯌꯔꯁ ꯗꯤꯚꯣꯔꯁ ꯗꯤꯁꯤꯖꯟꯗ ꯐꯥꯈꯤꯁꯤꯡꯁꯦ ꯁ꯭ꯀꯤꯜ ꯀꯩꯅꯣ ꯉꯥꯛꯇꯅꯤꯅꯦ, labour, and then cavalry, and then artisans, ꯀꯩꯅꯣꯅꯦ, ꯄ꯭ꯔꯤꯁ ꯑꯦꯟ ꯄ꯭ꯔꯤꯁꯇꯦꯁꯦꯁ ꯉꯥꯛꯇꯅꯦꯕ꯫ ꯏꯚꯟ ꯃꯩꯇꯩꯒꯤ ꯑꯣꯏꯕ ꯀꯩꯅꯣꯁꯦ, ꯄ꯭ꯔꯤꯁ ꯑꯦꯟ ꯄ꯭ꯔꯤꯁꯇꯦꯁꯀꯤ ꯀꯩꯅꯣꯁꯦ ꯃꯣꯏ ꯇꯥꯔꯀꯥꯟꯗ ꯃꯣꯏ ꯀꯣꯅꯨꯡꯕꯨ ꯍꯣꯡꯉꯤꯅꯦꯕ꯫ ꯑꯗꯨꯃꯥꯏꯅ ꯇꯧꯗꯅ ꯉꯁꯥꯏꯒꯤ ꯐꯖꯈ꯭ꯔꯖꯥꯠꯅꯤꯅ ꯑꯆꯦꯛ ꯍꯥꯏꯁꯦ, ꯅꯦꯁꯅꯦꯜ ꯀ꯭ꯂꯣꯠ ꯑꯣꯐ ꯕꯔꯃꯥ ꯑꯆꯦꯛꯁꯤ ꯀꯅꯥ, ꯃꯩꯇꯩ ꯅꯨꯄꯤꯅ ꯄꯨꯊꯣꯛꯏꯅꯤꯅꯦ꯫ ꯑꯗꯨꯗ ꯑꯃꯔꯥꯄꯨꯔꯥ ꯑꯗꯒꯤ ꯁꯥꯒꯦꯡꯗ ꯂꯩꯔꯤꯕ ꯃꯩꯇꯩ ꯅꯨꯄꯤ, ꯍꯧꯖꯤꯛꯁꯨ ꯃꯣꯏꯒꯤ ꯀ꯭ꯔꯣꯅꯤꯀꯜꯗ, ꯕ꯭ꯔꯥꯍꯃꯤꯟꯁ ꯀ꯭ꯔꯣꯅꯤꯀꯜꯗ ꯏꯔ ꯂꯩꯕꯅꯤ, "The Achek design, the national cloth of Burma, was woven by Manipuri weavers." ꯃꯁꯦ ꯀꯦꯞꯇꯤꯞ ꯀꯩꯅꯣꯁꯦ, ꯋꯤꯚꯔꯁꯅ ꯁꯦꯝꯕꯅꯦ ꯁꯦ꯫ ꯑꯗꯨꯅ ꯍꯧꯖꯤꯛꯐꯥꯎꯗ ꯑꯗꯨꯅ ꯑꯗꯨꯝ ꯀꯌꯥꯝ ꯐꯖꯔꯝꯃꯤ ꯌꯦꯡꯉꯨ꯫ ꯁꯨꯃꯥꯏꯅ ꯊꯦꯡꯅꯔꯕꯅꯤꯅ ꯁꯨꯃꯥꯏꯅ ꯀꯣꯟꯕ ꯀꯣꯟꯕ ꯕ꯭ꯔꯥꯍꯃꯤꯟꯁꯀꯤ ꯑꯥꯎꯡ ꯁꯥꯡ ꯁꯨꯀꯤꯅ ꯀꯩꯅꯣ ꯃꯣꯏ ꯐꯅꯦꯛ ꯁꯦꯠꯂꯤꯗꯣ, ꯑꯗꯨꯅꯤ ꯑꯆꯦꯛ ꯗꯤꯖꯥꯏꯟ ꯍꯥꯏꯁꯦ꯫ ꯑꯗꯨꯅ ꯀꯗꯥꯏꯗꯒꯤ ꯑꯃꯨꯛ ꯂꯧꯕ ꯑꯣꯏꯔꯝꯒꯦ ꯍꯥꯏ ꯀꯥꯟꯗ, ꯃꯅꯤꯄꯨꯔꯒꯤ ꯂꯝꯁꯦ ꯃꯁꯤ ꯅꯤꯡꯊꯤ ꯇꯨꯔꯦꯟ ꯇꯥꯟꯅ ꯑꯩꯈꯣꯏꯅ ꯁꯟꯗꯣꯛꯑꯝꯕ, ꯒꯝꯚꯤꯔ ꯁꯤꯡꯍꯅ ꯀꯩꯅ ꯁꯟꯗꯣꯛꯑꯝꯃꯤꯕ ꯃꯌꯥꯝ ꯁꯤ ꯁꯟꯗꯣꯛꯑꯒ ꯊꯥꯡꯒ ꯆꯥꯝꯃꯤ ꯈꯣꯠꯂꯤꯒ ꯑꯩꯈꯣꯏ ꯋꯥꯔꯤ ꯂꯣꯏꯅꯃꯛ ꯇꯥꯔꯤ ꯃꯌꯥꯝꯗꯣ, ꯑꯗꯨ ꯂꯥꯟꯊꯣꯛꯑꯒ ꯐꯥꯔꯒ ꯄꯨꯔꯒ ꯑꯁꯣꯝꯗ ꯆꯠꯈꯤꯕꯒꯤ ꯅꯤꯡꯊꯤ ꯇꯨꯔꯦꯟꯒꯤ ꯏꯊꯛꯀꯤ ꯏꯄꯣꯝꯁꯤ ꯂꯧꯔꯒ ꯐꯤꯒꯤ ꯃꯌꯦꯛꯇ ꯁꯦꯝꯃꯒ ꯃꯃꯥ ꯂꯩꯕꯥꯛ ꯅꯤꯡꯁꯤꯡꯉꯝꯃꯤꯅꯤꯅꯦ꯫ ꯌꯦꯡꯉꯨꯅꯦ, ꯐꯤꯗꯅ ꯄꯤꯔꯤꯕ ꯑꯆꯦꯛꯇꯨꯒꯤ ꯗꯤꯖꯥꯏꯟꯗꯨ ꯕꯔꯃꯥꯒꯤ ꯀꯩꯅꯣ ꯑꯣꯏꯖꯔꯒꯁꯨ, ꯃꯩꯇꯩ ꯅꯨꯄꯤꯅ ꯕꯔꯃꯥꯅ ꯐꯥꯔꯦ ꯄꯨꯔꯦ, ꯑꯁꯣꯝꯗ ꯀꯦꯞꯇꯤꯞ ꯑꯣꯏꯅ ꯄꯨꯔꯒꯁꯨ ꯂꯝꯗꯝꯁꯤ ꯃꯥ ꯍꯜꯂꯛꯄꯗꯤ ꯌꯥꯗ꯭ꯔꯦ, ꯅꯨꯡꯗꯤ ꯅꯨꯡꯁꯤꯔꯦ, ꯑꯗꯨꯕꯨ ꯂꯥꯜꯂꯒ ꯄꯨꯔꯤꯕ ꯅꯤꯡꯊꯤ ꯇꯨꯔꯦꯟꯗꯣ, ꯅꯤꯡꯊꯤ ꯇꯨꯔꯦꯟꯒꯤ ꯏꯊꯛ ꯏꯄꯣꯝꯁꯤ ꯂꯧꯔꯒ ꯁꯦꯝꯃꯤꯕ ꯗꯤꯖꯥꯏꯟ ꯇꯧꯔꯤꯅꯤꯅꯦ꯫ ꯇꯣ, ꯑꯗꯣ ꯍꯦꯟꯂꯨꯝꯒꯤ ꯇꯦꯛꯁꯇꯥꯏꯜꯁꯦ ꯑꯩꯈꯣꯏꯅ ꯅꯩꯅꯔꯛꯄ ꯃꯇꯝꯗ ꯀꯌꯥꯒꯤ ꯃꯇꯤꯛ ꯑꯩꯈꯣꯏꯅ ꯃꯔꯨ ꯈꯨꯟꯅꯥꯏꯁꯦ ꯁꯦꯝꯗꯣꯛꯄ ꯌꯥꯔꯛꯀꯦ ꯍꯥꯏꯁꯦ꯫ ꯌꯦꯡꯉꯨ, ꯑꯗꯨꯒꯤ ꯃꯊꯛꯇ ꯌꯦꯡꯉꯨ, ꯑꯩꯈꯣꯏꯒꯤ ꯀꯣꯍꯪꯀꯣ, ꯊꯣꯏꯍꯪꯀꯣ, ꯄꯥꯏꯍꯪꯀꯣ, ꯄꯣꯏꯍꯪꯀꯣ, ꯑꯩꯈꯣꯏꯒꯤ ꯀꯩꯅꯣ ꯃꯔꯤ ꯂꯩꯈ꯭ꯔꯦ꯫ ꯁꯣꯝ ꯅꯥꯀꯟꯗ ꯐꯣꯔꯃꯦꯇꯤꯞ ꯄꯦꯔꯤꯌꯗ, ꯑꯥꯔꯂꯤ ꯄꯦꯔꯤꯌꯗ, ꯑꯗꯩ ꯑꯦꯄꯤꯌꯔꯦꯟꯁ ꯑꯣꯐ ꯂꯤꯚꯤꯡ ꯕꯤꯡ ꯂꯥꯛꯑꯦ꯫ ꯑꯗꯒꯤ ꯀꯩꯅꯣꯁꯤ ꯉꯁꯥꯏ ꯄꯣꯏꯍꯪꯀꯣ ꯂꯥꯛꯀꯥꯟꯗ ꯑꯦꯄꯤꯌꯔꯦꯟꯁ ꯍ꯭ꯌꯨꯃꯦꯟ ꯕꯤꯡ ꯂꯥꯛꯇꯣꯏꯅꯤ꯫ ꯑꯩ ꯁꯝꯖꯟꯒꯦ, ꯑꯣꯖꯥ ꯀꯩꯅꯣꯅꯁꯨ ꯍꯥꯏꯈ꯭ꯔꯦ, ꯍꯩꯁꯛ, ꯑꯗꯒꯤ ꯍꯌꯥꯁꯛ, ꯂꯥꯡꯕꯆꯛ, ꯑꯗꯒꯤ ꯂꯥꯡꯕꯆꯛꯁꯤꯗ ꯑꯗꯨ ꯍꯌꯨꯝꯆꯛꯀ ꯑꯅꯤ ꯄꯥꯔꯒ ꯃꯔꯤ ꯂꯩꯕꯁꯤꯗ ꯉꯁꯥꯏꯒꯤ ꯄꯥꯈꯪꯕ ꯃꯔꯤ, ꯑꯁꯤꯅ ꯇꯣꯉꯥꯟ ꯇꯣꯉꯥꯟꯕ ꯑꯩꯈꯣꯏꯒꯤ ꯇꯥꯡꯖ ꯂꯤꯂꯥ ꯄꯥꯜꯂꯦ, then ꯂꯩꯅꯨꯡ ꯂꯣꯟꯖꯥ ꯄꯥꯈꯪꯕ ꯄꯥꯜꯂꯦ, ꯑꯗꯩ ꯂꯣꯂꯥꯡ ꯄꯥꯈꯪꯕ ꯄꯥꯜꯂ ꯃꯇꯨꯡꯗ ꯅꯣꯡꯗꯥ ꯂꯥꯏꯔꯦꯟ ꯄꯥꯈꯪꯕ 33 ADꯒꯤ ꯄꯦꯔꯤꯌꯗꯁꯤ ꯂꯥꯛꯁꯜꯂꯛꯄ ꯃꯇꯝꯗ ꯏꯍꯥꯟ ꯍꯥꯟꯅ ꯉꯁꯥꯏꯒꯤ ꯑꯗꯨꯒꯤ ꯃꯃꯥꯡꯗ ꯀꯥꯡꯕꯒꯤ ꯃꯇꯝꯗ ꯁꯦꯠꯂꯤꯕ ꯐꯤ ꯃꯈꯜꯁꯤꯐꯥꯎꯗ ꯂꯣꯂꯣꯏ ꯐꯤ ꯗꯤꯖꯥꯏꯟꯁꯤ ꯁꯦꯝꯃꯝꯃꯤꯅꯦꯕ꯫ Then ꯑꯩꯈꯣꯏꯒꯤ ꯃꯦꯔꯤꯌꯥ ꯐꯝꯕꯥꯟꯆꯥꯒꯤ ꯄꯦꯔꯤꯌꯗꯁꯤ ꯂꯥꯛꯑꯀꯥꯟꯗꯅꯤ ꯑꯩꯈꯣꯏ ꯃꯥꯏꯃꯨ ꯇꯣꯟꯁꯦꯝ ꯐꯤ ꯃꯈꯜ ꯂꯥꯛꯏꯁꯦ꯫ Then ꯅꯣꯡꯗꯥ ꯂꯥꯏꯔꯦꯟ ꯄꯥꯈꯪꯕ ꯂꯥꯛꯑꯀꯥꯟꯗ ꯂꯥꯡꯕꯆꯠꯀꯤ ꯁꯤ ꯂꯥꯛꯑꯀꯥꯟꯗ ꯑꯍꯜꯂꯨꯞ ꯅꯍꯥꯔꯨꯞꯁꯤ ꯃꯥꯏ ꯃꯇꯝꯗ ꯈꯥꯏꯗꯣꯔꯛꯏꯅꯤ꯫ ꯌꯦꯡꯉꯨ, ꯑꯗꯨꯗ ꯈꯥꯕꯝ ꯄꯅꯥ ꯁꯤꯗ ꯃꯆꯨꯒꯁꯦ ꯑꯃꯨꯛ ꯈꯥꯏꯗꯣꯛꯑꯒ ꯑꯩꯈꯣꯏ ꯂꯥꯛꯈ꯭ꯔꯕꯅꯤ ꯁꯤꯗ ꯑꯩꯈꯣꯏꯒꯤ ꯀꯩꯅꯣꯁꯦ꯫ ꯑꯗꯨꯅ ꯁꯤꯗ ꯑꯃꯨꯛ ꯑꯩꯈꯣꯏꯁꯦ ꯁꯤꯒꯤ ꯄꯔꯦꯡ ꯂꯩꯕꯁꯤꯗ ꯑꯩꯈꯣꯏꯗ ꯑꯃꯨꯛ ꯄꯥꯟꯊꯣꯏꯕꯤꯒ ꯂꯥꯛꯏꯕ ꯄꯣꯠ, ꯑꯗꯒꯤ ꯉꯁꯥꯏꯒꯤ ꯍꯩꯔꯣꯡ ꯂꯩꯃ ꯐꯤꯉꯝꯕꯤ, ꯂꯥꯏꯅꯨꯔꯥ ꯇꯔꯦꯠꯀꯤ ꯃꯔꯛꯇꯒꯤ ꯃꯥꯅ ꯀꯩꯅꯣ ꯑꯣꯏꯔꯀꯥꯟꯗ ꯐꯤ ꯁꯥꯕꯒꯤ ꯀꯩꯅꯣꯁꯦ ꯇꯝꯃꯀꯥꯟꯗ, ꯃꯤꯔꯥꯡ ꯍꯧꯖꯤꯛꯐꯥꯎꯗ ꯑꯩꯈꯣꯏꯒꯤ ꯁ꯭ꯇꯦꯠꯀꯤ ꯀꯩꯅꯣꯁꯦ ꯃꯤꯔꯥꯡ ꯑꯣꯏꯒꯗꯧꯅꯤ ꯀꯥꯏꯅ, ꯁ꯭ꯇꯦꯠꯀꯤ ꯍꯦꯟꯂꯨꯝ ꯃꯥꯔꯛꯁꯦ ꯃꯤꯔꯥꯡ ꯑꯣꯏꯒꯗꯧꯅꯤ ꯀꯥꯏꯅ ꯅꯝꯕꯒ ꯍꯧꯅꯔꯤꯁꯦ꯫ ꯉꯁꯥꯏ ꯃꯤꯁꯤꯅ, ꯄꯥꯟꯊꯣꯏꯕꯤꯅ ꯀꯣꯏ ꯆꯠꯄꯗ ꯃꯤꯁꯤꯅ ꯃꯤ ꯁꯨꯝ ꯇꯧꯕ ꯍꯧꯔꯝꯕꯗ ꯉꯁꯥꯏꯒꯤ ꯁꯤꯒꯤ ꯄꯣꯠꯁꯤꯗꯤ ꯀꯨꯡꯁꯤꯜꯂꯒꯗꯤ ꯐꯤ ꯑꯣꯏꯕ ꯌꯥꯏ ꯀꯥꯏ ꯀꯟꯁꯦꯞꯁꯦ ꯄꯥꯟꯊꯣꯏꯕꯤꯅꯒ ꯄꯨꯊꯣꯔꯛꯈꯤꯕ ꯄꯣꯠꯇꯨꯅꯦꯕ꯫ ꯑꯗꯨꯗꯒꯤ ꯃꯥꯅ ꯏꯟ ꯁꯥꯔꯛꯏꯅꯦꯕ꯫ ꯏꯟꯁꯦ ꯏꯍꯥꯟ ꯍꯥꯟꯕ, ꯑꯗꯨꯗꯤ ꯆꯥꯅꯕꯁꯨ ꯐꯥ ꯌꯥꯔꯦ, ꯉꯥ ꯐꯥꯕꯁꯨ ꯌꯥꯔꯦ, ꯏꯟ ꯍꯥꯏꯁꯦ ꯀꯩꯅꯣꯁꯨ ꯐꯥꯕ ꯌꯥꯔꯦ, ꯑꯩ ꯀꯨꯡꯁꯤꯜꯂ ꯀꯨꯡꯁꯤꯜꯂ ꯐꯤ ꯑꯣꯜꯂꯛꯏꯒ, ꯑꯗꯨꯒꯤ ꯏꯚꯣꯂꯨꯁꯟꯒꯩꯁꯦ ꯑꯩꯈꯣꯏ ꯁꯤꯗ ꯂꯥꯛꯈ꯭ꯔꯤꯅꯦꯕ꯫ ꯑꯗꯨꯅ ꯄꯥꯟꯊꯣꯏꯕꯤꯅ ꯁꯥꯕ ꯉꯁꯥꯏꯒꯤ ꯇꯥꯏꯔꯤꯕ ꯂꯪꯗꯨꯅꯦꯕ ꯑꯩꯈꯣꯏꯒꯤ ꯃꯣꯏꯇꯥꯡ ꯂꯪ ꯀꯥꯏꯅ ꯊꯣꯜꯂꯤꯕ꯫ ꯑꯗꯒꯤ ꯀꯥꯟꯗ ꯀꯤꯁꯤ ꯂꯪ ꯀꯥꯏꯅ ꯊꯣꯜꯂꯛꯏꯕ꯫ ꯑꯗꯨꯒꯤ ꯃꯣꯏꯇꯥꯡ ꯂꯪ ꯊꯨꯡꯐꯝꯗꯨꯅ ꯉꯁꯤ ꯃꯣꯏꯇꯥꯡ ꯄꯣꯛ ꯀꯥꯏꯅ ꯊꯣꯜꯂꯒ ꯊꯝꯕꯤꯔꯝꯃꯤꯕ꯫ ꯁꯤ ꯑꯩꯈꯣꯏ ꯁꯤ ꯌꯥꯝ ꯐꯖꯕ ꯋꯥꯔꯤ ꯃꯌꯥꯝꯁꯦ, ꯍꯥꯏꯔꯤꯕ ꯀꯩꯅꯣ ꯃꯌꯥꯝꯁꯤ ꯀꯩꯅꯣ ꯇꯧꯕ ꯃꯇꯝꯗ ꯑꯩꯈꯣꯏ ꯌꯥꯝ ꯐꯖꯅ ꯎꯅꯦꯕ꯫ ꯀꯌꯥꯝ ꯌꯦꯡꯉꯨꯅꯦ, ꯑꯩꯈꯣꯏ ꯉꯔꯥꯡ ꯅꯍꯥꯟꯁꯨ ꯗ꯭ꯔꯃꯥ ꯑꯗꯨꯝ ꯍꯧꯖꯤꯛ ꯇꯥꯔꯤꯗꯨꯅꯤ, ꯁꯦꯜꯂꯣꯏ ꯂꯩꯃꯥꯏꯒꯤ ꯃꯌꯥꯝꯁꯤꯡꯁꯤꯒ ꯃꯩꯇꯩ ꯅꯤꯡꯊꯧꯒ ꯑꯅꯤ ꯃꯨꯛꯅꯕꯒꯤ ꯋꯥꯔꯤꯗ ꯉꯁꯥꯏꯒꯤ ꯁꯦꯡꯂꯣꯏ ꯂꯩꯃꯥꯏꯒꯤ ꯃꯆꯥꯅꯨꯄꯤ ꯄꯦꯇꯉꯥ ꯀꯣ, then ꯑꯩꯈꯣꯏꯒꯤ ꯅꯥꯎꯊꯤꯡꯈꯣꯡ ꯑꯅꯤꯗꯨ ꯂꯩꯃꯤꯟꯅꯔꯤꯉꯩꯗ ꯍꯥꯠꯀꯦꯅ ꯇꯧꯕꯗꯒꯤ ꯀꯜꯂꯛꯑꯒ ꯐꯛꯂꯥꯡꯒ ꯍꯣꯠꯇꯣꯛꯑꯒ ꯆꯦꯜꯍꯜꯂꯒ ꯑꯉꯣꯝ ꯀꯩꯅꯣꯒꯤ, ꯀꯩꯅꯣꯁꯤ, ꯁꯤ ꯑꯉꯣꯝ ꯅꯤꯡꯊꯧ ꯑꯗꯣꯟ ꯄꯨꯟꯁꯤ ꯌꯣꯏꯕ ꯍꯥꯏꯁꯦ ꯃꯥꯏ ꯃꯌꯨꯝꯗ ꯂꯥꯛꯈꯤꯕꯒꯤ ꯂꯤꯂꯥꯗꯣ ꯑꯩꯈꯣꯏ ꯇꯥꯔꯝꯃꯅꯤꯅꯦ꯫ ꯌꯨꯒ ꯄꯤꯊꯛꯑꯒ ꯊꯥꯗꯣꯛꯈ꯭ꯔꯤꯕꯗꯣ꯫ ꯁꯤꯒꯤ ꯀꯩꯅꯣꯁꯤꯗ ꯅꯥꯎꯊꯤꯡꯈꯣꯡ ꯐꯤꯖꯦꯠ ꯀꯥꯏꯁꯤ ꯁꯤꯗꯩꯗ ꯄꯨꯊꯣꯔꯛꯏꯅꯦꯕ꯫ ꯃꯥꯒꯤ ꯐꯤꯖꯦꯠ ꯀꯩꯅꯣ ꯃꯌꯥꯝꯁꯦ, ꯍꯥꯏꯔꯤꯕ ꯃꯌꯥꯝꯁꯤꯡꯁꯤꯒꯤ ꯋꯥꯔꯤ ꯏꯝꯄꯣꯔꯇꯦꯟꯁ ꯃꯌꯥꯝꯁꯦ ꯃꯁꯤ ꯑꯩꯈꯣꯏ ꯈꯪꯕ ꯆꯪꯉꯤ ꯍꯥꯏꯕꯁꯤꯅꯤ꯫ ꯑꯗꯨꯅ ꯁꯤꯒꯤ ꯃꯥꯒꯤ ꯄꯨꯊꯣꯔꯛꯏꯕ ꯐꯤꯒꯤ ꯀꯩꯅꯣ ꯃꯌꯥꯝꯁꯦ ꯃꯁꯤ ꯁꯨꯝ ꯈꯪꯉ ꯃꯇꯝꯗ ꯃꯥꯒꯤ ꯄꯦꯔꯦꯠ ꯄꯦꯔꯦꯠꯀꯤ ꯐꯖꯕ ꯃꯌꯥꯝꯁꯦ ꯂꯣꯏꯅ ꯈꯪꯉꯅꯦꯕ꯫ ꯈꯪꯉ ꯃꯇꯝꯗꯗꯤ ꯃꯅꯤꯄꯨꯔꯒꯤ ꯍꯤꯁꯇ꯭ꯔꯤꯁꯦ ꯑꯗꯨꯝ ꯏꯔꯥꯏ ꯂꯥꯏ ꯈꯪꯉꯅꯦꯕ꯫ ꯗ꯭ꯔꯦꯁꯁꯦ ꯈꯪꯕ ꯃꯇꯝꯗ ꯁꯤꯒꯤ ꯚꯦꯂꯨꯁꯤ ꯌꯥꯎꯔꯀꯥꯟꯗ ꯑꯩꯈꯣꯏꯅ ꯑꯩꯒꯤ ꯗ꯭ꯔꯦꯁ ꯁꯦꯠꯁꯦ ꯍꯥꯏꯕꯅꯦꯕ꯫ ꯑꯗꯨꯅ ꯑꯁꯣꯝꯒꯤ ꯄꯥꯋꯔꯂꯨꯝꯒꯤ ꯃꯃꯜꯒ ꯑꯩꯈꯣꯏꯒꯤ ꯃꯃꯜ, ꯃꯃꯜ ꯍꯥꯏꯁꯤ ꯀꯩꯅꯣ? ꯍꯣꯡꯕ ꯅꯠꯇ꯭ꯔꯒ ꯇꯥꯡꯕ ꯍꯥꯏꯁꯤ ꯀꯩꯗꯥꯏꯕ ꯀꯧꯕꯒꯦꯕ? ꯁꯤꯅꯦꯕ꯫ ꯑꯩꯈꯣꯏ ꯌꯥꯝ ꯍꯣꯡꯈ꯭ꯔꯖꯥꯠꯅꯦ ꯑꯩꯈꯣꯏꯒꯤ ꯐꯤꯒꯤ ꯃꯃꯜꯁꯦ꯫ ꯈꯨꯠꯅ ꯁꯥꯔꯤꯅꯦ, ꯑꯃꯅ ꯃꯦꯆꯤꯟꯅ ꯁꯥꯔꯤꯅꯦꯃꯤ꯫ ꯑꯅꯤꯁꯦ꯫ ꯑꯗꯣ ꯄꯥꯋꯔꯂꯨꯝ, ꯑꯗ ꯍꯦꯟꯂꯨꯝꯁꯤ ꯗꯤꯐꯥꯏꯟ ꯇꯧꯕ ꯃꯇꯝꯗ ꯑꯩꯈꯣꯏꯅ handloom is any loom other than power loomꯒ ꯍꯥꯏꯔꯤꯁꯦ꯫ ꯑꯗꯨꯅ ꯑꯩꯈꯣꯏꯁꯤ ꯍꯧꯖꯤꯛꯁꯦ 1985ꯇ Handloom Reservation of Article for Production Act 1985ꯀ ꯂꯩꯔꯤꯁꯦ, ꯃꯁꯤ ꯐꯨꯜꯂꯤ ꯆꯠꯅꯒꯗꯧꯅꯤ꯫ 1985ꯇ ꯆꯠꯅꯔꯝꯕ ꯄꯣꯠꯁꯤꯗ ꯐꯅꯦꯛ ꯍꯥꯏꯕꯁꯦ it should be preserved, ꯃꯁꯤ ꯄ꯭ꯔꯤꯖꯥꯕ ꯇꯧꯒꯗꯧꯅꯤ ꯍꯥꯏꯁꯦ ꯁꯤ ꯌꯥꯎꯔꯒ ꯂꯩꯔꯝꯃꯕꯅꯦꯕ꯫ ꯁ꯭ꯇꯤꯜ ꯃꯅꯤꯄꯨꯔꯗ ꯐꯨꯜꯂꯤ ꯏꯟꯐꯣꯔꯁ ꯇꯧꯗ꯭ꯔꯤꯑꯕ꯫ ꯁꯤ ꯃꯌꯥꯝꯒꯁꯦ ꯑꯩꯈꯣꯏ ꯍꯧꯖꯤꯛꯀꯤ ꯁꯥꯇ꯭ꯔꯒꯤ ꯕꯣꯗꯤ ꯃꯌꯥꯝꯁꯤꯅ ꯄꯨꯊꯣꯛꯄ ꯆꯪꯉꯤ꯫ Then ꯁ꯭ꯀꯨꯜꯗ ꯑꯩꯈꯣꯏ ꯁꯦꯂꯦꯕꯁ ꯍꯥꯞꯄ ꯆꯪꯉꯤ꯫ ꯉꯁꯥꯏꯒꯤ GI register ꯇꯧꯔꯕ ꯋꯥꯡꯈꯩ ꯐꯤ, ꯑꯗꯒꯤ ꯃꯣꯏꯔꯥꯡ ꯐꯤꯖꯤꯟ, ꯁꯥꯐꯤ ꯂꯥꯟꯐꯤ, ꯁꯥꯐꯤ ꯂꯥꯟꯐꯤꯗꯒ ꯌꯥꯎꯔꯤꯕ ꯊꯥꯅ ꯀꯔꯤ ꯍꯥꯏꯔꯤꯅꯣ, ꯁꯒꯣꯜꯅ ꯀꯔꯤ ꯍꯥꯏꯅꯣ, ꯁꯥꯃꯨꯅ ꯀꯔꯤ ꯍꯥꯏꯅꯣ, ꯁꯤꯗꯩꯗ ꯉꯁꯥꯏꯒꯤ ꯅꯨꯡꯒꯤ ꯑꯣꯏꯕ ꯃꯅꯤꯄꯨꯔꯒꯤ ꯐꯤꯂꯣꯁꯣꯐꯤ ꯃꯌꯥꯝꯁꯦ ꯂꯣꯏ ꯌꯥꯎꯔꯒ ꯂꯩꯔꯦ ꯍꯥꯏꯕ꯫ ꯁꯤꯒꯤ ꯑꯥꯔꯊꯁꯤꯗꯪ ꯁꯦꯂꯦꯕꯁꯇ ꯌꯥꯎꯔꯒ ꯁ꯭ꯀꯨꯜ ꯀꯩꯅꯣꯐꯧꯗꯪ ꯇꯝꯍꯜꯂꯛꯄ ꯃꯇꯝꯗ, ꯀ꯭ꯂꯥꯁ 3, 4, 5, 6, 7, 9 ꯐꯥꯎꯒꯤ ꯁꯦꯂꯦꯕꯁꯇ ꯍꯥꯞꯄꯤꯔꯛꯄ ꯃꯇꯝꯗ, ꯃꯣꯏꯔꯥꯡ ꯐꯤꯖꯤꯟꯒꯤ ꯁꯤꯗꯩꯗ ꯇꯧꯔꯤꯕ ꯅꯣꯏꯒꯤ ꯀꯩꯅꯣ ꯇꯧꯔꯤꯕ, ꯑꯗ ꯐꯤꯖꯤꯟ ꯌꯥꯎꯔꯤꯕꯗ ꯌꯥꯎꯔꯤꯗꯨ, ꯑꯗꯨ ꯇꯦꯝꯄꯜ ꯗꯤꯖꯥꯏꯟꯅꯦ, ꯀꯩꯅꯣ, ꯀꯦꯔꯂꯥꯔꯣꯝꯗꯗꯤ ꯇꯦꯝꯄꯜ ꯗꯤꯖꯥꯏꯟꯅꯦ꯫ ꯃꯣꯏꯗꯤ land of elephants, religion of ꯑꯩꯈꯣꯏꯒꯤ ꯏꯂꯤꯐꯦꯟ, ꯁꯥꯃꯨꯁꯤ ꯌꯥꯝ ꯀꯩꯅꯣ ꯇꯧꯕꯅꯤꯅ ꯃꯣꯏꯗꯤ ꯇꯦꯝꯄꯜ ꯌꯥꯝ ꯂꯩꯗꯅ ꯃꯣꯏ ꯑꯁꯣꯝꯗꯗꯤ꯫ ꯑꯗꯣ ꯇꯦꯝꯄꯜꯒꯤ ꯗꯤꯖꯥꯏꯟꯅꯦ ꯃꯣꯏꯗꯤ꯫ ꯑꯗꯨ ꯈꯦꯠꯅꯔꯒ ꯀꯩꯗꯧꯕꯒꯤ ꯖꯤꯑꯣꯒ꯭ꯔꯥꯐꯤꯀꯦꯜ ꯑꯦꯛ ꯑꯣꯐ ꯏꯟꯗꯤꯌꯥ 1999ꯒꯤ ꯃꯈꯥꯗ ꯃꯅꯤꯄꯨꯔꯒꯤ ꯑꯍꯨꯝꯁꯤ ꯀꯩꯗꯧꯕꯒꯤ GI ꯄꯤꯔꯛꯏꯅꯣ ꯒꯥꯏꯁꯦ? ꯑꯩꯈꯣꯏꯗ ꯆꯦꯜꯂꯤꯕ ꯀꯩꯅꯣꯗꯣ ꯑꯍꯜꯅ ꯐꯖꯅ ꯑꯗꯨꯝ ꯇꯥꯛꯑꯗꯧꯅꯤ꯫ ꯑꯗꯨ ꯇꯦꯝꯄꯜ ꯅꯠꯇꯦꯅꯦ, ꯑꯩꯈꯣꯏ ꯄꯥꯈꯪꯕꯒꯤ ꯌꯥꯒꯤ ꯇꯤꯠ ꯂꯥꯏꯅꯤꯅꯦ ꯑꯗꯣ꯫ ꯐꯅꯦꯛꯀꯤ ꯐꯤꯕꯥꯟꯗ ꯃꯣꯏꯔꯥꯡ ꯐꯤꯖꯤꯟ ꯆꯠꯂꯤꯗꯣ ꯄꯥꯈꯪꯕꯒꯤ ꯌꯥꯒꯤ ꯇꯤꯠ ꯂꯥꯏꯅꯦꯕ꯫ ꯑꯗꯨꯅꯕꯨ ꯌꯥꯔꯣꯡ ꯐꯤꯖꯤꯟ ꯍꯥꯏꯗꯨꯅꯦꯕ꯫ ꯌꯦꯡꯉꯨ, ꯑꯩꯈꯣꯏꯒꯤ ꯑꯣꯏꯕ ꯀꯩꯅꯣꯁꯦ ꯑꯗꯨꯛꯀꯤ ꯃꯇꯤꯛ ꯀꯨꯞꯅ ꯊꯝꯃꯝꯕ ꯃꯌꯥꯝꯗꯨꯅꯅꯦꯕ ꯑꯩꯈꯣꯏꯅ ꯁꯤꯒꯤ ꯄꯣꯠꯁꯦ ꯈꯤꯇꯪ ꯍꯥꯏꯔꯨꯕꯗꯅꯦꯕ GI ꯆꯜꯂꯤꯁꯦ꯫ ꯑꯩꯈꯣꯏ ꯍꯧꯖꯤꯛ ꯆꯤꯡ ꯇꯝꯒꯤ ꯀꯩꯅꯣꯁꯦ, ꯆꯟꯅꯤꯡꯉꯥꯏ ꯐꯖꯕ ꯃꯌꯥꯝ ꯑꯃ ꯂꯩꯔꯤꯕꯅꯦ, ꯑꯩꯈꯣꯏꯗꯤ ꯑꯦꯛꯁꯄ꯭ꯂꯣꯔ ꯇꯧꯗ꯭ꯔꯤꯕꯅꯦ ꯑꯩꯈꯣꯏ꯫ ꯑꯗꯨꯅ ꯉꯁꯥꯏꯒꯤ 33 AD ꯂꯩꯔꯦ ꯑꯩꯈꯣꯏꯁꯦ, that was the period for state formationꯅꯤ꯫ ꯑꯩꯈꯣꯏꯒꯤ ꯉꯁꯥꯏ ꯃꯃꯥꯡ ꯄ꯭ꯔꯁꯤꯗꯦꯟ ꯑꯦꯝꯁꯨ, then ꯃꯨꯁꯨ ꯃꯌꯥꯝ ꯊꯝꯕꯤꯈꯤꯕꯗꯨꯅꯤ꯫ Then state formationꯒꯤ ꯃꯇꯨꯡꯗ, in the 11th centuryꯗ ꯂꯣꯌꯨꯃ ꯁꯤꯂꯦꯟꯒꯤ ꯃꯇꯝꯗꯨꯗ ꯑꯩꯈꯣꯏ ꯑꯥꯔꯂꯤ ꯁ꯭ꯇꯦꯠ ꯀꯣꯟꯁꯇꯤꯇ꯭ꯌꯨꯁꯟ ꯂꯥꯛꯑꯝꯅꯤ꯫ ꯉꯁꯥꯏꯒꯤ ꯁꯤꯟꯐꯝ ꯌꯦꯟꯊꯣꯔꯛꯑꯝꯅꯤ꯫ ꯁꯤꯟꯐꯝ ꯉꯁꯥꯏꯒꯤ ꯃꯆꯨ ꯁꯪꯕꯒꯥꯏꯁꯦ ꯑꯩꯉꯣꯟꯗ ꯁꯤ ꯂꯣꯏ ꯌꯥꯎꯔꯤ꯫ ꯀꯅꯥꯅ ꯀꯔꯤ ꯁꯪꯒꯗꯕꯅꯣ, ꯑꯗꯒꯤ ꯐꯅꯦꯛ ꯀꯩꯅꯣꯁꯤꯅ, ꯍꯤꯖꯝ ꯃꯌꯦꯛꯁꯤꯅ ꯀꯌꯥ, ꯀꯃꯥꯏꯅ, ꯍꯤꯖꯝ ꯃꯌꯦꯛ ꯍꯥꯏꯁꯦ ꯍꯤꯖꯝꯒꯤ ꯀꯩꯅꯣꯅ ꯐꯤꯁꯥꯕ ꯀꯣꯟꯗ꯭ꯔꯥꯕꯅ ꯄꯨꯊꯣꯛꯄꯅꯦꯕ꯫ ꯃꯥꯁꯤ ꯅꯤꯡꯊꯧꯒꯤ ꯈꯣꯡꯅꯦꯠ ꯍꯤ ꯁꯥꯕ ꯃꯇꯝꯗ ꯊꯥꯏꯅꯗꯤ ꯀꯩꯅꯣꯒꯤ, ꯀꯩꯅꯣ ꯇꯧꯕꯗꯣ, ꯑꯩꯈꯣꯏꯒꯤ ꯎꯒꯤ ꯀꯩꯅꯣꯁꯦ ꯍꯤꯕ ꯃꯇꯝꯗ ꯖꯦꯕ꯭ꯔꯥ ꯑꯃ ꯊꯣꯛꯏꯗꯅ, ꯖꯦꯕ꯭ꯔꯥ ꯃꯌꯦꯛꯀꯤ ꯎꯔꯩꯗꯨꯅꯤꯅꯦ ꯍꯤ, ꯑꯗꯣ ꯀꯩꯅꯣ, ꯑꯗꯨ ꯍꯥꯏꯔꯤꯕ ꯍꯤꯁꯤ ꯉꯁꯥꯏꯒꯤ ꯅꯤꯡꯊꯧꯒꯤ ꯍꯤ ꯁꯥꯕꯅꯦꯕ꯫ ꯁꯥꯕꯗꯣ ꯎꯗꯨ ꯁꯨꯝ ꯅꯥꯜꯍꯟꯕ ꯃꯇꯝꯗ ꯎꯗꯒꯤ ꯊꯣꯛꯂꯛꯄ ꯄꯣꯠꯅꯦꯕ꯫ ꯑꯗꯣ ꯍꯥꯏꯔꯤꯕ ꯀꯩꯅꯣꯗꯣ, ꯑꯗꯨ ꯍꯤꯖꯝꯒꯤ ꯀꯩꯅꯣ, ꯀꯣꯟꯗ꯭ꯔꯥꯕ ꯐꯤꯁꯥꯕꯅ ꯁꯥꯏ ꯍꯥꯏꯕꯗꯒꯤ ꯍꯤꯖꯝ, ꯑꯗꯩ ꯍꯤꯖꯝ ꯃꯌꯦꯛ ꯀꯥꯏꯅ ꯑꯩꯗꯤ ꯄꯣꯠ ꯃꯌꯥꯝꯁꯦ ꯌꯥꯝ ꯐꯖꯅ ꯊꯝꯕꯤꯔꯝꯕ ꯄꯣꯠꯁꯦ꯫ ꯑꯗꯨꯅ ꯍꯧꯖꯤꯛ ꯍꯧꯖꯤꯛ ꯇꯧꯒꯗꯕꯈꯩꯁꯦ, ꯍꯣꯏ, ꯃꯃꯥꯡꯒꯤꯕꯨꯗꯤ ꯑꯩꯈꯣꯏ ꯏꯟꯁꯦ ꯐꯖꯅ ꯏꯜꯂ ꯄꯨꯁꯦꯕ, ꯕꯠ ꯑꯅꯧꯕ ꯃꯤꯔꯣꯟꯁꯤꯒꯤꯁꯨ ꯑꯅꯧ ꯑꯅꯧꯕ ꯌꯥꯝ ꯄꯨꯊꯣꯔꯛꯏꯕ꯫ ꯄꯨꯊꯣꯔꯛꯏꯕ ꯀꯩꯅꯣꯁꯤ ꯁꯝꯅ ꯍꯥꯏꯔꯕꯗ ꯁꯂꯥꯏ ꯇꯔꯦꯠꯀꯤ ꯂꯦꯡꯌꯥꯟ ꯄꯨꯊꯣꯔꯛꯏ ꯍꯧꯖꯤꯛ ꯑꯃ, ꯑꯗꯒꯤ ꯏꯚꯟ ꯂꯩꯔꯨꯝꯁꯤ ꯂꯦꯡꯌꯥꯟ ꯂꯩꯇꯦ꯫ ꯇꯧꯕꯇꯕꯨ ꯑꯩꯈꯣꯏ ꯂꯦꯡꯌꯥꯟ ꯑꯣꯏꯅ ꯄꯨꯊꯣꯛꯑꯦ꯫ ꯃꯁꯤ, ꯁꯤꯒꯤ ꯏꯝꯄꯣꯔꯇꯦꯟꯁ ꯀꯥꯏꯁꯤꯅ ꯃꯣꯗꯤꯅꯒ ꯁꯤꯖꯤꯟꯅꯩꯁꯤ, ꯑꯩꯈꯣꯏ ꯃꯌꯥꯝ ꯆꯪꯅ ꯊꯤꯡꯕꯗꯒꯤꯗꯤ ꯑꯩꯈꯣꯏ ꯃꯣꯗꯤ ꯒꯝꯁꯥꯕꯨꯗꯤ ꯍꯧꯖꯤꯛ ꯂꯦꯞꯈ꯭ꯔꯦꯗꯅ, ꯕꯠ ꯂꯩꯔꯨꯝꯅꯒ ꯔꯤꯄ꯭ꯔꯖꯦꯟ ꯇꯧꯔꯛꯏꯁꯤ ꯐꯤꯅꯅꯤꯅꯦ꯫ ꯃꯁꯤ ꯃꯅꯤꯄꯨꯔ ꯅꯠꯇꯦꯅꯦ ꯃꯣꯗꯤꯅ ꯈꯜꯂꯤꯁꯦ, ꯅꯣꯔꯠ ꯏꯁ ꯄꯨꯔꯥ ꯑꯁꯥꯃꯤ ꯒꯝꯁꯥꯗꯒꯤ ꯂꯩꯔꯨꯝꯁꯤꯅ ꯗꯣꯃꯤꯅꯦꯠ ꯇꯧꯈꯠꯂꯛꯏꯅꯤꯅꯦ꯫ ꯂꯩꯔꯨꯝꯁꯤꯗ ꯃꯥꯅ ꯌꯦꯡꯉꯤꯕ ꯃꯤꯠꯌꯦꯡꯁꯤ ꯅꯣꯔꯠ ꯏꯁꯅꯦꯕ꯫ ꯑꯩ ꯅꯣꯔꯠ ꯏꯁꯁꯦ ꯈꯪꯉꯤ ꯀꯥꯏꯅ ꯍꯥꯏꯕꯒꯤ ꯔꯤꯄ꯭ꯔꯖꯦꯟꯇꯦꯁꯟꯗꯨ ꯂꯥꯛꯁꯜꯂꯛꯏꯕꯅꯦꯕ꯫ ꯌꯥꯝ ꯂꯨꯔꯤꯗꯤ ꯂꯩꯔꯨꯝ ꯀꯅꯥ ꯄꯨꯊꯣꯛꯈꯤꯒꯦ ꯍꯥꯏꯁꯦ, ꯍꯥꯏꯗꯤ ꯑꯅꯧꯕ ꯂꯩꯔꯨꯝ ꯃꯣꯗꯦꯜꯁꯦ, ꯁꯣ ꯗꯤꯖꯥꯏꯟ ꯕꯦꯡ ꯃꯊꯧ ꯇꯥꯏꯌꯦꯕ꯫ ꯑꯩꯈꯣꯏ ꯁꯤꯗ ꯁ꯭ꯇꯦꯠꯅ ꯀꯔꯝꯕ ꯗꯤꯖꯥꯏꯟ ꯑꯅꯧ ꯑꯅꯧꯕ ꯉꯁꯥꯏꯒꯤ ꯍꯥꯟꯅꯗꯤ ꯑꯩꯈꯣꯏꯒꯤ ꯄꯨꯌꯥꯒꯤ ꯁꯨꯔꯤꯕ ꯆꯩꯁꯤꯡ, ꯆꯩꯊꯥꯕ ꯁꯨꯝ ꯐꯝꯊꯣꯟ ꯃꯌꯥꯝ ꯂꯩꯔꯝꯕꯗꯨꯅ ꯐꯖ ꯐꯖꯅ ꯏꯔ ꯊꯝꯃꯝꯃꯦꯕ꯫ ꯑꯅꯧꯕ ꯑꯃ ꯄꯨꯊꯣꯛꯀꯥꯟꯗ ꯍꯧꯖꯤꯛ ꯀꯅꯥꯅ ꯇꯧꯔꯤꯒꯦꯕ? ꯑꯅꯧ ꯑꯅꯧꯕ ꯐꯤ ꯃꯈꯜ ꯑꯃ ꯊꯣꯛꯂꯛꯏꯁꯤꯗ ꯐꯖ ꯐꯖꯕ ꯌꯥꯎꯔꯤꯅ꯫ ꯑꯗꯨ ꯀꯅꯥꯗ ꯀ꯭ꯔꯦꯗꯤꯠ ꯄꯤꯔꯤꯒꯦꯕ? ꯍꯌꯦꯡ ꯍꯤꯁꯇ꯭ꯔꯤ ꯏꯔꯛꯄ ꯃꯇꯝꯗ ꯀꯃꯥꯏꯅ ꯏꯗꯣꯏꯅꯣꯕ? ꯇꯣ ꯔꯦꯀꯣꯔꯗꯇꯣ ꯂꯩꯇ꯭ꯔꯦꯕ꯫ ꯑꯗꯣ ꯑꯩꯈꯣꯏ ꯗꯤꯖꯥꯏꯟ ꯕꯦꯡ, ꯁ꯭ꯇꯦꯠꯅ ꯁ꯭ꯄꯣꯟꯁꯔ ꯇꯧꯕ ꯗꯤꯖꯥꯏꯟ ꯕꯦꯡ ꯑꯃ ꯊꯝꯕꯤꯔꯀꯥꯟꯗ ꯌꯥꯝꯅ ꯄꯣꯄꯨꯂꯔ ꯑꯣꯏꯕ ꯐꯤ ꯑꯃ, ꯌꯥꯝ ꯃꯃꯤꯡ ꯆꯠꯄ ꯑꯃ ꯂꯥꯛꯈꯤ ꯇꯥꯔꯒꯗꯤ, ꯁꯤꯒꯤ ꯐꯤꯗꯨ ꯄꯨꯊꯣꯛꯆꯈꯤꯕꯗꯨ ꯃꯥ ꯔꯤꯋꯥꯔꯗ ꯄꯤꯕꯤꯕ, ꯑꯦꯛꯅꯣꯂꯦꯖ ꯄꯤꯕꯤꯕ ꯊꯣꯛꯇꯕ꯭ꯔꯅꯦ? ꯑꯗꯣ ꯍꯌꯦꯡ ꯆꯍꯤ 100 ꯃꯇꯨꯡꯗꯗꯤ ꯍꯤꯁꯇ꯭ꯔꯤ ꯑꯣꯏꯗꯧꯕ, ꯉꯁꯥꯏ ꯀꯣꯟꯗ꯭ꯔꯥꯕꯒꯤ ꯋꯥꯔꯤ ꯂꯥꯛꯏꯕ, ꯉꯁꯥꯏꯒꯤ ꯄꯥꯈꯪꯕꯒꯤ ꯀꯞꯆꯦꯡ ꯄꯨꯊꯣꯛꯄ ꯈꯣꯠꯇꯣꯛꯄ ꯂꯥꯛꯏꯕ, ꯑꯗꯨꯒꯤ ꯋꯥꯔꯤ ꯃꯌꯥꯝꯗꯣ ꯑꯣꯏꯍꯧꯒꯗꯣꯏꯅꯦ ꯍꯥꯏꯕꯅꯤꯗ꯫ ꯉꯁꯤ ꯇꯧꯗꯦ ꯍꯥꯏꯕꯅꯤꯗ ꯑꯩꯈꯣꯏ꯫ ꯁꯤꯒꯨꯝꯕ ꯇꯧꯒꯗꯕ ꯃꯌꯥꯝꯁꯦ ꯑꯩꯈꯣꯏ ꯌꯥꯝ ꯂꯩꯈ꯭ꯔꯦ꯫ ꯑꯗꯨꯅ ꯁꯤꯒꯤ ꯃꯔꯛꯁꯤꯗ ꯑꯩꯒꯤ ꯄꯣꯠꯁꯤ ꯑꯗꯣꯝꯗ ꯆꯪꯁꯤꯟꯗ꯭ꯔꯒ, ꯑꯃꯨꯛ ꯑꯗꯨꯛꯀꯤ ꯃꯇꯤꯛ ꯍꯧꯖꯤꯛ ꯍꯧꯖꯤꯛ ꯂꯩꯔꯤꯕ ꯁ꯭ꯀꯤꯝꯁꯤꯡꯁꯦ, ꯑꯩꯈꯣꯏꯒꯤ Manipur Industrial and Investment Policy 2013 ꯑꯩꯈꯣꯏ ꯌꯥꯝ ꯀꯨꯞꯅ ꯌꯦꯡꯁꯤꯟꯕ ꯆꯪꯉꯤ꯫ ꯁꯤꯗ ꯇꯦꯛꯁꯇꯥꯏꯜꯒꯤ ꯄꯥꯔꯠ ꯌꯥꯎꯏ, ꯃꯁꯤ ꯐꯨꯜꯂꯤ ꯏꯝꯄ꯭ꯂꯤꯃꯦꯟꯇꯦꯁꯟ ꯑꯩꯈꯣꯏ ꯍꯧꯖꯤꯛꯐꯥꯎꯗ ꯂꯩꯔꯦ꯫ Manipur Textile Policy 2020 ꯂꯩꯔꯦ꯫ Then Manipur Handloom Development Programme, MHDP, ꯍꯧꯖꯤꯛ ꯂꯩꯔꯦ꯫ Then Manipur Use and Procurement of Local Handlooms and Handicraft Products 2016 ꯂꯩꯔꯦ꯫ ꯇꯥ ꯂꯩ꯫ ꯃꯔꯝꯗꯤ government is government, department is department, ꯅꯤꯡꯁꯤꯡꯉꯀꯥꯟꯗꯒ ꯇꯧꯈꯤꯗꯣꯏꯅꯤ꯫ They are just waiting for the activists, they are waiting for the pressure groups. ꯃꯣꯏ ꯃꯅꯤꯄꯨꯔꯒꯤꯗꯤ ꯄ꯭ꯔꯦꯁꯔ ꯇꯧꯗ꯭ꯔꯒꯗꯤ ꯌꯥꯗꯕꯅꯤꯅ꯫ ꯁꯣ ꯉꯁꯤꯒꯤ ꯁꯥꯇ꯭ꯔꯒꯤ ꯕꯣꯗꯤꯅ all these areas are to be just well covered up and accordingly, ꯀꯩꯅꯣ, ꯑꯩꯈꯣꯏꯒꯤ ꯀꯩꯅꯣ ꯃꯌꯥꯝꯁꯦ, ꯍꯥꯏꯔꯤꯕ ꯄꯣꯠꯁꯦ ꯑꯩꯈꯣꯏ ꯊꯤꯜꯂꯒ ꯇꯥꯛꯄ ꯇꯥꯏ꯫ ꯃꯈꯣꯏ ꯃꯅꯨꯡꯗ ꯀꯔꯤ ꯀꯔꯤ ꯌꯥꯎꯔꯤꯁꯦ꯫ ꯁꯣ ꯐꯥꯔ ꯑꯩꯒꯤ ꯀꯟꯁꯦꯞꯇ ꯑꯩꯅ ꯍꯧꯖꯤꯛ ꯄꯥꯝꯕꯁꯦ ꯃꯅꯤꯄꯨꯔꯒꯤ, ꯑꯩꯈꯣꯏꯒꯤ ꯃꯅꯤꯄꯨꯔꯗ 1985ꯀꯤ ꯄꯥꯔꯂꯤꯌꯥꯃꯦꯟꯠꯀꯤ ꯑꯩꯈꯣꯏ Enforcement of Handloom Reservation Article for Production Act 1985ꯁꯦ, ꯃꯁꯤ ꯃꯅꯤꯄꯨꯔꯗ ꯐꯖꯅ ꯆꯠꯅꯍꯟꯗ ꯌꯥꯗꯦ ꯍꯥꯏꯕꯁꯤꯃ ꯑꯩ ꯄ꯭ꯔꯦꯁꯔ, ꯍꯌꯦꯡꯒꯤ ꯔꯤꯀꯃꯦꯟꯗꯦꯁꯟꯗꯁꯨ ꯑꯩ ꯈꯤꯇꯪ ꯁꯖꯦꯁꯟ ꯇꯧꯖꯔꯝꯒꯦ꯫ ꯑꯗꯨꯒ ꯔꯤꯖꯥꯔꯚ ꯑꯥꯏꯇꯦꯝꯁ, ꯄꯋꯥꯔꯂꯨꯝꯗ ꯁꯥꯕ ꯌꯥꯗ, ꯄꯋꯥꯔꯂꯨꯝ ꯍꯥꯏꯁꯦ ꯆꯪꯖꯅꯣꯕ, ꯄꯋꯥꯔꯂꯨꯝꯁꯨ ꯇꯧꯁꯅꯣꯕ, ꯄꯋꯥꯔꯂꯨꯝ ꯂꯥꯛꯄꯁꯦ ꯄꯨꯔꯥ ꯊꯤꯡꯕ ꯌꯥꯗꯦꯕ꯫ ꯄꯋꯥꯔꯂꯨꯝꯗ ꯁꯥꯕ ꯌꯥꯕ ꯕꯦꯟꯗꯦꯖ ꯌꯥꯔꯤ, ꯀꯩꯒꯨꯝꯕ ꯀꯥꯟꯗ ꯐꯨꯔꯤꯠ ꯐꯤꯒꯤ ꯑꯣꯏꯔꯣ, ꯅꯠꯇ꯭ꯔꯒ ꯃꯥꯒꯤ ꯑꯦꯔꯤꯌꯥ ꯌꯥꯝ ꯂꯩꯔꯤ ꯍꯥꯏꯕ, ꯄꯋꯥꯔꯂꯨꯝꯗ ꯇꯧꯕ ꯌꯥꯕ ꯃꯌꯥꯝ ꯑꯃ꯫ ꯑꯗꯨꯅ ꯄꯋꯥꯔꯂꯨꯝꯁꯦ ꯌꯥꯎꯗꯕ ꯌꯥꯔꯣꯏ ꯍꯥꯏꯕ꯫ ꯕꯠ ꯄꯋꯥꯔꯂꯨꯝ ꯇꯧꯔꯤꯕꯁꯤꯡꯁꯤꯅ ꯄꯋꯥꯔꯂꯨꯝꯅ ꯁꯥꯕ ꯌꯥꯕꯗꯨ ꯁꯥꯒꯦ ꯍꯥꯏꯗꯗꯅ ꯍꯨꯔꯥꯟ ꯍꯨꯔꯥꯜꯂꯒ ꯍꯦꯟꯂꯨꯝꯒꯤ ꯐꯤ ꯁꯥꯔꯤꯁꯤꯅ ꯀꯔꯤꯒꯤꯅꯣ ꯍꯥꯏꯕꯅꯦꯕ ꯑꯩꯈꯣꯏꯅ ꯋꯥꯔꯤ ꯑꯣꯏꯔꯤꯗꯤ꯫ ꯁꯤ ꯁꯥꯗꯅꯕ ꯔꯤꯖꯥꯔꯚ ꯑꯥꯏꯇꯦꯝꯁꯦ ꯃꯁꯤ ꯂꯥꯎꯊꯣꯛꯄꯤꯌꯨ ꯍꯥꯏꯕ ꯁ꯭ꯇꯦꯠꯅ꯫ ꯁꯤꯒꯤ ꯐꯤ ꯃꯈꯜꯁꯤꯡꯁꯦ ꯐꯅꯦꯛ ꯁꯥꯕ ꯌꯥꯗꯦ, ꯃꯣꯝꯄꯥꯛ ꯐꯤꯗꯛ ꯁꯥꯕ ꯌꯥꯗꯦ, ꯈꯨꯗꯩ ꯁꯥꯕ ꯌꯥꯗꯦꯅ ꯍꯥꯏꯕꯅꯆꯤꯡꯕꯁꯦ ꯂꯥꯎꯊꯣꯛꯄ ꯃꯇꯝꯗ Handloom Reservation of Article for Production 1985ꯅ ꯍꯥꯏꯔꯤꯁꯦ ꯍꯦꯛ ꯁꯥꯕ ꯃꯇꯝꯗ ꯃꯣꯏ SPꯒꯤ ꯂꯦꯚꯦꯜꯗ ꯀꯃꯤꯇꯤ ꯁꯦꯝꯗꯣꯏꯅꯦ꯫ ꯍꯦꯛ ꯀꯩꯅꯣ ꯃꯗꯨ ꯏꯜꯂꯝꯗ ꯃꯇꯝꯗ ꯃꯥꯒꯤ ꯃꯦꯆꯤꯟꯗꯣ ꯁꯤꯖ ꯇꯧꯗꯣꯏꯅꯦ, 60,000 ꯃꯥ ꯐꯥꯏꯟ ꯇꯧꯗꯣꯏꯅꯦ, ꯊꯥ 6ꯀ ꯑꯃꯨꯛ ꯖꯦꯜꯗ ꯊꯝꯗꯣꯏꯅꯦ꯫ ꯁꯤ ꯑꯦꯛ ꯑꯣꯐ 1985, ꯍꯧꯖꯤꯛꯇꯤ ꯃꯣꯕꯥꯏꯜꯗ ꯌꯦꯡꯀꯥꯟꯗ ꯍꯦꯟꯂꯨꯝ ꯑꯦꯛ ꯑꯣꯐ 1985 ꯍꯥꯏ ꯀꯥꯟꯗ ꯕ꯭ꯔꯔ ꯄꯥꯏꯊꯣꯔꯛꯑꯅꯤ, ꯂꯣꯏ ꯑꯗꯨꯗ ꯐꯅꯦꯛ ꯌꯥꯎꯕꯅꯤ ꯌꯦꯡꯉꯨ꯫ ꯑꯗꯨꯐꯥꯎ ꯅꯨꯡꯉꯥꯏꯇꯕꯗꯤ ꯐꯅꯦꯛ ꯑꯣꯐ ꯑꯁꯥꯝ ꯑꯅ ꯌꯥꯎ ꯂꯩꯔꯦꯕ 85ꯇꯨꯗ꯫ ꯃꯔꯝꯗꯤ ꯅꯣꯔꯠ ꯏꯁꯁꯦ 85ꯀꯤ, 80ꯁꯀꯤ ꯃꯇꯝꯗꯗꯤ ꯑꯁꯥꯝ ꯑꯣꯏꯅ ꯊꯥꯏꯅꯗꯒꯤ ꯁꯨꯝ ꯔꯤꯄ꯭ꯔꯖꯦꯟ ꯇꯧꯔ ꯂꯥꯛꯈꯤꯕꯒꯤ ꯋꯥꯈꯜꯗꯨꯅ ꯑꯗꯨꯐꯥꯎꯗ ꯑꯩꯈꯣꯏ ꯐꯅꯌꯥꯝ ꯀꯟꯅ ꯍꯥꯏꯕꯅꯦ, ꯑꯗꯨ ꯑꯣꯟꯊꯣꯛꯎ ꯌꯥꯗꯦꯕ꯫ ꯀꯩꯅꯣ ꯑꯩꯈꯣꯏꯅ ꯄ꯭ꯔꯣꯄꯣꯖꯦꯜ ꯑꯃ ꯄꯤꯗꯅ ꯀꯦꯕꯤꯅꯦꯠꯅ ꯄꯥꯁ ꯇꯧꯔꯀꯥꯟꯗ ꯄꯜꯂꯦ, ꯑꯗꯨ ꯇꯧꯔꯒ ꯁꯤꯗ ꯌꯥꯎꯔꯤꯕ ꯑꯦꯛꯁꯦ, ꯁꯤꯗ ꯌꯥꯎꯔꯤꯕ ꯐꯅꯦꯛ ꯑꯣꯐ ꯑꯁꯥꯝ ꯍꯥꯏꯔꯤꯁꯦ, ꯐꯅꯦꯛ ꯑꯣꯐ ꯃꯅꯤꯄꯨꯔ ꯍꯥꯏꯕꯤꯌꯨ ꯍꯥꯏꯕ, ꯑꯗꯨꯕꯨ ꯍꯥꯏ, ꯐꯅꯦꯛ ꯁꯦꯡꯅ ꯐꯅꯦꯛ ꯍꯥꯏꯕ ꯋꯥꯍꯩꯁꯤ ꯏꯔꯝꯅꯦ꯫ ꯑꯗꯨꯒ ꯑꯣꯐ ꯑꯁꯥꯝ ꯌꯥꯎꯔꯤꯗꯨꯕꯨ ꯑꯗꯨꯕꯨ ꯑꯩꯈꯣꯏ ꯁꯦꯝꯗꯣꯛꯇ ꯂꯩꯌꯦꯕ ꯑꯩꯈꯣꯏ ꯇꯧꯔꯤꯁꯦ꯫ Then ꯃꯅꯤꯄꯨꯔꯒꯤ ꯍꯦꯟꯂꯨꯝ ꯑꯦꯟ ꯇꯦꯛꯁꯇꯥꯏꯜꯒꯤ ꯀꯩꯅꯣꯁꯤꯡꯁꯦ, ꯍꯤꯁꯇ꯭ꯔꯤꯁꯦ ꯁꯦꯂꯦꯕꯁꯇ ꯆꯜꯍꯟꯕ꯫ ꯈꯨꯗꯝ ꯑꯣꯏꯅ ꯍꯥꯏꯔꯕꯗ, ꯉꯁꯥꯏ ꯑꯩꯅ ꯍꯥꯏꯈꯤꯕꯗꯣ, ꯉꯁꯥꯏ ꯀꯣꯟꯁꯤ, ꯁ꯭ꯀꯨꯜꯒꯁꯤ ꯀꯣꯟ ꯃꯉꯥ ꯃꯉꯥ ꯊꯝꯕ ꯌꯥꯏ, ꯗ꯭ꯔꯝ ꯑꯃ ꯊꯝꯕ ꯌꯥꯏ ꯀꯩꯅꯣ꯫ ꯑꯗꯨꯒ ꯑꯣꯖꯥ ꯑꯃ ꯇꯧꯔꯒ ꯏꯟꯗꯤꯌꯥꯟ ꯏꯟꯁꯇꯤꯇ꯭ꯌꯨꯠ ꯑꯣꯐ ꯇꯦꯛꯁꯇꯥꯏꯜ ꯇꯦꯛꯅꯣꯂꯣꯖꯤꯒꯤ ꯊꯕꯛ ꯐꯪꯗꯕ ꯃꯌꯥꯝ ꯑꯃ ꯇꯥ ꯂꯩꯔꯦ꯫ IIST ꯏꯟꯗꯤꯌꯥꯗ ꯏꯟꯁꯇꯤꯇ꯭ꯌꯨꯠ ꯇꯔꯦꯠ ꯈꯛꯇꯅꯤ꯫ ꯇꯔꯦꯠꯁꯤꯗꯒꯤ DHT, Diploma in Handloom and Textile Technologyꯗ pass ꯇꯧꯔꯕ ꯃꯌꯥꯝꯁꯤꯡ ꯑꯣꯖꯥ ꯑꯣꯏꯕꯒꯤꯁꯨ ꯐꯪꯉꯅꯤ꯫ Then ꯀꯩꯅꯣꯁꯤꯡꯁꯤ, ꯅꯨꯄꯤ ꯃꯆꯥ ꯀꯩꯅꯣꯁꯤꯡꯁꯦ ꯂꯣꯏꯅꯃꯛ ꯐꯤ ꯁꯥꯕ ꯍꯩꯔꯅꯤ꯫ ꯑꯩ ꯍꯥꯏꯅ ꯌꯨꯝ ꯕꯤꯜꯗꯤꯡ ꯑꯣꯏꯒꯦꯔꯥ, ꯏꯅꯥꯛ ꯈꯨꯟꯒꯦꯔꯥ, ꯂꯥꯏꯔꯒꯦꯔꯥ, ꯌꯨꯝ ꯑꯃꯕꯨ ꯁꯥꯔꯒꯗꯤ ꯊꯥꯏꯅ ꯑꯍꯜ ꯂꯃꯟꯁꯤꯡꯅ ꯃꯥꯡꯒꯣꯟ ꯃꯇꯦꯛ ꯑꯃꯗ ꯀꯣꯟ ꯊꯝꯅꯕ ꯑꯃ ꯍꯥꯞꯄꯤꯌꯣꯕ꯫ ꯀꯣꯟꯗꯨꯗ ꯍꯩꯒꯦꯔꯥ ꯍꯩꯔꯣ, ꯐꯗꯤꯗ ꯑꯣꯏꯔꯁꯨ ꯁꯥꯕꯤꯌꯣꯕ꯫ ꯃꯗꯨꯅ ꯃꯅꯤꯄꯨꯔꯒꯤ ꯌꯨꯝꯊꯣꯡ ꯈꯨꯗꯤꯡꯅ ꯍꯥꯏꯗꯨ ꯁꯥꯀꯥꯟꯗ ꯀꯌꯥꯝ ꯌꯥꯝꯅ ꯏꯀꯅꯃꯤꯗ ꯇꯥꯎꯏ ꯍꯦꯟꯅ ꯀꯌꯥꯝ ꯁꯦꯞ ꯑꯣꯏꯔꯛꯀꯦ ꯌꯦꯡꯉꯨ ꯍꯥꯏꯕꯅꯤꯗ꯫ ꯑꯩ ꯌꯨꯝꯊꯣꯡ ꯈꯨꯗꯤꯡꯒꯤ ꯑꯩ ꯏꯃꯨꯡꯒꯤ ꯐꯗꯤꯗꯨꯗꯪ ꯁꯥꯔ ꯄꯨꯊꯣꯛꯄꯗ, ꯑꯗꯨꯒꯤ ꯃꯊꯛꯇ ꯍꯛꯆꯥꯡ ꯐꯗꯣꯏꯅꯦꯃꯤ, ꯌꯣꯒ ꯇꯧꯗ꯭ꯔꯁꯨ ꯌꯥꯗꯣꯏꯅꯦꯃꯤ꯫ ꯀꯣꯟꯗ ꯅꯣꯡꯉꯥꯟ ꯇꯥꯕ ꯂꯦꯡꯕꯗ ꯌꯦꯡꯉꯨꯅꯦ꯫ ꯑꯗꯨꯝ ꯁꯤ ꯌꯥꯝ ꯊꯤ ꯀꯥꯟꯅꯕꯖꯥꯠꯅꯤ꯫ ꯀꯣꯟ ꯁꯥꯕ ꯃꯤꯁꯤꯡꯁꯦ, ꯑꯩ ꯉꯁꯥꯏ ꯍꯥꯏꯗꯣ, ꯐꯤꯖꯨꯕꯥꯟꯒꯤ ꯀꯥꯔꯛꯇ ꯆꯪ ꯌꯥꯕ ꯅꯨꯄꯤꯒꯤ ꯍꯛꯆꯥꯡ ꯅꯠꯇ꯭ꯔꯒ ꯑꯩꯈꯣꯏꯒꯤ ꯍꯛꯆꯥꯡ ꯑꯁꯤ, it should be slim꯫ Slim ꯑꯣꯏꯗꯅ ꯆꯪ ꯌꯥꯔꯣꯏ ꯃꯤ ꯍꯧꯖꯤꯛ ꯂꯩꯔꯤꯕ ꯀꯩꯅꯣ ꯃꯌꯥꯝꯁꯤꯗ, ꯁꯥꯏꯖ ꯃꯌꯥꯝꯁꯤꯗ꯫ ꯑꯗꯨ ꯌꯣꯒ ꯇꯧꯗ꯭ꯔꯁꯨ ꯌꯥꯅꯤ ꯍꯥꯏ, ꯄ꯭ꯔꯗꯛꯁꯟꯁꯨ ꯄꯨꯊꯣꯛꯑꯦ ꯌꯦꯡꯉꯨꯅꯦ, ꯑꯥꯏꯗꯦꯟꯇꯤꯇꯤꯁꯨ ꯄꯨꯊꯣꯛꯑꯦꯕ꯫ ꯑꯗꯨꯅ ꯁꯤꯒꯤ ꯀꯩꯅꯣ ꯃꯌꯥꯝꯁꯦ ꯑꯩꯈꯣꯏ ꯁꯤ ꯁ꯭ꯀꯨꯜꯗ ꯍꯥꯞꯄꯁꯦ ꯍꯥꯏꯕꯅꯤꯗ꯫ ꯑꯗꯨꯒ ꯄꯨꯊꯣꯛꯍꯜꯂꯁꯤ, ꯑꯗꯨꯒ ꯇꯝꯕꯤꯔꯒ ꯍꯩꯍꯜꯂꯒ ꯂꯪ ꯍꯧꯕ ꯇꯧꯔ ꯍꯥꯏꯔꯒ ꯆꯠꯈ꯭ꯔꯁꯦ ꯍꯥꯏꯕ, ꯀꯩꯅꯣ ꯇꯧꯕ ꯊꯥꯈ꯭ꯔꯁꯦ ꯍꯥꯏꯕ ꯃꯌꯨꯝꯗ꯫ ꯑꯗꯨꯅ ꯗꯤꯖꯥꯏꯟ ꯕꯦꯡꯛꯒꯨꯝꯕꯁꯦ ꯃꯅꯤꯄꯨꯔ ꯁꯔꯀꯥꯔꯅ ꯁ꯭ꯄꯣꯟꯁꯔ ꯇꯧꯔꯀꯥꯟꯗ ꯃꯅꯤꯄꯨꯔꯗ ꯃꯇꯝ ꯃꯇꯝꯒꯤ ꯐꯤꯌꯦꯛ ꯄꯨꯊꯣꯔꯛꯏ ꯃꯌꯥꯝꯁꯦ ꯔꯦꯀꯣꯔꯠ ꯐꯖ ꯐꯖꯅ ꯇꯧꯔꯒ ꯈꯕꯔꯗꯒ ꯍꯥꯞꯇꯣꯛꯑꯒ ꯌꯥꯔꯕ꯭ꯔꯥ, ꯃꯉꯣꯟꯗ ꯀ꯭ꯔꯦꯗꯤꯠ ꯄꯤꯕ ꯌꯥꯔꯕ꯭ꯔꯥ, ꯊꯥ ꯑꯃ ꯑꯅꯤ ꯆꯪꯅ ꯌꯦꯠꯅꯕ ꯈꯣꯠꯅꯕ ꯂꯩꯔꯒꯅ ꯌꯦꯠꯅꯗ꯭ꯔꯒꯅ ꯄꯤꯊꯣꯛꯈ꯭ꯔꯒ ꯀ꯭ꯔꯦꯗꯤꯠ ꯄꯤꯗ ꯑꯗꯨꯒꯨꯝꯕ ꯃꯇꯝꯒꯤ ꯍꯤꯁꯇ꯭ꯔꯤꯒꯤ ꯄꯥꯔꯠ ꯑꯃ ꯁꯦꯝꯕꯤꯔꯒ ꯇꯨꯡꯒꯤ ꯃꯤꯔꯣꯟꯗ ꯁꯤꯟꯅꯔꯝꯅꯕ ꯍꯣꯠꯅꯒꯗꯧꯅꯤ ꯍꯥꯏꯕ ꯑꯩꯈꯣꯏꯒꯤ ꯐꯤ ꯃꯈꯜꯁꯤꯡꯁꯦ꯫ Then ꯑꯩꯈꯣꯏꯒꯤ Fully Implementation of Manipur Textile Policy 2020ꯁꯦ ꯑꯩꯈꯣꯏ ꯅꯩꯅꯕ ꯆꯪꯉꯤ, ꯑꯗꯨꯝ ꯄꯥꯁ ꯇꯧꯈ꯭ꯔꯒ ꯇꯨꯃꯤꯟꯅ ꯂꯩꯁꯤꯟꯈ꯭ꯔꯕꯅꯤ꯫ ꯁꯤꯒꯨꯝꯕ ꯃꯌꯥꯝ ꯑꯃ ꯑꯩꯈꯣꯏꯗ ꯂꯩꯔꯤ꯫ Then ꯑꯩꯈꯣꯏ ꯍꯧꯖꯤꯛꯁꯦ ꯑꯗꯨꯛꯀꯤ ꯃꯇꯤꯛ ꯂꯩꯈ꯭ꯔꯦ, National Handloom Development Programme ꯂꯩꯈ꯭ꯔꯦ, North East Region Textile Promotion Scheme ꯂꯩꯈ꯭ꯔꯦ, ꯁꯤꯒꯤ ꯃꯈꯥꯗ ꯕ꯭ꯂꯣꯛ ꯂꯦꯚꯦꯜ ꯍꯦꯟꯂꯨꯝ ꯀ꯭ꯂꯁꯇꯔ ꯂꯩꯈ꯭ꯔꯦ, then marketing event of ꯀꯩꯅꯣꯁꯤ, ꯑꯗ ꯉꯁꯥꯏꯒꯤ ꯅꯦꯁꯅꯦꯜ ꯍꯦꯟꯂꯨꯝ ꯑꯦꯛꯁꯄꯣ ꯂꯩꯈ꯭ꯔꯦ, ꯁ꯭ꯇꯦꯠ ꯍꯦꯟꯂꯨꯝ ꯑꯦꯛꯁꯄꯣ ꯂꯩꯈ꯭ꯔꯦ꯫ ꯑꯗꯨꯛꯀꯤ ꯃꯇꯤꯛ ꯌꯥꯝꯅ ꯍꯧꯖꯤꯛ ꯂꯩꯔꯤꯕ ꯄꯣꯠ ꯃꯌꯥꯝꯁꯦ ꯑꯁꯤ ꯈꯪꯕ ꯆꯪꯉꯦ꯫ ꯃꯣꯏꯁꯦ ꯄ꯭ꯔꯣꯄꯔꯂꯤ ꯀꯩꯅꯣꯗ ꯌꯧꯔꯤꯕ꯭ꯔꯥ ꯁꯤꯅꯦꯕ, ꯐꯤꯁꯥꯕꯤꯁꯤꯡꯁꯦ ꯌꯧꯔꯤꯕ꯭ꯔꯥ, ꯋꯤꯚꯔꯁꯤꯡꯁꯤꯗ ꯌꯧꯔꯤꯕ꯭ꯔꯥ, then ꯏꯟꯁꯨꯔꯦꯟꯁꯀꯤ ꯀꯩꯅꯣ ꯌꯧꯔꯤꯕ꯭ꯔꯥ? ꯂꯩꯅꯦ꯫ ꯐꯤ ꯁꯥꯕꯒꯤ ꯀꯥꯔꯠꯁꯦ ꯀꯌꯥꯝ ꯀꯥꯟꯅꯒꯦ ꯍꯥꯏ ꯀꯥꯟꯗ, ꯐ꯭ꯔꯤ ꯏꯖꯨꯀꯦꯁꯟ ꯐꯪꯉꯤꯅꯤꯅꯦ꯫ ꯀꯅꯥꯒꯨꯝꯕ ꯂꯥꯏꯔꯕ ꯏꯃꯨꯡ ꯑꯃꯗꯤ ꯃꯥꯒꯤ ꯃꯆꯥꯒꯤ ꯐꯤꯁꯦ ꯊꯤꯗꯅ ꯏꯒꯅꯧꯒ ꯃꯤꯅꯤꯁꯇ꯭ꯔꯤ ꯑꯣꯐ ꯇꯦꯛꯁꯇꯥꯏꯜꯒ ꯑꯦꯒ꯭ꯔꯤꯃꯦꯟ ꯏꯅꯈ꯭ꯔꯕꯅꯤꯅꯦ꯫ 2000 ꯀꯩꯅꯣꯗ, 19 ꯑꯣꯏꯔꯝꯒꯅꯤ꯫ ꯏꯒꯅꯧ, ꯍꯧꯖꯤꯛ ꯂꯩꯔꯤꯕ ꯏꯒꯅꯧ ꯌꯨꯅꯤꯚꯔꯁꯤꯇꯤ ꯁꯦꯟꯇꯔ ꯁꯤꯒꯤ ꯃꯌꯥꯝꯁꯤꯒ, ꯏꯒꯅꯧꯁꯤꯒ ꯏꯟꯗꯤꯌꯥ ꯀꯩꯅꯣꯁꯤꯒ ꯃꯤꯅꯤꯁꯇ꯭ꯔꯤ ꯑꯣꯐ ꯇꯦꯛꯁꯇꯥꯏꯜꯒꯤ ꯑꯦꯒ꯭ꯔꯤꯃꯦꯟ ꯏꯅꯔꯒ ꯀꯅꯥꯒꯨꯝꯕ ꯐꯤ ꯁꯥꯕꯤ ꯑꯃꯒꯤ ꯃꯆꯥ ꯑꯣꯏꯇꯥꯔꯒꯗꯤ ꯃꯥꯒꯤ ꯂꯥꯏꯔꯤꯛꯁꯦ ꯐ꯭ꯔꯤꯗ ꯂꯥꯏꯔꯤꯛ ꯏꯖꯨꯀꯦꯁꯟ ꯄꯤꯕꯒꯤ ꯀꯩꯅꯣ ꯆꯠꯅꯍꯟ ꯇꯥꯔꯒꯗꯤ ꯃꯤ ꯀꯌꯥꯝ ꯐꯤ ꯊꯤꯗꯅ ꯏꯒꯅꯧꯒꯤ ꯈꯨꯠꯊꯥꯡꯗꯒꯤ ꯄꯤꯕ ꯌꯥꯏ꯫ ꯁꯤ ꯅꯩꯅꯕ ꯆꯪꯉꯦ, ꯈꯪꯃꯤꯟꯅꯕ ꯆꯪꯉꯦ ꯍꯥꯏꯕꯅꯤꯗ꯫ ꯑꯩꯈꯣꯏꯒꯤ ꯁꯤꯒꯤ ꯂꯩꯔꯤꯕ ꯈꯨꯗꯣꯡꯆꯥꯕꯁꯤ ꯑꯩꯈꯣꯏ ꯁꯥꯇ꯭ꯔꯁꯤꯡꯅ, ꯃꯍꯩꯔꯣꯏ ꯂꯨꯞꯅꯁꯤꯡꯅꯁꯨ ꯃꯥꯒꯤ ꯃꯔꯤ ꯂꯩꯅꯕꯁꯦ ꯈꯪꯕ ꯆꯪꯉꯦꯕ꯫ ꯑꯩ ꯄꯨꯊꯣꯛꯆꯒꯦꯕ ꯑꯗꯨꯒꯤ ꯗꯤꯇꯦꯜ ꯃꯌꯥꯝꯗꯣ꯫ ꯑꯗꯨꯒ ꯖꯁ ꯔꯤꯀꯃꯦꯟ ꯇꯧꯗꯣꯏ ꯉꯥꯏ ꯂꯩꯔꯝꯅꯤ ꯗꯤꯄꯥꯔꯠꯃꯦꯟꯗ꯫ ꯄ꯭ꯔꯦꯁꯔ ꯄꯤꯔꯀꯥꯟꯗ ꯃꯥ ꯖꯦꯅꯨꯏꯟ ꯋꯤꯚꯔꯅꯤ, ꯃꯥꯏ ꯃꯆꯥꯁꯤ ꯁꯤꯅꯤ, ꯃꯥ ꯁꯤ ꯀꯩꯅꯣ ꯏꯖꯨꯀꯦꯁꯟ ꯐꯪꯉꯣ, NIOSꯁꯨ ꯌꯥꯎꯏ, ꯏꯒꯅꯧ NIOS ꯑꯅ ꯑꯣꯄꯟ ꯀꯩꯅꯣꯗꯣ꯫ ꯁꯤ ꯑꯩꯈꯣꯏ ꯁ꯭ꯋꯥꯏꯁꯤꯗ ꯃꯇꯝ ꯈꯔ ꯃꯑꯣꯡ ꯇꯥꯈꯤꯗꯕꯗꯒꯤ NIOS ꯑꯗꯨꯗꯨꯒ ꯍꯥꯏꯁꯦ ꯐꯤꯕꯝ ꯆꯥꯈꯤꯗꯕꯒꯤ ꯑꯩꯈꯣꯏꯅ ꯂꯥꯟꯅ ꯈꯟꯅꯕꯩ ꯋꯥꯅꯤ꯫ ꯇꯉꯥꯏ ꯐꯗꯕ ꯀꯅꯥꯒꯨꯝꯕ ꯑꯃꯗꯤ ꯏꯟꯐꯣꯔꯃꯦꯜ ꯏꯖꯨꯀꯦꯁꯟꯗ ꯗꯤꯒ꯭ꯔꯤ ꯄꯥꯏꯕꯒꯤꯗꯤ ꯑꯗꯨꯝ ꯐꯖꯅ ꯑꯗꯨꯝ ꯀꯩꯅꯣ ꯇꯧꯔꯤꯗꯨꯅꯤꯅꯦ꯫ ꯅꯦꯁꯅꯦꯂꯤꯖꯝꯒꯤ ꯄꯥꯔꯠꯇꯗꯤ ꯀꯦꯔꯦꯂꯥꯗꯒ ꯀꯃꯂꯥ ꯀꯩꯅꯣꯅ ꯍꯥꯏꯕꯒꯗꯣ ꯃꯥꯒꯤ 100% ꯏꯖꯨꯀꯦꯁꯟ ꯐꯪꯕꯒꯤ ꯀꯩꯅꯣ ꯇꯧꯀꯥꯟꯗ ꯅꯨꯄꯤꯗꯨꯅ ꯃꯥꯅ ꯃꯤ ꯃꯌꯨꯝꯗ ꯐꯤꯖꯥꯝꯕ ꯌꯥꯎꯕꯗꯨꯗ ꯃꯥꯗꯤ ꯂꯥꯏꯔꯤꯛ ꯇꯝꯍꯧꯗ꯭ꯔꯕ, ꯑꯗꯨꯗ ꯀꯦꯔꯂꯥ ꯒꯣꯔꯃꯦꯟꯅꯗꯤ ꯂꯥꯎꯊꯣꯔꯛꯑꯕ, ꯑꯩꯈꯣꯏ 100ꯗ 100 ꯂꯥꯏꯔꯤꯛ, ꯑꯗꯨ ꯃꯥꯗꯤ ꯂꯥꯏꯔꯤꯛꯇꯤ ꯍꯩꯍꯧꯗ꯭ꯔꯕ꯫ ꯃꯤꯒꯤ ꯅꯦꯁꯅꯦꯂꯤꯖꯝꯒꯤ ꯄꯥꯔꯠꯀꯤ ꯀꯟꯁꯤꯌꯁꯅꯦꯁꯁꯦ ꯑꯩꯈꯣꯏꯗ ꯈꯟꯒꯗꯧꯗꯤ ꯃꯥꯅ, "ꯑꯩꯗꯤ ꯂꯥꯏꯔꯤꯛ ꯍꯩꯍꯧꯗꯦ, ꯑꯗꯨꯗꯤ ꯍꯩꯇꯕ ꯌꯥꯗꯦ" ꯍꯥꯏꯗꯅ ꯌꯨꯝꯗ ꯊꯕꯛ ꯁꯨ ꯁꯨꯅ ꯃꯥꯅ ꯂꯣꯀꯦꯜꯒꯤ LP school ꯑꯃꯗꯒ ꯆꯠꯂꯒ ꯇꯞ ꯇꯞꯅ ꯗꯤꯒ꯭ꯔꯤ ꯄꯥꯏꯔꯀꯥꯟꯗ ꯃꯥꯅ ꯀ꯭ꯂꯥꯁ 8 ꯄꯥꯁ ꯇꯧꯔꯛꯄꯗꯒꯤ ꯏꯖꯨꯀꯦꯇꯦꯠ ꯀꯩꯅꯣ ꯑꯣꯏꯔꯀꯥꯟꯗ ꯑꯗꯨꯒꯤ ꯏꯟꯇꯔꯚ꯭ꯌꯨꯒ ꯂꯥꯛꯈꯤꯕꯗꯣ ꯌꯥꯝ ꯐꯖꯕꯅꯦꯕ꯫ ꯀꯩꯒꯤꯅꯣ ꯍꯥꯏꯀꯥꯟꯗ ꯑꯩ ꯊꯑꯣꯏꯅ ꯂꯥꯏꯔꯤꯛ ꯇꯝꯃꯤꯁꯤ ꯀꯩꯒꯤꯅꯣ? ꯑꯩ ꯑꯃ ꯂꯥꯏꯔꯤꯛ ꯇꯝꯗꯕ ꯍꯩꯇꯅ ꯂꯩꯕ ꯃꯇꯝꯗ ꯒꯣꯔꯃꯦꯟꯅ 100% ꯂꯥꯏꯔꯤꯛ ꯍꯩꯔꯦꯅ, ꯂꯤꯇꯔꯦꯁꯤ ꯔꯦꯠ ꯂꯩꯔꯦ ꯂꯥꯎꯊꯣꯔꯛꯏꯁꯦ, ꯃꯁꯤ ꯃꯄꯨꯡ ꯐꯥꯔꯣꯏ ꯈꯟꯕꯗꯒꯤ ꯑꯩ ꯃꯤꯒꯤ ꯌꯨꯝꯗ ꯊꯕꯛ ꯁꯨ ꯁꯨꯅ ꯑꯩ ꯊꯑꯣꯏꯅ ꯂꯥꯏꯔꯤꯛ ꯇꯝ ꯊꯣꯛꯂꯛꯏꯅꯤ ꯀꯥꯏ꯫ ꯃꯥꯒꯤ ꯀꯣꯟꯁꯤꯌꯁꯅꯦꯁ, ꯃꯥꯒꯤ sincerity, honesty, belongingness to the motherland, ꯁꯤꯒꯤ ꯃꯌꯥꯝꯁꯤꯡꯒꯁꯦ, ꯁꯤ ꯑꯩꯈꯣꯏꯒꯤ ꯍꯦꯟꯂꯨꯝ ꯑꯦꯟ ꯇꯦꯛꯁꯇꯥꯏꯜꯒꯤ ꯄꯥꯔꯠ ꯁ꯭ꯋꯥꯏꯁꯤꯗ ꯑꯩꯈꯣꯏ ꯆꯪꯉꯤꯁꯤꯅꯤꯗ꯫ ꯑꯗꯨꯅ ꯑꯩ ꯁꯥꯡꯖꯔꯔꯣꯏ ꯃꯇꯝꯁꯦ꯫ ꯅꯨꯄꯤ ꯑꯣꯏꯕꯤꯁꯤꯡ ꯈꯛꯇꯪꯒꯤ, ꯅꯨꯄꯥꯒꯤꯗꯤ ꯃꯨꯠꯄ ꯌꯥꯕ ꯃꯨꯠꯁꯜꯂꯒ, ꯈꯨꯗꯩ ꯑꯔꯥꯡꯕꯁꯦ ꯐꯨꯔꯤꯠ ꯇꯨꯕ ꯌꯥꯔꯕꯅꯦ꯫ ꯅꯠꯇꯦ, ꯀꯣꯠꯀꯗꯨ ꯑꯩꯈꯣꯏ ꯁꯤ ꯑꯩ ꯂꯤꯠꯆꯔꯤꯁꯦ ꯍꯦꯟꯂꯨꯝ ꯉꯥꯛꯇꯅꯦ ꯍꯥꯏꯕ꯫ ꯑꯁꯤ ꯑꯗꯨꯝ ꯁꯤꯅ ꯀꯣꯠ ꯇꯨꯕꯗ ꯌꯥꯝ ꯊꯤ ꯂꯦꯝꯅꯤꯗ ꯑꯗꯨꯝ꯫ ꯑꯩꯈꯣꯏ ꯃꯄꯥꯟꯗꯒꯤ ꯂꯥꯛꯏꯕꯁꯦ ꯒ꯭ꯔꯤꯟ ꯖꯣꯟ, IUCNꯅ ꯃꯅꯤꯄꯨꯔꯁꯦ ꯏꯟꯗꯣ ꯃ꯭ꯌꯥꯟꯃꯥꯔ ꯍꯣꯠꯁ꯭ꯄꯣꯠ ꯔꯤꯖꯟꯗ ꯒ꯭ꯔꯤꯟ ꯖꯣꯟ ꯁꯅꯥꯒꯤ ꯀꯩꯅꯣ ꯃꯊꯛꯇ ꯍꯤꯞꯄꯒ ꯂꯩꯔꯤꯕ ꯃꯤꯌꯥꯝ ꯑꯃꯅ ꯍꯥꯏꯔꯤꯅꯤꯅꯦ ꯑꯩꯈꯣꯏꯁꯦ꯫ ꯑꯩꯈꯣꯏ ꯁ꯭ꯀꯤꯜꯕꯨ ꯂꯩꯔꯒꯗꯤ, ꯀꯩꯅꯣ, ꯃꯃꯥꯡꯒꯤ ꯆꯤꯐ ꯃꯤꯅꯤꯁꯇꯔ ꯏꯕꯣꯕꯤꯒꯤ ꯃꯇꯥꯡꯗꯒ ꯂꯩꯈꯤꯕꯗꯣ, ꯑꯥꯔꯇꯤꯁꯥꯟ ꯑꯃꯅ ꯀꯩꯅꯣ ꯇꯧꯀꯥꯟꯗ ꯋꯥꯔꯨ ꯑꯃ ꯈꯨꯜꯂꯒ ꯋꯥꯔꯨꯗꯨꯅ ꯏꯕꯣꯕꯤ ꯃꯥꯅ ꯍꯛꯎꯕꯒꯤ, ꯆꯞ ꯃꯃꯟꯒꯤꯗꯅ 10,000 ꯄꯤꯔꯝꯃꯤ ꯈꯨꯗꯛꯇ꯫ ꯑꯈꯨꯟꯕ ꯋꯥꯔꯨꯗꯨ 10,000 ꯑꯣꯟ ꯌꯥꯏ ꯍꯥꯏꯕꯅꯤ ꯃꯤ꯫ ꯑꯣꯟꯇꯔꯄ꯭ꯔꯤꯅꯔꯁꯤꯞ ꯑꯦꯟ ꯁ꯭ꯀꯤꯜꯒꯤ ꯏꯝꯄꯣꯔꯇꯦꯟꯁꯁꯦ꯫ ꯍꯧꯖꯤꯛꯁꯨ ꯑꯩꯈꯣꯏꯅ ꯑꯩꯈꯣꯏꯗꯪꯒꯤ ꯑꯣꯏꯕ ꯀꯜꯆꯔ ꯉꯥꯛꯄꯗ ꯅꯠꯇꯅ, ꯇꯨꯔꯤꯖꯝꯒꯤ ꯀꯔꯤꯒꯤ ꯐꯦꯁꯇꯤꯚꯦꯜ ꯂꯥꯛꯄ ꯃꯇꯝꯗ ꯂꯥꯛꯇꯣꯔꯤꯕ ꯁ꯭ꯇꯦꯠ ꯃꯌꯥꯝꯗꯨꯒꯤ ꯃꯥꯏ ꯃꯥꯒꯤ ꯑꯣꯏꯕ ꯌꯥꯝ ꯚꯦꯂꯨ ꯑꯣꯏꯕ ꯄꯣꯠꯁꯤ ꯑꯩꯈꯣꯏꯅ ꯍꯛꯑ ꯊꯝꯕ ꯃꯇꯝꯗ, ꯍꯧꯖꯤꯛꯁꯨ ꯑꯩꯈꯣꯏ ꯑꯃꯦꯔꯤꯀꯥ ꯆꯠꯀꯥꯟꯗ ꯗꯨꯀꯥꯟ ꯑꯃꯗ ꯀꯥꯟꯗ ꯑꯩꯈꯣꯏ ꯄꯥꯈꯪꯕꯁꯤ ꯌꯥꯎ ꯂꯩꯔꯝꯃꯣꯅꯦ꯫ ꯅꯠꯇ꯭ꯔꯒ ꯑꯩꯈꯣꯏꯒꯤ ꯑꯣꯏꯕ ꯀꯩꯅꯣꯃ, ꯃꯅꯤꯄꯨꯔꯤ ꯀꯪꯂꯥꯁꯤ ꯌꯥꯎ ꯂꯩꯔꯝꯃꯣꯅꯦ꯫ ꯐꯖꯅ ꯃꯣꯏꯒꯤ ꯐꯤ ꯑꯃꯗ ꯂꯩꯗꯅꯒ ꯇꯣꯛꯄꯩ ꯋꯥ ꯂꯩꯇꯦ꯫ ꯑꯗ ꯂꯩꯔꯛꯀꯅꯤ ꯍꯥꯏꯕꯅꯤꯗ꯫ ꯑꯗꯨ ꯑꯁꯤꯒꯨꯝꯕꯒꯤ ꯀꯩꯅꯣꯁꯦ ꯑꯩꯈꯣꯏ ꯀꯩꯅꯣ ꯌꯥꯝ ꯆꯪꯉꯦ ꯍꯥꯏꯕ, ꯑꯩꯈꯣꯏꯒꯤ ꯀꯩꯅꯣ ꯀꯣꯟꯁꯤꯌꯁꯅꯦꯁꯁꯤꯗ꯫ ꯑꯦꯅꯤꯋꯦ, ꯑꯩ ꯑꯁꯤꯒꯨꯝꯕ ꯁ꯭ꯀꯤꯝ ꯃꯌꯥꯝꯁꯤ ꯈꯪꯃꯤꯟꯅꯕꯒ ꯂꯣꯏꯅꯅ ꯑꯩꯈꯣꯏ ꯍꯦꯟꯂꯨꯝꯁꯦ, ꯃꯁꯤ ꯏꯆꯝ ꯆꯝꯕ ꯅꯠꯇꯦ꯫ ꯁꯤꯒꯤ ꯃꯅꯨꯡꯗ ꯑꯩꯈꯣꯏꯒꯤ ꯑꯣꯏꯕ ꯈꯨꯟꯅꯥꯏꯂꯣꯟ, ꯑꯩꯈꯣꯏꯒꯤ ꯆꯠꯅꯔꯣꯟ, ꯀꯩꯅꯣ ꯃꯌꯥꯝꯁꯦ ꯂꯣꯏꯅ ꯐꯨꯝꯗꯨꯅ ꯑꯩꯈꯣꯏꯒꯤ ꯌꯥꯎꯔꯒ ꯂꯩꯔꯤꯕꯁꯦ ꯈꯪꯃꯤꯟꯅꯔꯀꯥꯟꯗ, ꯑꯩ ꯉꯁꯥꯏ ꯍꯥꯏꯒꯦ ꯇꯧꯔꯝꯕ ꯅꯨꯄꯥꯁꯤꯡꯒꯤꯗꯤ ꯁꯨꯝ ꯁꯟꯗ꯭ꯔꯦꯝꯕꯤ ꯏꯃꯥꯗꯤ ꯈ꯭ꯋꯥꯡ ꯌꯧꯔꯦ ꯍꯥꯏꯕ ꯑꯗꯨꯃꯥꯏꯅ ꯅꯨꯄꯥꯗꯤ ꯃꯨꯠꯄ ꯌꯥꯕ ꯃꯨꯠꯄ ꯂꯣꯏꯔꯀꯥꯟꯗ ꯅꯨꯄꯤꯒꯤ ꯍꯛꯆꯥꯡꯒꯤ ꯁꯔꯨꯛꯁꯨ ꯃꯨꯠꯄ ꯂꯣꯏꯁꯤꯜꯂꯒ ꯈ꯭ꯋꯥꯡꯗꯐꯥꯎ ꯌꯧꯁꯤꯜꯂꯛꯄ ꯃꯇꯝꯅꯤ꯫ ꯌꯦꯡꯉꯣ, ꯑꯌꯥꯝꯕ ꯍꯧꯖꯤꯛꯀꯤ ꯐꯪꯁꯟ ꯇꯧꯕ ꯈꯪꯗꯦ, ꯑꯃ ꯈꯪꯗꯦ, ꯅꯨꯄꯥꯗꯤ ꯃꯄꯥꯟꯒꯤ ꯐꯤ ꯉꯥꯛ ꯁꯦꯠꯂꯅꯤ, ꯍꯥꯏꯗꯤ ꯗ꯭ꯔꯦꯁꯇꯅ ꯀꯣꯁꯇ꯭ꯌꯨꯝꯗꯗꯤ ꯃꯥꯗꯤ ꯃꯨꯠꯈ꯭ꯔꯕꯅꯦꯕ ꯃꯁꯥꯁꯦ꯫ ꯑꯗꯨꯒ ꯅꯨꯄꯤꯅ ꯀꯜꯂꯤꯅꯦꯕ ꯍꯧꯖꯤꯛꯁꯦ꯫ ꯑꯗꯣ ꯉꯁꯥꯏꯒꯤ ꯑꯃꯁꯨ ꯑꯁꯤ ꯃꯔꯛꯇ ꯀꯩꯅꯣꯝꯇ ꯍꯥꯏꯍꯧꯒꯦ, ꯅꯨꯄꯤ ꯅꯨꯄꯥꯁꯨ ꯁꯥꯕ ꯌꯥꯗꯕ꯭ꯔꯥ ꯀꯥꯏꯗꯣ, ꯅꯨꯄꯥ ꯉꯥꯛꯇꯅꯦ ꯐꯤ ꯁꯥꯔꯛꯏꯁꯦ꯫ ꯅꯤꯡꯊꯧ ꯐꯤ ꯁꯥꯔꯤꯕ, ꯀꯣꯟꯗ꯭ꯔꯥꯕ ꯐꯤ ꯁꯥꯕ, ꯑꯗꯒꯤ ꯍꯤꯖꯝ ꯃꯌꯦꯛ ꯁꯥꯔꯛꯏꯕ, ꯉꯁꯥꯏ ꯂꯥꯡꯒꯣꯜ ꯈꯨꯔꯨꯕ ꯅꯤꯡꯊꯧ ꯍꯥꯏꯔꯤ, ꯅꯨꯄꯥ ꯉꯥꯛꯇꯅꯦ ꯍꯤꯁꯇ꯭ꯔꯤꯗ ꯐꯤ ꯁꯥꯔꯛꯏꯕ ꯃꯌꯥꯝꯁꯦ꯫ ꯅꯨꯄꯤꯅ ꯁꯥꯔꯛꯏꯁꯦ ꯀꯨꯏꯈꯤꯗ꯭ꯔꯤꯕ ꯄꯣꯠꯅꯤ꯫ ꯑꯗꯨꯅ ꯁꯥ ꯂꯥꯟꯒꯤ ꯋꯥꯔꯤ ꯑꯣꯖꯥ ꯁꯅꯥꯇꯣꯝꯕꯅ ꯍꯥꯏꯕꯗꯣ, ꯂꯣꯏꯁꯪ ꯀꯥꯗ꯭ꯔꯕ ꯅꯨꯄꯥ, ꯀꯩꯊꯦꯜ ꯀꯥꯗ꯭ꯔꯕ ꯅꯨꯄꯤ ꯈꯨꯟꯅꯥꯏꯒꯤ ꯃꯤꯔꯦꯝꯅꯤ ꯀꯥꯏꯅ ꯑꯍꯜ ꯂꯃꯟꯅ ꯐꯖꯅ ꯊꯝꯃꯝꯃꯤꯁꯦ꯫ ꯍꯥꯏꯗꯤ ꯂꯣꯏꯁꯪ ꯀꯥꯔꯒ ꯂꯥꯟꯕꯥꯎ ꯆꯦꯕꯥꯎ ꯃꯌꯥꯝꯁꯦ ꯀꯟꯇ꯭ꯔꯣꯜ ꯇꯧꯗꯅ ꯂꯩꯕꯥꯛꯀꯤ ꯑꯣꯏꯕ ꯊꯧꯔꯝ ꯃꯌꯥꯝ ꯅꯨꯄꯥꯅ ꯆꯠꯀꯥꯟꯗ ꯀꯩꯊꯦꯜꯗ ꯆꯠꯂꯒ ꯏꯀꯅꯃꯤ ꯄꯨꯔꯛꯏꯁꯦ ꯀꯩꯅꯣꯅꯤ꯫ ꯑꯗꯨꯅ ꯉꯁꯤꯐꯥꯎꯗ ꯑꯗꯨꯅꯅꯤ ꯑꯩꯈꯣꯏ ꯁꯤꯗꯩꯗ ꯂꯤꯂꯥ ꯄꯂꯥꯗ ꯐꯤ ꯁꯥꯔꯒ ꯃꯆꯥ ꯊꯥꯂ ꯃꯆꯥ ꯗꯣꯛꯇꯔ ꯏꯟꯖꯤꯅꯤꯌꯥꯔ ꯑꯣꯏꯔꯀꯥꯟꯗ ꯃꯆꯟ ꯃꯧ ꯊꯤꯔꯀꯥꯟꯗ ꯃꯆꯟ ꯅꯨꯄꯤ ꯀꯩꯗ ꯑꯗꯨꯗ ꯀꯞꯄꯅꯦꯕ꯫ ꯑꯗ ꯑꯁ, ꯑꯩ ꯃꯣꯔꯦ ꯀꯔꯕꯥꯔ ꯇꯧꯔꯒ ꯑꯗꯨ ꯇꯧꯔꯒ ꯁꯥꯒꯠꯂꯒ ꯇꯧꯔꯒ ꯀꯞꯄꯨ ꯌꯥꯔꯣꯏ ꯍꯥꯏꯅꯦ꯫ ꯅꯠꯇꯦ, ꯌꯥꯗꯕꯅꯦ꯫ ꯐꯤ ꯁꯥꯕ ꯑꯩꯒꯤ ꯁꯦꯟꯇꯤꯃꯦꯟ, ꯐꯤꯗ ꯌꯥꯎꯔꯤꯕ ꯁꯦꯟꯇꯤꯃꯦꯟ, ꯑꯍꯤꯡ ꯇꯧꯗꯅ ꯂꯪꯆꯥꯛ ꯆꯥꯛꯄꯒꯤ, ꯑꯗꯒꯤ ꯑꯗꯨ ꯁꯥꯔꯤ ꯋꯥꯔꯤ, ꯑꯗꯩ ꯃꯕꯨꯡ ꯃꯧꯄ꯭ꯋꯥꯗꯣ ꯅꯤꯡꯁꯤꯡ ꯀꯔꯤ ꯇꯧꯔꯝꯒꯗꯒꯦ, ꯑꯗꯨꯒꯤ ꯋꯥꯔꯤ ꯋꯥꯇꯥꯏ ꯃꯌꯥꯝ, ꯁꯤꯒꯤ ꯃꯌꯥꯝꯗꯣ ꯉꯁꯥꯏꯒꯤ ꯃꯣꯔꯦ ꯆꯠꯄꯗ ꯌꯥꯎꯗꯦꯕ, ꯃꯣꯔꯦ ꯀꯔꯕꯥꯔꯗ ꯌꯥꯎꯗꯦꯕ꯫ ꯑꯗꯨꯅ ꯁꯤ ꯃꯌꯥꯝꯁꯦ, ꯑꯗꯨꯅ ꯂꯤꯂꯥ ꯄꯂꯥꯗꯒ ꯐꯤ ꯁꯥꯔꯒ ꯃꯃꯥ ꯀꯩꯅꯣ, ꯗꯣꯛꯇꯔ ꯏꯟꯖꯤꯅꯤꯌꯥꯔ ꯑꯣꯏꯔꯛꯄꯒꯤ ꯋꯥꯔꯤꯗꯨꯗꯗꯤ ꯍꯦꯛꯇ ꯀꯞꯀꯅꯦꯕ꯫ ꯂꯥꯛꯑꯀꯥꯟꯗ ꯃꯧ ꯊꯤꯔꯀꯥꯟꯗ ꯊꯤꯅ ꯇꯧꯕꯤꯕꯒꯤ ꯈꯣꯠꯄꯤꯕꯒꯤ ꯋꯥꯔꯤꯒ ꯌꯥꯎꯔꯀꯥꯟꯗ ꯀꯞꯅꯤꯡꯉꯤꯁꯤꯅꯦꯕ꯫ ꯑꯗꯨ ꯀꯔꯕꯥꯔꯗꯣ ꯑꯇꯣꯞꯄ ꯇꯧꯔꯝꯃꯗꯤ ꯀꯞꯅꯤꯡꯗ꯭ꯔꯤꯗꯨꯅꯦ꯫ ꯆꯝꯅ ꯁ꯭ꯋꯥꯏꯗ ꯏꯆꯝ ꯆꯝꯕ ꯂꯣꯖꯤꯛꯁꯦ ꯂꯩꯔꯦ꯫ ꯑꯗꯨꯅ ꯑꯩꯈꯣꯏꯒꯤ ꯕꯦꯟꯖꯥꯃꯤꯟ ꯐ꯭ꯔꯦꯡꯀ꯭ꯂꯤꯟꯅ ꯏꯆꯝ ꯆꯝꯅ ꯍꯥꯏꯔꯝꯃꯤ, "Eat to please yourself, dress to please others." ꯆꯥꯕꯗꯤ ꯏꯁꯥ ꯅꯨꯡꯉꯥꯏꯅꯕ, ꯍꯛꯆꯥꯡ ꯅꯨꯡꯉꯥꯏꯅꯕ ꯆꯥꯎ, ꯁꯦꯠꯄꯗꯤ ꯑꯩꯒꯤ ꯅꯠꯇꯦ, ꯃꯤꯒꯤꯅꯤ, ꯗ꯭ꯔꯦꯁ ꯇꯨ ꯄ꯭ꯂꯤꯖ ꯑꯗꯔꯁ꯫ ꯑꯗꯨꯅ ꯃꯤꯅ ꯑꯩꯁꯦ ꯃꯤ ꯃꯥꯟꯅꯕꯅꯤ꯫ ꯑꯗꯨꯅ ꯑꯩꯈꯣꯏꯁꯦ, ꯑꯩꯈꯣꯏꯒꯤ ꯁꯛꯇꯝ, ꯑꯩꯈꯣꯏꯁꯦ ꯄ꯭ꯔꯤꯊꯤꯕꯤꯒꯤ ꯃꯤꯃꯥꯡꯗ ꯃꯅꯤꯄꯨꯔꯤ ꯈꯨꯟꯅꯥꯏ ꯂꯩꯔꯤꯀꯣ, ꯐꯨꯔꯨꯞ ꯃꯌꯥꯝ ꯂꯩꯔꯤꯀꯣ ꯍꯥꯏꯕꯁꯦ ꯇꯥꯛꯑꯝꯒꯦ ꯍꯥꯏꯔꯒꯗꯤ ꯑꯩꯈꯣꯏꯒꯤ ꯀꯩꯅꯣꯁꯦ, ꯗ꯭ꯔꯦꯁꯁꯦ, ꯃꯁꯤ ꯑꯩꯈꯣꯏ ꯉꯥꯛꯀꯗꯕꯅꯤ꯫ ꯅꯨꯄꯥ ꯃꯨꯠꯄ ꯂꯣꯏꯁꯤꯟꯈ꯭ꯔꯦ, ꯅꯨꯄꯤꯒꯤ ꯈ꯭ꯋꯥꯡꯗ ꯂꯩꯔꯤ꯫ ꯑꯩꯅ ꯍꯥꯏꯖꯕꯗꯤ ꯑꯦꯅꯤ ꯐꯪꯁꯟ ꯑꯃ ꯇꯧꯔꯣꯅꯦ, ꯅꯨꯄꯤꯁꯦ ꯐꯅꯦꯛꯇꯤ ꯂꯣꯏ ꯁꯦꯠꯂꯛꯀꯅꯦꯕ, ꯃꯊꯛꯀꯤ ꯐꯤꯁꯦ ꯃꯄꯥꯟ ꯂꯣꯏ ꯑꯣꯏꯔꯅꯦꯕ꯫ ꯍꯧꯖꯤꯛꯐꯥꯎꯗ ꯀꯩꯅꯣ ꯏꯜꯂꯛꯄ ꯍꯧꯔꯛꯄ, ꯍꯥꯏꯗꯤ ꯅꯨꯄꯤꯁꯨ ꯃꯥꯡꯕ ꯂꯣꯏꯁꯤꯜꯂꯛꯄꯗ ꯈ꯭ꯋꯥꯡ ꯌꯧꯁꯤꯜꯂꯛꯑꯦ ꯍꯥꯏꯕꯅꯤꯗ꯫ ꯈ꯭ꯋꯥꯡꯒꯤ ꯃꯈꯥꯁꯤꯒ ꯃꯥꯡꯁꯤꯜꯂꯛꯄ ꯌꯥꯎꯔꯒꯗꯤ ꯄꯨꯡ ꯃꯥꯡ ꯃꯥꯡꯈ꯭ꯔꯅꯤ ꯍꯥꯏꯕꯅꯤ꯫ ꯍꯧꯖꯤꯛꯇꯤ ꯃꯅꯤꯡ ꯍꯜꯍꯜꯂꯁꯦ ꯍꯥꯏꯕꯗꯨꯒꯤ ꯁꯦꯃꯤꯅꯥꯔ ꯋꯥꯛꯁꯣꯞꯅꯦꯕ ꯉꯁꯤ ꯁꯥꯇ꯭ꯔ ꯃꯌꯥꯝ ꯇꯧꯔꯀꯥꯟꯗ ꯐꯅꯦꯛ ꯐꯥꯎꯗꯤ ꯁꯦꯠꯂꯤ ꯑꯌꯥꯝꯕ, ꯅꯠꯇ꯭ꯔꯣ? ꯑꯦꯅꯤ ꯐꯪꯁꯟ ꯑꯃ ꯇꯧꯕ ꯃꯇꯝꯗ, ꯑꯗꯨ ꯃꯥꯒꯤ ꯆꯨꯅꯤꯗꯒꯤ ꯀꯩꯗꯒꯤ ꯐꯨꯔꯤꯠ ꯂꯤꯠꯂꯤ ꯃꯌꯥꯝꯗꯣ ꯂꯣꯏ ꯃꯄꯥꯟꯒꯤ ꯑꯣꯏꯁꯜꯂꯛꯑꯕꯅꯤ ꯅꯨꯄꯤꯁꯦ꯫ ꯑꯗꯨ ꯑꯃꯨꯛ ꯍꯟꯀꯠꯍꯜꯂꯛꯑꯁꯤ ꯍꯥꯏꯕꯅꯤꯗ꯫ ꯊꯥꯏꯅ ꯀꯩꯅꯣꯗ ꯂꯥꯛꯑꯒ ꯅꯨꯄꯥꯁꯨ ꯌꯥꯎꯅ ꯑꯃꯨꯛ ꯀꯩꯅꯣꯒ ꯑꯩꯒꯤ ꯀꯩꯅꯣ ꯇꯧꯔꯀꯥꯟꯗ ꯅꯨꯄꯥꯁꯤ ꯌꯥꯎꯅ ꯅꯨꯄꯤꯗꯨꯗꯒꯤ ꯈ꯭ꯋꯥꯡꯗꯒꯤ ꯀꯣꯛ ꯌꯧꯔꯒ ꯀꯣꯛꯇꯒꯤ ꯅꯨꯄꯥꯗꯒꯤ ꯀꯩꯅꯣꯗꯒꯤ ꯑꯃꯨꯛ ꯃꯥꯒꯤ ꯇꯣꯉꯥꯟ ꯇꯣꯉꯥꯟꯅ ꯐꯣꯝꯗ ꯃꯣꯗꯔꯟ ꯐꯣꯝ ꯗꯤꯖꯥꯏꯟ, ꯍꯌꯦꯡ ꯔꯣꯕꯥꯔꯠ ꯅꯥꯎꯔꯦꯝ ꯀꯔꯤ ꯂꯥꯛꯑꯒꯁꯨ ꯈꯨꯗꯩꯒꯤ ꯀꯩꯅꯣꯁꯤ ꯐꯨꯔꯤꯠ ꯂꯤꯠꯄ ꯌꯥꯔꯦ, ꯇꯥꯏ ꯄꯨꯕ ꯌꯥꯔꯦ, ꯑꯃ ꯇꯧꯕ ꯌꯥꯔꯦ꯫ Then ꯀꯩꯅꯣꯁꯤ ꯃꯌꯦꯛ ꯅꯥꯏꯕꯁꯤ ꯗꯤꯖꯥꯏꯟ ꯑꯣꯟꯊꯣꯛꯑꯒ ꯈꯣꯡꯒ꯭ꯔꯥꯎ ꯇꯧꯕ ꯑꯩꯒꯤ ꯁꯦꯠꯂꯛꯀꯦ ꯇꯧꯅꯤ, ꯉꯁꯤ ꯁꯦꯠꯂꯛꯇ꯭ꯔꯕꯅꯤ꯫ ꯅꯠꯇꯦ, ꯃꯌꯦꯛ ꯅꯥꯏꯕ ꯃꯌꯦꯛꯁꯦ ꯁꯦꯠꯇ꯭ꯔꯒꯁꯨ ꯆꯦꯛ ꯆꯦꯛ ꯁꯦꯠꯂꯒ ꯀꯨꯞꯅ ꯁꯥꯔꯒ ꯈꯣꯡꯒ꯭ꯔꯥꯎ ꯁꯦꯠꯄꯗ ꯑꯗꯨꯛꯀꯤ ꯃꯇꯤꯛ ꯐꯖꯩꯌꯦꯕ, ꯆꯔꯞ ꯇꯤꯡꯉꯒ꯫ ꯅꯠꯇꯦ, consume only what you can produce. Marxism ꯍꯥꯏꯁꯤ ꯀꯩꯁꯨ ꯅꯠꯇꯦ꯫ ꯃꯥꯒꯤ ꯕꯦꯁꯤꯛ ꯏꯀꯣꯅꯣꯃꯤꯁꯤ, ꯃꯥꯔꯛꯁꯤꯖꯝ ꯏꯀꯣꯅꯣꯃꯤꯁꯦ, consume only what you can produce. ꯅꯪꯅ ꯄꯨꯊꯣꯛꯄ ꯉꯝꯕꯗꯨꯗꯪ ꯁꯤꯖꯤꯟꯅꯧꯕ, ꯑꯗꯨꯗ ꯍꯤꯡꯕ ꯉꯝꯃꯕ ꯅꯪꯁꯦ ꯑꯗꯨꯝ ꯑꯗꯨꯋꯥꯏꯗꯅꯦꯕ ꯃꯤꯈꯥ ꯊꯥꯗꯕ ꯍꯥꯏꯁꯦ ꯂꯥꯛꯇꯣꯏꯁꯦ꯫ ꯑꯗꯨꯅ ꯑꯩꯈꯣꯏꯅ ꯂꯣꯏ ꯄꯨꯊꯣꯛꯑꯃꯀꯥꯟꯗ, ꯄꯨꯊꯣꯛꯄ ꯃꯌꯥꯝꯁꯦ ꯂꯣꯏ ꯃꯥꯡꯍꯜꯂꯀꯥꯟꯗ ꯃꯄꯥꯟꯒꯤꯁꯤꯅ ꯀꯩꯅꯣ ꯇꯧꯋꯦ ꯍꯥꯏꯕꯗ, ꯀꯟꯖꯨꯃꯔꯤꯖꯝꯒꯤ ꯀꯟꯁꯦꯞꯇꯣ, ꯃꯁꯤꯗꯤ ꯏꯝꯄꯣꯖꯤꯁꯟꯅꯦꯕ, ꯊꯑꯣꯏꯅ ꯃꯤ ꯁꯦꯝꯃꯤꯅꯦꯕ꯫ ꯃꯇꯝꯒꯤ ꯁꯦ national, multinational corporation, national corporation, ꯑꯗꯒꯤ ꯒ꯭ꯂꯣꯕꯦꯂꯥꯏꯖꯦꯁꯟꯒꯤ ꯂꯥꯛꯏꯕ ꯏꯝꯄꯦꯛꯁꯤꯗ ꯑꯦꯖꯦꯟꯁꯤ ꯃꯌꯥꯝꯗꯨꯗꯤ ꯑꯩꯈꯣꯏꯅ ꯁꯥꯎꯔꯨ ꯌꯥꯄꯣꯟꯇꯦꯕ꯫ ꯑꯩꯈꯣꯏ ꯊꯦꯡꯅꯕ ꯑꯃ ꯆꯪꯉꯦ ꯍꯥꯏꯕꯅꯤ꯫ ꯇꯨ ꯋꯦ ꯑꯣꯏꯕ ꯑꯃ ꯆꯪꯉꯤ꯫ ꯂꯥꯛꯁꯅꯨ, ꯂꯧꯁꯟꯁꯤ ꯐꯖꯕꯈꯩ, ꯑꯩꯈꯣꯏꯁꯨ ꯄꯨꯈꯣ ꯍꯥꯏꯕꯅꯦ꯫ ꯑꯩꯈꯣꯏꯅ ꯍꯥꯏꯕꯗꯤ, ꯑꯗꯨꯒ ꯑꯩꯈꯣꯏꯒꯤ ꯑꯥꯏꯗꯦꯟꯇꯤꯇꯤꯁꯨ ꯃꯨꯠꯍꯟꯕ ꯌꯥꯔꯣꯏ ꯍꯥꯏꯕꯅꯦ꯫ ꯍꯧꯖꯤꯛ ꯇ꯭ꯔꯥꯟꯁꯅꯦꯁꯅꯦꯜ ꯍꯥꯏꯋꯦ ꯂꯥꯛꯇꯣꯔꯦ, ꯑꯃ ꯂꯥꯛꯇꯣꯔꯦ꯫ ꯑꯦꯅꯤꯋꯦ, ꯌꯥꯝ ꯁꯥꯡꯈ꯭ꯔꯦ꯫ Now a lot to be discussed on. So, ꯏꯀꯥꯏ ꯈꯨꯝꯅꯖꯔꯤꯕ ꯅꯠꯇ꯭ꯔꯒ ꯅꯨꯡꯁꯤꯖꯔꯕ ꯑꯩꯈꯣꯏꯒꯤ, ꯄꯥꯔꯇꯤꯀꯨꯂꯔꯂꯤ ꯁ꯭ꯇꯨꯗꯦꯟꯁ, ꯑꯩꯈꯣꯏꯒꯤ ꯅꯨꯄꯥ ꯃꯆꯥ ꯅꯨꯄꯤ ꯃꯆꯥꯁꯤꯡ꯫ ꯑꯗꯨꯅ let us know just history to know our just future and futurologyꯁꯦ, and more particularly the textile sector, which the student bodies have just jointly taken up. It's a very important, it's a very pertinent, very relevant. And if you know the very history of textile of Manipur, you know the history of Manipur and the future of Manipur also now. With this, I will conclude here. Thank you all. ꯊꯥꯒꯠꯆꯔꯤ꯫ ꯌꯥꯝꯗꯤ ꯁꯥꯡꯗꯅ ꯃꯇꯝꯁꯤ ꯀꯩꯅꯣ ꯇꯧꯔꯛꯄꯅꯤꯅ ꯄꯣꯏꯟ ꯑꯃꯅꯤ ꯑꯩꯈꯣꯏꯒꯤ ꯍꯪꯅꯤꯡꯕ ꯄꯣꯏꯟꯇ ꯋꯥꯐꯝ ꯈꯔ ꯊꯝꯕꯤꯕ ꯌꯥꯅꯤ꯫ ꯆꯥꯛ ꯆꯥꯔꯒ ꯍꯪꯉꯁꯦ꯫ ꯁꯥꯔ, ꯑꯩꯅ ꯃꯤꯡ ꯍꯥꯏꯕꯤꯌꯨ, ꯃꯤꯡ ꯍꯥꯏꯕꯤꯌꯨ꯫ ꯑꯩꯒꯤ ꯃꯤꯡ ꯂꯥꯏꯁ꯭ꯔꯝ ꯅꯥꯎꯕꯁꯤꯡ, ꯑꯩ ꯍꯤꯁꯇ꯭ꯔꯤ ꯗꯤꯄꯥꯔꯠꯃꯦꯟꯗꯩꯅꯤ꯫ ꯑꯗꯨꯒ ꯑꯩꯅ ꯍꯪꯖꯅꯤꯡꯕꯅ, ꯍꯧꯖꯤꯛ ꯃꯇꯝꯗ ꯃꯄꯥꯟꯂꯣꯝꯗꯒꯤ ꯐꯤꯔꯣꯜ ꯆꯦꯜꯂꯒ ꯁꯤꯗꯩꯗ ꯁꯤꯖꯤꯟꯅꯕ ꯍꯦꯟꯒꯠꯂꯛꯄ, ꯁꯤꯁꯤꯅ ꯃꯅꯤꯄꯨꯔꯗ ꯁꯦꯟ ꯊꯨꯝꯒꯤ ꯐꯤꯕꯝ ꯃꯥꯡꯖꯟꯕ ꯍꯦꯟꯒꯠꯂꯛꯄꯁꯤꯗꯪ ꯅꯠꯇꯅ, ꯃꯅꯤꯄꯨꯔ ꯑꯩꯈꯣꯏꯒꯤ ꯁꯣꯁꯥꯏꯇꯤꯁꯤꯗ ꯃꯣꯔꯦꯂꯤꯇꯤꯗ ꯍꯟꯊꯔꯛꯄ, ꯑꯗꯒꯤ ꯀ꯭ꯔꯥꯏꯝ ꯔꯦꯠ ꯍꯦꯟꯒꯠꯂꯛꯄꯗꯨꯁꯨ ꯃꯇꯦꯡ ꯄꯥꯡꯕ꯭ꯔꯥ? ꯁꯤꯒꯤ ꯃꯇꯥꯡꯗ ꯈꯤꯇꯪ ꯊꯝꯕꯤꯔꯝꯃꯨ, ꯁꯥꯔ꯫ ꯑꯩꯈꯣꯏ ꯄꯣꯖꯤꯇꯤꯚ ꯑꯣꯏꯅ ꯑꯗꯨꯝ ꯈꯟꯅꯁꯤ꯫ ꯃꯁꯤ ꯑꯩꯈꯣꯏ ꯁ꯭ꯋꯥꯏꯒꯤ ꯑꯣꯏꯅ ꯅꯠꯇꯦ, ꯒ꯭ꯂꯣꯕꯦꯂꯥꯏꯖꯦꯁꯟꯒꯤ ꯄꯥꯔꯠ ꯑꯃꯅꯤ꯫ ꯑꯗꯨꯕꯨ ꯍꯤꯡꯒꯦ ꯍꯥꯏꯔꯕ ꯈꯨꯟꯅꯥꯏꯗꯨꯗꯤ ꯍꯤꯡꯉꯤ, ꯄ꯭ꯔꯣꯐꯦꯁꯔ ꯁꯅꯥꯖꯥꯎꯕꯅ ꯍꯥꯏꯔꯝꯃꯤꯁꯨ꯫ ꯑꯩꯈꯣꯏꯒꯤ ꯖ꯭ꯋꯥꯔ ꯍꯥꯕ, ꯑꯗꯒꯤ ꯁꯨꯅꯥꯃꯤ, ꯑꯗꯒꯤ ꯏꯊꯛ ꯏꯆꯥꯎ ꯑꯆꯧꯕ ꯏꯄꯣꯝꯁꯦ, ꯑꯁ, ꯃꯁꯤ ꯇꯧꯔꯒ ꯆꯍꯤ ꯈꯨꯗꯤꯡ ꯖ꯭ꯋꯥꯔ ꯍꯥꯕꯁꯤ ꯂꯩꯔꯝꯕꯅꯅꯦꯕ ꯖꯄꯥꯟꯅ ꯄ꯭ꯔꯤꯊꯤꯕꯤꯗ ꯐꯥꯎꯔꯤꯁꯦ꯫ ꯄꯨꯔꯥ ꯂꯩꯀꯪꯂꯥꯒꯤ ꯃꯔꯛꯇꯣ, ꯂꯩꯉꯣꯏ ꯃꯌꯥꯝ ꯃꯔꯛꯇ ꯑꯁꯥꯕꯗ ꯀꯔꯤꯝ ꯍꯧꯔꯝꯗꯕ, ꯅꯣꯡ ꯆꯨꯔꯝꯗꯕꯗꯨꯅꯅꯦꯕ ꯏꯖꯔꯥꯌꯦꯜꯅ ꯉꯁꯤ ꯃꯔꯨꯚꯨꯃꯤ ꯃꯔꯛꯇ ꯇꯧꯔꯒ ꯄ꯭ꯔꯤꯊꯤꯕꯤ ꯐꯥꯎꯔꯤꯁꯦ꯫ ꯑꯇꯩ ꯍꯤꯡꯒꯦ ꯍꯥꯏꯔꯕ ꯈꯨꯟꯅꯥꯏꯗꯨꯗꯤ ꯍꯤꯡꯉꯤꯁꯤꯅꯤ꯫ ꯑꯩ ꯅꯠꯇꯦ ꯋꯥꯔꯗꯁꯦ, ꯄ꯭ꯔꯣꯐꯦꯁꯔ ꯑꯦꯟ ꯁꯅꯥꯖꯥꯎꯕ, ꯅꯥꯎꯔꯦꯝ ꯁꯅꯥꯖꯥꯎꯕ꯫ ꯑꯩꯈꯣꯏ ꯍꯤꯡꯒꯦ ꯍꯥꯏꯔꯤꯔꯥ ꯅꯠꯇ꯭ꯔ ꯁꯤꯒꯦ ꯍꯥꯏꯔꯤꯔꯥꯗꯣ ꯋꯥꯍꯪ ꯍꯪꯖꯒꯗꯧꯅꯤ ꯍꯥꯏꯕꯅꯤꯗ꯫ ꯐꯥꯔꯁ ꯑꯗꯨꯒꯤ ꯀꯣꯏꯁꯟꯗꯨ ꯏꯁꯥꯗ ꯈꯪꯒꯗꯧ꯫ ꯑꯩꯈꯣꯏ ꯍꯤꯡꯒꯦ ꯍꯥꯏꯅ ꯉꯁꯤ ꯁꯤꯜꯂꯤꯕ ꯁꯦꯃꯤꯅꯥꯔꯁꯦ ꯍꯤꯡꯅꯕꯔꯥ, ꯐꯦꯁꯟꯂꯥ, ꯇꯧꯒꯦꯅ ꯈꯜꯂꯕ꯭ꯔꯥ, ꯇꯧꯐꯝ ꯊꯣꯛꯄ꯭ꯔꯥ, ꯊꯣꯛꯇꯕ꯭ꯔꯥ ꯍꯥꯏꯕꯗꯣ ꯃꯗꯨꯅꯦꯕ꯫ ꯍꯤꯡꯒꯦ ꯍꯥꯏꯕ ꯈꯨꯟꯅꯥꯏꯗꯤ ꯍꯤꯡꯉꯦꯕ꯫ ꯃꯅꯤꯄꯨꯔꯗꯒꯤ ꯂꯣꯟ 28 ꯃꯥꯡꯈ꯭ꯔꯕꯅꯦ꯫ ꯅꯣꯏ ꯑꯁꯤ ꯀꯅꯥ ꯈꯪꯒꯦꯕ? ꯃꯅꯤꯄꯨꯔꯤ ꯈꯨꯟꯅꯥꯏꯁꯤꯗ ꯍꯤꯡꯃꯤꯟꯅꯔꯕ ꯂꯣꯟ ꯃꯈꯜ 28 ꯃꯥꯡꯈ꯭ꯔꯦ ꯁꯤ ꯀꯅꯥ ꯈꯪꯒꯦꯕ? ꯃꯅꯤꯄꯨꯔ ꯄꯨꯋꯥꯔꯤ 21ꯁꯨꯕ ꯆꯍꯤꯆꯥ ꯄ꯭ꯔꯣꯐꯦꯁꯔ ꯑꯦꯟ ꯁꯅꯥꯖꯥꯎꯕꯒꯤ ꯑꯗꯨꯒꯤ ꯂꯤꯁꯇꯨ ꯌꯥꯎꯕꯅꯤ ꯂꯣꯟ ꯃꯌꯥꯝꯒꯤ꯫ ꯑꯩꯈꯣꯏꯅ ꯉꯥꯏꯍꯥꯛ ꯁꯪꯕꯗ ꯄꯥꯖꯕꯅꯤꯀꯣ꯫ ꯑꯩꯈꯣꯏꯅ ꯈꯨꯟꯅꯥꯏꯁꯤ ꯍꯤꯡꯒꯦ ꯍꯥꯏꯔꯒꯗꯤ ꯅꯩꯅꯒꯗꯧꯕ ꯁ꯭ꯀꯣꯂꯔ ꯈꯔꯁꯨ ꯂꯩꯔꯤꯑꯕ꯫ ꯑꯗꯨꯅ ꯁꯤ ꯃꯌꯥꯝꯁꯦ ꯑꯩꯈꯣꯏ, ꯑꯗꯨꯅ ꯃꯄꯥꯟꯒꯤ ꯐꯤ ꯆꯪꯉꯛꯄ ꯍꯥꯏꯁꯦ ꯑꯩꯁꯨ ꯌꯥꯝ ꯅꯨꯡꯉꯥꯏꯕ ꯀꯩꯅꯣꯅꯦ꯫ ꯑꯩ ꯑꯃꯔꯣꯝꯗ ꯑꯟꯑꯦꯝꯄ꯭ꯂꯣꯏꯅꯤ꯫ ꯑꯗꯨꯅ ꯖꯁ 1991 ꯑꯗꯨꯋꯥꯏꯗꯅꯦ ꯑꯩꯅ ꯒꯨꯍꯥꯇꯤꯗꯒꯤ ꯊꯣꯛꯂꯛꯑ ꯃꯇꯨꯡꯗ ꯁꯤꯗ ꯁ꯭ꯀꯨꯜ ꯂꯤꯡꯈꯠꯄ ꯈꯣꯠꯇꯅ ꯁꯝ ꯑꯩ ꯁ꯭ꯀꯨꯜꯒꯤ ꯀꯩꯅꯣꯁꯤ, ꯑꯗꯨꯗ ꯌꯥꯝ ꯅꯨꯡꯉꯥꯏꯕ ꯑꯦꯛꯁꯄꯤꯔꯤꯌꯦꯟꯁ ꯑꯃ, "Write five plants growing around your house" ꯀꯥꯏꯅ ꯍꯥꯏ ꯀꯥꯟꯗ ꯀꯦꯁꯨ ꯅꯠ, ꯕꯦꯇꯜ ꯅꯠ ꯑꯗꯨ ꯍꯥꯏꯔ ꯐꯨꯜ ꯃꯥꯔꯛ ꯄꯤꯕ ꯃꯇꯝꯅꯦꯕ꯫ ꯑꯩꯈꯣꯏꯒꯤ ꯀꯩꯅꯣꯁꯦ ꯇꯦꯛꯁ ꯕꯨꯛꯇꯩ ꯈꯨꯝꯕ ꯌꯥꯝ ꯃꯥꯔꯛ ꯌꯥꯝ ꯐꯪꯉꯤ ꯀꯥꯏꯅ ꯍꯥꯏꯕꯒꯨꯝꯕ, ꯇꯦꯛꯁ ꯕꯨꯛꯁꯤꯅ ꯃꯄꯥꯟꯒꯤ ꯃꯤꯅ ꯂꯣꯏ ꯏꯕ꯫ ꯑꯗꯨꯅ ꯇꯦꯛꯁ ꯃꯔꯩ ꯌꯦꯠꯅꯕꯗ ꯑꯉꯥꯡ ꯀꯩꯅꯣ ꯇꯧꯕ ꯃꯇꯝꯗ ꯑꯩꯒ ꯑꯉꯥꯡꯒ ꯇꯧꯔ ꯑꯉꯥꯡꯅ ꯆꯨꯝꯈꯤꯕꯒ ꯌꯥꯎꯋꯦꯕ꯫ "ꯅꯪꯒꯤ ꯑꯀꯣꯏꯕꯗ ꯍꯧꯕ ꯄꯥꯝꯕꯤ ꯃꯉꯥ ꯏꯌꯨꯅ" ꯍꯥꯏꯔꯀꯥꯟꯗ ꯀꯦꯁꯨ ꯅꯠ, ꯕꯦꯇꯜ ꯅꯠ, ꯄꯥꯝ ꯅꯨꯡ ꯏꯔꯛꯄꯗ ꯑꯩꯅ "ꯀꯩꯅꯣ ꯅꯪꯒꯤ ꯑꯀꯣꯏꯕꯗ ꯍꯧꯕ ꯄꯥꯝꯕꯤ ꯃꯉꯥ ꯏꯌꯨ" ꯍꯥꯏꯔꯒ "ꯁꯤ ꯑꯝꯇꯁꯨ ꯍꯧꯁꯨ ꯍꯧꯗꯅ" ꯍꯥꯏꯔꯀꯥꯟꯗ "ꯁꯥ ꯂꯥꯏꯔꯤꯛꯇ ꯌꯥꯎꯔꯤꯁꯤꯗꯤꯅ" ꯍꯥꯏꯔꯛꯑꯦ꯫ ꯃꯥ ꯂꯥꯏꯔꯤꯛꯇꯨ ꯄꯨꯊꯣꯔꯛꯑꯦꯕ꯫ ꯑꯩꯁꯦ ꯑꯃꯨꯛ ꯃꯥꯔꯛ ꯇꯦꯛꯁ ꯕꯨꯛꯇ ꯌꯥꯎꯔꯕꯅꯤꯅ ꯀꯃꯥꯏꯅ ꯃꯥꯔꯛ ꯄꯤꯔꯣꯏꯗꯣꯏꯅꯣ? ꯔꯤꯀꯃꯦꯟꯗꯦꯠ ꯕꯥꯏ ꯕꯣꯔꯗꯅ ꯔꯤꯀꯃꯦꯟ ꯇꯧꯕ ꯇꯦꯛꯁꯇ ꯌꯥꯎꯕ ꯈꯨꯝꯖꯤꯜꯂꯛꯑꯕꯅꯤ ꯇꯧꯔꯤꯁꯦ꯫ ꯁꯣꯝꯗꯅ ꯔꯤꯌꯦꯂꯤꯇꯤꯗ ꯀꯗꯥꯏꯗꯅꯣ ꯍꯧꯔꯤꯁꯤꯕꯨ ꯌꯦꯡꯉꯨ, ꯀꯦꯁꯨ꯫ ꯑꯗꯨꯒ ꯔꯥꯏꯇꯔꯗꯨꯅ ꯁꯃꯨꯗ꯭ꯔ ꯈꯣꯡꯕꯥꯟꯗ ꯏꯕ ꯔꯥꯏꯇꯔ ꯑꯣꯏ ꯂꯩꯔꯝꯃꯦ꯫ ꯁꯣ ꯁꯤꯗ ꯇꯧꯔꯛꯄ ꯏꯖꯨꯀꯦꯁꯟꯅꯦꯕ꯫ ꯑꯗꯨꯅ education is the circle of conformation of our sense organs ꯀꯥꯏꯁꯦ ꯅ꯭ꯌꯨ ꯗꯤꯐꯤꯅꯤꯁꯟꯗ ꯉꯁꯥꯏꯒꯤ ꯀꯩꯅꯣꯅꯒ ꯆꯤꯟꯅꯒ ꯄꯉꯥꯡ ꯉꯥꯡꯉꯒ ꯌꯥꯄꯣꯟꯇꯦꯕ꯫ ꯑꯥꯏꯅꯤ ꯀꯩꯅꯣ ꯍꯥꯏꯔꯛꯏꯅꯦꯕ꯫ "No, no, no, you cannot just listen simply, now I want to witness" ꯀꯥꯏꯅ ꯗꯤꯃꯥꯟ ꯇꯧꯔꯛꯏꯅꯦꯕ꯫ ꯑꯗꯨꯅꯒ ꯌꯥꯄꯣꯟꯇꯦ, ꯁ꯭ꯀꯤꯟ ꯑꯃꯨꯛ ꯍꯥꯏꯔꯛꯏ, "No, no, no, I will touch now, I will just test whether it is cold or hot or what happens" ꯅ ꯀꯥꯏꯅ ꯀꯟꯐꯥꯔꯃꯦꯁꯟ ꯃꯌꯥꯝ ꯑꯃ ꯆꯪꯉꯦꯕ ꯏꯖꯨꯀꯦꯁꯟꯁꯤꯗ꯫ It's a Circle of confirmation of all sense organsꯅꯦꯕ꯫ ꯑꯗꯨ ꯃꯌꯥꯝꯗꯨꯒꯤ ꯑꯦꯕꯁꯦꯟꯁꯅꯦꯕ ꯑꯩꯈꯣꯏꯗ ꯂꯥꯛꯏꯕ ꯕꯦꯛꯒ꯭ꯔꯥꯎꯟ, ꯑꯩꯈꯣꯏꯗ ꯇꯝꯕꯤꯔꯛꯏꯕ ꯀꯩꯅꯣ ꯃꯌꯥꯝꯁꯦ꯫ ꯑꯗꯨꯅ ꯈꯪꯉꯦ ꯈꯟꯖꯔꯒ ꯂꯣꯟꯗ ꯏꯪꯂꯤꯁ ꯉꯥꯡꯕ, ꯍꯤꯟꯗꯤ ꯉꯥꯡꯕ, ꯄꯉꯥꯡ ꯉꯥꯡꯉꯀꯥꯟꯗ ꯕꯦꯛꯒ꯭ꯔꯥꯎꯟ ꯄꯨꯡꯍꯣꯡ ꯍꯣꯡ ꯂꯩꯔꯝꯗꯣꯏꯅꯦꯕ꯫ ꯑꯩ ꯀꯗꯥꯏꯗꯩꯅꯣ, ꯀꯃꯥꯏꯅ ꯍꯧꯔꯛꯏꯅꯣ ꯀꯥꯏꯁꯦ, ꯑꯁꯤꯒꯤ ꯃꯌꯥꯝꯁꯦ ꯑꯩꯈꯣꯏꯅ ꯐꯨꯀꯠꯂꯀꯥꯟꯗ, ꯑꯗꯨꯅ ꯁꯥꯇ꯭ꯔꯒꯤ ꯕꯣꯗꯤꯁꯤꯡꯅꯒ ꯇꯧꯔꯒ ꯑꯈꯪ ꯑꯍꯩ ꯇꯥꯟꯅꯔꯒ, ꯏꯚꯟ ꯀꯩꯅꯣꯁꯤ, ꯀꯩꯅꯣꯒꯤꯗꯤ ꯏꯟꯁꯤꯜꯂꯛꯏꯕꯅꯦ, ꯃꯄꯥꯟꯒꯤꯗꯤ ꯏꯟꯁꯤꯜꯂꯛꯏꯕꯅꯦ, ꯃꯥꯏ ꯄꯥꯔꯁꯦꯟꯇꯦꯖ ꯑꯗꯨꯗꯩ ꯍꯦꯟꯅ ꯀꯩꯅꯣ ꯍꯥꯞꯄ ꯌꯥꯔꯣꯏ ꯍꯥꯏꯔꯒ, ꯑꯗꯨꯅ ꯑꯗꯨ ꯇꯝꯒꯗꯧꯅꯤ, ꯑꯗꯨ ꯇꯝꯒꯗꯧꯅꯤ ꯃꯌꯥꯝꯗꯣ꯫ ꯏꯁꯥꯒꯤ ꯑꯣꯏꯕ ꯏꯟꯐꯣꯔꯃꯦꯟ ꯂꯥꯏꯔꯤꯛꯀꯁꯦ ꯐꯣꯡꯒꯗꯧꯅꯤ꯫ ꯄꯨꯌꯥ ꯅꯨꯡꯌꯥꯒꯁꯤ ꯑꯩꯈꯣꯏ ꯁꯤꯗ ꯀꯩꯅꯣ ꯆꯦꯛꯁꯤꯟꯅ ꯊꯝꯃꯤꯅꯤ ꯀꯥꯏꯅ ꯇꯧꯔꯒ ꯇꯨꯃꯤꯟ ꯇꯨꯃꯤꯟ ꯊꯝꯃ ꯀꯔꯝ ꯀꯥꯟꯗꯅ ꯍꯩꯗꯣꯏꯁꯤꯕꯣ? ꯄꯨꯌꯥꯁꯤ ꯄꯪꯄꯨꯗ ꯄꯨꯊꯣꯛꯑꯒ ꯄꯪꯐꯣꯡꯗ ꯐꯣꯡꯒꯗꯧꯅꯤ, ꯄꯪꯍꯟꯗ ꯍꯟꯇꯣꯛꯑꯒ ꯄꯪꯐꯪꯗ ꯐꯪꯍꯜꯂ ꯄꯪꯋꯥꯗ ꯄꯥꯔꯗꯤ ꯃꯩꯇꯩ ꯃꯌꯦꯛꯀꯁꯦ ꯍꯩꯒꯗꯧꯅꯤ꯫ ꯑꯩꯈꯣꯏ ꯄꯥꯏꯁꯟ ꯄꯥꯏꯁꯟ ꯀꯣꯟꯁꯤꯟ ꯀꯣꯟꯁꯤꯟ ꯊꯝꯃꯀꯥꯟꯗ ꯀꯃꯥꯏꯅ ꯆꯥꯎꯈꯠꯂꯛꯀꯗꯣꯏꯅꯣ ꯃꯤ ꯁ꯭ꯀꯣꯂꯔ ꯁꯥ ꯂꯩꯔꯀꯥꯟꯗ? ꯑꯔꯤꯕ ꯄꯨꯌꯥ ꯑꯃ ꯂꯩꯔꯦ, ꯄꯨꯌꯥꯗꯤ ꯑꯃꯗꯤ ꯍꯦꯟꯅ ꯂꯩꯍꯟ, ꯑꯗꯨ ꯃꯌꯥꯝꯗꯣ ꯂꯣꯏ ꯐꯪꯍꯜꯂꯗꯤ ꯄꯥꯅꯤꯡꯀꯥꯟ ꯄꯥ ꯐꯪꯗ꯭ꯔꯦ, ꯄꯥꯅꯤꯡꯕꯁꯨ ꯀꯩꯅꯣ ꯇꯧꯗ꯭ꯔꯦ, ꯀꯣꯏꯆꯠ ꯆꯠꯅ ꯂꯩꯔꯦ, ꯑꯃ ꯇꯧ ꯂꯩꯔꯦ꯫ ꯁꯤꯒꯨꯝꯕ ꯑꯩꯈꯣꯏꯗ ꯑꯍꯣꯡꯕ ꯈꯔ ꯍꯥꯏꯗꯣꯛꯇꯅ ꯆꯠꯈꯤꯕ ꯃꯌꯥꯝꯁꯨ ꯂꯩꯔꯦ꯫ ꯑꯗꯨꯅ ꯁꯤꯒꯨꯝꯕ ꯃꯌꯥꯝꯁꯤ ꯑꯩꯈꯣꯏ ꯍꯣꯡꯕ ꯆꯪꯉꯤ꯫ ꯑꯗꯨꯅ ꯉꯁꯥꯏ ꯀꯣꯏꯁꯟꯗꯣ, ꯑꯩ ꯀꯩꯅꯣꯅꯤ, ꯃꯄꯥꯟꯗꯒꯤ ꯀꯩꯅꯣ ꯑꯍꯣꯡꯕ ꯂꯥꯛꯄꯁꯤꯗꯤ ꯂꯥꯛꯑꯅꯦꯕ꯫ ꯄꯋꯥꯔ ꯂꯨꯝ ꯍꯥꯏꯁꯤꯅꯦꯕ꯫ ꯑꯗꯣ ꯄꯋꯥꯔ ꯂꯨꯝꯒꯤ ꯄꯣꯠꯊꯣꯛꯁꯤ ꯑꯩꯈꯣꯏ ꯁꯤꯗꯩꯗ ꯌꯦꯡꯒꯗꯣꯏꯁꯦ, ꯑꯩꯈꯣꯏꯅ ꯌꯦꯡꯒꯗꯣꯏꯁꯦ ꯃꯅꯤꯄꯨꯔꯗ ꯂꯩꯔꯤꯕ ꯀꯩꯅꯣꯁꯦ, ꯐꯤ ꯁꯥꯕꯁꯤ ꯑꯔꯥꯎꯟ ꯍꯦꯟꯂꯨꯝꯒ ꯍꯦꯟꯗꯤꯀ꯭ꯔꯥꯐꯀ ꯄꯨꯜꯂꯒ ꯂꯥꯈ 6ꯃꯨꯛꯅꯦꯕ, ꯑꯗꯨꯒ ꯂꯥꯈ 3ꯃꯨꯛꯅꯦꯕ, ꯀꯣꯟꯅ ꯂꯥꯈ 2,70,000ꯅꯦꯕ ꯍꯧꯖꯤꯛ ꯂꯩꯔꯤꯁꯦꯀꯣ꯫ ꯁꯤꯗꯩꯗ ꯂꯩꯔꯤꯁꯤ ꯁꯦꯀꯦꯟ ꯂꯥꯔꯖꯦꯁ ꯀꯩꯅꯣꯅꯦ, ꯄꯣꯄꯨꯂꯦꯁꯟꯅꯦꯕ, giving employment next to agriculture sectorꯗ, ꯂꯧꯎ ꯁꯤꯡꯎ ꯃꯇꯨꯡꯗ ꯁꯦꯀꯦꯟ ꯑꯣꯜ ꯏꯟꯗꯤꯌꯥꯒꯤ ꯆꯞ ꯃꯥꯟꯅꯅ ꯄꯤꯔꯤ꯫ ꯑꯩꯈꯣꯏ ꯃꯅꯤꯄꯨꯔꯗꯁꯨ 20-30 ꯂꯥꯛꯁ ꯈꯛ ꯂꯩꯕ ꯄꯣꯄꯨꯂꯦꯁꯟꯁꯤꯗ ꯂꯥꯈ 6-7ꯀꯤ ꯄꯣꯄꯨꯂꯦꯁꯟꯒ ꯍꯥꯏꯁꯤ ꯃꯥꯏ ꯄꯥꯔꯁꯦꯟꯇꯦꯖꯁꯤ ꯌꯦꯡꯉꯨ, ꯀꯌꯥꯝ ꯋꯥꯡꯈ꯭ꯔꯅꯣ ꯌꯦꯡꯉꯣꯕ꯫ ꯁꯤꯒꯤ ꯄꯣꯄꯨꯂꯦꯁꯟꯁꯤ ꯄꯋꯥꯔ ꯂꯨꯝ ꯌꯨꯅꯤꯠ ꯑꯃꯅ ꯈꯪꯍꯧꯗꯅ ꯆꯪꯁꯤꯜꯂꯒ ꯈꯨꯗꯩ ꯑꯃ ꯁꯥꯔꯀꯥꯟꯗ ꯉꯝꯃꯣ, ꯍꯥꯏꯗꯤ ꯍꯦꯟꯂꯨꯝꯒꯤ ꯏꯝꯄꯣꯔꯇꯦꯟꯁꯁꯦ ꯑꯩꯈꯣꯏꯅ ꯌꯦꯡꯒꯗꯧꯅꯦ ꯍꯥꯏꯕ꯫ ꯁꯣꯝ ꯅꯥꯀꯟꯗ ꯅꯨꯄꯥꯅ ꯊꯕꯛ ꯇꯧꯔ ꯑꯣꯐꯤꯁ ꯀꯥꯈ꯭ꯔꯅꯤ, ꯄꯩꯁꯥ ꯇꯥꯟ ꯆꯠꯈ꯭ꯔꯅꯤ, ꯅꯨꯄꯤꯅ ꯁꯣꯝ ꯅꯥꯀꯟꯗ ꯂꯩꯍꯧꯔꯅꯤ, ꯐꯤ ꯁꯥꯔꯅꯤ꯫ ꯌꯨꯝꯒꯤ ꯑꯉꯥꯡ ꯑꯃ ꯌꯣꯛꯄꯗꯗꯤ ꯅꯨꯄꯥꯗꯨꯅ ꯊꯥ ꯑꯃꯗ ꯂꯨꯄꯥ 40,000-50,000 ꯄꯤꯁꯟꯕꯗꯨ ꯅꯠꯇꯦꯕ꯫ ꯑꯉꯥꯡꯒꯤ ꯏꯝꯄꯣꯔꯇꯦꯟꯁꯁꯦ ꯁꯣꯝꯗ ꯉꯥꯛꯇꯪꯗ ꯉꯁꯥꯏꯒꯤ ꯆꯥꯛ ꯂꯥꯝꯃꯛꯄ ꯇꯧꯔꯛꯄ, ꯑꯃ ꯇꯧꯔꯛꯄ, ꯃꯥꯏ ꯅ꯭ꯌꯨꯇ꯭ꯔꯤꯁꯟꯒꯤ ꯉꯁꯥꯏꯒꯤ ꯉꯥꯃꯨ ꯑꯃ ꯂꯩꯕꯤꯔꯦ, ꯃꯃꯥꯒꯤ ꯀꯩꯅꯣꯗꯨꯒꯤ, ꯀꯩꯅꯣ, ꯐꯤ ꯑꯃ ꯌꯣꯟꯕꯒꯤ ꯄꯩꯁꯥꯗꯨꯅꯒ ꯈꯨꯗꯛꯇ ꯅꯨꯡꯊꯤꯟ ꯄꯤꯖꯈꯤꯕ, ꯈꯤꯇꯪ ꯇꯧꯔꯀꯥꯟꯗ ꯃꯇꯦꯛ ꯃꯇꯦꯛ ꯄꯤꯖꯔꯤꯕ, ꯑꯗꯒꯤ ꯌꯦꯟ ꯑꯃ ꯈꯔ ꯂꯩꯔꯨꯔꯤꯕ, ꯑꯃ ꯈꯔ ꯂꯩꯔꯨꯔꯤꯕ, ꯑꯗꯨꯅꯦꯕ ꯅ꯭ꯌꯨꯇ꯭ꯔꯤꯁꯟ ꯑꯉꯥꯡꯗꯨ ꯒ꯭ꯔꯣꯠ ꯇꯧꯔꯛꯏꯗꯤ, ꯁꯦꯝꯒꯠꯂꯛꯏꯗꯤ꯫ ꯑꯗꯨ ꯃꯌꯥꯝꯗꯨ ꯄꯋꯥꯔꯂꯨꯝ ꯌꯨꯅꯤꯠ ꯑꯃ ꯂꯥꯛꯑꯀꯥꯟꯗ ꯁꯣꯝꯗ ꯈꯨꯗꯩ ꯖꯨꯔꯥ ꯑꯃ ꯅꯨꯃꯤꯠ ꯅꯣꯡꯃ ꯅꯠꯇ꯭ꯔꯒ ꯅꯤꯅꯤ ꯆꯪꯉ ꯁꯥꯖꯕꯗꯣ ꯁꯣꯝꯗ ꯄꯋꯥꯔꯂꯨꯝ ꯌꯨꯅꯤꯠ ꯅꯣꯡꯃꯗ ꯄꯤꯁ ꯀꯩꯅꯣ, 20, 30 ꯆꯤꯡꯁꯤꯜꯂꯛ ꯇꯥꯔꯒꯗꯤ, ꯑꯗꯨꯒꯤ ꯑꯃꯨꯛ ꯍꯣꯡꯅ ꯊꯥꯖꯤꯜꯂꯛ ꯇꯥꯔꯒꯗꯤ, ꯁꯣꯝꯒꯤ ꯍꯥꯠꯇꯣꯔꯤꯕ ꯐꯤꯁꯥꯕꯤꯗꯨ ꯅꯠꯇꯦ, ꯃꯥꯒꯤ ꯃꯆꯥꯒꯤ ꯏꯖꯨꯀꯦꯁꯟ, ꯃꯥꯒꯤ ꯏꯃꯨꯡꯒꯤ ꯏꯖꯨꯀꯦꯁꯟ, ꯃꯆꯥꯒꯤ ꯂꯥꯏꯔꯤꯛ ꯇꯝꯕꯒꯤ ꯀꯩꯅꯣ ꯃꯌꯥꯝꯗꯣ ꯂꯣꯏ ꯍꯥꯠꯂꯛꯀꯗꯣꯏꯅꯦꯕ꯫ ꯑꯗꯨ ꯌꯦꯡꯉꯒ ꯑꯩꯈꯣꯏ ꯑꯗꯨꯒꯤ ꯀꯣꯟꯁꯤꯌꯁꯅꯦꯁꯇ ꯍꯦꯟꯂꯨꯝ ꯀꯜꯂꯛꯀꯁꯦ ꯍꯥꯏꯕꯅꯦꯕ꯫ ꯉꯁꯥꯏꯒꯤ ꯑꯍꯣꯡꯕ ꯃꯌꯥꯝꯗꯣ ꯑꯩꯈꯣꯏꯅ ꯈꯤꯇꯪ ꯁꯝ ꯑꯞ ꯇꯧꯁꯤꯟꯕꯤꯌꯨ꯫ ꯁꯤꯒꯤ ꯑꯦꯔꯤꯌꯥꯁꯤ ꯑꯩꯈꯣꯏꯒꯤ ꯁꯤ ꯌꯧꯅ ꯀꯣꯟꯁꯤꯌꯁꯅꯦꯁꯁꯤ ꯄꯨꯊꯣꯛꯑꯒ ꯍꯦꯟꯂꯨꯝ ꯀꯟꯕꯁꯦ, ꯑꯗꯨꯒ ꯍꯦꯟꯂꯨꯝꯁꯤ ꯃꯥꯁꯇꯔ ꯄꯤꯁꯅꯤ ꯀꯥꯏꯅ ꯑꯩꯈꯣꯏꯅ ꯄꯨꯊꯣꯛꯏꯕ, ꯑꯗꯨꯒ ꯍꯦꯟꯂꯨꯝ ꯍꯥꯏꯕꯁꯤꯗꯤ ꯀꯅꯥꯝꯇꯅꯗꯤ ꯀꯩꯅꯣ, ꯃꯦꯆꯤꯟꯅꯗꯤ ꯁꯥꯕꯗꯤ ꯁꯨꯡꯉꯝ ꯉꯝꯃꯔꯣꯏ꯫ ꯃꯣꯏꯔꯥꯡ ꯐꯤꯖꯤꯟ ꯑꯩꯈꯣꯏꯅ, ꯑꯗꯨꯒ ꯁꯤꯁꯨ ꯈꯪꯗꯦꯕ, ꯑꯩꯈꯣꯏꯅ ꯃꯄꯥꯟꯗꯒꯤ ꯁꯥꯔꯒ ꯃꯣꯏꯔꯥꯡ ꯐꯤꯖꯤꯟ ꯄꯨꯁꯜꯂꯦ, ꯄꯨꯁꯜꯂꯦ, ꯁꯨꯡꯃꯥꯟ ꯃꯥꯟꯅꯗꯦꯕ, ꯁꯨꯡꯉꯝꯁꯨ ꯉꯝꯃꯣꯏꯕ꯫ ꯈꯨꯠꯅ ꯍꯛꯏꯕ ꯃꯣꯏꯔꯥꯡ ꯐꯤꯖꯤꯟꯁꯦ ꯃꯄꯥꯟꯒꯤ ꯄꯋꯥꯔꯂꯨꯝꯅ ꯁꯥꯕꯁꯦ ꯑꯣꯏꯊꯣꯛꯇꯦꯕ꯫ ꯌꯥꯝ ꯂꯨꯔꯤꯗꯤ ꯃꯣꯇꯤꯞꯁꯦ ꯃꯥꯟꯅꯩꯌꯦꯕ, ꯌꯦꯡꯕꯗ ꯍꯥꯏꯔꯞ ꯃꯥꯜꯂꯦꯕ, ꯃꯥꯟꯕꯗꯨ ꯈꯤꯇꯪ ꯍꯣꯡꯕꯗꯨ ꯁꯤꯖꯤꯟꯅꯔꯀꯥꯟꯗ ꯃꯥꯟꯁꯨ ꯃꯥꯟꯕ ꯍꯥꯏꯔꯒ ꯁꯤꯖꯤꯟꯅꯕꯩ ꯋꯥꯅꯦꯕ꯫ ꯑꯗ ꯑꯇꯩ ꯇꯣꯛꯊꯣꯛꯑꯒ ꯀꯌꯥꯝ ꯁꯥꯊꯤꯔꯒꯅ ꯏꯍꯧ ꯇꯧꯔꯤꯕ ꯏꯃꯥ ꯃꯩꯔꯥ ꯄꯥꯏꯕꯤꯁꯤꯡꯕꯨ ꯏꯟꯈꯠꯂꯛꯏꯅꯤ ꯀꯩꯅꯣ꯫ ꯃꯄꯥꯟꯗꯒꯤ ꯃꯣꯏꯔꯥꯡ ꯐꯤꯖꯤꯟ ꯆꯟꯕꯁꯦ ꯈꯪꯗꯕ, ꯑꯩ ꯃꯣꯏꯔꯥꯡ ꯐꯤꯖꯤꯟ ꯃꯥꯜꯂꯦ ꯍꯥꯏꯗꯅ, ꯁꯤꯒꯨꯝꯕ ꯂꯩ꯫ ꯑꯗꯨꯅ ꯑꯩꯈꯣꯏꯒꯤ ꯇꯉꯥꯏ ꯐꯗꯕ ꯄꯣꯠ ꯃꯌꯥꯝꯁꯦ ꯃꯁꯤ ꯑꯗꯨ ꯃꯄꯥꯟꯒꯤ ꯑꯍꯣꯡꯕꯗꯣ ꯑꯩꯈꯣꯏꯁꯨ ꯄꯋꯥꯔꯂꯨꯝꯅ ꯄꯨꯊꯣꯛꯄ ꯌꯥꯏ꯫ ꯑꯗꯨꯒ ꯔꯤꯖꯥꯕ ꯑꯥꯏꯇꯦꯝ ꯇꯧꯔꯒ ꯐꯤꯁꯥꯕꯤ ꯃꯌꯥꯝꯗꯤ ꯉꯁꯥꯏ ꯑꯩꯅ ꯍꯥꯏꯈꯤꯕꯗꯣ ꯚꯦꯂꯨ ꯃꯌꯥꯝ ꯍꯥꯠꯇꯣꯛꯄꯤꯕꯗꯣ, ꯑꯉꯥꯡꯒꯤ ꯅ꯭ꯌꯨꯇ꯭ꯔꯤꯁꯟ ꯀꯩ ꯍꯥꯠꯇꯣꯏ ꯈꯣꯠꯇꯣꯏ ꯃꯌꯥꯝꯗꯣ ꯌꯦꯡꯕꯤꯔꯀꯥꯟꯗ 6,00,000ꯁꯦ ꯃꯁꯤꯒꯤ ꯄꯣꯄꯨꯂꯦꯁꯟꯁꯦ ꯑꯣꯚꯔꯅꯥꯏꯠ ꯅꯣꯡꯃꯗ ꯄꯋꯥꯔꯂꯨꯝꯅ ꯏꯟꯗꯤꯌꯥꯗ ꯐꯤꯁꯥꯕꯤ ꯋꯤꯚꯔ 20 20 ꯍꯥꯠꯄꯒꯤ ꯔꯦꯀꯣꯔꯠ ꯂꯩꯌꯦꯕ꯫ ꯃꯥꯒꯤ ꯆꯠꯂꯤꯕ ꯇ꯭ꯔꯦꯟꯁꯤꯗ ꯁꯤꯕꯒꯤ ꯁꯨꯝ ꯁꯤꯊꯔꯛꯏꯅꯤꯀꯣ꯫ ꯍꯧꯖꯤꯛꯁꯨ ꯂꯨꯝꯕꯁꯦ ꯌꯥꯝ ꯍꯟꯊꯔꯛꯄꯅꯤ ꯌꯦꯡꯉꯨꯀꯣ꯫ ꯑꯗꯣ ꯑꯣꯚꯔꯅꯥꯏꯠ ꯍꯣꯡꯈꯤꯕ ꯃꯇꯝꯗ ꯃꯤ ꯈꯔꯗꯤ ꯃꯜꯇꯤꯃꯤꯂꯤꯅꯤꯌꯔꯅꯤ ꯑꯣꯏꯈ꯭ꯔꯅꯦꯕ꯫ ꯄꯋꯥꯔꯂꯨꯝ ꯄꯥꯏꯔꯤꯕ ꯌꯨꯅꯤꯠ ꯈꯔꯒꯤ ꯈꯨꯠꯇ ꯆꯠꯈ꯭ꯔꯅꯦꯕ꯫ ꯁꯣꯝꯗ ꯃꯤ 50ꯒꯤ ꯊꯕꯛꯇꯣ꯫ ꯑꯗꯨꯒꯤ ꯄꯣꯠ ꯑꯅꯤꯗꯨ ꯌꯦꯡꯉꯀꯥꯟꯗ ꯑꯩꯈꯣꯏꯒꯤ ꯀꯩꯅꯣ ꯃꯌꯥꯝꯁꯦ ꯇꯧꯔꯀꯥꯟꯗ Handloom Reservation of Article for Production ꯍꯥꯏꯁꯤꯅ 85ꯇꯣ ꯏꯝꯄꯣꯁ ꯇꯧꯔꯀꯥꯟꯗ ꯄꯋꯥꯔꯂꯨꯝꯁꯨ ꯃꯥꯒꯤ ꯄꯔꯒꯗꯕ ꯒꯥꯏꯗꯂꯥꯏꯟ ꯇꯧꯔ ꯄꯨꯊꯣꯛꯆꯁꯅꯨ꯫ ꯍꯦꯟꯂꯨꯝꯒꯤ ꯀꯩꯅꯣ ꯃꯌꯥꯝꯁꯦ ꯐꯖꯅ ꯀꯜꯂꯒ ꯁꯤ ꯍꯦꯛ ꯁꯣꯛꯄ ꯃꯇꯝꯗꯅꯦ, ꯅꯣꯏ ꯐꯅꯦꯛ ꯆꯦꯛ ꯁꯥꯔꯝꯕꯗꯣ ꯑꯗꯨꯅꯤ ꯑꯗꯥꯅꯤ ꯍꯥꯏꯕ ꯑꯁꯤꯗ ꯇꯧꯔꯀꯥꯟꯗ ꯑꯗꯨꯗ ꯍꯤꯡꯖꯕ ꯃꯤ ꯀꯝꯃꯨꯅꯤꯇꯤ ꯃꯌꯥꯝꯁꯦ ꯁꯤ ꯂꯩꯖꯔꯀꯥꯟꯗ ꯇꯞ ꯇꯞꯅ ꯃꯣꯏꯁꯨ ꯄꯋꯥꯔ ꯑꯃꯗ ꯑꯣꯟꯖꯕ ꯃꯇꯝ ꯑꯃꯗ ꯂꯣꯏꯅꯃꯛ ꯔꯣꯝ ꯀꯩꯅꯣ ꯑꯣꯜꯂꯛꯄꯁꯨ ꯂꯩꯗꯅ, ꯅ꯭ꯌꯨ ꯌꯣꯔꯛ ꯑꯣꯜꯂꯛꯄꯗꯨꯗꯤ ꯑꯩꯈꯣꯏꯁꯨ ꯑꯣꯜꯂꯛꯀꯅꯤꯗꯅ꯫ ꯑꯗ ꯑꯗꯨ ꯉꯥꯏꯗ꯭ꯔꯤꯐꯥꯎꯗꯤ ꯈꯨꯗꯛꯀꯤ ꯀꯩꯅꯣꯁꯤ ꯀꯟꯃꯤꯟꯅꯁꯦ ꯍꯥꯏꯕꯅꯤ꯫ ꯑꯗꯣ, thank you. My name is Susmina Maisha, a scholar from Department of Sociology. My question is open to all the panelists. There is a controversy regarding, like, ꯐꯅꯦꯛ ꯅꯥꯏꯕꯁꯦ ꯁ꯭ꯀꯔꯠ ꯑꯣꯏꯅ ꯁꯦꯠꯂꯛꯄ, ꯃꯦꯟꯂꯦꯟ ꯏꯟꯗꯤꯌꯥꯔꯣꯝꯗꯒꯤ ꯂꯥꯛꯑꯀꯥꯟꯁꯤꯗ, ꯂꯥꯏꯛ, ꯒ꯭ꯂꯣꯕꯦꯂꯥꯏꯖꯦꯁꯟ, ꯃꯣꯗꯔꯅꯥꯏꯖꯦꯁꯟ ꯍꯥꯏꯕꯒꯤ ꯏꯟꯐ꯭ꯂꯨꯋꯦꯟꯁꯁꯤꯗ ꯂꯥꯛꯑꯀꯥꯟꯁꯤꯗ, there is a sensitive ꯑꯣꯏꯕ ꯄꯤꯄꯜ ꯑꯣꯐ ꯃꯩꯇꯩ ꯃꯅꯤꯄꯨꯔꯗꯒꯤ ꯄꯤꯄꯜ ꯃꯌꯥꯝꯁꯤꯡꯁꯤꯅ ꯌꯥꯝ ꯁꯦꯟꯁꯤꯇꯤꯞ ꯑꯣꯏꯕ ꯀꯟꯇ꯭ꯔꯣꯚꯔꯁꯤ ꯑꯃ ꯊꯣꯛꯈꯤꯕ꯫ ꯑꯗꯨꯅ how do we react, how do we as an Manipuri or Meitei ꯃꯆꯥ ꯑꯃ ꯑꯣꯏꯅ ꯏꯌꯣꯡ ꯐꯤꯕꯨ ꯑꯗꯨꯃꯥꯏꯅ ꯄ꯭ꯔꯃꯣꯠ ꯇꯧꯖꯕ ꯃꯤ ꯑꯃ ꯑꯣꯏꯅ, how do we react to this influence of modernization and globalization? ꯁ꯭ꯋꯥꯏꯁꯤꯅꯦ, ꯌꯥꯝ ꯐꯖꯕ ꯀ꯭ꯋꯦꯁꯟꯅꯤ꯫ ꯏꯕꯣꯂꯨꯁꯟ ꯂꯩꯒꯅꯤ ꯄꯣꯠ ꯈꯨꯗꯤꯡꯃꯛꯀꯤ, ꯍꯧꯔꯛꯐꯝ ꯂꯩꯒꯅꯤ, ꯑꯗ ꯃꯥꯒꯤ ꯆꯥꯎꯈꯠꯂꯛꯄꯒꯤ ꯄ꯭ꯔꯣꯒ꯭ꯔꯦꯁꯁꯤ ꯂꯩꯒꯅꯤ꯫ ꯑꯗꯨꯅ ꯒ꯭ꯂꯣꯕꯦꯂꯥꯏꯖꯦꯁꯟ ꯂꯥꯛꯄꯗ, ꯃꯣꯗꯔꯅꯥꯏꯖꯦꯁꯟ ꯂꯥꯛꯄ ꯃꯇꯝꯗ ꯍꯦꯟꯂꯨꯝꯒꯤ ꯀꯩꯅꯣꯁꯦ ꯁ꯭ꯋꯥꯏꯗ ꯑꯩꯈꯣꯏ ꯁꯔꯣꯖꯅꯤꯅꯤ ꯑꯔꯥꯃꯝ, ꯑꯩꯈꯣꯏꯒꯤ ꯑꯏꯕ ꯑꯣꯖꯥꯗꯣ, ꯑꯩꯈꯣꯏꯒꯤ ꯖꯣꯟ ꯄꯦꯔꯦꯠꯀꯤ ꯀꯩꯅꯣꯗꯣ, ꯃꯥꯅ ꯁꯦꯠꯄ ꯐꯅꯦꯛꯁꯦ ꯁꯨꯃꯥꯏꯅꯃꯛ ꯎꯅꯦꯕ ꯑꯩꯈꯣꯏ ꯁꯤꯗ ꯁꯦꯠꯂꯤꯕ ꯐꯅꯦꯛꯁꯦ꯫ ꯑꯗꯨꯒ ꯑꯁꯤ ꯑꯣꯏꯔꯝꯃꯣꯏꯗꯣꯏꯅꯦꯕ꯫ ꯉꯁꯥꯏꯒꯤ ꯈ꯭ꯋꯥꯡꯁꯤꯃ ꯃꯥ ꯐꯖꯅ ꯕꯦꯜ ꯑꯃ ꯀꯩꯅꯣꯁꯦ ꯃꯥ ꯐꯤꯠ ꯇꯧꯔꯝꯃꯦ, ꯃꯌꯦꯛ ꯅꯥꯏꯕꯒꯤ ꯃꯇꯣꯟꯁꯤꯃ꯫ ꯑꯗꯨꯒ ꯁꯦꯠꯂꯕ ꯃꯇꯨꯡꯗ ꯁꯤꯒꯤ ꯁꯥꯏꯠ ꯑꯅꯤꯁꯦ ꯁ꯭ꯋꯥꯏꯗ ꯂꯣꯏꯅ ꯀꯩꯅꯣ ꯇꯧ ꯂꯩꯔꯝꯃꯦꯕ, ꯈꯥꯏ ꯂꯩꯔꯝꯃꯦꯕ꯫ ꯄꯨꯔꯥ ꯑꯩꯈꯣꯏꯒꯤ ꯐꯤꯁꯤ ꯌꯣꯝꯃꯒ ꯈꯨꯒꯤ ꯃꯈꯥꯁꯤꯗ, ꯃꯈꯥꯗ ꯈꯥꯏꯔꯒ ꯁꯨꯃꯥꯏꯅ ꯂꯣꯜꯂꯦ꯫ ꯈꯣꯡ ꯑꯁꯤꯅ ꯁꯨꯃꯥꯏꯅ ꯀꯥꯎꯕ ꯃꯇꯝꯗꯁꯨ ꯉꯁꯥꯏꯒꯤ ꯐꯤ ꯑꯅꯤꯒꯤ ꯑꯍꯣꯕꯁꯤ ꯂꯩꯇ꯭ꯔꯦꯕ꯫ ꯌꯥꯝ ꯐ꯭ꯔꯤ ꯑꯣꯏꯅ ꯆꯠꯂꯦꯕ꯫ ꯕꯠ ꯍꯦꯛ ꯂꯦꯞꯄ ꯃꯇꯝꯗ ꯄꯨꯔꯥ ꯃꯌꯦꯛ ꯅꯥꯏꯕꯅꯦ ꯃꯥ ꯁꯦꯠꯂꯤꯁꯦ꯫ ꯁꯣ ꯑꯩ ꯁꯤ ꯀꯥꯏꯗꯦ ꯁꯤꯅꯤ꯫ ꯑꯗꯨꯕꯨ ꯑꯗꯨ ꯁꯦꯠꯂꯒ ꯑꯩꯒꯤ ꯔꯤꯆꯨꯋꯦꯜꯒꯤ ꯑꯣꯏꯔꯣ, ꯂꯨꯍꯣꯡꯕꯗ ꯅꯠꯇ꯭ꯔꯒ ꯑꯈꯟꯅꯕ ꯀꯩꯅꯣ ꯁꯣꯁꯇꯤ ꯅꯠꯇ꯭ꯔꯒ ꯑꯈꯟꯅꯕ ꯀꯩꯅꯣꯗ ꯁꯣꯔꯥꯠꯇ ꯀꯔꯤꯗ ꯉꯁꯥꯏꯒꯤ ꯑꯗꯨꯒꯨꯝꯕꯒꯤ ꯔꯤꯆꯨꯋꯦꯜ ꯑꯣꯏꯕ ꯄꯣꯠ, ꯔꯤꯂꯤꯖꯤꯌꯁ ꯑꯣꯏꯕ ꯄꯥꯔꯠꯇꯣ ꯑꯗꯨꯗꯗꯤ ꯑꯩꯈꯣꯏ ꯀꯩꯅꯣ ꯇꯧꯒꯨꯝꯁꯦꯕ꯫ ꯑꯩꯈꯣꯏꯒꯤ ꯑꯣꯏꯕ ꯍꯥꯟꯅꯒꯤ ꯐꯖꯕ ꯀꯩꯅꯣꯗꯣ ꯉꯥꯛꯇꯪꯗꯤ ꯁꯦꯠꯄꯅꯤꯗꯅ ꯁꯤꯅꯁꯦ ꯍꯥꯏꯕ꯫ ꯕꯠ ꯀꯝꯐꯣꯔꯇꯦꯕ꯭ꯂꯤ ꯑꯩꯈꯣꯏꯒꯤ ꯌꯨꯁ ꯇꯧꯅꯕꯒꯤꯗꯃꯛꯇꯗꯤ it should have its modernize. ꯑꯗꯨꯒ ꯅꯨꯄꯥꯁꯤꯡꯗꯁꯨ ꯍꯥꯏꯁꯤꯅꯤ, ꯇꯉꯥꯏ ꯐꯗ꯭ꯔꯗꯤ ꯑꯇꯣꯞꯄ ꯐꯤꯅ ꯇꯨꯔꯐꯥꯎꯗ ꯁꯃꯨ ꯌꯥꯝ ꯃꯣꯇꯤꯞ ꯈꯔ ꯁ꯭ꯋꯥꯏꯗꯔ ꯀꯩꯅꯣ ꯑꯩꯈꯣꯏꯒꯤ ꯀꯩꯅꯣꯒꯤ ꯁꯃꯨ ꯁꯒꯣꯜ ꯅꯨꯡꯒꯣꯜ ꯃꯌꯥꯝ ꯑꯃ ꯂꯩꯔꯤꯗꯨꯗꯒꯤ ꯑꯩꯈꯣꯏ ꯁꯥꯐꯤ ꯂꯥꯟꯕꯤꯒꯤ ꯗꯤꯖꯥꯏꯟꯅꯤ ꯍꯥꯏꯔꯀꯥꯟꯗ ꯀꯩꯅꯣ ꯈꯔ ꯍꯥꯞꯄꯒꯤ ꯆꯠꯅꯕꯤꯁꯨ ꯍꯦꯛꯇ ꯍꯧꯗꯣꯛꯄ ꯌꯥꯏ ꯍꯥꯏꯕꯅꯤꯗ꯫ ꯍꯥꯏꯗꯤ ꯈꯤꯇꯪ ꯃꯄꯥꯟꯒꯤ ꯃꯤꯅ ꯇꯥꯡꯉꯐꯥꯎꯗ ꯑꯥꯏꯗꯦꯟꯇꯤꯇꯤ ꯏꯆꯝ ꯆꯝ ꯐ꯭ꯔꯤꯗ ꯇꯨꯕꯒꯤ ꯃꯍꯨꯠꯇ ꯑꯩꯒꯤ ꯀꯂꯔꯁꯤꯗ ꯁꯤꯒꯤ ꯈꯨꯗꯥꯡꯁꯤ ꯃꯄꯥꯟꯗ ꯑꯇꯣꯞꯄ ꯀꯣꯔꯤꯌꯥꯒ ꯑꯗꯒꯤ ꯀꯩꯅꯣꯁꯤ ꯖꯄꯥꯟ ꯃꯣꯏ ꯌꯥꯝ ꯇꯧꯕꯅꯦ꯫ ꯃꯣꯏꯗ ꯃꯣꯗꯔꯅꯥꯏꯖꯦꯁꯟ ꯇꯧ, ꯃꯣꯏꯒꯤ ꯐꯤꯗ ꯃꯣꯏꯒꯤ ꯑꯣꯏꯕ ꯊꯥꯒꯤ ꯃꯆꯦꯠꯀꯤ ꯀꯔꯤꯒꯤ ꯁꯨꯝ ꯌꯥꯝꯅ ꯍꯥꯞꯄꯁꯦ ꯃꯣꯏ ꯌꯥꯝ ꯁꯤꯖꯤꯟꯅꯕꯅꯦꯕ ꯂꯥꯛꯇ꯭ꯔꯤꯐꯥꯎꯗꯤ꯫ ꯑꯗꯨꯅ ꯑꯩꯈꯣꯏꯒꯤ ꯑꯣꯏꯕ ꯀꯜꯆꯔꯒꯤ ꯄꯥꯔꯠꯇꯗꯤ ꯑꯩꯈꯣꯏ ꯑꯗꯨꯝ ꯐꯖꯅ ꯉꯥꯛꯁꯤ꯫ ꯃꯗꯨ ꯁꯣꯔꯥꯠ ꯑꯃ ꯅꯠꯇ꯭ꯔꯒ ꯂꯨꯍꯣꯡꯕ ꯑꯃ ꯍꯥꯏꯁꯦ ꯀꯩꯅꯣꯅꯤ, ꯑꯣꯀꯦꯖꯅꯦꯜ ꯀꯩꯅꯣ ꯊꯧꯗꯣꯛꯅꯤ, ꯑꯗꯨꯒ ꯌꯥꯝꯅ ꯃꯇꯝ ꯇꯦꯟꯕ ꯄꯣꯠꯅꯤ꯫ ꯑꯗꯨꯕꯨ ꯑꯩꯈꯣꯏꯒꯤ ꯃꯄꯥꯟꯗ ꯆꯠꯄ ꯑꯃ ꯇꯧꯕ ꯀꯩ ꯃꯌꯥꯝꯗ ꯑꯩꯈꯣꯏꯅ ꯏꯚꯟ ꯑꯩꯈꯣꯏ ꯁꯤꯗꯩꯗ ꯑꯗꯨꯅꯤ ꯂꯩꯔꯨꯝꯁꯦ, ꯁꯤꯁꯨ ꯋꯥꯊꯣꯛ ꯊꯣꯛꯈꯤꯗꯥꯏꯅꯦ꯫ ꯅꯪ ꯈꯪꯉꯝꯒꯅꯤ, ꯈꯕꯔꯗ ꯀꯩꯗ ꯌꯥꯔꯣꯏ ꯈꯣꯠꯂꯣꯏ ꯍꯥꯏ ꯍꯥꯏꯅ ꯑꯗꯨꯝ ꯇꯧꯈꯤꯕꯒꯤ ꯋꯥꯅꯦꯕ, ꯂꯦꯡꯌꯥꯟꯗꯨ ꯂꯩꯔꯛꯇꯕꯒꯤ꯫ ꯑꯗꯨ ꯁ꯭ꯋꯥꯏꯁꯤꯗꯗꯤ ꯂꯩꯔꯨꯝ ꯍꯥꯏꯕ ꯄꯣꯠꯇꯨꯒꯤ ꯋꯥꯔꯤꯗꯤ ꯐꯖꯅ ꯊꯝꯕ, ꯐꯖꯅ ꯉꯥꯛꯄ, ꯑꯗꯨꯒ ꯃꯗꯨꯒꯤ ꯃꯣꯇꯤꯞ ꯂꯧꯔꯀꯥꯟꯗ ꯑꯩꯈꯣꯏꯅ ꯇꯣꯉꯥꯟ ꯇꯣꯉꯥꯟꯕ ꯗꯥꯏꯚꯔꯁꯤꯐꯥꯏꯠ ꯄ꯭ꯔꯗꯛ ꯑꯅ ꯊꯑꯣꯏꯅ ꯃꯤꯒꯤ ꯅꯤꯞ ꯊꯣꯛꯂꯛꯏꯁꯤꯗꯤ, ꯑꯩꯈꯣꯏꯒꯤ ꯐꯦꯁꯟ ꯗꯤꯖꯥꯏꯅꯤꯡꯒꯤ NID ꯊꯣꯛꯂꯛꯏꯁꯤꯗꯤ, ꯅꯦꯁꯅꯦꯜ ꯏꯟꯁꯇꯤꯇ꯭ꯌꯨꯠ ꯑꯣꯐ design ꯊꯣꯛꯂꯛꯏꯕ, design ꯃꯌꯥꯝ ꯑꯃ ꯊꯣꯛꯂꯛꯏꯕꯁꯤꯒꯤ ꯀꯩꯅꯣ ꯃꯌꯥꯝꯁꯦ, ꯃꯁꯤꯁꯨ ꯑꯩꯈꯣꯏ ꯁꯤꯗꯩꯗ ꯃꯁꯤ ꯅꯤꯞꯇꯒꯤ ꯄꯥꯁ ꯇꯧꯕ ꯗꯤꯖꯥꯏꯅꯔ ꯃꯌꯥꯝ ꯑꯃ ꯁꯤꯗ ꯋꯥꯛ ꯇꯧꯔꯤ ꯃꯌꯥꯝꯁꯦ, ꯁꯤ ꯀꯩꯅꯣ ꯇꯧꯒꯗꯧꯅꯦꯕ꯫ ꯕꯠ ꯑꯩꯈꯣꯏꯒꯤ ꯑꯣꯏꯕ ꯁ꯭ꯇ꯭ꯔꯤꯝ, ꯀꯔꯤ ꯃꯣꯇꯤꯞꯅꯣ ꯅꯪꯅ ꯗꯤꯖꯥꯏꯟ ꯇꯧꯔꯤꯗꯣ ꯍꯥꯏ ꯀꯥꯟꯗ, ꯁꯤ ꯁꯥꯐꯤ ꯂꯥꯟꯐꯤꯒꯤ ꯗꯤꯖꯥꯏꯟꯅꯤ, ꯁꯤꯅ ꯅꯤꯡꯈꯝ ꯁꯝꯖꯤꯟꯒꯤ ꯗꯤꯖꯥꯏꯟꯅꯤ, ꯁꯤꯅ ꯌꯦꯟꯁꯤꯟ ꯃꯌꯦꯛꯀꯤ ꯗꯤꯖꯥꯏꯟꯅꯤ, ꯁꯤꯅ ꯈꯃꯨ ꯆꯠꯄꯒꯤ ꯀꯩꯅꯣꯅꯤ ꯀꯥꯏꯅ ꯍꯥꯏꯕꯅꯆꯤꯡꯕꯒꯤ ꯀꯩꯅꯣ ꯃꯣꯇꯤꯞꯁꯤ ꯌꯥꯝꯅ ꯈꯪꯉ ꯀꯟꯁꯤꯌꯁ ꯂꯩꯔꯀꯥꯟꯗꯤ, what is ꯈꯃꯨ ꯆꯠꯄ, what is ꯌꯦꯟꯁꯤꯟ ꯃꯌꯦꯛ, what is ꯅꯤꯡꯈꯝ ꯁꯝꯖꯤꯟ ꯀꯥꯏꯅ ꯍꯥꯏꯕ ꯀꯣꯏꯁꯟ ꯃꯌꯥꯝꯗꯨꯁꯨ ꯑꯗꯨꯝ ꯍꯤꯡꯉꯒ ꯂꯩꯔꯤ ꯍꯥꯏꯕꯅꯤꯗ꯫ ꯑꯗꯨꯅ ꯐꯦꯁꯟꯒꯤ ꯄꯥꯔꯠꯁꯦ, ꯃꯁꯤ ꯑꯩꯗꯤ ꯑꯩ ꯏꯁꯥꯒꯤ ꯑꯣꯏꯅꯗꯤ ꯌꯥꯅꯤꯡꯉꯤ꯫ ꯑꯗꯨꯅ ꯌꯥꯝꯅ ꯌꯦꯡꯕ ꯅꯨꯡꯉꯥꯏꯇꯕ ꯍꯥꯏꯗꯨ, "Eat to please yourself, but dress to please others"ꯅ ꯍꯥꯏꯕ ꯑꯩꯒꯤ ꯁꯦꯠꯂꯤꯕ ꯗ꯭ꯔꯦꯁꯁꯤꯅ ꯑꯩꯒꯤ ꯀꯜꯆꯔꯗ ꯌꯦꯡꯕꯗ ꯃꯤꯑꯣꯏꯕꯅ ꯀꯩꯅꯣ ꯇꯧꯕꯗ ꯑꯣꯏꯔꯒꯗꯤ, ꯑꯗꯨꯗꯤ ꯌꯥꯅꯤꯡꯗꯦ꯫ ꯑꯗꯨꯕꯨ ꯑꯩ ꯃꯣꯗꯔꯅꯥꯏꯖꯦꯁꯟꯒꯤ ꯄꯥꯔꯠꯁꯤꯗꯤ ꯑꯩꯒꯤ ꯑꯣꯏꯅꯗꯤ ꯑꯩꯗꯤ ꯑꯩ ꯑꯦꯗꯣꯞ ꯇꯧꯏ, ꯑꯩ ꯌꯥꯖꯅꯤꯡꯉꯤ꯫ ꯕꯠ ꯑꯩꯈꯣꯏꯒꯤ ꯃꯥꯒꯤ ꯍꯤꯁꯇ꯭ꯔꯤ ꯑꯣꯐ ꯀꯩꯅꯣꯗꯣ ꯑꯗꯨꯗꯤ ꯑꯩꯈꯣꯏ ꯊꯝꯒꯗꯕꯅꯤ ꯍꯥꯏꯕꯅꯤꯗ꯫ ꯃꯥꯒꯤ ꯃꯤꯗꯤ ꯀ꯭ꯔꯤꯁꯅ ꯐꯥꯎꯗ ꯁꯪꯒꯣꯝꯗ ꯌꯦꯛꯑꯒ ꯁꯪꯒꯣꯝꯁꯤ ꯄꯩꯁꯥ, ꯀ꯭ꯔꯤꯁꯅꯁꯤ ꯄꯩꯁꯥ ꯄꯥꯏꯔ ꯑꯣꯜꯂꯛꯑꯕꯅꯤ, ꯀꯩꯗꯧꯔꯒꯦ? ꯑꯆꯥꯊꯥꯎꯗ ꯍꯅꯨꯃꯥꯟ ꯌꯦꯛꯑꯀꯥꯟꯗ ꯉꯁꯥꯏꯒꯤ ꯑꯆꯥꯊꯥꯎ ꯁꯤꯠꯀꯠꯂꯛꯏꯅꯤ꯫ ꯑꯗꯨꯒꯤ ꯀꯩꯅꯣꯗꯣ ꯑꯩꯈꯣꯏꯅ ꯁꯤꯗ ꯄꯥꯈꯪꯕꯁꯤ ꯂꯥꯞꯅ ꯎꯕꯗ ꯑꯗꯨꯝ ꯇꯧꯔ ꯑꯗꯨꯝ ꯇꯧꯔꯗꯤ ꯁꯤ ꯏꯀꯅꯃꯤꯒꯤ ꯄꯥꯔꯠꯁꯤ ꯌꯥꯝ ꯆꯦꯛꯁꯤꯟꯅ ꯑꯗꯨꯝ ꯆꯪꯉꯦꯕ꯫ ꯄꯥꯈꯪꯕꯅ ꯀꯃꯥꯏꯅ ꯑꯩꯈꯣꯏꯗ ꯏꯀꯅꯃꯤ ꯄꯤꯒꯗꯒꯦ ꯍꯥꯏꯁꯦ? ꯑꯩꯈꯣꯏꯒꯤ ꯐꯥꯗꯔꯅꯤ, ꯑꯩꯈꯣꯏ ꯒꯣꯗ ꯐꯥꯗꯔꯅꯤ, ꯑꯩꯈꯣꯏꯒꯤ ꯂꯤꯖꯦꯟꯗꯔꯤ ꯐꯥꯗꯔꯅꯤ꯫ ꯑꯗꯨ ꯑꯣꯏꯇꯥꯔꯒꯗꯤ ꯃꯥꯅ ꯑꯩꯈꯣꯏꯁꯤ ꯏꯅꯥꯛ ꯈꯨꯜꯍꯟꯗꯧ ꯅꯠꯇ꯭ꯔꯣ? ꯑꯗꯨ ꯑꯣꯏꯇꯥꯔꯒꯗꯤ ꯑꯩꯈꯣꯏꯅ ꯄꯥꯈꯪꯕꯁꯤ ꯂꯨꯅ ꯅꯤꯡꯕꯒ ꯂꯣꯏꯅ ꯑꯩꯈꯣꯏꯅ ꯀ꯭ꯔꯤꯁꯅꯒꯤ ꯏꯁꯀꯣꯟ ꯅꯨꯡꯒꯣꯟ ꯇꯧꯔꯤ ꯈꯣꯠꯂꯤ ꯃꯌꯥꯝꯁꯦ ꯀꯌꯥꯝ ꯃꯇꯤꯛ ꯌꯥꯝꯅ ꯂꯧꯒꯦꯅꯦ? ꯑꯗꯨꯛ ꯃꯇꯤꯛ ꯍꯦꯛꯇ ꯀꯠꯊꯣꯛꯏꯁꯤꯅꯦꯕ꯫ ꯕꯠ ꯄꯥꯈꯪ ꯁꯣꯝꯗꯗꯤ ꯁꯪꯒꯣꯝꯗ ꯑꯉꯥꯡꯅ ꯃꯈꯟ ꯍꯨꯔꯥꯟꯕꯗ ꯌꯦꯛꯑꯀꯥꯟꯗ ꯁꯪꯒꯣꯝ ꯚꯥꯔꯤ ꯁꯤꯠꯀꯠꯂꯛꯏꯅꯤ ꯌꯦꯡꯉꯣ꯫ ꯑꯗꯩ ꯍꯅꯨꯃꯥꯟꯗꯨ ꯌꯦꯛꯑꯀꯥꯟꯗ ꯁꯣꯝ ꯅꯥꯀꯟꯗ ꯊꯥꯎ ꯇꯤꯟ ꯚꯥꯔꯤꯗ ꯇꯦꯒꯣꯔꯒꯗꯣ ꯁꯤꯠꯀꯠꯂꯛꯏꯅꯤ ꯌꯦꯡꯉꯣ꯫ ꯌꯦꯡꯉꯒ ꯒꯅꯦꯁꯀ ꯇꯧꯔ, ꯑꯗꯨꯅ ꯃꯤꯒꯤ ꯏꯀꯅꯃꯤꯒꯤ ꯄꯥꯔꯠꯇꯣ ꯁꯣꯝ ꯅꯥꯀꯟꯗ ꯑꯩꯈꯣꯏꯒꯤ ꯋꯥꯈꯜꯂꯣꯟꯁꯤꯁꯨ ꯇꯧꯔꯀꯥꯟꯗ ꯃꯤꯒꯤ ꯀꯜꯆꯔ, ꯍꯤꯟꯗꯨꯏꯖꯝꯁꯦ ꯀꯌꯥꯝ ꯀꯟꯅ ꯑꯃꯨꯛ ꯆꯦꯟꯁꯤꯜꯂꯛꯏꯕ ꯏꯟꯐ꯭ꯂꯨꯌꯦꯟꯁꯇꯣ꯫ ꯑꯩꯈꯣꯏ ꯁꯤꯒꯨꯝꯕꯒꯁꯦ ꯑꯩꯈꯣꯏ ꯁꯤꯗꯩꯗ ꯈꯤꯇꯪ ꯑꯩꯈꯣꯏꯁꯨ ꯅꯩꯅꯔ ꯈꯣꯠꯅꯔ ꯇꯧꯔꯀꯥꯟꯗ ꯍꯥꯟꯅꯒꯤ ꯑꯔꯤꯕ ꯂꯩꯕ ꯈꯣꯠꯄꯗꯣ ꯑꯗꯨꯝ ꯑꯗꯨꯗꯒꯤ ꯃꯔꯤ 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 ꯃꯇꯝꯒꯤ ꯍꯣꯡꯉꯛꯏꯕ ꯃꯤꯑꯣꯏꯕꯒꯤ ꯋꯥꯈꯜꯁꯤꯗ ꯑꯅꯧꯕ ꯔꯤꯂꯤꯖꯟꯒꯤ ꯑꯣꯏꯕ ꯀꯟꯁꯦꯞ, ꯑꯅꯧꯕ ꯀꯩꯅꯣꯒꯁꯦ ꯑꯩꯈꯣꯏ ꯁꯅꯥꯃꯍꯤꯒꯤ ꯀꯩꯅꯣꯁꯤꯗ ꯑꯩꯈꯣꯏ ꯄꯨꯁꯟꯕ ꯑꯃ ꯆꯪꯉꯦ ꯍꯥꯏꯕꯅꯤꯗ꯫ ꯍꯥꯟꯅ ꯍꯥꯏꯔꯝꯃꯤꯗꯨꯗꯒꯤ ꯁꯤꯒꯤ ꯏꯟꯇꯔꯄ꯭ꯔꯤꯠ ꯃꯔꯤ ꯂꯩꯅꯕ ꯃꯥꯡꯍꯟꯗꯕꯤꯗ ꯁꯤꯒꯤ ꯄꯥꯔꯠꯁꯦ ꯑꯅꯧꯕ ꯍꯣꯡꯉꯛꯏꯕ ꯈꯨꯟꯅꯥꯏꯁꯤꯡꯒꯤ ꯇꯧꯒꯗꯧꯅꯤ ꯈꯣꯠꯀꯗꯧꯅꯤ ꯍꯥꯏꯕꯁꯤꯒꯤ ꯑꯅꯧꯕ ꯄꯨꯔꯣꯍꯤꯠꯁꯤꯡ, ꯑꯅꯧꯕ ꯃꯥꯏꯆꯧꯁꯤꯡ ꯊꯣꯛꯂꯛꯑꯒ ꯑꯗꯨꯅ ꯇꯧꯔꯀꯥꯟꯗ ꯂꯥꯛꯀꯗꯧꯅꯦꯕ꯫ ꯖꯤꯁꯁ ꯈ꯭ꯔꯥꯏꯁꯅ ꯍꯥꯏꯔꯝꯕ ꯉꯥꯛꯇ ꯅꯠꯇꯦꯃꯤ, ꯒꯥꯟꯙꯤꯅ ꯍꯥꯏꯔꯝꯕ ꯉꯥꯛꯇ ꯅꯠꯇꯦꯃꯤ, ꯃꯍꯥꯠꯃꯥ ꯒꯥꯟꯙꯤꯅ ꯀꯥ ꯇꯥꯅꯤ ꯍꯥꯏꯕꯁꯤꯗ ꯍꯥꯏꯔꯤ ꯃꯌꯥꯝꯗꯨꯗ ꯑꯅꯧꯕ ꯃꯤꯔꯣꯟꯅ ꯄꯨꯊꯣꯛꯑꯒ ꯒꯥꯟꯙꯤꯗ ꯄꯤꯁꯜꯂꯤꯕꯅꯤ꯫ ꯑꯅꯧꯕ ꯃꯇꯝ ꯈ꯭ꯔꯤꯁꯇꯤꯌꯥꯟ ꯀꯩꯅꯣꯗ ꯄꯤꯁꯜꯂꯤꯅꯤ, ꯖꯤꯁꯁ ꯈ꯭ꯔꯥꯏꯁꯇ ꯄꯤꯁꯜꯂꯤꯕꯅꯤ꯫ ꯑꯗꯨꯃꯥꯏꯅ ꯇꯧꯗꯅ ꯑꯩꯈꯣꯏꯒꯤꯁꯨ ꯄꯥꯈꯪꯕꯗ ꯁꯅꯥꯃꯍꯤꯗ ꯀꯩꯗ ꯑꯩꯈꯣꯏꯒꯤ ꯅꯥꯎꯔꯤꯌꯥ ꯐꯨꯂꯣ ꯅꯨꯡꯂꯣ ꯂꯩꯔꯤꯕ ꯃꯌꯥꯝꯁꯤꯡꯁꯤꯗ ꯍꯥꯏꯔꯝꯕ ꯄꯣꯠ ꯃꯌꯥꯝꯁꯦ ꯐꯤꯠ ꯇꯧꯔꯀꯥꯟꯗ ꯑꯩꯈꯣꯏꯒꯤ ꯄꯣꯠꯁꯤ ꯄꯨꯈꯠꯂꯛꯑꯀꯥꯟꯗ ꯑꯩꯈꯣꯏ ꯀꯩꯅꯣ ꯆꯪꯕꯗꯣ ꯑꯩꯗꯤ ꯃꯁꯤ ꯗꯔꯀꯥꯔ ꯑꯣꯏꯕ꯭ꯔꯥ ꯁꯤꯅꯤ꯫ ꯀꯩ ꯃꯔꯝ ꯅꯠꯇ꯭ꯔꯒꯗꯤ ꯑꯩꯈꯣꯏ 18, 16, 10 ꯁꯦꯟꯆꯨꯔꯤꯒꯤ ꯄꯣꯠꯇꯨꯅ ꯑꯩꯈꯣꯏꯅ 22nd 3rd century ꯐꯥꯎꯗ ꯑꯩꯈꯣꯏ ꯀꯩꯅꯣ ꯇꯧ ꯂꯩꯔꯒꯗꯤ ꯑꯩꯈꯣꯏꯒꯤ ꯀꯩꯅꯣꯁꯤꯗꯤ ꯌꯥꯔꯣꯏ, ꯃꯥꯏꯟꯗꯤ ꯆꯦꯟꯖ ꯇꯧꯔꯛꯄꯅꯤꯅ꯫ ꯑꯩ ꯁ꯭ꯋꯥꯏ ꯊꯝꯖꯒꯦ꯫ Thank you. ꯑꯣꯖꯥ, ꯑꯩꯒꯤ ꯃꯤꯡ ꯅꯤꯡꯊꯧꯖꯝ ꯅꯤꯂꯀꯥꯟꯇ꯫ ꯑꯩ ꯃꯅꯤꯄꯨꯔꯤ ꯍꯪꯕꯤꯔꯣ, ꯑꯗꯨꯒ ꯗꯤꯄꯥꯔꯠꯃꯦꯟꯇꯒꯤꯅꯤ꯫ ꯈꯨꯝꯕꯤꯔꯣꯀꯣ꯫ ꯑꯣꯖꯥ, ꯑꯩꯅ ꯍꯥꯏꯖꯅꯤꯡꯕꯁꯤ, ꯑꯩꯈꯣꯏ ꯍꯦꯟꯂꯨꯝ ꯑꯦꯟ ꯍꯦꯟꯗꯤꯀ꯭ꯔꯥꯐꯁꯀꯤ ꯁꯤꯒ ꯃꯔꯤ ꯂꯩꯅꯅ ꯁꯦꯟꯇ꯭ꯔꯦꯜꯒꯤ ꯑꯣꯏꯔꯣ, ꯑꯗꯨꯒ ꯃꯅꯤꯄꯨꯔ ꯁ꯭ꯇꯦꯠꯀꯤ ꯑꯣꯏꯔꯣ, ꯄꯩꯁꯥ ꯃꯌꯥꯝ ꯑꯃ ꯀꯥꯏꯊꯔꯛꯄ, ꯑꯗꯨꯒ ꯃꯁꯤꯒꯤ ꯃꯔꯤ ꯂꯩꯅꯅ ꯑꯩꯈꯣꯏ ꯀ꯭ꯂꯁꯇꯔꯒꯤ ꯀꯩꯒꯤ ꯄꯩꯁꯥ ꯃꯌꯥꯝ ꯀꯥꯏꯊꯔꯛꯑꯒ, ꯍꯥꯏꯔꯤꯕ ꯐꯤꯁꯥꯕꯤꯁꯤꯡꯗꯨꯗꯤ ꯌꯧꯗꯕꯤꯗ, ꯀꯣꯟꯃꯛꯇ ꯄꯤꯊꯔꯛꯑꯒꯁꯨ, ꯂꯪꯃꯛꯇ ꯄꯤꯊꯔꯛꯑꯒꯁꯨ, ꯍꯥꯏꯔꯤꯕ ꯐꯤꯁꯥꯕꯤꯁꯤꯡꯁꯤꯗ ꯌꯧꯗꯕꯤꯗ, ꯈꯔ ꯂꯥꯏꯔꯤꯛ ꯂꯥꯏꯁꯨ ꯈꯔ ꯁꯤꯒꯤ ꯃꯔꯝꯗ ꯈꯪꯕ, ꯅꯠꯇ꯭ꯔꯒ ꯁꯤꯒꯤ ꯑꯣꯐꯤꯁꯁꯤꯒꯤ ꯃꯔꯤ ꯂꯩꯅꯕ ꯊꯧꯄꯨꯕ ꯃꯤꯁꯤꯡꯗꯨꯒꯤ ꯃꯥꯒꯤ ꯃꯔꯤ ꯃꯇꯥꯗ, ꯔꯤꯂꯦꯇꯤꯞꯇ ꯌꯦꯡꯉꯒ, ꯑꯗꯨꯒꯨꯝꯕꯗ ꯌꯦꯡꯉꯒ ꯄꯩꯁꯥꯗꯣ ꯄꯤꯊꯈ꯭ꯔꯕꯅꯤꯅ, ꯉꯁꯥꯏꯒꯤ ꯔꯤꯌꯦꯜ ꯒ꯭ꯔꯥꯎꯟꯗꯗꯤ ꯌꯧꯗꯕꯤꯗ ꯁꯤꯒꯤ ꯄꯣꯠꯁꯦ ꯑꯗꯨꯝ ꯑꯗꯥꯏꯗ ꯃꯥꯡꯕꯒꯤ ꯄꯣꯠ ꯑꯃ ꯂꯩꯕ꯫ ꯑꯗꯨꯅ ꯑꯣꯖꯥꯅ ꯑꯩꯈꯣꯏ Manipur Apex Handloom Weavers and Handicraftꯀꯤ ꯑꯥꯔꯇꯤꯁꯥꯟ ꯑꯃ ꯑꯣꯏꯅ, VP ꯑꯃ ꯑꯣꯏꯅ ꯑꯣꯖꯥꯅ ꯂꯩꯕꯤꯕꯅꯤꯅ, ꯃꯁꯤꯁꯦ ꯒ꯭ꯔꯥꯎꯟ ꯔꯤꯌꯦꯂꯤꯇꯤꯗ ꯀꯃꯥꯏꯅ ꯁꯦꯝꯗꯣꯛꯑꯒꯗꯤ ꯁꯦꯝꯗꯣꯛꯄꯤꯒꯗꯒꯦ, ꯀꯔꯤ ꯃꯤꯠꯌꯦꯡ ꯂꯩꯕꯤꯒꯦ? ꯂꯣꯏꯅ ꯂꯣꯏꯅꯅ ꯑꯣꯖꯥꯒꯤ ꯁꯨꯝ ꯑꯦꯄꯦꯛꯁ ꯕꯣꯗꯤ ꯑꯃꯗꯤ ꯃꯍꯩꯔꯣꯏ ꯂꯨꯞ ꯇꯔꯨꯛ ꯂꯩꯕꯤꯔꯤꯕ ꯑꯩꯈꯣꯏ ꯏꯌꯥꯝꯕꯁꯤꯡꯗ ꯍꯥꯏꯖꯅꯤꯡꯕꯁꯤ, ꯑꯩꯈꯣꯏ ꯁꯔꯀꯥꯔꯁꯤꯅ ꯑꯩꯈꯣꯏꯒꯤ ꯀꯩꯁꯨ ꯅꯠꯇꯕ, ꯍꯥꯏꯗꯤ ꯄ꯭ꯔꯣꯖꯦꯛ ꯃꯌꯥꯝ ꯑꯃꯗꯗꯤ ꯄꯩꯁꯥ ꯃꯌꯥꯝ ꯑꯃ ꯑꯗꯨꯝ ꯖꯣꯔꯣ ꯖꯣꯔꯣ ꯀꯥꯏꯗꯕꯩ ꯃꯑꯣꯡꯗ ꯎꯏꯌꯦꯕ꯫ ꯑꯗꯨ ꯑꯣꯏꯔꯒꯗꯤ ꯑꯩꯈꯣꯏ ꯍꯦꯟꯂꯨꯝ ꯑꯦꯟ ꯍꯦꯟꯗꯤꯀ꯭ꯔꯥꯐꯁꯀꯤ ꯁꯨꯝꯕ ꯑꯩꯈꯣꯏꯒꯤ ꯏꯃꯥ ꯏꯕꯦꯟꯁꯤꯡꯁꯦ, ꯁꯨꯝꯕ ꯇꯁꯦꯡꯅ ꯐꯤ ꯁꯥꯖꯅꯤꯡꯕ, ꯁꯦꯟꯊꯣꯛ ꯂꯩꯖꯗꯕꯁꯤꯡꯁꯦ ꯇꯁꯦꯡꯅ ꯈꯣꯝꯒꯠꯄꯤꯔꯒ ꯑꯩꯈꯣꯏꯒꯤ ꯁ꯭ꯀꯨꯜꯒꯤ ꯌꯨꯅꯤꯐꯣꯔꯝꯁꯤꯡꯁꯤ ꯃꯈꯣꯏꯅ ꯁꯥꯍꯜꯂꯒ, ꯑꯗꯨꯒ ꯌꯥꯝꯅ ꯍꯣꯡꯅ ꯃꯌꯥꯝꯗ ꯐꯪꯍꯜꯂꯒ, ꯑꯋꯥꯠꯄ ꯄꯩꯁꯥꯗꯨꯅ ꯁꯔꯀꯥꯔꯅ ꯈꯔ ꯄꯩꯁꯥ ꯄꯤꯕꯤꯔꯒꯗꯤ ꯌꯥꯝꯅ ꯐꯒꯅꯦꯅ ꯈꯜꯂꯦ꯫ ꯑꯗꯨꯅ ꯁꯨꯝꯕ ꯑꯦꯄꯦꯛꯁ ꯕꯣꯗꯤ ꯑꯗꯨꯒ ꯃꯍꯩꯔꯣꯏ ꯂꯨꯞ ꯇꯔꯨꯛ ꯁꯤꯒꯤ ꯏꯌꯥꯝꯕꯁꯤꯡꯗ ꯃꯁꯤꯃꯇꯪ ꯊꯕꯛꯇ ꯑꯣꯟꯊꯣꯛꯄꯤꯔꯒꯗꯤ ꯌꯥꯝ ꯅꯨꯡꯉꯥꯏꯒꯅꯦꯅ ꯊꯝꯖꯔꯤ꯫ ꯌꯥꯝ ꯐꯖꯩ꯫ ꯀꯩꯅꯣꯁꯦ, ꯁꯤꯒꯤ ꯀꯣꯏꯁꯟꯁꯦ, ꯁꯤꯗꯤ ꯑꯗꯨꯝ ꯍꯌꯦꯡ ꯍꯥꯡꯆꯤꯠꯇꯒꯤ ꯍꯦꯛꯇ ꯍꯧꯕꯤꯔꯣ꯫ ꯁ꯭ꯀꯤꯝ ꯂꯩꯔꯕꯅꯤ, ꯀꯩꯅꯣ, ꯁ꯭ꯀꯨꯜ ꯌꯨꯅꯤꯐꯣꯔꯝꯒꯤ ꯁꯕꯁꯤꯗꯤ ꯁ꯭ꯀꯤꯝ꯫ ꯈꯨꯗꯝ ꯑꯣꯏꯅ ꯍꯥꯏꯔꯕꯗ ꯔꯤꯕꯦꯠ ꯁꯤꯁꯇꯦꯝ ꯌꯨꯅꯤꯐꯣꯔꯝꯗꯤ ꯑꯩꯅ ꯐꯤꯁꯥꯕꯤꯗꯒꯤ ꯂꯨꯄꯥ 50 ꯄꯤꯕ ꯄꯣꯠꯁꯦ ꯂꯩꯔꯦꯗꯅ, ꯑꯩꯅ ꯂꯨꯄꯥ 30ꯗ ꯌꯣꯟ ꯉꯝꯕꯒꯤ ꯀꯩꯅꯣ ꯁ꯭ꯀꯤꯝ ꯑꯗꯨ ꯂꯩ꯫ ꯑꯩꯅ ꯍꯥꯏꯁꯦ ꯀꯩꯒꯤꯅꯣ, ꯆꯥꯎꯔꯥꯛꯅꯤꯀꯣ, ꯈꯔ ꯀꯩꯅꯣꯅꯤ, ꯈꯦꯠꯅꯕ ꯈꯔ ꯂꯩꯅꯤ ꯃꯃꯜꯁꯦ꯫ ꯑꯗꯨꯕꯨ ꯑꯩꯅ ꯑꯦꯛꯖꯥꯝꯄꯜꯅꯤ, ꯑꯩꯅ 50ꯗ ꯐꯤꯁꯥꯕꯤꯅ ꯄꯣꯠ ꯇꯦꯛꯑꯒ ꯑꯩꯅ ꯀꯩꯊꯦꯜꯗ ꯂꯨꯄꯥ 30ꯗ ꯌꯣꯟ ꯌꯥꯕ ꯁ꯭ꯀꯤꯝ ꯂꯩꯌꯦꯕ, ꯄꯥꯔꯇꯤꯀꯨꯂꯔꯂꯤ ꯌꯨꯅꯤꯐꯣꯔꯝꯒꯤꯗꯃꯛꯇ꯫ ꯑꯗꯨ ꯀꯗꯥꯏꯗ ꯇꯣꯡꯉꯤꯅꯣ ꯂꯨꯄꯥ 20 ꯃꯥꯡꯉꯤꯗꯨꯗꯤꯅ, ꯅꯠꯇ꯭ꯔꯣ? ꯑꯩꯁꯨ ꯂꯨꯄꯥ 30 ꯇꯣꯡꯗꯣꯏꯅꯤ꯫ ꯃꯔꯛꯀꯤꯗꯣ ꯁꯔꯀꯥꯔꯅ ꯍꯥꯞꯇꯩ ꯉꯥꯏ ꯂꯩꯔꯦ꯫ ꯑꯗꯨ ꯑꯦꯛꯇꯨ ꯂꯩ ꯍꯥꯏꯕ꯫ ꯑꯗꯨꯅ ꯁ꯭ꯀꯨꯜꯒꯤ ꯌꯨꯅꯤꯐꯣꯔꯝ ꯑꯃ ꯁꯄ꯭ꯂꯥꯏ ꯐꯖꯅ ꯄꯤꯕ ꯃꯇꯝꯗ, ꯁꯥꯇ꯭ꯔ ꯑꯃꯅ ꯁꯤꯖꯤꯟꯅꯕ ꯃꯇꯝꯗ, ꯁ꯭ꯀꯨꯜ ꯁꯥꯇ꯭ꯔꯒꯤꯗꯃꯛꯇ ꯄꯩꯁꯥ ꯀꯥꯏꯊꯣꯛꯀꯗꯕꯅꯤ ꯍꯥꯏꯕꯒꯤ ꯃꯥꯒꯤ ꯔꯤꯕꯦꯠ, ꯄꯩꯁꯥ ꯍꯟꯅꯕꯒꯤ ꯁ꯭ꯀꯤꯝꯁꯦ ꯒꯣꯔꯃꯦꯟꯒꯤ ꯂꯩꯔꯕꯅꯦ ꯍꯥꯏꯕ꯫ ꯁꯤ ꯃꯌꯥꯝꯁꯦ ꯇꯧꯔꯒ ꯐꯨꯜꯂꯤ ꯁ꯭ꯀꯨꯜ ꯌꯨꯅꯤꯐꯣꯔꯝ ꯃꯌꯥꯝꯁꯦ ꯀꯩꯅꯣ ꯑꯩꯈꯣꯏ ꯁꯤꯖꯤꯟꯅꯍꯟꯒꯗꯧꯅꯦꯕ ꯍꯥꯏꯔꯤꯕ ꯄꯣꯠꯁꯦ꯫ Then under NHDP, National Handloom Development Programꯒꯤ ꯃꯈꯥꯗ ꯃꯅꯤꯄꯨꯔ ꯍꯦꯟꯂꯨꯝ ꯗꯤꯕꯂꯞꯃꯦꯟ ꯄ꯭ꯔꯣꯒ꯭ꯔꯥꯝ ꯂꯩꯔꯦ꯫ ꯑꯗꯨꯒꯤ ꯃꯈꯥꯗ ꯕ꯭ꯂꯣꯛ ꯂꯦꯚꯦꯜ ꯍꯦꯟꯂꯨꯝ ꯀ꯭ꯂꯁꯇꯔ ꯂꯩꯔꯦ꯫ Then mega cluster ꯀꯥꯏꯅ ꯃꯤꯔꯥꯕꯥꯏ ꯇꯧꯔꯒ ꯍꯟꯗꯛ ꯅꯣꯡꯄꯣꯛ ꯀꯛꯆꯤꯡꯗꯒ ꯂꯩ꯫ ꯑꯩꯒꯤ ꯑꯦꯄꯦꯛꯁꯤꯗꯤ ꯒꯣꯔꯃꯦꯟ ꯅꯠꯇꯦꯀꯣ, ꯑꯩ ꯉꯥꯡꯖꯔꯤꯁꯦ, ꯉꯁꯥꯏꯗꯒꯤ ꯉꯥꯡꯉꯤꯁꯦ, ꯑꯩꯁꯦ ꯒꯣꯔꯃꯦꯟꯒꯤ ꯁꯥꯏꯠꯇꯒꯤ ꯅꯠꯇꯦꯀꯣ꯫ ꯑꯦꯄꯦꯛꯁ ꯍꯥꯏꯁꯤ ꯑꯣꯇꯣꯅꯣꯃꯁ ꯕꯣꯗꯤ ꯑꯣꯏꯕ, ꯃꯅꯤꯄꯨꯔꯗ ꯂꯩꯕ Primary Weavers Cooperative Society register ꯇꯧꯕ ꯃꯌꯥꯝꯁꯦ ꯄꯨꯟꯁꯤꯜꯂꯒ ꯃꯇꯝ ꯀꯨꯏꯅ 1954ꯗ ꯁꯦꯝꯃꯒ ꯂꯥꯛꯄꯗꯒꯤ, ꯀꯨꯏꯅ ꯉꯁꯥꯏꯒꯤ ꯃꯅꯤꯄꯨꯔꯒꯤ ꯁꯦꯕꯥ ꯇꯧꯔ ꯂꯥꯛꯄꯗꯒꯤ, ꯔꯤꯀꯛꯅꯤꯁꯟ ꯄꯤꯔꯛꯄꯗꯒꯤ, ꯁ꯭ꯇꯦꯠ ꯒꯣꯔꯃꯦꯟꯅ ꯑꯦꯖ ꯑꯦꯟ ꯏꯝꯄ꯭ꯂꯤꯃꯦꯟꯇꯤꯡ ꯑꯦꯖꯦꯟꯁꯤ ꯑꯣꯏꯅ, ꯂꯥꯏꯛ ꯑꯗꯔ ꯁ꯭ꯇꯦꯠꯁ ꯑꯣꯐ ꯏꯟꯗꯤꯌꯥꯗ ꯑꯦꯄꯦꯛꯁ ꯀꯣꯑꯣꯄꯔꯦꯇꯤꯚ ꯁꯣꯁꯥꯏꯇꯤꯒꯤ ꯃꯈꯥꯗ ꯂꯩꯔꯤꯕ ꯄ꯭ꯔꯥꯏꯃꯥꯔꯤ ꯋꯤꯚꯔ ꯀꯣꯑꯣꯄꯔꯦꯇꯤꯚ ꯁꯣꯁꯥꯏꯇꯤꯅ ꯔꯤꯄ꯭ꯔꯖꯦꯟ ꯇꯧꯔꯤꯕ ꯑꯦꯄꯦꯛꯁ ꯕꯣꯗꯤꯁꯦ ꯔꯤꯀꯛꯅꯥꯏꯖ ꯇꯧꯕꯗ ꯑꯗꯨꯒꯤ ꯀꯩꯅꯣꯗꯨꯅꯤ꯫ ꯒꯣꯔꯃꯦꯟꯅ ꯐꯟꯗꯤꯡ, ꯃꯥꯒꯤ ꯇꯣꯂꯣꯞ ꯅꯨꯡꯂꯣꯞ ꯀꯩꯀꯩ ꯀꯩꯝ ꯄꯤꯕ ꯅꯠꯇꯦꯀꯣ꯫ ꯑꯩꯈꯣꯏ ꯚꯣꯠ ꯇꯧꯏ, ꯏꯂꯦꯛꯁꯟ ꯇꯧꯏ, ꯆꯍꯤ 5-5ꯒꯤ ꯀꯣꯑꯣꯄꯔꯦꯇꯤꯚ ꯔꯨꯜꯒꯤ ꯃꯈꯥꯗꯀꯣ, ꯑꯗꯨ ꯇꯧꯔ ꯂꯩꯕꯅꯤ꯫ ꯑꯗꯨꯅ ꯉꯁꯥꯏꯒꯤ ꯍꯥꯏꯔꯤꯕ ꯀꯩꯅꯣ, ꯅꯪꯅ ꯍꯥꯏꯔꯤꯕ ꯃꯌꯥꯝꯗꯣ ꯊꯣꯛꯇꯕ ꯅꯠꯇꯦ꯫ ꯑꯗꯨ ꯌꯦꯡꯁꯤꯟꯅꯕ ꯃꯣꯅꯤꯇꯔꯤꯡ ꯀꯃꯤꯇꯤ ꯇꯣꯉꯥꯟꯅ ꯂꯩꯖꯩ꯫ ꯑꯗꯨ ꯃꯣꯏꯅ ꯌꯦꯡꯕꯗꯨ ꯌꯥꯔꯣꯏ꯫ ꯍꯧꯖꯤꯛ ꯁꯥꯇ꯭ꯔꯒꯤ ꯕꯣꯗꯤꯁꯤ ꯌꯥꯎꯅ ꯌꯦꯡꯁꯤꯟꯕꯒꯤ ꯁꯝ ꯔꯤꯀꯃꯦꯟ ꯇꯧꯕ ꯈꯔ, ꯁꯦꯛꯁꯟ ꯑꯃ, ꯑꯩꯈꯣꯏꯒꯤ ꯁꯥꯇ꯭ꯔꯒꯤ ꯀꯃꯟ ꯕꯣꯗꯤꯁꯤꯗꯒꯤ ꯂꯣꯏꯅꯃꯛ ꯃꯇꯝ ꯂꯩꯕ ꯑꯗꯣꯝꯗ ꯀꯥꯏꯊꯣꯛꯄꯁꯨ ꯉꯝꯃꯣꯏ꯫ ꯁꯤꯅ ꯁ꯭ꯀꯨꯜ ꯐꯒꯠꯍꯟꯁꯤꯕꯨ ꯍꯥꯏꯔꯣ, ꯑꯃꯁꯨ ꯍꯥꯏꯔꯣ, ꯇꯣꯉꯥꯟ ꯇꯣꯉꯥꯟꯕ ꯃꯌꯥꯝ ꯑꯃ ꯂꯩꯕꯅꯤꯅ, ꯑꯗꯨꯒꯤ ꯁꯦꯛꯁꯟ ꯑꯦꯔꯤꯌꯥꯁꯦ ꯑꯣꯟꯇꯔꯄ꯭ꯔꯤꯅꯔꯁꯤꯞ, ꯑꯗꯨꯒ ꯃꯥꯒꯤ ꯇ꯭ꯔꯦꯗꯤꯁꯟ, ꯃꯥꯒꯤ ꯀꯁꯇꯝ, ꯁꯤꯒꯤ ꯃꯌꯥꯝꯁꯤꯒꯤ ꯑꯣꯏꯕ ꯑꯦꯔꯤꯌꯥꯗ ꯁꯥꯇ꯭ꯔꯁꯤꯡꯒꯤ ꯑꯦꯛꯁꯄꯔꯇꯥꯏꯁ ꯒ꯭ꯔꯨꯞ ꯈꯔ ꯐꯖꯅ ꯊꯝꯃꯀꯥꯟꯗ ꯁꯤꯒꯤ ꯑꯦꯔꯤꯌꯥꯁꯤꯗ ꯁꯦꯟ ꯀꯌꯥꯝ ꯊꯥꯗꯩ, ꯁꯦꯟ ꯀꯌꯥꯝꯅ ꯌꯨꯇꯤꯂꯥꯏꯁ ꯇꯧꯏ, ꯑꯗꯨꯒ ꯉꯁꯥꯏꯒꯤ ꯃꯤꯁꯑꯦꯄ꯭ꯔꯣꯄ꯭ꯔꯤꯌꯦꯁꯟꯒꯤ ꯀꯦꯁ ꯂꯩꯕ꯭ꯔꯥ ꯈꯣꯠꯄ꯭ꯔꯅꯆꯤꯡꯕ ꯃꯌꯥꯝꯗꯣ, ꯑꯗꯨ ꯃꯌꯥꯝꯗꯣ ꯌꯦꯡꯕ ꯌꯥꯏ꯫ ꯂꯩꯕꯗꯤ ꯁ꯭ꯀꯤꯝꯗꯤ ꯌꯥꯝ ꯂꯩꯈ꯭ꯔꯦ꯫ ꯑꯗꯒꯤ ꯍꯥꯏꯁꯤꯅꯦ, ꯀꯩꯅꯣꯁꯦ, ꯑꯩꯈꯣꯏꯒꯤ ꯋꯤꯚꯔ ꯀꯥꯔꯗ ꯄꯥꯏꯕ, ꯌꯥꯟ ꯄꯥꯁꯕꯨꯛ ꯄꯥꯏꯕ ꯃꯊꯧ ꯇꯥꯕ, then LIC ꯂꯨꯄꯥ ꯆꯍꯤ ꯑꯃꯗ ꯂꯨꯄꯥ 60ꯈꯛ ꯍꯨꯜꯂꯒ ꯉꯁꯥꯏꯒꯤ ꯃꯥꯅ ꯀꯔꯤꯒꯨꯝꯕ ꯃꯔꯝ ꯆꯥꯗꯅ ꯂꯩꯈꯤꯗꯕ ꯃꯇꯝꯗ ꯂꯨꯄꯥ ꯂꯥꯈ 2 ꯌꯨꯝꯗ ꯊꯝꯃꯝꯕ, ꯑꯗꯒꯤ ꯁꯨꯝ ꯁꯣꯏꯅꯥꯏꯕ ꯃꯇꯝꯗ ꯉꯁꯥꯏꯒꯤ ꯂꯨꯄꯥ ꯂꯥꯈ 1 ꯃꯥꯁꯦ ꯄꯤꯕ ꯑꯦꯛꯁꯤꯗꯦꯟꯗ, ꯃꯍꯥꯇꯃꯥ ꯒꯥꯟꯙꯤ ꯕꯪꯀꯔ ꯕꯤꯃꯥ ꯌꯣꯖꯅꯥꯒ ꯂꯩꯔꯤꯕ, ꯄ꯭ꯔꯥꯏꯝ ꯃꯤꯅꯤꯁꯇꯔ ꯖꯤꯕꯟ ꯖꯣꯇꯤ ꯌꯣꯖꯅꯥ ꯀꯥꯏ ꯁ꯭ꯀꯤꯝꯁꯦ ꯐꯤꯁꯥꯕꯤꯁꯤꯡꯒꯤ ꯂꯩꯌꯦꯕ꯫ ꯁꯤ ꯄꯥꯛꯇꯛꯅꯅ ꯁꯨꯝ ꯃꯣꯏꯁꯦ ꯌꯧꯍꯟꯕ ꯆꯪꯉꯦꯕ꯫ ꯑꯗꯨꯅ ꯃꯁꯤ, ꯑꯗꯨꯕꯨ ꯐꯖꯅ ꯈꯔ ꯇꯧꯕꯗꯤ ꯍꯧꯔꯛꯑꯦ, ꯑꯗꯨꯕꯨ ꯁ꯭ꯇꯤꯜ ꯁꯦꯇꯤꯁꯐꯦꯛꯇꯔꯤꯂꯤ ꯀꯩꯅꯣ ꯂꯣꯏꯅ ꯏꯝꯄ꯭ꯂꯤꯃꯦꯟ ꯇꯧꯔꯕ꯭ꯔꯥ ꯍꯥꯏꯕꯗꯨꯗꯤ ꯀꯣꯏꯁꯟ ꯑꯣꯏ꯫ ꯑꯗꯨꯅ ꯍꯥꯏꯔꯤꯕ ꯃꯌꯥꯝꯁꯦ ꯑꯩꯈꯣꯏ ꯈꯪꯕ ꯆꯪꯉꯤ꯫ And more particularly for North Eastern regionꯒꯤꯗꯃꯛꯇꯗꯤ Ministry of Textile, Office of Development Commissioner for Handloomsꯅ NERTPS ꯍꯥꯏꯅ North Eastern Region Textile Promotion Scheme ꯍꯥꯏꯅ ꯇꯣꯉꯥꯟꯅ ꯑꯃꯁꯨ ꯁꯦꯝꯃꯒ ꯑꯃꯨꯛ ꯂꯩ꯫ So all the contents of these schemes are to be well digested. ꯑꯩꯈꯣꯏ ꯃꯁꯤ ꯑꯩꯈꯣꯏ ꯗꯥꯏꯖꯦꯁ ꯇꯧꯕ ꯆꯪꯉꯤ꯫ ꯑꯗꯨꯒ ꯁꯤ ꯃꯌꯥꯝꯁꯤ ꯁꯤꯗ ꯑꯦꯛꯁꯄ꯭ꯂꯦꯟ ꯇꯧꯕꯗꯗꯤ ꯃꯇꯝ ꯌꯥꯝꯅ ꯀꯩꯅꯣ ꯑꯩꯈꯣꯏ ꯂꯧꯅꯤ꯫ Then ꯀꯅꯥꯒꯨꯝꯕ ꯅꯨꯄꯤ ꯃꯆꯥꯁꯤꯡ IIST ꯀꯩꯅꯣ ꯈꯔ ꯇꯝꯊꯅꯤꯡꯕ, then even ꯑꯦꯋꯥꯔꯗꯁꯦ ꯌꯥꯝ ꯀꯥꯟꯅꯩ꯫ ꯑꯦꯋꯥꯔꯗꯀꯥꯁꯦ ꯁ꯭ꯋꯥꯏꯒꯤ ꯑꯦꯋꯥꯔꯅꯦꯁꯀꯥꯁꯦ ꯅꯦꯁꯅꯦꯜ ꯑꯦꯋꯥꯔꯗꯤ ꯑꯣꯏꯔꯒꯗꯤ ꯃꯥꯏ ꯀꯩꯅꯣꯁꯦ ꯌꯥꯝ ꯋꯥꯡꯉꯦ, ꯅꯦꯁꯟꯒꯤ ꯑꯣꯏꯅ ꯐꯪꯉꯛꯏ꯫ ꯑꯗꯨꯅ ꯃꯅꯤꯄꯨꯔꯤ ꯄꯗꯃꯁ꯭ꯔꯤꯒꯁꯦ ꯑꯣꯡꯂꯤ ꯃꯅꯤꯄꯨꯔ ꯈꯛꯇꯅꯤ ꯐꯪꯉꯤꯁꯦ ꯏꯟꯗꯤꯌꯥꯗ꯫ ꯍꯦꯟꯂꯨꯝꯗ ꯄꯗꯃꯁ꯭ꯔꯤ ꯑꯃꯈꯛꯇ ꯉꯥꯏꯔꯤ, ꯏꯃꯥ ꯁꯨꯕꯗꯅꯤꯅ ꯐꯪꯉꯤꯒꯥꯏꯁꯦ꯫ ꯑꯗꯨꯅ ꯑꯩꯈꯣꯏꯒꯤ ꯁ꯭ꯀꯤꯜꯁꯤ ꯇꯣꯉꯥꯟꯕꯅꯦ, ꯑꯣꯖꯥ ꯁꯅꯥꯇꯣꯝꯕꯅ ꯉꯁꯥꯏ ꯍꯥꯏꯈꯤꯗꯣ꯫ ꯑꯗꯨꯅ ꯁꯤ ꯃꯌꯥꯝꯁꯦ ꯑꯩꯈꯣꯏ ꯈꯤꯇꯪ ꯀꯩꯅꯣ ꯑꯣꯏꯁꯦ, ꯑꯦꯇꯦꯟꯇꯤꯞ ꯄꯕ꯭ꯂꯤꯛ ꯑꯅ ꯑꯩꯈꯣꯏ ꯑꯣꯖꯥ ꯙꯅꯕꯤꯔ ꯂꯥꯏꯁ꯭ꯔꯝꯗꯒꯤ ꯍꯦꯛ ꯍꯥꯏꯕ, ꯑꯩꯈꯣꯏ ꯑꯦꯇꯦꯟꯇꯤꯞ ꯄꯕ꯭ꯂꯤꯛꯁꯦ ꯈꯤꯇꯪ ꯑꯣꯏꯕ, ꯑꯗꯨꯒ ꯁꯦꯔꯤꯌꯁꯅꯦꯁ, ꯑꯗꯨꯒ ꯈꯔ ꯀꯩꯅꯣ ꯇꯧꯕꯁꯦ ꯈꯤꯇꯪ ꯑꯩꯈꯣꯏ ꯆꯪꯉꯤ ꯍꯧꯖꯤꯛ꯫ ꯋꯥꯔꯕꯁꯨ ꯋꯥꯅ ꯍꯣꯡꯉꯛꯏꯕꯁꯦ ꯃꯇꯝ ꯃꯇꯝꯒꯤꯗꯤ ꯁ꯭ꯇꯨꯗꯦꯟꯁ ꯄꯥꯋꯔ ꯍꯥꯏꯗꯅ ꯅꯣꯔꯠ ꯏꯁꯀꯤ ꯂꯩꯔꯤꯕ ꯑꯌꯥꯝꯕ ꯍꯤꯁꯇ꯭ꯔꯤꯒꯤ ꯃꯥꯏꯑꯣꯟꯁꯤꯡꯁꯤꯗꯤ ꯃꯍꯩꯔꯣꯏꯅ ꯆꯨꯝꯃ ꯆꯨꯝꯃꯒ ꯂꯥꯛꯄꯅꯤꯅ, ꯑꯣꯖꯥ ꯁꯅꯥꯖꯥꯎꯕꯁꯦ ꯑꯩꯒꯤꯗꯤ ꯈꯤꯇꯪ ꯀꯩꯅꯣ ꯑꯣꯏꯖꯕꯅꯤꯅ ꯑꯩ ꯄꯟꯖꯒꯦ꯫ ꯃꯍꯩꯔꯣꯏꯁꯤꯡꯅ ꯉꯁꯥꯏꯒꯤ ꯈꯨꯟꯅꯥꯏꯒꯤ ꯄꯣꯠꯂꯨꯝꯁꯤꯅ ꯍꯦꯟꯖꯜꯂꯛꯄꯗ ꯃꯍꯩꯔꯣꯏꯁꯤꯡꯅ ꯂꯦꯡꯖꯨꯝ ꯅꯥꯝꯃꯗ ꯂꯥꯏꯔꯤꯛ ꯈꯥꯎ ꯌꯥꯜꯂꯒ ꯂꯦꯡꯖꯨꯝ ꯅꯥꯝꯃꯗꯗꯤ ꯈꯨꯟꯅꯥꯏꯒꯤ ꯄꯣꯠꯂꯨꯝꯁꯦ ꯃꯔꯦꯡꯕꯥꯟꯗ ꯊꯥꯡꯒꯠꯄ ꯇꯥꯔꯛꯇꯅ, ꯇꯥꯔꯛꯄꯗꯒꯤ ꯉꯁꯤ ꯃꯍꯩꯔꯣꯏꯁꯤꯡꯁꯤꯅ ꯃꯤꯌꯥꯝꯒꯤꯗꯃꯛꯇ ꯊꯣꯛꯂꯛꯄꯅꯤ ꯍꯥꯏꯁꯦ ꯄ꯭ꯔꯣꯐꯦꯁꯔ ꯁꯅꯥ, ꯁꯤ ꯀꯣꯠꯁꯤꯗꯪ ꯑꯩ ꯆꯥꯎꯅ ꯊꯦꯠꯂ ꯊꯝꯍꯟꯅꯤꯡꯕꯅꯤ꯫ ꯀꯔꯤꯒꯤꯗꯃꯛꯇꯅꯣ? ꯃꯍꯩꯔꯣꯏꯁꯤꯡꯅ ꯂꯥꯏꯔꯤꯛ ꯈꯥꯎ ꯌꯥꯜꯂꯒ, ꯀꯝꯄ꯭ꯌꯨꯇꯔ ꯄꯥꯏꯔꯒ ꯂꯥꯏꯔꯤꯛ ꯈꯥꯎ ꯌꯥꯜꯂꯒ ꯐ꯭ꯔꯤꯗ ꯆꯠꯇꯕꯤꯗ, ꯂꯦꯡꯖꯨꯝ ꯅꯥꯀꯟ ꯅꯥꯝꯃꯗ ꯂꯥꯏꯔꯤꯛ ꯈꯥꯎ ꯌꯥꯜꯂꯒ ꯅꯥꯀꯜ ꯑꯃꯗꯤ ꯈꯨꯟꯅꯥꯏꯒꯤ ꯄꯣꯠꯂꯨꯝ ꯄꯨꯕꯗ ꯊꯥꯡꯗꯣꯔꯛꯏꯁꯦ, ꯃꯁꯤ ꯈꯨꯟꯅꯥꯏꯒꯤ ꯄꯣꯠꯂꯨꯝ ꯃꯥꯏꯑꯣꯟ, ꯃꯥꯒꯤ ꯍꯤꯁꯇ꯭ꯔꯤ ꯀꯩꯅꯣ ꯃꯌꯥꯝꯁꯦ, ꯗꯥꯏꯃꯦꯟꯁꯟ ꯃꯌꯥꯝꯁꯦ ꯂꯣꯏꯅ ꯁꯣꯏꯊꯔꯛꯄꯗꯒꯤꯅꯤ ꯍꯥꯏꯕꯅ ꯃꯔꯝ ꯄꯤꯔꯤꯕꯁꯦ, ꯁꯤ ꯑꯩꯈꯣꯏ ꯃꯌꯥꯝ ꯄꯨꯟꯅ ꯌꯥꯃꯤꯟꯅꯁꯤ ꯍꯥꯏꯕ ꯋꯥꯐꯝ ꯊꯝꯃꯒ ꯂꯣꯏꯁꯤꯟꯖꯔꯦ꯫ ꯃꯌꯥꯝꯁꯤ ꯌꯥꯝꯅ ꯀꯩꯅꯣ ꯇꯧꯔꯦ꯫ ꯑꯔꯣꯏꯕꯁꯤ ꯑꯩ ꯋꯥꯐꯝ ꯈꯤꯇꯪ ꯊꯝꯒꯦꯀꯣ꯫ ꯉꯁꯤ ꯃꯨꯁꯨ ꯑꯃꯗꯤ ꯑꯦꯝꯁꯨ, ꯗꯦꯁꯥꯝ, KSA, MSF, ꯁꯨꯞ ꯃꯍꯩꯔꯣꯏ ꯁꯪꯁꯊꯥꯟ ꯇꯔꯨꯛꯀ ꯄꯨꯟꯅ ꯑꯁꯨꯃꯥꯏꯅ ꯇꯧꯅ ꯄꯥꯡꯊꯣꯛꯏꯕ ꯏꯌꯣꯡ ꯐꯤ ꯑꯃꯁꯨꯡ ꯃꯅꯤꯄꯨꯔꯤ ꯈꯨꯟꯅꯥꯏ ꯍꯥꯏꯕꯁꯦ ꯃꯇꯥꯡ ꯌꯥꯝ ꯆꯥꯕ, ꯃꯐꯝ ꯌꯥꯝ ꯆꯥꯕ ꯑꯃ ꯑꯣꯏ꯫ ꯑꯗꯨꯅ ꯉꯁꯤꯁꯤꯗ ꯄꯦꯅꯦꯂꯤꯁ ꯑꯍꯨꯝꯃꯛꯅ ꯌꯥꯝ ꯐꯖ ꯐꯖꯕ ꯋꯥꯐꯝ ꯀꯌꯥ ꯊꯝꯕꯤꯈ꯭ꯔꯦ꯫ ꯑꯍꯨꯝꯃꯛꯁꯤꯒꯤ ꯃꯣꯠꯇ ꯃꯅꯤꯄꯨꯔꯤ ꯀꯜꯆꯔ, ꯃꯅꯤꯄꯨꯔꯤ ꯇ꯭ꯔꯦꯗꯤꯁꯟ, ꯆꯠꯅ ꯍꯧꯅ ꯂꯝꯗꯥꯡꯁꯥ ꯇ꯭ꯔꯦꯗꯤꯁꯟ, ꯃꯁꯤ ꯑꯩꯈꯣꯏꯒꯤ ꯐꯤꯖꯦꯠ, ꯑꯩꯈꯣꯏꯒꯤ ꯐꯤꯁꯦꯠꯁꯤꯗ ꯇꯥꯏ, ꯑꯩꯈꯣꯏ ꯗ꯭ꯔꯦꯁꯁꯤꯗ ꯃꯃꯤ ꯇꯥꯏ꯫ ꯑꯁꯤ ꯄꯨꯝꯅꯃꯛꯅ ꯌꯥꯅꯔꯕ ꯋꯥꯐꯝꯅꯤ꯫ ꯑꯗꯨꯒ ꯑꯃꯅ ꯉꯁꯥꯏꯒꯤ ꯑꯩꯅ ꯅꯨꯄꯥꯗꯤ ꯐꯤ ꯁꯥꯕ ꯌꯥꯗꯕ꯭ꯔꯥ ꯍꯥꯏꯕ ꯋꯥꯍꯪꯁꯦ, ꯃꯁꯤ ꯅꯤꯡꯊꯧ ꯐꯤꯁꯥꯕ ꯍꯥꯏꯅ ꯑꯔꯤꯕ ꯈꯨꯠꯏ ꯂꯥꯏꯔꯤꯛ ꯑꯃ ꯂꯩꯀꯣ꯫ ꯍꯥꯏꯔꯤꯕ ꯅꯤꯡꯊꯧ ꯐꯤꯁꯥꯕ ꯍꯥꯏꯕꯁꯤꯗꯩꯁꯤꯗ ꯏꯍꯥꯟ ꯍꯥꯟꯕ ꯐꯤꯁꯥꯍꯟꯕꯁꯤ, ꯅꯤꯡꯊꯧꯒꯤ ꯐꯤꯁꯥꯍꯟꯕꯁꯤ ꯅꯨꯄꯥꯅꯦꯕ, ꯑꯀꯣ ꯐꯤꯁꯥꯍꯟꯕ ꯀꯧꯋꯦꯕ꯫ ꯑꯗꯨꯅ ꯀꯅꯥꯒꯤ ꯃꯇꯝꯗ? ꯃꯩꯗꯤꯡꯉꯨ ꯅꯥꯎꯐꯣꯡꯒꯤ ꯃꯇꯝꯗ, 5, 6 ꯁꯦꯟꯆꯨꯔꯤꯗ꯫ ꯑꯗꯨꯅ ꯄꯣꯏꯔꯩꯇꯣꯟ ꯈꯣꯟꯊꯣꯛꯇ ꯌꯥꯎꯕ ꯊꯦꯡꯅꯒꯅꯤ꯫ ꯑꯇꯩ ꯑꯇꯩ ꯈꯨꯠꯏ ꯂꯥꯏꯔꯤꯛ ꯃꯌꯥꯝ ꯑꯃꯗ, ꯐꯝꯕꯥꯜꯂꯣꯟꯗ, ꯅꯤꯡꯊꯧ ꯐꯝꯕꯥꯜꯂꯣꯟꯗ, ꯑꯇꯩ ꯑꯇꯩ ꯂꯥꯏꯔꯤꯛ ꯂꯩꯔꯤꯕ ꯃꯌꯥꯝꯁꯤꯡꯁꯤꯗ ꯑꯩꯈꯣꯏꯒꯤ ꯃꯅꯤꯄꯨꯔꯒꯤ ꯇꯣꯉꯥꯟ ꯇꯣꯉꯥꯟꯕ ꯃꯇꯝꯒꯤ ꯇꯣꯉꯥꯟ ꯇꯣꯉꯥꯟꯕ ꯄꯨꯋꯥꯔꯤꯒꯤ ꯇꯥꯡꯀꯛꯁꯤꯡꯁꯤꯗ ꯃꯈꯜ ꯃꯊꯦꯜ ꯐꯤ ꯃꯌꯥꯝ ꯑꯃ ꯁꯥꯔꯝꯕ, ꯄꯨꯊꯣꯛꯄ ꯃꯌꯥꯝ ꯑꯃ ꯑꯩꯈꯣꯏꯅ ꯊꯦꯡꯅꯩ꯫ ꯑꯗꯨꯅ ꯀꯃꯥꯏꯅ ꯇꯧꯒꯦ ꯍꯥꯏꯕ ꯃꯇꯝꯁꯤꯗꯩꯁꯤꯗ ꯉꯁꯥꯏꯒꯤ ꯑꯩꯈꯣꯏꯒꯤ ꯐꯤꯁꯦ, ꯍꯦꯟꯂꯨꯝ ꯑꯦꯟ ꯍꯦꯟꯗꯤꯀ꯭ꯔꯥꯐ, ꯍꯦꯟꯂꯨꯝꯒꯤ ꯃꯔꯨꯑꯣꯏꯅ ꯑꯣꯖꯥ ꯕꯍꯥꯗꯨꯔꯅꯁꯨ ꯌꯥꯝ ꯐꯖꯅ ꯑꯩꯈꯣꯏꯒꯤ ꯏꯌꯣꯡꯒꯤ ꯃꯇꯥꯡꯗ, ꯏꯌꯣꯡ ꯃꯈꯜ ꯃꯌꯥꯝ ꯑꯃ, ꯀꯔꯤ ꯑꯃ ꯃꯌꯥꯝ ꯑꯃ ꯇꯧꯅꯤ꯫ ꯑꯗꯨꯒ ꯍꯥꯏꯔꯤꯕ ꯉꯁꯥꯏ ꯄꯦꯅꯦꯂꯤꯁ ꯑꯍꯨꯝꯁꯤꯅ, ꯉꯁꯥꯏꯒꯤ ꯊꯝꯕꯤꯔꯤꯕ, ꯑꯩꯈꯣꯏ ꯍꯧꯖꯤꯛꯄꯨꯗꯤ ꯆꯠꯈ꯭ꯔꯦ, ꯑꯣꯖꯥ ꯕꯍꯥꯗꯨꯔ, ꯑꯗꯩ ꯑꯣꯖꯥ ꯁꯅꯥꯇꯣꯝꯕ, ꯑꯣꯖꯥ ꯚꯨꯕꯣꯜ, ꯃꯌꯥꯝꯁꯤꯅ ꯑꯍꯨꯝ, ꯄꯦꯅꯦꯂꯤꯁ ꯑꯍꯨꯝꯃꯛꯁꯤꯅ ꯊꯝꯕꯤꯔꯤꯕ ꯌꯥꯝꯅ ꯀꯃꯟ ꯑꯣꯏꯕ ꯄꯣꯏꯟꯠ ꯑꯃꯗꯤ ꯀꯔꯤꯅꯣ ꯍꯥꯏꯕ ꯃꯇꯝꯗ, ꯀꯔꯝꯍꯥꯏꯅ ꯇꯧꯗꯅ ꯑꯩꯈꯣꯏꯒꯤ ꯍꯦꯟꯂꯨꯝ ꯄꯣꯂꯤꯁꯤ, ꯉꯁꯥꯏ ꯇꯥꯛꯄꯤꯈ꯭ꯔꯦ ꯑꯣꯖꯥ ꯚꯨꯕꯣꯜꯅ 2020ꯒꯤ ꯍꯦꯟꯂꯨꯝ ꯄꯣꯂꯤꯁꯤ ꯂꯩꯌꯦꯅ꯫ ꯄꯣꯂꯤꯁꯤꯗꯤ ꯌꯥꯝ ꯂꯩꯕ ꯌꯥꯏꯕ, ꯑꯩꯈꯣꯏꯅꯁꯨ ꯍꯌꯦꯡ ꯄꯣꯂꯤꯁꯤ ꯑꯃ ꯁꯦꯝꯕ ꯌꯥꯏꯕ꯫ ꯁꯣ ꯃꯦꯅꯤ ꯄꯣꯂꯤꯁꯤꯁ, ꯑꯩꯈꯣꯏꯅ ꯄꯣꯂꯤꯁꯤ ꯃꯌꯥꯝ ꯑꯃ ꯁꯦꯝꯕ ꯌꯥꯏꯕ꯫ ꯂꯨꯔꯤꯕ ꯋꯥꯐꯝꯗꯤ ꯄꯣꯂꯤꯁꯤꯗꯤ ꯏꯝꯄ꯭ꯂꯤꯃꯦꯟ ꯇꯧꯕ꯭ꯔꯥ ꯁꯤꯅꯦꯕ꯫ ꯏꯝꯄ꯭ꯂꯤꯃꯦꯟ ꯇꯧꯒꯗ꯭ꯔꯥ, ꯁꯤꯟꯁꯤꯌꯔꯂꯤ, ꯁꯦꯔꯤꯌꯁꯂꯤ ꯏꯝꯄ꯭ꯂꯤꯃꯦꯟ ꯇꯧꯕꯗꯨꯅꯦꯕ ꯗꯔꯀꯥꯔ ꯂꯩꯕꯁꯦ꯫ ꯑꯗꯨꯅ ꯀꯔꯝꯍꯥꯏꯅ ꯇꯧꯒꯦ ꯍꯥꯏꯕ ꯃꯇꯝꯁꯤꯗꯩꯁꯤꯗ ꯉꯁꯥꯏ ꯌꯥꯝꯅ ꯉꯛꯄ ꯑꯃ, ꯑꯩꯈꯣꯏꯒꯤ ꯗꯥꯜꯇꯟꯅ ꯕ꯭ꯔꯤꯇꯤꯁ ꯄꯦꯔꯦꯠꯇ 18 ꯁꯦꯟꯆꯨꯔꯤꯗ ꯏꯀꯣꯅꯣꯃꯤꯛ ꯁꯔꯚꯦ ꯑꯣꯐ ꯏꯟꯗꯤꯌꯥ ꯍꯥꯏꯅ ꯑꯃꯈꯛ ꯐꯣꯡꯉꯝꯃꯦꯕ꯫ ꯏꯟꯗꯤꯌꯥꯒꯤ ꯏꯀꯣꯅꯣꯃꯤꯁꯦ ꯀꯗꯥꯏ ꯀꯗꯥꯏꯗ ꯆꯤꯡꯊꯣꯛꯄ ꯌꯥꯒꯦꯅ ꯕ꯭ꯔꯤꯇꯤꯁꯁꯤꯡꯁꯤꯅ ꯊꯤꯔꯛꯄ ꯃꯇꯝꯁꯤꯗꯩꯁꯤꯗ ꯇꯥꯁꯔꯁꯦ, ꯑꯩ ꯅꯤꯡꯁꯤꯡꯕꯗ, ꯇꯥꯁꯔꯁꯤ ꯀꯗꯥꯏꯗ ꯌꯥꯝ ꯐꯖꯅ ꯁꯛꯁꯦꯁꯐꯨꯜ ꯑꯣꯏꯒꯗꯧꯁꯤ ꯀꯅꯥꯗ ꯇꯧꯒꯗꯒꯦꯗ ꯃꯅꯤꯄꯨꯔꯗ ꯑꯣꯏꯅꯦꯅ ꯃꯥꯅ ꯏꯔꯝꯃꯦꯕ꯫ ꯍꯧꯖꯤꯛꯀꯤ ꯗꯥꯜꯇꯟꯒꯤ ꯔꯤꯄꯣꯔꯠꯁꯤꯗꯅꯤꯀꯣ, ꯏꯀꯣꯅꯣꯃꯤꯛ ꯁꯔꯚꯦ ꯑꯣꯐ ꯏꯟꯗꯤꯌꯥꯁꯤꯗ꯫ ꯑꯗꯣ ꯑꯩꯈꯣꯏ ꯍꯧꯖꯤꯛ ꯑꯩ ꯉꯁꯥꯏꯒꯤ ꯀꯩꯅꯣꯗꯨꯗꯤ ꯀꯗꯥꯏꯐꯥꯎ ꯆꯪꯁꯤꯜꯂꯕ ꯈꯣꯠꯆꯤꯜꯂꯕ ꯑꯗꯨꯗꯤ ꯈꯪꯗ꯭ꯔꯦ, ꯑꯩꯗꯤ ꯄꯨꯔꯥ ꯀꯩꯅꯣ ꯇꯧꯔꯦ꯫ ꯑꯗꯨꯅ ꯍꯧꯖꯤꯛ ꯍꯥꯏꯔꯤꯕ ꯑꯩꯈꯣꯏꯒꯤ ꯁꯤꯗꯩꯁꯤꯗ ꯌꯥꯝ ꯃꯔꯨ ꯑꯣꯏꯔꯤꯕꯁꯦ, ꯑꯩꯈꯣꯏꯒꯤ ꯉꯁꯥꯏꯒꯤ ꯍꯦꯟꯂꯨꯝꯒꯤ ꯄ꯭ꯔꯗꯛꯀꯤ ꯃꯥꯒꯤ ꯑꯩꯈꯣꯏꯒꯤ ꯄꯣꯠꯇꯨ ꯄꯨꯊꯣꯛꯄ ꯑꯃꯁꯨꯡ ꯗꯤꯃꯥꯟ ꯑꯅꯤꯁꯤꯅꯦꯕ ꯗꯔꯀꯥꯔ ꯑꯣꯏꯁꯦ꯫ ꯑꯩꯈꯣꯏ ꯉꯁꯤ ꯌꯦꯡꯕꯤꯌꯨ, ꯃꯁꯤ ꯑꯩ ꯀꯩꯅꯣ ꯇꯧꯕ ꯌꯥꯝ ꯅꯠꯇꯦ, ꯁꯤꯗ ꯈꯜꯂꯤꯕ ꯄꯗꯥꯔ ꯃꯌꯥꯝꯁꯤꯡꯁꯦ ꯑꯩꯈꯣꯏ ꯍꯦꯟꯂꯨꯝꯒꯤ ꯄꯣꯠꯇ ꯑꯃꯠꯇ ꯌꯥꯎꯕꯅꯤ꯫ ꯍꯦꯛꯇ ꯏꯅꯛ ꯅꯛꯄ ꯑꯦꯛꯖꯥꯝꯄꯜ ꯑꯃꯗ꯫ ꯑꯗꯨꯅ ꯉꯁꯥꯏꯒꯤ ꯗꯤꯃꯥꯟꯁꯦ ꯂꯩꯔꯒꯗꯤ ꯄ꯭ꯔꯗꯛꯁꯟꯗꯨ ꯂꯥꯛꯀꯅꯦꯕ꯫ ꯋꯤꯗꯥꯎꯠ ꯑꯦꯅꯤ ꯗꯤꯃꯥꯟ ꯄ꯭ꯔꯗꯛꯁꯟ ꯀꯃꯥꯏꯅ ꯇꯧꯔꯨꯗꯣꯏꯅꯣ? ꯑꯗꯨꯅ ꯍꯦꯟꯂꯨꯝ, ꯑꯩꯈꯣꯏꯒꯤ ꯍꯦꯟꯂꯨꯝꯁꯤ ꯍꯤꯡꯍꯟꯒꯦ ꯍꯥꯏꯕ ꯇꯥꯔꯒꯗꯤ ꯐꯤ ꯁꯥꯔꯤꯕ, ꯐꯤ ꯇꯧꯔꯤꯕ, ꯃꯁꯤꯒꯤ ꯍꯦꯟꯂꯨꯝ ꯄ꯭ꯔꯗꯛ ꯄꯨꯊꯣꯛꯏꯕ ꯀꯥꯡꯕꯨꯁꯤꯡꯁꯤ ꯍꯤꯡꯍꯟꯕ ꯇꯥꯕ ꯅꯠꯇ꯭ꯔꯣ? ꯅꯠꯇ꯭ꯔꯒꯗꯤ ꯑꯩꯈꯣꯏꯅ ꯑꯩꯈꯣꯏꯒꯤ ꯍꯦꯟꯂꯨꯝ ꯍꯤꯡꯍꯟꯁꯤ, ꯑꯩꯈꯣꯏ ꯀꯜꯆꯔ ꯍꯤꯡꯍꯟꯁꯤ, ꯑꯩꯈꯣꯏ ꯀꯩꯅꯣ ꯇꯧ, ꯑꯗꯨꯅ ꯄꯪꯂꯥꯎꯗ ꯂꯥꯎꯔꯒ ꯉꯁꯥꯏꯒꯤ ꯃꯗꯨꯒꯤ ꯄ꯭ꯔꯗꯛ ꯄꯨꯊꯣꯛꯀꯗꯧꯔꯤꯕ ꯃꯤꯗꯨꯅ ꯃꯥꯒꯤ ꯏꯟꯀꯝꯗꯨ ꯐꯖꯅ ꯄꯨꯊꯣꯛꯇ꯭ꯔꯒꯗꯤ ꯀꯩꯁꯨ ꯍꯤꯡꯉꯣꯏꯕ, ꯁꯨꯡꯍꯤꯡ ꯍꯤꯡꯉꯣꯏꯕ꯫ ꯑꯗꯨꯅ ꯍꯧꯖꯤꯛ ꯗꯔꯀꯥꯔ ꯂꯩꯔꯤꯁꯤ ꯀꯔꯤꯒꯤꯅꯣ ꯍꯥꯏꯕ ꯃꯇꯝꯁꯤꯗ ꯑꯩꯈꯣꯏꯒꯤ ꯄꯨꯊꯣꯛꯏꯕ ꯍꯦꯟꯂꯨꯝꯒꯤ ꯄ꯭ꯔꯗꯛꯁꯤꯡꯁꯦ ꯑꯩꯈꯣꯏꯅ ꯁꯤꯖꯤꯟꯅꯍꯧꯕꯗꯨꯅꯦꯕ꯫ ꯌꯥꯏꯅ, ꯄꯔꯗꯥꯔ ꯃꯌꯥꯝꯁꯤꯡ, ꯇꯦꯕꯜ ꯀ꯭ꯂꯣꯠ, ꯄꯔꯗꯥꯔ, ꯑꯗꯩ ꯇꯧꯔꯤ ꯃꯌꯥꯝꯁꯤꯡꯁꯦ ꯑꯩꯈꯣꯏꯅ ꯍꯦꯟꯂꯨꯝꯒꯤ ꯄ꯭ꯔꯗꯛ ꯁꯤꯖꯤꯟꯅꯕ ꯌꯥꯏꯅ꯫ ꯍꯣꯏ, ꯃꯥꯒꯤ ꯄ꯭ꯔꯗꯛꯁꯟꯗ, ꯄ꯭ꯔꯥꯏꯁꯇ, ꯀꯔꯤꯗ ꯈꯦꯠꯅꯕ ꯈꯔꯗꯤ ꯂꯩꯔꯝꯒꯅꯤ꯫ ꯃꯗꯨꯃꯛꯅꯤ ꯉꯁꯥꯏꯒꯤ ꯄꯦꯅꯦꯂꯤꯁ ꯑꯍꯨꯝꯃꯛꯅ ꯌꯥꯝ ꯀꯃꯟ ꯑꯣꯏꯅ ꯐꯣꯡꯗꯣꯛꯄꯤꯔꯝꯃꯤꯕꯁꯦ꯫ ꯑꯗꯨꯅ ꯀꯃꯥꯏꯅ ꯇꯧꯒꯦ ꯍꯥꯏꯕ ꯃꯇꯝꯁꯤꯗꯩꯁꯤꯗ ꯑꯩꯈꯣꯏꯒꯤ ꯁꯤꯗꯩꯁꯤꯗ ꯑꯩꯈꯣꯏꯒꯤ ꯉꯁꯥꯏꯒꯤ ꯃꯃꯥꯡꯗ ꯑꯩꯈꯣꯏ ꯑꯣꯖꯥ ꯁꯅꯥꯇꯣꯝꯕꯒ ꯑꯣꯖꯥ ꯕꯍꯥꯗꯨꯔꯒꯅ ꯍꯥꯏꯕꯤꯈꯤꯕꯗ ꯑꯩꯅ ꯌꯥꯝꯅ ꯑꯩꯉꯣꯟꯗ ꯁ꯭ꯇ꯭ꯔꯥꯏꯀꯤꯡ ꯑꯣꯏꯕ ꯄꯣꯏꯟꯠ ꯑꯃ ꯊꯦꯡꯅꯈꯤꯕ꯫ ꯀꯃꯥꯏꯅ ꯇꯧꯒꯦ ꯍꯥꯏꯕ ꯃꯇꯝꯁꯤꯗ ꯀꯜꯆꯔꯦꯜ ꯑꯦꯛꯁꯆꯦꯟꯖ ꯄ꯭ꯔꯣꯒ꯭ꯔꯥꯝꯗ ꯑꯩꯒꯤ ꯔꯨꯝꯃꯦꯠ ꯑꯅꯤꯈꯛ ꯂꯩꯔꯝꯃꯤ, ꯖꯄꯅꯤꯁ ꯃꯆꯥꯅꯤꯀꯣ꯫ ꯑꯃꯅ ꯃꯥꯁꯨꯁꯤꯃꯥ ꯀꯧꯏ, ꯑꯃꯅ ꯃꯅꯥꯕꯨ ꯀꯣꯏꯁꯣ ꯀꯧꯏꯕ, ꯑꯩꯈꯣꯏ MA ꯇꯝꯃꯤꯟꯅꯕ ꯃꯇꯝꯗ꯫ ꯍꯥꯏꯔꯤꯕ ꯖꯄꯅꯤꯁ ꯃꯆꯥ ꯑꯅꯤꯁꯦ ꯑꯩꯅ ꯍꯥꯏꯔꯤꯗꯤ ꯀꯔꯤꯅꯣ ꯍꯥꯏꯕ ꯃꯇꯝꯗ ꯃꯣꯏꯒꯤ ꯀꯩꯅꯣꯁꯦ, ꯃꯥꯅ ꯁꯤꯖꯤꯟꯅꯔꯤꯕ ꯄꯦꯟꯁꯤꯜ, ꯃꯥꯅ ꯁꯤꯖꯤꯟꯅꯔꯤꯕ ꯄꯣꯠ ꯈꯨꯗꯤꯡꯃꯛꯁꯦ ꯑꯦꯛꯁꯦꯞ ꯃꯦꯠꯁꯇ ꯆꯥꯅꯕ ꯄꯣꯠꯇꯣ, ꯑꯗꯨ ꯅꯠꯇꯅ ꯄꯨꯝꯅꯃꯛ ꯄꯦꯟꯁꯤꯜꯁꯨ, ꯔꯦꯖꯔꯁꯨ, ꯀꯣꯂꯣꯝꯁꯨ ꯃꯥ ꯖꯄꯥꯟꯗꯒꯤ ꯀꯥꯔꯒꯣꯗ ꯊꯥꯔꯛꯑꯦꯕ꯫ ꯑꯩꯅ ꯍꯥꯏꯕ ꯃꯇꯝꯗ ꯃꯁꯤ ꯑꯝꯇ ꯑꯝꯇ ꯂꯩꯔꯨꯁꯤ ꯚꯥꯏ ꯍꯥꯏꯕ ꯃꯇꯝꯗ ꯃꯥꯅ, "ꯅꯣ, ꯅꯣ, ꯑꯩ ꯅꯪ ꯗꯔꯀꯥꯔ ꯂꯩꯔꯒꯗꯤ ꯑꯩ ꯁꯤ ꯁꯤꯖꯤꯟꯅꯧ", ꯑꯗꯨꯒ ꯑꯩ ꯃꯥ ꯁꯤꯖꯤꯟꯅꯗꯦꯕ꯫ ꯑꯣꯟꯂꯤ ꯃꯥꯒꯤ ꯍꯣꯁꯇꯦꯜꯗ ꯆꯥꯒꯗꯧꯕ ꯆꯥꯛꯇꯣ ꯑꯗꯨꯗꯅꯦ ꯃꯥꯅ ꯀꯩꯅꯣ ꯇꯧꯔꯤꯁꯦ꯫ ꯑꯗ ꯀꯔꯤꯒꯤꯅꯣ ꯍꯥꯏꯕ ꯃꯇꯝꯗ ꯃꯥꯅ ꯄꯦꯟꯁꯤꯜ, ꯔꯦꯖꯔ, ꯕꯣꯜ ꯄꯦꯟ ꯄꯨꯝꯅꯃꯛꯁꯦ ꯃꯥ ꯖꯄꯥꯟꯗꯒꯤ ꯊꯥꯔꯛꯑꯦꯕ, ꯃꯌꯨꯝꯗꯒꯤ, ꯇꯣꯀꯤꯌꯣꯗꯒꯤ ꯊꯥꯔꯛꯍꯜꯂꯦꯕ ꯀꯥꯔꯒꯣꯗ꯫ ꯑꯗꯨꯅ ꯑꯩꯅ ꯉꯁꯥꯏꯒꯤ ꯍꯥꯏꯔꯤꯕ ꯄꯣꯏꯟꯠꯁꯤ ꯉꯁꯥꯏ ꯊꯝꯖꯔꯤꯁꯤ ꯀꯩꯅꯣ ꯍꯥꯏꯕꯗ ꯑꯩꯈꯣꯏꯒꯤ ꯄ꯭ꯔꯗꯛꯁꯤ ꯑꯩꯈꯣꯏꯅ ꯁꯤꯖꯤꯟꯅꯕ ꯇꯥꯏꯌꯦꯕ꯫ ꯑꯗꯨꯒ ꯉꯁꯥꯏꯒꯤ ꯍꯥꯏꯔꯤꯕ ꯃꯦꯁꯤꯟ ꯄ꯭ꯔꯗꯛꯁꯟꯒ ꯑꯩꯒꯤ ꯍꯦꯟꯂꯨꯝ ꯄ꯭ꯔꯗꯛꯁꯟꯒ ꯌꯥꯝ ꯈꯦꯠꯅꯅꯤ ꯑꯩꯒꯤ ꯀꯩꯅꯣꯗꯁꯨ꯫ ꯃꯗꯨꯒ ꯑꯩꯈꯣꯏꯅ ꯈ꯭ꯋꯥꯏꯗꯒꯤ ꯃꯔꯨ ꯑꯣꯏꯔꯤꯁꯤ ꯑꯩꯈꯣꯏꯅ ꯍꯦꯟꯂꯨꯝ ꯄꯣꯂꯤꯁꯤ ꯂꯩ ꯍꯥꯏꯔꯝꯒꯅꯤ, ꯌꯥꯝ ꯐꯖꯔꯝꯒꯅꯤ꯫ ꯇꯨꯔꯤꯖꯝ ꯄꯣꯂꯤꯁꯤꯁꯨ ꯂꯩ, ꯀꯜꯆꯔ ꯄꯣꯂꯤꯁꯤꯁꯨ ꯂꯩꯈꯤ꯫ ꯀꯜꯆꯔ ꯄꯣꯂꯤꯁꯤ, ꯃꯅꯤꯄꯨꯔ ꯀꯜꯆꯔ ꯄꯣꯂꯤꯁꯤ ꯑꯗꯨꯝ ꯂꯩꯀꯣ꯫ ꯏꯝꯄ꯭ꯂꯤꯃꯦꯟ ꯇꯧꯕ ꯇꯧꯗꯕ ꯑꯗꯨꯗꯤ ꯈꯪꯗꯦ꯫ ꯍꯦꯟꯂꯨꯝ ꯄꯣꯂꯤꯁꯤꯁꯨ ꯂꯩ꯫ ꯄꯣꯂꯤꯁꯤ ꯃꯌꯥꯝꯗꯤ ꯂꯩꯌꯦꯕ꯫ ꯄꯣꯂꯤꯁꯤꯁꯤꯡꯗꯨ ꯏꯝꯄ꯭ꯂꯤꯃꯦꯟ ꯇꯧꯕ꯭ꯔꯥ ꯇꯧꯗꯕ꯭ꯔꯥ ꯁꯤꯅꯦꯕ꯫ ꯍꯥꯏꯔꯤꯕ ꯄꯣꯂꯤꯁꯤ ꯏꯝꯄ꯭ꯂꯤꯃꯦꯟ ꯇꯧꯕꯁꯤꯗꯩꯁꯤꯗ ꯑꯩꯅ ꯍꯥꯏꯔꯨꯁꯨ ꯇꯥꯔꯣꯏ, ꯀꯅꯥꯝ ꯍꯥꯏꯔꯁꯨ꯫ ꯑꯗꯨꯅꯅꯤ ꯉꯁꯥꯏꯒꯤ ꯍꯥꯏꯔꯤꯕ ꯃꯍꯩꯔꯣꯏ ꯂꯨꯞ ꯇꯔꯨꯛ, ꯃꯅꯤꯄꯨꯔ ꯑꯦꯝꯁꯨ, ꯃꯨꯁꯨꯒ ꯌꯥꯎꯔꯒ, ꯃꯁꯤꯅ ꯁꯥꯇ꯭ꯔ ꯍꯥꯏꯁꯤꯗꯅ ꯀꯦꯇꯥꯂꯥꯏꯁꯤꯁꯅꯦꯕ꯫ ꯀꯦꯃꯤꯁꯇ꯭ꯔꯤ ꯂꯣꯟꯗ ꯀꯦꯇꯥꯂꯥꯏꯁꯤꯁ ꯍꯥꯏꯁꯤ ꯀꯩꯅꯣ ꯍꯥꯏꯕ ꯃꯇꯝꯗ, ꯀꯔꯤꯒꯨꯝꯕ ꯔꯤꯌꯦꯛꯁꯟ ꯑꯃ ꯊꯣꯛꯄ ꯃꯇꯝꯗ ꯀꯦꯇꯥꯂꯥꯏꯇꯤꯛ ꯑꯦꯖꯦꯟ ꯍꯥꯏꯅ ꯑꯃ ꯌꯥꯎꯋꯦꯕ, ꯀꯦꯃꯤꯁꯇ꯭ꯔꯤꯒꯤ ꯀꯩꯅꯣꯗꯤ ꯊꯦꯡꯅꯔꯝꯃꯦꯀꯣ꯫ ꯑꯗꯨꯅ ꯀꯦꯇꯥꯂꯥꯏꯁꯤꯁꯁꯦ ꯍꯥꯞꯄ ꯀꯥꯟꯗ ꯉꯁꯥꯏꯒꯤ ꯑꯦꯛꯁꯣꯊꯔꯃꯤꯛ ꯔꯤꯌꯦꯛꯁꯟꯁꯦ ꯇꯔꯔ ꯊꯣꯛꯑꯦꯕ꯫ ꯑꯁꯨꯃꯥꯏꯅ ꯇꯧꯗꯅ ꯉꯁꯥꯏꯒꯤ ꯑꯩꯈꯣꯏꯅ ꯁꯥꯇ꯭ꯔꯁꯤꯡꯁꯤꯅ, ꯀꯣ, ꯉꯁꯥꯏꯒꯤ ꯀꯩꯅꯣꯅꯁꯨ ꯇꯥꯛꯄꯤꯈ꯭ꯔꯦ꯫ ꯑꯁꯨꯃꯥꯏꯅ ꯇꯧꯗꯅ ꯑꯩꯈꯣꯏꯅ ꯈꯤꯇꯪ ꯑꯩꯈꯣꯏ ꯍꯦꯟꯂꯨꯝ ꯄꯣꯂꯤꯁꯤꯁꯤ ꯃꯁꯤ ꯆꯠꯅꯍꯟꯕꯤꯌꯨ, ꯀꯔꯝꯍꯥꯏꯅ ꯇꯧꯒꯗꯒꯦ ꯈꯣꯠꯀꯗꯒꯦꯅ꯫ ꯊꯥꯏꯂꯦꯟꯗ ꯀꯔꯝꯍꯥꯏꯅ ꯇꯧꯒꯦꯗ ꯑꯩꯅ ꯎꯖꯕ ꯑꯃꯗ, ꯊꯥꯏꯂꯦꯟꯁꯤ ꯃꯇꯝ ꯑꯃꯗ 1982ꯗ ꯊꯥꯏꯒꯤ ꯚꯥꯠ ꯑꯃꯒ ꯏꯟꯗꯤꯌꯥꯒꯤ ꯂꯨꯄꯥ 2ꯒ ꯃꯥꯟꯅꯩꯕ꯫ It was in 1982, 81, 82ꯗ꯫ ꯑꯗꯨꯒ ꯀꯔꯝꯍꯥꯏꯅ ꯇꯧꯒꯦ ꯍꯥꯏꯕ ꯃꯇꯝꯁꯤꯗꯩꯁꯤꯗ ꯃꯣꯏꯒꯤ ꯏꯀꯣꯅꯣꯃꯤꯁꯦ ꯀꯃꯥꯏꯅ ꯇꯧꯗꯅ ꯃꯣꯏ GDPꯁꯦ ꯀꯃꯥꯏꯅ ꯇꯧ ꯋꯥꯡꯈꯠꯀꯦ ꯍꯥꯏꯕ ꯃꯇꯝꯁꯤꯗꯩꯁꯤꯗ ꯑꯩ ꯏꯃꯥꯃꯛꯇꯗ ꯊꯦꯡꯅꯕꯅꯤꯀꯣ꯫ ꯑꯩꯅ for the last 5-6 yearsꯁꯦ Thailand ꯆꯠꯄ ꯃꯇꯝꯗ ꯏꯟꯗꯤꯌꯥꯒꯤ ꯂꯨꯄꯥ 1ꯒ ꯄꯩꯁꯥ 80ꯒ ꯊꯥꯏꯂꯦꯟꯒꯤ ꯚꯥꯠ ꯑꯃꯒ ꯃꯥꯟꯅꯩ꯫ ꯑꯗ ꯑꯩꯅ ꯆꯠꯂꯤ, ꯊꯥꯏꯂꯦꯟꯁꯦ ꯀꯃꯥꯏꯅ ꯇꯧꯗꯅ ꯃꯣꯏꯁꯦ, ꯃꯣꯏꯒꯤ ꯇꯥꯟꯕ ꯈꯣꯠꯄ, ꯃꯣꯏꯒꯤ ꯀꯩꯅꯣꯁꯦ, ꯏꯀꯣꯅꯣꯃꯤꯁꯦ ꯀꯃꯥꯏꯅ ꯗꯤꯕꯂꯞ ꯇꯧꯒꯦꯁꯦ꯫ ꯃꯗꯨꯗ ꯑꯩꯅ ꯉꯁꯥꯏꯒꯤ ꯐꯤꯒꯤ ꯃꯇꯥꯡꯗꯅꯤꯀꯣ ꯍꯥꯏꯖꯔꯦ꯫ ꯃꯁꯤꯁꯤꯗ ꯑꯩꯈꯣꯏꯒꯤ ꯃꯅꯤꯄꯨꯔꯒꯤ ꯇꯦꯛꯁꯇꯥꯏꯜ ꯗꯤꯖꯥꯏꯟꯒꯤ ꯑꯣꯖꯥ ꯕꯍꯥꯗꯨꯔꯒ ꯑꯗꯒꯤ ꯑꯩꯈꯣꯏꯒꯤ ꯑꯥꯔꯠ ꯑꯦꯟ ꯀꯜꯆꯔꯒꯤ ꯗꯥꯏꯔꯦꯛꯇꯔ ꯑꯣꯏꯔꯝꯕ ꯁꯣꯕꯤꯇꯥꯗꯣ, ꯃꯥ ꯃꯅꯤꯄꯨꯔ ꯍꯦꯟꯂꯨꯝꯒꯤ ꯀꯔꯤꯒꯤ ꯇꯦꯛꯁꯇꯥꯏꯜꯗ ꯃꯥꯁꯤ PhD ꯇꯧꯕꯅꯤ꯫ ꯃꯥꯒ ꯑꯩꯒ ꯆꯠꯂꯤ꯫ ꯆꯠ ꯃꯇꯝꯗ ꯃꯥꯅ ꯍꯥꯏꯕ, ꯃꯣꯏꯒꯤ ꯊꯥꯏꯂꯦꯟꯒꯤꯁꯤꯗ ꯕꯥꯟ ꯇꯀꯥꯡ ꯍꯥꯏꯅ ꯑꯃ ꯂꯩꯕ, ꯕꯥꯟ ꯇꯀꯥꯡ ꯚꯦꯂꯤꯅ, ꯑꯩꯈꯣꯏ ꯃꯣꯏ ꯇꯥꯝꯕꯨꯝ ꯍꯥꯏꯀꯣ ꯃꯣꯏꯒꯤ ꯀꯩꯅꯣꯁꯦ, ꯃꯣꯏ ꯗꯤꯁꯇ꯭ꯔꯤꯛꯁꯦ꯫ ꯕꯥꯟ ꯇꯀꯥꯡꯁꯤꯗꯩꯁꯤꯗ ꯍꯣꯜ ꯀꯩꯅꯣꯁꯦ, ꯁꯤꯜꯛ ꯚꯦꯂꯤꯅ ꯑꯃ ꯂꯩꯌꯦꯕ꯫ ꯁꯤꯜꯛ ꯚꯦꯂꯤꯁꯤꯗꯩꯁꯤꯗ ꯃꯣꯏꯒꯤ ꯄ꯭ꯔꯗꯛꯁꯟꯁꯦ, ꯍꯣꯏ, ꯑꯩꯈꯣꯏꯒꯤ ꯌꯦꯡꯅꯔꯨꯔꯒꯗꯤ ꯑꯩꯈꯣꯏꯒꯤ ꯌꯥꯝ ꯐꯖꯕ ꯍꯦꯟꯕ ꯃꯌꯥꯝ ꯌꯥꯎꯏꯀꯣ, ꯃꯗꯨ ꯑꯩ ꯑꯦꯛꯁꯄ꯭ꯂꯦꯟ ꯇꯧꯔꯔꯣꯏ, ꯃꯗꯨ ꯌꯥꯝ ꯀꯩꯅꯣ ꯇꯧꯅꯤ꯫ ꯑꯗꯨꯒꯤ ꯁꯤꯜꯛ ꯚꯦꯂꯤꯁꯤꯗꯩꯁꯤꯗ ꯃꯣꯏꯅ ꯄꯨꯔꯥ ꯁꯤꯜꯛ ꯚꯦꯂꯤꯅ ꯃꯥꯔꯀꯦꯠ ꯑꯆꯧꯕ ꯑꯃ ꯂꯩꯕ꯫ ꯍꯦꯟꯂꯨꯝꯒꯤ ꯄ꯭ꯔꯗꯛ ꯃꯌꯥꯝ ꯇꯧꯏ, ꯑꯦꯅꯤꯊꯤꯡ ꯐꯪꯅꯤ꯫ ꯃꯁꯤꯅ ꯀꯩꯅꯣꯒꯤꯅꯤ, ꯑꯩꯈꯣꯏ ꯈꯤꯃꯦꯔ ꯀꯥꯡꯕꯨꯒꯤ ꯄꯣꯠꯅꯤ, ꯃꯁꯤꯅ ꯑꯩꯈꯣꯏꯒꯤ ꯊꯥꯏ ꯀꯥꯡꯕꯨꯒꯤꯅꯤ, ꯁꯤꯅ ꯂꯥꯎꯒꯤꯅꯤ, ꯁꯤꯅ ꯀꯨꯏ ꯀꯥꯡꯕꯨꯒꯤꯅꯦꯅ ꯃꯣꯏꯅ ꯗ꯭ꯔꯦꯁꯁꯤꯁꯨ ꯑꯗꯨꯝ ꯀꯩꯅꯣ ꯇꯧꯏꯀꯣ꯫ ꯑꯁꯨꯃꯥꯏꯅ ꯇꯧꯗꯅ ꯂꯥꯛꯏꯕ ꯐꯣꯔꯦꯅꯔ ꯃꯌꯥꯝꯁꯤꯡꯁꯤꯅ ꯂꯩꯔꯤꯕ ꯃꯣꯏꯁꯤ ꯌꯥꯝꯅ ꯃꯣꯏꯒꯤꯁꯤ ꯀꯩꯅꯣ ꯇꯧꯋꯦꯕ꯫ ꯑꯗꯨꯃꯥꯏꯅ ꯇꯧꯗꯅ ꯑꯩꯅ ꯑꯦꯛꯖꯥꯝꯄꯜ ꯑꯃ ꯄꯤꯖꯕꯩ ꯋꯥꯅꯤ꯫ ꯀꯩꯗꯧꯒꯗꯒꯦ ꯍꯥꯏ ꯃꯇꯝꯁꯤꯗ ꯑꯩꯈꯣꯏꯒꯤ ꯃꯅꯤꯄꯨꯔꯒꯤꯁꯨ ꯁꯨꯃꯥꯏꯅ ꯇꯧꯗꯅ ꯑꯆꯧꯕ ꯀꯩꯅꯣꯝꯃ, ꯍꯦꯟꯂꯨꯝꯒꯤ ꯄ꯭ꯔꯗꯛ ꯃꯌꯥꯝꯒꯤ ꯀꯩꯅꯣꯝꯃ ꯁꯥꯕ ꯌꯥꯏ꯫ ꯑꯩꯒꯤ ꯀꯩꯅꯣꯅꯤꯀꯣ꯫ ꯑꯗꯨꯅ ꯚꯦꯂꯤ ꯑꯃ ꯂꯩꯔꯀꯥꯟꯗ, ꯑꯦꯅꯤ ꯑꯆꯧꯕ ꯀꯩꯅꯣꯝ ꯂꯩꯔꯀꯥꯟꯗ ꯃꯁꯦ ꯍꯦꯟꯂꯨꯝꯒꯤ ꯁꯤꯒꯨꯝꯕ ꯂꯩꯔꯗꯤ ꯁꯨꯃꯥꯏꯅ ꯆꯠꯂꯣꯏꯅ꯫ ꯑꯩꯈꯣꯏꯒꯤꯗꯤ ꯍꯧꯖꯤꯛ ꯀꯩꯗꯧꯏ? ꯆꯠꯂꯀꯥꯟꯁꯤꯗ ꯀꯩꯅꯣꯗ ꯕꯖꯥꯔꯗ ꯀꯔꯤ ꯂꯩꯔꯤ, ꯀꯃꯥꯏꯅ ꯇꯧꯔꯤꯅ ꯃꯆꯦꯠ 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 ꯀꯩꯅꯣ ꯇꯧꯅꯤ꯫ ꯑꯗꯨꯅ ꯍꯧꯖꯤꯛꯀꯤ ꯉꯁꯥꯏꯒꯤ ꯑꯩꯅ ꯁꯨꯝ ꯈꯟꯖꯕꯗ ꯑꯩꯈꯣꯏꯒꯤ ꯍꯦꯟꯂꯨꯝ ꯃꯁꯤꯗꯩꯁꯤꯗ ꯑꯩꯈꯣꯏꯒꯤ ꯀꯜꯆꯔꯒ ꯍꯣꯜ ꯀꯜꯆꯔꯦꯜ ꯏꯊꯣꯁꯁꯤ ꯔꯤꯐ꯭ꯂꯦꯛ ꯇꯧꯔꯤꯕ ꯍꯦꯟꯂꯨꯝꯒꯤ ꯄ꯭ꯔꯗꯛꯁꯤꯡꯁꯦ ꯑꯩꯈꯣꯏꯅ ꯄꯣꯂꯤꯁꯤ ꯄ꯭ꯔꯣꯒ꯭ꯔꯥꯝ ꯃꯌꯥꯝꯗꯤ ꯉꯁꯥꯏꯁꯨ ꯇꯥꯛꯄꯤꯈ꯭ꯔꯦ ꯑꯣꯖꯥꯅ, ꯑꯗꯒꯤꯗꯤ ꯁꯅꯥꯇꯣꯝ ꯀꯩꯅꯣꯁꯨ ꯇꯧ ꯃꯌꯥꯝ ꯇꯥꯛꯈ꯭ꯔꯦ꯫ ꯑꯗꯣ ꯑꯩꯈꯣꯏꯅ ꯍꯧꯖꯤꯛ ꯇꯁꯦꯡꯅꯃꯛꯁꯤ ꯑꯩꯈꯣꯏꯅ ꯍꯧꯖꯤꯛ ꯗꯔꯀꯥꯔ ꯂꯩꯔꯤꯁꯤ ꯀꯜꯆꯔꯁꯨ ꯀꯜꯆꯔ ꯄꯣꯂꯤꯁꯤ ꯏꯝꯄ꯭ꯂꯤꯃꯦꯟ ꯇꯧꯕ, ꯍꯦꯟꯂꯨꯝꯒꯤꯁꯨ ꯏꯝꯄ꯭ꯂꯤꯃꯦꯟ ꯇꯧꯕ, ꯑꯗꯒꯤ ꯂꯣꯏꯅ ꯂꯣꯏꯅꯅ ꯁꯦꯂꯦꯕꯁꯇ ꯀꯔꯤꯗ ꯀꯔꯤꯀꯨꯂꯝꯗ ꯌꯥꯎꯕ ꯈꯣꯠꯄ ꯍꯥꯏꯗꯤ ꯃꯇꯝ ꯑꯗꯨꯝ ꯀꯩꯅꯣ ꯇꯧꯔꯒ ꯇꯧꯅꯤꯀꯣ꯫ ꯑꯗꯨꯅ ꯏꯍꯥꯟ ꯍꯥꯟꯕ ꯃꯇꯝꯗ ꯑꯩꯈꯣꯏꯅ ꯆꯪꯉꯤꯕ ꯌꯥꯝꯅ ꯇꯉꯥꯏ ꯐꯗꯅ ꯆꯪꯉꯤꯁꯤ ꯀꯔꯤꯅꯣ ꯍꯥꯏꯕ ꯃꯇꯝꯗ ꯉꯁꯥꯏꯒꯤ ꯍꯦꯟꯂꯨꯝꯒꯤ ꯄ꯭ꯔꯗꯛꯁꯤꯡꯁꯦ ꯍꯤꯡꯍꯟꯒꯦ ꯍꯥꯏꯕ ꯇꯥꯔꯕꯣꯏꯗꯤ ꯀꯩꯗꯧꯒꯗꯒꯦꯅ ꯍꯦꯟꯂꯨꯝ ꯄ꯭ꯔꯗꯛ ꯄꯨꯊꯣꯛꯏꯕ ꯍꯦꯟꯂꯨꯝ ꯁꯥꯖꯔꯤꯕ ꯃꯌꯥꯝꯁꯤꯡꯁꯤ ꯍꯤꯡꯍꯟꯕ ꯗꯔꯀꯥꯔ ꯂꯩꯌꯦꯕ꯫ ꯅꯠꯇ꯭ꯔꯒꯗꯤ ꯑꯩꯈꯣꯏ ꯖꯁ ꯑꯩꯈꯣꯏ ꯃ꯭ꯌꯨꯖꯤꯌꯝ ꯄꯣꯠ ꯑꯣꯏꯅ ꯂꯩꯊꯣꯛꯈꯤꯅꯦꯕ꯫ ꯑꯗꯨꯅ ꯀꯃꯥꯏꯅ ꯇꯧꯒꯦ ꯍꯤꯡꯍꯟꯒꯦ ꯍꯥꯏ ꯇꯥꯔꯒꯗꯤ ꯑꯩꯈꯣꯏꯅ ꯉꯁꯥꯏ ꯒ꯭ꯔꯣꯠ ꯄꯤꯕ ꯑꯦꯁ ꯋꯦꯜ ꯑꯦꯁ ꯗꯤꯃꯥꯟꯁꯤ ꯂꯩꯔꯛꯄ ꯇꯥꯕꯅꯦꯕ꯫ ꯗꯤꯃꯥꯟ ꯂꯩꯇ꯭ꯔꯗꯤ ꯀꯅꯥꯅ ꯀꯩꯅꯣ ꯇꯧꯗꯣꯏꯅꯣ? ꯀꯩꯁꯨ ꯑꯩꯈꯣꯏ ꯀꯂꯥꯅꯤ, ꯀꯂꯥꯅ ꯆꯥꯛ ꯄꯨꯛ ꯊꯟꯕꯗꯤ ꯌꯥꯗꯕꯅꯤꯅ ꯍꯤꯡꯅꯅꯕ ꯂꯥꯏꯕꯂꯤꯍꯨꯗꯀꯤ ꯇꯣꯉꯥꯟ ꯇꯣꯉꯥꯟꯕ ꯃꯤꯟꯁ ꯃꯌꯥꯝ ꯑꯃ ꯌꯦꯡꯉꯛꯀꯅꯦꯕ꯫ ꯑꯗꯨꯅ ꯉꯁꯥꯏꯒꯤ ꯍꯦꯟꯂꯨꯝ ꯄꯣꯂꯤꯁꯤꯁꯦ ꯑꯩꯅ ꯉꯁꯤ ꯐꯖꯅ ꯑꯩꯈꯣꯏ ꯏꯝꯄ꯭ꯂꯤꯃꯦꯟ ꯇꯧꯅꯕ ꯍꯣꯠꯅꯕꯤꯕ, ꯑꯗꯨꯒ ꯑꯩꯈꯣꯏꯅ ꯃꯤꯟꯁ ꯑꯃ ꯄꯨꯊꯣꯛꯄ, ꯑꯩꯈꯣꯏꯒꯤ ꯄ꯭ꯔꯗꯛ ꯃꯌꯥꯝꯁꯤꯡꯁꯦ ꯃꯁꯤ ꯀꯔꯝꯍꯥꯏꯅ ꯇꯧꯗꯅ ꯄ꯭ꯔꯖꯦꯟ ꯇꯧꯔꯒ, ꯀꯔꯝꯍꯥꯏꯅ ꯇꯧꯗꯅ ꯃꯁꯦ ꯃꯌꯥꯝꯅ ꯄꯥꯝꯕ ꯑꯣꯏꯒꯗꯒꯦ, ꯃꯁꯤ ꯀꯃꯥꯏꯅ ꯇꯧ ꯑꯦꯟꯀꯔꯦꯖ ꯇꯧꯒꯗꯒꯦ, ꯃꯁꯤ ꯄ꯭ꯔꯗꯛꯁꯤ ꯑꯩꯈꯣꯏꯅ ꯗꯤꯃꯥꯟꯁꯤ ꯀꯃꯥꯏꯅ ꯇꯧꯅ ꯍꯦꯟꯅ ꯂꯩꯒꯗꯒꯦ ꯍꯥꯏꯕꯗꯣ, ꯃꯗꯨꯒꯤ ꯄꯣꯂꯤꯁꯤ ꯑꯃ ꯁꯦꯝꯕ ꯗꯔꯀꯥꯔ ꯂꯩꯌꯦꯕ꯫ ꯑꯩꯈꯣꯏ ꯂꯝꯗꯥꯡ ꯈꯨꯂꯛ ꯌꯥꯝ ꯐꯖꯩ, ꯑꯗꯨ ꯇꯧꯏ, ꯑꯗꯥ ꯇꯧꯏ, ꯃꯗꯨꯗꯤ ꯀꯜꯆꯔꯒꯤ ꯑꯣꯏꯕ ꯄꯣꯠꯅꯦꯕ꯫ ꯑꯗꯨꯅ ꯑꯩꯈꯣꯏꯅ ꯍꯤꯡꯍꯟꯒꯦ ꯍꯥꯏ ꯇꯥꯔꯒꯗꯤ ꯉꯁꯥꯏꯒꯤ ꯐꯤ ꯄ꯭ꯔꯗꯛ ꯇꯧꯔꯤꯕ, ꯉꯁꯥꯏ ꯍꯦꯟꯂꯨꯝ ꯄ꯭ꯔꯗꯛ ꯇꯧꯔꯤꯕꯁꯤꯡꯁꯦ ꯃꯁꯤ ꯍꯤꯡꯍꯟꯕ ꯑꯃ ꯗꯔꯀꯥꯔ ꯂꯩꯌꯦꯕ꯫ ꯑꯗꯨꯅ ꯃꯁꯤꯒꯤ ꯃꯌꯥꯝꯁꯤꯡꯁꯤ ꯍꯌꯦꯡꯐꯥꯎ ꯆꯠꯊꯒꯗꯧꯔꯤꯕꯁꯤꯗꯩꯁꯤꯗ ꯃꯌꯥꯝꯒꯤ ꯇꯣꯉꯥꯟ ꯇꯣꯉꯥꯟꯕ ꯁꯖꯦꯁꯟ ꯃꯌꯥꯝ ꯇꯧꯔꯒ ꯃꯌꯥꯝꯒꯤ ꯍꯌꯦꯡꯁꯨ ꯑꯗꯨꯝ ꯑꯣꯖꯥꯍꯣꯏꯁꯨ ꯂꯥꯛꯄꯤꯌꯨ꯫ ꯑꯗꯨꯒ ꯃꯁꯤꯒꯤꯁꯦ ꯄꯨꯂꯞ ꯑꯣꯏꯅ ꯌꯥꯝ ꯀꯟꯀ꯭ꯔꯤꯠ ꯑꯣꯏꯕ, ꯌꯥꯝꯅ ꯐꯤꯖꯤꯕꯜ ꯑꯣꯏꯒꯗꯕ, ꯑꯩꯈꯣꯏꯅ ꯇꯧꯔꯤꯅꯦꯅ ꯄꯪꯍꯥꯏꯗ ꯍꯥꯏꯕꯁꯨ ꯌꯥꯗꯦ꯫ ꯌꯥꯝꯅ ꯐꯤꯖꯤꯕꯜ ꯑꯣꯏꯕ, ꯏꯝꯄ꯭ꯂꯤꯃꯦꯟ ꯇꯧꯕ ꯌꯥꯕ, ꯑꯩꯈꯣꯏꯒꯤ ꯈꯨꯠꯇ ꯂꯩꯕ, ꯑꯩꯈꯣꯏꯒꯤ ꯈꯨꯠꯇ ꯂꯩꯕ ꯍꯥꯏꯗꯤ ꯑꯩꯈꯣꯏꯒꯤ ꯋꯤꯗꯤꯟ ꯑꯋꯥꯔ ꯀꯦꯄꯥꯁꯤꯇꯤ ꯂꯩꯕ ꯄꯣꯠꯁꯦ, ꯃꯁꯤꯗ ꯗꯤꯕꯂꯞ ꯇꯧꯔꯒ ꯑꯩꯈꯣꯏ ꯀꯩꯅꯣ ꯇꯧꯅꯦꯕ꯫ ꯑꯗꯨꯅ ꯉꯁꯥꯏ ꯑꯩꯅ ꯍꯧꯖꯤꯛ ꯃꯌꯥꯝ ꯄꯨꯝꯅꯃꯛ ꯍꯦꯛꯇ ꯆꯠꯄꯤꯌꯨ, ꯊꯥꯏꯂꯦꯟ ꯆꯠꯄ ꯃꯇꯝ, ꯕꯦꯡꯀꯣꯛ ꯆꯠꯄ ꯃꯇꯝꯁꯤꯗ ꯃꯣꯏꯒꯤ ꯀꯩꯅꯣꯁꯤ ꯌꯥꯝ ꯐꯖꯅ ꯗꯤꯕꯂꯞ ꯇꯧꯋꯦꯕ꯫ ꯋꯥꯏ ꯅꯣꯠ ꯃꯅꯤꯄꯨꯔ ꯀꯩꯗꯧꯕꯩ ꯉꯝꯃꯣꯏꯗꯣꯏꯅꯣ ꯁꯤꯅꯦꯕ꯫ ꯑꯗꯨꯅ ꯑꯔꯣꯏꯕꯗ ꯑꯩꯅ ꯊꯝꯅꯤꯡꯉꯤꯕ ꯋꯥꯐꯝꯗꯤ, ꯁꯤꯜꯂꯤꯕ ꯑꯩꯈꯣꯏꯒꯤ ꯂꯝꯌꯥꯟꯕꯁꯨ ꯂꯩꯔꯦꯀꯣ, ꯑꯩꯈꯣꯏ ꯆꯂꯥꯝꯕꯁꯨ ꯂꯩꯔꯦꯀꯣ, ꯉꯁꯤꯒꯤ ꯁꯨꯃꯥꯏꯅ ꯍꯌꯦꯡꯗꯤ ꯀꯔꯝꯍꯥꯏꯅ ꯇꯧꯈꯤꯁꯤꯒꯦ ꯍꯥꯏꯕꯗ, ꯁꯦꯁꯟ ꯑꯅꯤꯒꯨꯝꯕ, ꯉꯁꯤ ꯑꯍꯨꯝ ꯂꯩꯕꯗ ꯑꯩꯅ ꯑꯍꯨꯝ ꯑꯗꯨꯝ ꯇꯧꯅꯤꯀꯣ, 1, 2, 3 ꯂꯩꯕꯁꯤꯗꯩꯁꯤꯗ ꯕ꯭ꯔꯦꯛ ꯑꯃ ꯂꯩꯔ ꯇꯧꯈꯤꯁꯤꯒꯦ꯫ ꯀꯩꯅꯣꯗ ꯁꯦꯃꯤꯅꯥꯔꯒꯤ ꯍꯧꯅ ꯁꯥꯅꯦꯕ꯫ ꯁꯦꯃꯤꯅꯥꯔ ꯃꯌꯥꯝ ꯌꯥꯎꯔꯛꯄꯁꯤ, ꯁꯦꯃꯤꯅꯥꯔ ꯑꯍꯥꯟꯕ ꯑꯅꯤꯁꯨꯕ ꯌꯥꯎꯔꯀꯥꯟꯗ ꯑꯔꯣꯏꯕ ꯁꯦꯃꯤꯅꯥꯔꯁꯤ ꯃꯤ ꯂꯩꯔꯣꯏꯕ꯫ ꯁꯨꯝ ꯆꯥꯛ ꯆꯥꯔꯒ ꯆꯠꯊꯣꯛꯅꯤꯡꯕ ꯈꯣꯠꯇꯣꯛꯅꯤꯡꯕ꯫ ꯑꯗꯨꯅ ꯃꯔꯛꯁꯤꯗꯩꯁꯤꯗ ꯑꯍꯥꯟꯕꯒꯤ ꯑꯃ ꯇꯧꯔꯀꯥꯟꯁꯤꯗ ꯂꯟꯁꯇ ꯊꯝꯃꯒ ꯃꯗꯨꯗ ꯇꯧꯔꯒꯗꯤ, ꯉꯁꯤꯃꯛꯁꯨ ꯑꯩ ꯈꯪꯉꯤ, ꯑꯩꯅ ꯃꯇꯝꯁꯤ ꯄꯨꯡ 1:30 ꯇꯥꯁꯤꯜꯂꯛꯑꯦꯅ ꯑꯣꯖꯥꯁꯤꯡ ꯂꯣꯏꯁꯤꯟꯕꯤꯔꯣ, ꯂꯣꯏꯁꯤꯟꯕꯤꯔꯣ ꯍꯥꯏꯕꯅꯤ꯫ ꯑꯗꯨꯕꯨ ꯈꯪꯅꯤꯡꯕ, ꯃꯁꯤ ꯄꯣꯏꯟ ꯄꯤꯅꯤꯡꯕ ꯃꯌꯥꯝ ꯑꯃꯗꯤ ꯂꯩꯌꯦꯕ꯫ ꯑꯗꯨꯅ ꯈꯪꯅꯤꯡꯕ ꯑꯗꯒꯤ ꯄꯣꯏꯟ ꯄꯤꯅꯤꯡꯕ ꯃꯌꯥꯝ ꯂꯩꯕꯁꯦ, ꯃꯁꯤꯅ ꯉꯁꯥꯏꯒꯤ ꯇꯧꯔꯤꯕ ꯁꯦꯃꯤꯅꯥꯔꯁꯤꯒꯤ ꯒ꯭ꯔꯦꯚꯤꯇꯤꯗꯨꯅꯦꯕ, ꯃꯌꯥꯝ ꯗꯔꯀꯥꯔ ꯑꯣꯏꯕꯗꯨꯅꯦꯕ, ꯃꯌꯥꯝꯒꯤ ꯏꯟꯇꯔꯦꯁꯇꯨꯅꯦꯕ꯫ ꯑꯗꯨꯅ ꯍꯌꯦꯡꯗꯤ ꯌꯥꯔꯒꯗꯤ ꯁꯤꯜꯂꯤ ꯂꯥꯡ ꯀꯥꯡꯕꯨꯅ ꯉꯁꯥꯏꯒꯤ ꯐꯥꯔꯁ ꯁꯦꯁꯟ ꯁꯤꯗꯩꯁꯤꯗ ꯑꯃ ꯂꯩꯒꯦꯔꯥ ꯑꯅꯤ ꯂꯩꯒꯦꯔꯥ ꯑꯗꯨꯃꯥꯏꯅ ꯇꯧꯕꯤꯌꯨ꯫ ꯅꯠꯇ꯭ꯔꯒꯗꯤ ꯉꯁꯥꯏ ꯍꯪꯅꯤꯡꯕ ꯃꯌꯥꯝ ꯑꯃꯁꯨ ꯑꯩ ꯃꯥꯏꯊꯣꯡꯗ ꯎꯕ ꯐꯪꯉꯤꯀꯣ, ꯍꯪꯅꯤꯡꯕ ꯈꯪꯅꯤꯡꯕ ꯃꯌꯥꯝꯁꯨ ꯂꯩꯕ꯫ ꯑꯗꯨ ꯁꯣꯝꯗ ꯂꯟꯁꯁꯨ ꯄꯨꯡ 1:30 ꯇꯥꯔꯛꯑꯕꯅꯤꯅ ꯃꯌꯥꯝꯁꯤꯅ ꯂꯟꯁ ꯂꯣꯏꯗꯣꯏꯔꯥ ꯂꯣꯏꯗꯣꯏꯔꯥ ꯑꯁꯤ ꯊꯣꯡꯅꯥꯎꯗ ꯌꯦꯡꯕ ꯈꯣꯠꯄ ꯑꯃꯁꯨꯅꯦ꯫ ꯃꯗꯨꯅ ꯃꯗꯨꯗꯨ ꯊꯣꯛꯇꯅꯕ ꯍꯌꯦꯡꯁꯤ ꯁꯨꯃꯥꯏꯅ ꯑꯗꯨꯃꯥꯏꯅ ꯁꯤꯟꯕꯤꯌꯨ꯫ ꯑꯗꯨꯒ ꯌꯥꯝꯅ ꯑꯩꯈꯣꯏꯅ ꯗꯤꯃꯥꯟ ꯇꯧꯏ ꯍꯥꯏꯗꯨꯅꯁꯨ ꯑꯣꯏꯊꯣꯛꯄ ꯌꯥꯕ ꯗꯤꯃꯥꯟ ꯑꯩꯈꯣꯏꯅ ꯄ꯭ꯔꯣꯕ꯭ꯂꯦꯝ ꯍꯥꯏꯕ ꯌꯥꯏꯗꯅ, ꯌꯥꯔꯒꯗꯤ ꯑꯣꯐꯤꯁꯁꯤꯡꯁꯤꯗ ꯍꯦꯛꯇ ꯍꯧꯖꯦꯕ, ꯑꯣꯐꯤꯁꯁꯤꯡ, ꯏꯟꯁꯇꯤꯇ꯭ꯌꯨꯁꯟꯁꯤꯡ ꯁꯤꯗ ꯃꯌꯥꯝ ꯃꯃꯥꯡꯗꯁꯨ ꯇꯧꯅꯦꯅ ꯇꯧꯈ꯭ꯔꯦꯀꯣ, ꯃꯁꯤꯗ ꯍꯦꯟꯂꯨꯝꯒꯤ ꯄ꯭ꯔꯗꯛ ꯇꯧꯕꯤꯌꯨ꯫ ꯑꯗꯨ ꯑꯣꯏꯔꯒꯗꯤ ꯑꯦꯠꯂꯤꯁ ꯗꯤꯃꯥꯟ ꯈꯔ ꯂꯥꯛꯀꯅꯤꯅ ꯄ꯭ꯔꯗꯛꯁꯟꯗꯣ꯫ ꯑꯁꯨꯃꯥꯏꯅ ꯇꯧꯅ ꯍꯤꯡꯍꯟꯒꯗꯧꯅꯦꯕ꯫ ꯑꯗꯨꯅꯤ ꯑꯩꯅ ꯃꯌꯥꯝꯗ ꯑꯩꯅ ꯊꯝꯖꯅꯤꯡꯉꯤꯁꯤ꯫ ꯑꯗꯨꯅ ꯍꯌꯦꯡ ꯐꯥꯎꯁꯤ ꯌꯦꯡꯉꯒ, ꯍꯌꯦꯡꯒꯤ ꯄꯦꯅꯦꯜ ꯉꯁꯤꯒꯤꯁꯨ ꯑꯩꯈꯣꯏꯒꯤ ꯔꯤꯄꯣꯔꯇꯔꯅ ꯅꯣꯠ ꯇꯧꯁꯤꯟꯕꯤꯔꯣ, ꯉꯁꯤ ꯀꯔꯤ ꯀꯔꯤ ꯄꯣꯏꯟꯠꯁꯅꯤꯅ꯫ ꯑꯗꯨꯒ ꯑꯩꯈꯣꯏꯒꯤ ꯑꯣꯖꯥ ꯚꯨꯕꯟꯅ ꯊꯝꯈꯤꯕ ꯉꯁꯥꯏꯒꯤ ꯍꯦꯟꯂꯨꯝꯒꯤ ꯀꯩꯅꯣꯗꯣ, ꯄꯣꯂꯤꯁꯤꯗꯨꯁꯨ, ꯑꯗꯨꯁꯨ ꯑꯃꯨꯛꯇꯪ ꯍꯌꯦꯡ ꯀꯃꯥꯏꯅ ꯇꯧꯗꯅ ꯃꯁꯤ ꯔꯤꯀꯃꯦꯟ ꯇꯧꯒꯗꯒꯦꯁꯦ ꯄꯤꯁꯤꯟꯕꯤꯌꯨ꯫ ꯑꯗꯨꯅ ꯀꯔꯤꯒꯤꯅꯣ ꯍꯥꯏꯕ ꯃꯇꯝꯁꯤꯗꯩꯁꯤꯗ ꯑꯩꯈꯣꯏꯅ ꯄꯣꯂꯤꯁꯤ ꯇꯧꯋꯦꯅ ꯄꯪꯇꯧ ꯇꯧꯋꯦꯅ ꯄꯪꯍꯥꯏ ꯍꯥꯏꯅ ꯄꯨꯕ ꯊꯥꯡꯕ ꯉꯝꯃꯣꯏꯗꯕꯁꯨ ꯀꯥꯟꯗꯦꯕ꯫ ꯑꯩꯈꯣꯏꯅ ꯍꯧꯖꯤꯛ ꯗꯔꯀꯥꯔ ꯂꯩꯔꯤꯁꯦ ꯑꯣꯏꯊꯣꯛꯄ ꯌꯥꯕ, ꯋꯤꯗꯤꯟ ꯑꯋꯥꯔ ꯀꯦꯄꯥꯁꯤꯇꯤ ꯑꯣꯏꯊꯣꯛꯄ ꯌꯥꯕ ꯄꯣꯠꯇ ꯃꯗꯨ ꯑꯩꯈꯣꯏꯅ ꯃꯗꯨ ꯇꯧꯕ ꯃꯇꯝꯗ ꯑꯩꯈꯣꯏꯒꯤ ꯁꯦꯟꯁ ꯑꯣꯐ ꯑꯩꯈꯣꯏꯒꯤ ꯀꯩꯅꯣ ꯅꯨꯡꯁꯤꯕꯁꯤꯗꯤ ꯈꯔ ꯌꯥꯎꯕ ꯇꯥꯏꯕ꯫ ꯑꯗꯨꯃꯥꯏꯅ ꯇꯧꯗꯅ ꯃꯌꯥꯝ ꯄꯨꯝꯅꯃꯛ ꯉꯁꯤꯒꯤ ꯇꯤꯟꯕꯤꯔꯤꯕ ꯀꯩꯅꯣꯁꯤ, ꯑꯩꯈꯣꯏ ꯉꯁꯤ ꯁꯤꯒꯨꯝꯕ ꯏꯌꯣꯡ ꯐꯤꯒꯤ ꯑꯦꯀꯥꯗꯃꯤꯛ ꯗꯤꯁꯀꯁꯁꯤꯗ ꯇꯤꯟꯕꯤꯔꯤꯕ ꯃꯍꯩꯔꯣꯏꯁꯤꯡ, ꯑꯗꯩ ꯇꯣꯉꯥꯟ ꯇꯣꯉꯥꯟꯕ ꯂꯨꯞꯀꯤ ꯑꯩꯈꯣꯏ ꯁꯥꯇ꯭ꯔ ꯁꯪꯁꯊꯥꯟꯒꯤ, ꯁꯥꯇ꯭ꯔ ꯃꯍꯩꯔꯣꯏ ꯁꯪꯁꯊꯥꯟꯒꯤ ꯑꯣꯔꯒꯅꯥꯏꯖꯦꯁꯟ ꯃꯌꯥꯝꯒꯤ ꯃꯍꯨꯠ ꯁꯤꯜꯂꯤꯕ ꯑꯃꯁꯨꯡ ꯌꯨꯅꯤꯚꯔꯁꯤꯇꯤꯒꯤ ꯁꯥꯇ꯭ꯔ ꯃꯌꯥꯝ, ꯑꯗꯩ ꯁꯤꯟꯕꯤ ꯂꯥꯡꯕꯤꯔꯤꯕ ꯄꯨꯝꯅꯃꯛ, ꯑꯃꯗꯤ ꯉꯁꯤꯒꯤ ꯊꯧꯔꯝꯁꯤꯕꯨ ꯃꯐꯝ ꯀꯌꯥ ꯄꯥꯛ ꯁꯟꯅ ꯁꯤꯟ ꯊꯨꯡꯅ ꯁꯟꯗꯣꯛꯄꯤꯒꯗꯧꯔꯤꯕ ꯄ꯭ꯔꯤꯟꯠ ꯑꯃꯁꯨꯡ ꯏꯂꯦꯛꯇ꯭ꯔꯣꯅꯤꯛ ꯃꯤꯗꯤꯌꯥ ꯄꯨꯝꯅꯃꯛꯄꯨ ꯑꯩꯅ ꯏꯀꯥꯏ ꯈꯨꯝꯅꯕ ꯎꯠꯄꯒ ꯂꯣꯏꯅꯅ ꯀꯣꯛ ꯅꯣꯟꯖꯔꯤ꯫ ꯄꯨꯝꯅꯃꯛꯄꯨ ꯃꯪꯒꯣꯜ ꯑꯣꯏꯕꯤꯌꯨ ꯍꯥꯏꯅ ꯑꯩꯅ ꯋꯥꯐꯝꯁꯤ ꯈꯔ ꯊꯝꯖꯔꯒ ꯂꯣꯏꯁꯤꯟꯖꯒꯦ꯫ ꯊꯥꯒꯠꯆꯔꯤ꯫ ꯃꯥꯡꯗ ꯂꯦꯡꯁꯤꯟꯕꯤꯔꯤꯕ ꯉꯁꯤꯒꯤ ꯄꯦꯅꯦꯂꯤꯁ ꯑꯣꯖꯥꯁꯤꯡ ꯑꯃꯗꯤ ꯉꯁꯤꯒꯤ ꯃꯣꯗꯔꯦꯇꯔ ꯑꯣꯏꯅ ꯂꯦꯡꯁꯤꯟꯕꯤꯔꯤꯕ ꯑꯣꯖꯥꯕꯨꯁꯨ ꯑꯩꯈꯣꯏ ꯅꯨꯃꯤꯠ ꯅꯤꯅꯤ ꯆꯨꯞꯅ ꯄꯥꯡꯊꯣꯛꯆꯒꯗꯧꯔꯤꯕ ꯏꯌꯣꯡ ꯐꯤ ꯑꯃꯗꯤ ꯃꯅꯤꯄꯨꯔꯤ ꯈꯨꯟꯅꯥꯏ ꯍꯥꯏꯕꯁꯤꯒꯤ ꯍꯤꯔꯝꯗ ꯈꯟꯅ ꯅꯩꯅꯕꯒꯤ ꯊꯧꯔꯝ ꯑꯁꯤ ꯑꯍꯥꯟꯕ ꯅꯨꯃꯤꯠꯀꯤ ꯑꯣꯏꯅꯗꯤ ꯃꯇꯥꯡ ꯁ꯭ꯋꯥꯏꯗ ꯂꯣꯏꯁꯤꯟꯖꯔꯦ꯫ ꯑꯣꯖꯥ, ꯃꯊꯪꯁꯦ ꯉꯁꯤ ꯇꯤꯟꯕꯤꯔꯤꯕ ꯁ꯭ꯇꯨꯗꯦꯟꯠꯁꯤꯡ ꯑꯃꯗꯤ ꯑꯣꯖꯥꯁꯤꯡ ꯄꯨꯝꯅꯃꯛꯄꯨ ꯍꯌꯦꯡꯒꯤ ꯅꯨꯃꯤꯠꯇꯁꯨ ꯑꯁꯨꯝꯅ ꯃꯌꯥꯝ ꯄꯨꯝꯅꯃꯛ ꯂꯦꯡꯕꯤꯔꯛꯂꯒ ꯁꯤꯟꯖꯔꯤꯕ ꯄ꯭ꯔꯣꯒ꯭ꯔꯥꯝ ꯑꯁꯤ ꯃꯄꯨꯡ ꯐꯥꯍꯟꯕꯤꯅꯕ ꯅꯣꯜꯂꯨꯛꯅ ꯅꯤꯡꯁꯤꯡꯖꯔꯤ꯫ ꯑꯩꯈꯣꯏ ꯊꯧꯔꯝꯁꯦ ꯂꯣꯏꯁꯤꯜꯂꯛꯄ ꯑꯣꯏꯅ ꯂꯟꯆꯀꯤ ꯄ꯭ꯔꯣꯒ꯭ꯔꯥꯝ ꯑꯁꯤ ꯃꯌꯥꯝ ꯄꯨꯝꯅꯃꯛ ꯐꯪꯕꯤꯅꯕ ꯍꯥꯏꯖꯔꯒ ꯃꯇꯥꯡ ꯁ꯭ꯋꯥꯏꯗ ꯂꯣꯏꯁꯤꯟꯖꯔꯦ꯫ ꯍꯜꯂꯣ, ꯃꯌꯥꯝ ꯀꯔꯤꯒꯨꯝꯕ ꯑꯝꯇ ꯅꯤꯡꯁꯤꯡꯖꯒꯦ꯫ ꯍꯌꯦꯡꯁꯦ ꯑꯣꯖꯥ ꯏꯀꯅꯃꯤꯛꯁꯀꯤ ꯆꯤꯡꯂꯦꯟ ꯃꯩꯁꯅꯥꯝ, ꯑꯗꯨꯒ ꯃꯅꯤꯄꯨꯔꯒꯤ ꯐꯦꯁꯟ ꯗꯤꯖꯥꯏꯅꯔ ꯔꯣꯕꯥꯔꯠ ꯅꯥꯎꯔꯦꯝ, ꯑꯗꯨꯒ ꯀꯃꯔꯁꯀꯤ ꯑꯣꯖꯥ ꯑꯌꯦꯛꯐꯝ ꯔꯥꯖꯃꯅꯤꯁꯨ ꯌꯥꯎꯋꯦ꯫ ꯑꯗꯨꯅ ꯃꯌꯥꯝꯅ ꯍꯪꯅꯤꯡꯕ ꯀꯃꯔꯁꯀ ꯃꯔꯤ ꯂꯩꯅꯕ, ꯏꯀꯅꯃꯤꯒꯤ, ꯑꯗꯨꯒ ꯗꯤꯖꯥꯏꯟꯒꯤꯁꯨ ꯃꯔꯤ ꯂꯩꯅꯕ ꯋꯥꯍꯪꯁꯤꯡꯁꯨ ꯃꯌꯥꯝ ꯍꯪꯕ ꯌꯥꯒꯗꯕ ꯌꯥꯝ ꯅꯨꯡꯉꯥꯏꯒꯗꯕ ꯁꯦꯁꯟ ꯑꯃꯁꯨ ꯑꯣꯏꯅꯤ ꯍꯌꯦꯡꯁꯦ꯫ ꯑꯗꯨꯅ ꯉꯁꯤ ꯂꯦꯡꯕꯤꯔꯛꯂꯤꯕ ꯁ꯭ꯀꯣꯂꯔ ꯃꯍꯩꯔꯣꯏꯁꯤꯡꯅ ꯍꯌꯦꯡꯁꯨ ꯄꯨꯡ 9:30 ꯆꯞ ꯆꯥꯅ ꯂꯦꯡꯕꯤꯔꯛꯂꯒ ꯈꯔ ꯉꯟꯅ ꯂꯣꯏꯁꯤꯟꯅꯕ ꯍꯣꯠꯅꯕꯗ ꯃꯌꯥꯝ ꯄꯨꯟꯅ ꯃꯇꯦꯡ ꯄꯥꯡꯕꯤꯌꯨ ꯍꯥꯏꯕ ꯋꯥꯐꯝ ꯊꯝꯖꯒꯦ꯫